ꯃꯌꯥꯝ ꯄꯨꯝꯅꯃꯛꯄꯨ ꯁꯟꯖꯤꯠ ꯁꯔꯃꯅ ꯇꯔꯥꯝꯅ ꯑꯣꯛꯆꯔꯤ꯫ ꯃꯨꯚꯤ ꯁ꯭ꯇꯣꯔꯤ ꯃꯅꯤꯄꯨꯔꯅ ꯉꯁꯤ ꯑꯃꯨꯛ ꯄꯨꯗꯨꯅ ꯂꯥꯛꯆꯔꯤꯕ ꯐꯤꯂꯝ ꯑꯁꯤꯒꯤ ꯃꯃꯤꯡ ꯍꯤꯠ ꯗ ꯊꯥꯔꯗ ꯀꯦꯁ꯫ ꯃꯨꯚꯤ ꯁꯦꯔꯤꯁ ꯑꯁꯤꯒꯤ ꯑꯣꯏꯅ ꯑꯍꯨꯝꯁꯨꯕ ꯁꯔꯨꯛꯅꯤ, ꯍꯥꯏꯕꯗꯤ ꯄꯥꯔꯠ 3ꯅꯤ꯫ ꯐꯤꯂꯝ ꯑꯁꯤ 2025ꯀꯤ ꯃꯦꯒꯤ ꯗꯦꯠ 1ꯗ ꯔꯤꯂꯤꯁ ꯇꯧꯈꯤꯕ ꯑꯦꯛꯁꯟ ꯀ꯭ꯔꯥꯏꯝ ꯊ꯭ꯔꯤꯂꯔ ꯀꯦꯇꯦꯒꯣꯔꯤꯒꯤ ꯇꯦꯂꯨꯒꯨ ꯃꯨꯚꯤ ꯑꯃꯅꯤ꯫ ꯃꯁꯤꯅ ꯐꯪꯈꯤꯕ ꯔꯦꯇꯤꯡꯁꯤꯡꯗꯤ IMDbꯗ 10ꯒꯤ ꯃꯅꯨꯡꯗ 6.9ꯒꯤ ꯔꯦꯇꯤꯡ ꯐꯪꯉꯤ꯫ ꯔꯣꯇꯟ ꯇꯣꯃꯦꯇꯣꯁꯇ 69%ꯒꯤ ꯐ꯭ꯔꯦꯁ ꯑꯣꯏ꯫ ꯒꯨꯒꯜ ꯌꯨꯖꯔꯁꯅ 66%ꯒꯤ ꯂꯥꯏꯛ ꯄꯤꯔꯕ ꯐꯤꯂꯝ ꯑꯃꯅꯤ꯫ ꯃꯨꯚꯤꯁꯀꯤ ꯗꯤꯔꯦꯛꯇꯔ ꯁꯥꯏꯂꯦꯁ ꯀꯥꯂꯥꯅꯨ, ꯔꯥꯏꯇꯔꯁꯨ ꯁꯥꯏꯂꯦꯁ ꯀꯥꯂꯥꯅꯨꯅ ꯑꯣꯏ, ꯑꯗꯨꯒ ꯄ꯭ꯔꯣꯗ꯭ꯌꯨꯁꯔꯅ ꯄ꯭ꯔꯁꯥꯟꯇꯤ ꯇꯤꯄꯤꯔꯅꯦꯅꯤ ꯑꯃꯗꯤ ꯐꯤꯂꯝꯁꯤꯒꯤ ꯑꯦꯛꯇꯔ ꯑꯣꯏꯔꯤꯕ ꯅꯥꯅꯤ ꯃꯁꯥꯃꯛꯅ ꯑꯣꯏ꯫ ꯐꯤꯂꯝꯁꯤ ꯅꯝꯕꯗ ꯆꯪꯈꯤꯕ ꯁꯦꯟꯐꯝꯅ ꯀ꯭ꯔꯣꯔ 70 ꯔꯣꯝꯅꯤ ꯍꯥꯏꯔꯤ, ꯑꯗꯨꯒ ꯃꯁꯤꯅ ꯇꯥꯟꯈꯤꯕ ꯕꯣꯛꯁ ꯑꯣꯐꯤꯁ ꯀꯂꯦꯛꯁꯟꯒꯤ ꯁꯦꯟꯐꯝꯅ ꯀ꯭ꯔꯣꯔ 120 ꯂꯣꯝ ꯍꯦꯟꯅ ꯇꯥꯟꯈ꯭ꯔꯦ ꯍꯥꯏꯔꯤ꯫ ꯃꯔꯨꯑꯣꯏꯕ ꯁꯛꯇꯝ ꯂꯥꯡꯂꯤꯕꯁꯤꯡꯗꯤ ꯐꯤꯂꯝꯁꯤꯒꯤ ꯍꯤꯔꯣ SP Arjun ꯁꯔꯀꯥꯔꯒꯤ ꯁꯛꯇꯝꯗ ꯅꯦꯆꯔꯦꯜ ꯁ꯭ꯇꯥꯔ ꯍꯥꯏꯅꯁꯨ ꯈꯪꯅꯔꯤꯕ ꯅꯥꯅꯤ, ꯃ꯭ꯔꯤꯗꯨꯂꯥꯒꯤ ꯁꯛꯇꯝꯗ ꯁ꯭ꯔꯤꯅꯤꯙꯤ ꯁꯦꯇꯤ, ADGP ꯅꯥꯒꯦꯁꯣꯔ ꯔꯥꯎꯒꯤ ꯁꯛꯇꯝꯗ ꯔꯥꯎ ꯔꯥꯃꯦꯁ, ASP ꯕꯔꯁꯥꯒꯤ ꯁꯛꯇꯝꯗ ꯀꯣꯃꯥꯂꯤ ꯄ꯭ꯔꯁꯥꯗ, ꯑꯗꯨꯒ ꯐꯤꯂꯝꯁꯤꯒꯤ ꯃꯦꯟ ꯚꯤꯂꯦꯟ ꯑꯜꯐꯥꯒꯤ ꯁꯛꯇꯝꯗ ꯄ꯭ꯔꯇꯦꯛ ꯕꯕꯔ꯫ ꯐꯔꯦ ꯃꯌꯥꯝ, ꯑꯩ ꯍꯧꯖꯤꯛ ꯐꯤꯂꯝ ꯑꯁꯤꯒꯤ ꯋꯥꯔꯤ ꯂꯤꯕ ꯍꯧꯖꯔꯒꯦ꯫ ꯑꯩꯅ ꯍꯥꯏꯕꯗ ꯁꯣꯏꯈꯤꯕ ꯂꯥꯟꯈꯤꯕ ꯑꯃꯗꯤ ꯁꯤꯊꯍꯧꯕ ꯌꯥꯎꯕ ꯃꯇꯝꯗ ꯃꯌꯥꯝꯅ ꯉꯥꯛꯄꯤꯌꯨ ꯍꯥꯏꯕ ꯋꯥꯐꯝ ꯊꯝꯖꯔꯤ꯫ ꯃꯨꯚꯤꯁꯤꯒꯤ ꯑꯍꯧꯕ ꯁꯤꯟꯃꯛꯇꯗ ꯎꯕ ꯐꯪꯂꯤꯕꯁꯤ ꯄꯨꯂꯤꯁ ꯕ꯭ꯔꯦꯚꯔꯤ ꯑꯦꯋꯥꯔꯗ ꯂꯥꯟꯊꯣꯛꯄꯒꯤ ꯊꯧꯔꯝ ꯑꯃꯗꯅꯤ꯫ ꯃꯐꯝꯁꯤꯗ ꯄꯨꯂꯤꯁ ꯑꯣꯐꯤꯁꯥꯔ ꯅꯨꯄꯤ ꯑꯃꯅ ꯍꯥꯏꯔꯤ, "ꯉꯁꯤꯒꯤ ꯂꯦꯡꯕꯤꯔꯛꯂꯤꯕ ꯄꯨꯂꯤꯁ ꯗꯤꯄꯥꯔꯠꯃꯦꯟꯠꯀꯤ ꯃꯤꯄꯨꯝ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯂꯩꯕꯥꯛ ꯑꯃꯒꯤ ꯄ꯭ꯔꯖꯥꯁꯤꯡꯅ ꯑꯋꯥꯕ ꯇꯥꯔꯕ ꯃꯤꯀꯨꯞꯇ ꯃꯊ꯭ꯋꯥꯏ ꯈꯨꯕꯥꯛꯇ ꯍꯥꯞꯇꯨꯅ ꯄ꯭ꯔꯖꯥꯁꯤꯡꯕꯨ ꯀꯟꯅꯅꯕꯒꯤꯗꯃꯛꯇ ꯊꯋꯥꯏ ꯊꯥꯗꯣꯛꯄ ꯉꯝꯕ ꯄꯨꯂꯤꯁ ꯑꯣꯐꯤꯁꯥꯔꯁꯤꯡ ꯑꯗꯨꯗ ꯏꯀꯥꯏ ꯈꯨꯝꯅꯕ ꯎꯠꯄꯒ ꯂꯣꯏꯅꯅ ꯈ꯭ꯋꯥꯏꯗꯒꯤ ꯂꯦꯝꯖꯅꯤꯡꯉꯥꯏ ꯑꯣꯏꯔꯕ ꯃꯣꯁ ꯕ꯭ꯔꯦꯚꯔꯤ ꯑꯦꯋꯥꯔꯗ ꯑꯁꯤ ꯉꯁꯤꯗꯒꯤ ꯆꯍꯤ ꯀꯌꯥꯒꯤ ꯃꯃꯥꯡꯗꯒꯤ ꯄꯤꯗꯨꯅꯇ ꯂꯥꯛꯂꯤꯕꯅꯤ꯫ ꯑꯗꯨꯕꯨ ꯉꯛꯂꯤꯕ ꯋꯥꯐꯝ ꯑꯃꯅ, ꯃꯁꯤꯒꯤ ꯂꯦꯝꯖꯅꯤꯡꯉꯥꯏ ꯑꯣꯏꯔꯕ ꯑꯦꯋꯥꯔꯗ ꯑꯁꯤ 1987ꯗꯒꯤꯅ ꯉꯁꯤ ꯐꯥꯎꯕꯗ ꯏꯟꯗꯤꯌꯥꯒꯤ ꯁ꯭ꯇꯦꯠ ꯑꯅꯤꯒꯤ ꯃꯤꯡꯗ ꯁꯨꯞꯅꯒꯤ ꯃꯤꯑꯣꯏ ꯑꯃꯈꯛꯇꯅ ꯐꯪꯕ ꯉꯝꯂꯤ꯫ ꯍꯥꯏꯔꯤꯕ ꯁꯤꯡꯊꯥꯅꯤꯡꯉꯥꯏ ꯑꯣꯏꯔꯕ ꯑꯦꯋꯥꯔꯗ ꯑꯁꯤ ACP ꯙꯟꯌꯥ ꯍꯥꯏꯔꯤꯕꯤ ꯄꯨꯂꯤꯁ ꯑꯣꯐꯤꯁꯥꯔ ꯑꯁꯤꯅ ꯆꯍꯤ ꯀꯨꯏꯔꯕꯒꯤ ꯇꯨꯡꯗ ꯏꯟꯗꯤꯌꯥꯒꯤ ꯁ꯭ꯇꯦꯠ ꯑꯅꯤꯒꯤ ꯃꯤꯡꯗ ꯁꯦꯟꯇ꯭ꯔꯦꯜ ꯒꯚꯔꯟꯃꯦꯟꯠꯅ ꯃꯉꯣꯟꯗ ꯈꯨꯠꯁꯤꯟꯅꯔꯤꯕ ꯑꯁꯤ ꯑꯗꯨꯛꯀꯤ ꯃꯇꯤꯛ ꯆꯥꯎꯊꯣꯛꯆꯅꯤꯡꯉꯥꯏꯅꯤ꯫ ꯂꯩꯈꯤꯗ꯭ꯔꯕ ꯃꯥꯒꯤ ꯊꯋꯥꯏꯅ ꯁꯥꯟꯇꯤ ꯑꯣꯏꯅ ꯂꯩꯅꯅꯕꯒꯤꯗꯃꯛꯇ ꯃꯌꯥꯝ ꯄꯨꯝꯅꯃꯛꯅ ꯍꯧꯒꯠꯄꯤꯔꯒ ꯏꯀꯥꯏ ꯈꯨꯝꯅꯕ ꯎꯠꯄꯤꯌꯨ꯫" ꯃꯁꯤꯗꯒꯤ ꯂꯩꯔꯤꯕ ꯄꯨꯂꯤꯁ ꯄꯥꯔꯁꯣꯅꯦꯜ ꯈꯨꯗꯤꯡꯃꯛ ꯍꯧꯒꯠꯇꯨꯅ ꯏꯀꯥꯏ ꯈꯨꯝꯅꯕ ꯎꯠꯂꯤ꯫ ꯅꯥꯀꯜ ꯑꯃꯗꯅ ꯁꯥꯊꯤꯅ ꯏꯔꯥꯡ ꯊꯣꯛꯂꯤꯕ ꯃꯐꯝ ꯑꯃꯗ ꯎꯠꯂꯛꯏ꯫ ꯕꯦꯛꯒ꯭ꯔꯥꯎꯟꯗꯒꯤ ꯔꯤꯄꯣꯔꯇꯔ ꯅꯨꯄꯤ ꯑꯃꯒꯤ ꯈꯣꯟꯖꯦꯜꯅ ꯍꯥꯏꯔꯤ, ACP ꯙꯟꯌꯥ ꯍꯥꯏꯔꯤꯕꯤ ꯊꯧꯅꯥ ꯐꯔꯕꯤ ꯄꯨꯂꯤꯁ ꯑꯣꯐꯤꯁꯥꯔ ꯅꯨꯄꯤ ꯑꯗꯨꯅ ꯊꯕꯛ ꯇꯧꯔꯤꯕ ꯄꯨꯂꯤꯁ ꯗꯤꯄꯥꯔꯠꯃꯦꯟꯠ ꯑꯗꯨꯗ ꯑꯔꯖꯨꯟ ꯁꯔꯀꯥꯔ ꯍꯥꯏꯔꯤꯕ ꯀ꯭ꯔꯤꯃꯤꯅꯦꯜ ꯑꯣꯏꯔꯤꯕ ꯅꯨꯄꯥ ꯑꯁꯤꯅ ꯊꯕꯛ ꯇꯧꯔꯝꯂꯤꯕ ꯑꯁꯤꯁꯨ ꯉꯛꯅꯤꯡꯉꯥꯏ ꯑꯣꯏꯕ ꯋꯥꯐꯝ ꯑꯃꯅꯤ꯫ ACP ꯙꯅ꯭ꯌꯥꯗ ꯃꯣꯁ ꯕ꯭ꯔꯦꯚꯔꯤ ꯑꯦꯋꯥꯔꯗ ꯁꯤꯟꯅꯈꯤꯕ ꯅꯨꯃꯤꯠ ꯑꯁꯤꯃꯛꯇꯗ ꯑꯔꯖꯨꯟ ꯁꯔꯀꯥꯔ ꯍꯥꯏꯔꯤꯕ ꯅꯨꯄꯥ ꯑꯁꯤꯒꯤ ꯀꯦꯁ ꯊꯦꯡꯒꯥꯏꯅꯕꯒꯤ ꯅꯨꯃꯤꯠꯁꯨ ꯑꯣꯏꯔꯤꯕꯅꯤ꯫ ꯑꯁꯨꯝ ꯍꯥꯏꯕꯒ ꯍꯧꯖꯤꯛ ꯎꯠꯂꯛꯂꯤꯕꯁꯤ ꯑꯔꯖꯨꯟ ꯁꯔꯀꯥꯔ ꯍꯥꯏꯔꯤꯕ ꯅꯨꯄꯥ ꯑꯁꯤꯕꯨ ꯄꯨꯂꯤꯁꯅ ꯐꯥꯗꯨꯅ ꯄꯨꯔꯛꯂꯤꯕꯅꯤ꯫ ꯃꯈꯨꯠꯇꯁꯨ ꯍꯦꯟꯀꯞꯅ ꯄꯨꯟꯁꯤꯜꯂꯦ, ꯑꯗꯨꯒ ꯃꯃꯥꯏꯁꯨ ꯐꯤ ꯑꯃꯨꯕ ꯑꯃꯅ ꯀꯨꯞꯁꯤꯜꯂꯤꯕꯅꯤ꯫ ꯃꯐꯝꯁꯤꯗ ꯃꯤꯅ ꯀ꯭ꯔꯤꯛ ꯀ꯭ꯔꯤꯛ ꯏꯟꯅꯕ ꯍꯥꯏꯕꯗꯨ ꯑꯣꯏꯔꯦ꯫ ꯔꯤꯄꯣꯔꯇꯔ ꯅꯨꯄꯤꯁꯤꯅ ꯃꯈꯥ ꯇꯥꯔꯤ, ꯏꯟꯚꯦꯁꯇꯤꯒꯦꯁꯟ ꯑꯣꯐꯤꯁꯥꯔꯅ ꯃꯔꯤꯛ ꯆꯨꯝꯕ ꯏꯟꯐꯣꯔꯃꯦꯁꯟꯁꯤꯡ ꯖꯖꯀꯤ ꯃꯃꯥꯡꯗ ꯄꯨꯊꯣꯛꯄ ꯉꯝꯂꯒꯗꯤ ꯌꯥꯝ ꯊꯨꯅ ꯀꯣꯔꯠꯅꯁꯨ ꯃꯥꯒꯤ ꯃꯊꯛꯇ ꯔꯥꯏ ꯇꯥꯕ ꯉꯝꯒꯅꯤ ꯍꯥꯏꯔꯤ꯫ ꯑꯗꯨꯒ ꯃꯤꯅ ꯀ꯭ꯔꯤꯛ ꯀ꯭ꯔꯤꯛ ꯏꯟꯅꯔꯤꯕ ꯃꯔꯛꯁꯤꯗ ꯔꯤꯄꯣꯔꯇꯔ ꯅꯨꯄꯥ ꯑꯃꯅ ꯍꯥꯏꯔꯤ, ꯆꯍꯤ ꯑꯗꯨꯛ ꯀꯨꯏꯅ ꯄꯨꯂꯤꯁ ꯗꯤꯄꯥꯔꯠꯃꯦꯟꯠꯇ ꯊꯕꯛ ꯇꯧꯗꯨꯅ ꯂꯥꯛꯂꯕ ꯃꯍꯥꯛꯅ ꯑꯗꯨꯛ ꯇꯝꯊꯤꯔꯕ ꯀ꯭ꯔꯥꯏꯝꯒꯤ ꯊꯕꯛꯁꯤꯡ ꯑꯁꯤ ꯃꯥꯅ ꯆꯠꯊꯔꯝꯕ ꯑꯁꯤꯗꯅꯤ ꯄ꯭ꯔꯖꯥ ꯃꯤꯌꯥꯝꯁꯤꯅ ꯑꯗꯨꯛꯀꯤ ꯃꯇꯤꯛ ꯉꯛꯅꯔꯤꯕꯁꯤ꯫ ꯑꯗꯨꯅ ꯃꯤꯌꯥꯝ ꯑꯁꯤꯅ ꯍꯪꯂꯤꯕ ꯋꯥꯍꯪꯗꯤ, ꯑꯔꯖꯨꯟ ꯁꯔꯀꯥꯔ ꯍꯥꯏꯔꯤꯕ ꯃꯤꯁꯛ ꯑꯁꯤ ꯑꯋꯣꯏꯕꯃꯛꯀꯤ ꯀ꯭ꯔꯥꯏꯝ ꯇꯧꯕ ꯃꯤꯁꯛꯂꯥ? ꯄꯨꯝꯅꯃꯛ ꯑꯁꯤꯒꯤ ꯃꯥꯁꯇꯔ ꯃꯥꯏꯟ ꯑꯣꯏꯔꯤꯕ ꯃꯤꯁꯛ ꯑꯁꯤ ꯃꯍꯥꯛ ꯃꯁꯥꯃꯛꯂꯥ? ꯅꯠꯇ꯭ꯔꯒꯅ ꯃꯥꯒꯤ ꯃꯊꯛꯇ ꯑꯇꯣꯞꯄ ꯃꯤꯁꯛ ꯑꯃ ꯂꯩꯔꯤꯕꯔꯥ ꯍꯥꯏꯕ ꯋꯥꯍꯪ ꯑꯁꯤꯅꯤ꯫ ꯃꯁꯤꯒꯤ ꯃꯇꯨꯡꯗ ꯎꯠꯂꯛꯂꯤꯕꯁꯤ ꯀꯣꯔꯠ ꯔꯨꯝꯗꯅꯤ꯫ ꯎꯀꯤꯜ ꯅꯨꯄꯥꯁꯤꯅ ꯍꯥꯏꯔꯤ, ꯑꯁꯨꯛ ꯇꯝꯊꯤꯔꯕ ꯀ꯭ꯔꯥꯏꯝꯒꯤ ꯊꯕꯛꯁꯤꯡ ꯑꯁꯤꯕꯨ ꯃꯤꯆꯝ ꯑꯃꯅ ꯄꯥꯡꯊꯣꯛꯂꯝꯕ ꯇꯥꯔꯕꯗꯤ ꯁꯥꯊꯤꯔꯕ ꯗꯟꯗꯤꯁꯤꯡ ꯁꯣꯏꯗꯅ ꯐꯪꯒꯗꯧꯔꯤꯕꯅꯤ꯫ ꯑꯗꯨꯕꯨ ꯉꯛꯂꯤꯕ ꯋꯥꯐꯝꯗꯤ, ꯃꯁꯤꯒꯤ ꯇꯝꯊꯤꯔꯕ ꯀ꯭ꯔꯥꯏꯝꯒꯤ ꯊꯕꯛꯁꯤꯡ ꯑꯁꯤ ꯄꯨꯂꯤꯁ ꯑꯣꯐꯤꯁꯥꯔ ꯑꯃꯅ ꯇꯧꯔꯝꯕꯅꯤ꯫ ꯃꯔꯝ ꯑꯗꯨꯅ ꯀꯦꯁ ꯑꯁꯤ ꯏꯂꯥꯏ ꯂꯥꯏꯅ ꯍꯦꯛꯇ ꯂꯣꯏꯁꯤꯟꯕ ꯌꯥꯔꯣꯏꯗꯧꯔꯤ꯫ ꯃꯁꯤꯒꯤꯗꯃꯛ ꯏꯚꯤꯗꯦꯟꯁ ꯀꯌꯥ ꯈꯣꯝꯒꯠꯅꯕꯒꯤꯗꯃꯛꯇ ꯍꯞꯇꯥ 2ꯒꯤ ꯃꯇꯝ ꯄꯤꯕꯤꯅꯕꯒꯤꯗꯃꯛꯇꯁꯨ ꯔꯤꯀ꯭ꯋꯦꯁ ꯇꯧꯖꯔꯤ꯫ ꯑꯗꯨꯒ ꯋꯥꯐꯝ ꯑꯃꯅ, ꯃꯁꯤꯒꯤ ꯀ꯭ꯔꯤꯃꯤꯅꯦꯜ ꯅꯨꯄꯥꯁꯤꯕꯨ ꯐꯥꯖꯤꯟꯗꯨꯅ ꯊꯝꯂꯤꯕ ꯖꯦꯜ ꯑꯗꯨꯗ ꯁꯦꯀ꯭ꯌꯨꯔꯤꯇꯤꯒꯤ ꯄ꯭ꯔꯣꯕ꯭ꯂꯦꯝ ꯈꯔ ꯂꯩꯔꯦ ꯍꯥꯏꯕꯒꯤ ꯄꯥꯎ ꯇꯥꯏ꯫ ꯃꯔꯝ ꯑꯗꯨꯅ ꯃꯍꯥꯛꯄꯨ ꯁꯦꯟꯇ꯭ꯔꯦꯜ ꯄ꯭ꯔꯤꯖꯟꯗ ꯊꯝꯕꯒꯤ ꯑꯌꯥꯕꯗꯨ ꯄꯤꯕꯤꯌꯨ꯫ ꯑꯗꯨ ꯑꯣꯏꯔꯒꯗꯤ ꯃꯥꯒꯤ ꯃꯊꯛꯇ ꯏꯟꯚꯦꯁꯇꯤꯒꯦꯁꯟꯁꯤꯡ ꯆꯠꯊꯕꯗ ꯑꯌꯦꯠꯄ ꯑꯄꯟꯕ ꯂꯩꯇꯅ ꯄꯥꯡꯊꯣꯛꯄ ꯌꯥꯍꯟꯒꯗꯧꯔꯤꯕꯅꯤ꯫ ꯑꯁꯨꯝꯅ ꯎꯀꯤꯜ ꯑꯁꯤꯅ ꯍꯥꯏꯔꯤꯕ ꯋꯥꯐꯝꯁꯤꯗ ꯖꯖꯅꯁꯨ ꯑꯌꯥꯕ ꯄꯤꯔꯦ꯫ ꯅꯥꯀꯜ ꯑꯃꯗꯅ ꯄꯨꯂꯤꯁ ꯁ꯭ꯇꯦꯁꯟ ꯑꯃꯗ ꯎꯠꯂꯛꯏ꯫ ꯄꯤꯛꯂꯤꯕꯤ ꯃꯆꯥꯅꯨꯄꯤ ꯃꯥꯡꯈ꯭ꯔꯦ ꯍꯥꯏꯗꯨꯅ ꯅꯨꯄꯤ ꯑꯃꯅ ꯀꯝꯄ꯭ꯂꯦꯟ ꯊꯥꯡꯒꯠꯄ ꯂꯥꯛꯂꯤ꯫ ꯃꯥꯅ ꯀꯞꯇꯨꯅ ꯍꯥꯏꯔꯤ, ꯁꯨꯞꯅꯒꯤ ꯊꯥ 9 ꯈꯛꯇ ꯉꯥꯏꯔꯤꯕꯤ ꯑꯉꯥꯡꯅꯤ, ꯃꯥꯕꯨ ꯄꯨꯔꯒ ꯀꯔꯤꯕꯨ ꯇꯧꯒꯦ ꯍꯥꯏꯔꯤꯕꯅꯣ? ꯃꯥꯅ ꯀꯞꯇꯨꯅ ꯃꯈꯥ ꯇꯥꯔꯤ, ꯑꯩꯒꯤ ꯄꯤꯛꯂꯤꯕꯤ ꯏꯆꯥꯗꯨ ꯄꯨꯗꯨꯅ ꯆꯠꯈꯤꯕ ꯃꯤꯗꯨꯒꯤ ꯑꯋꯥꯡꯕꯗꯣ ꯐꯤꯠ 5ꯒ ꯏꯟꯆꯤ 9ꯗꯒꯤꯅ ꯏꯟꯆꯤ 10 ꯐꯥꯎꯕꯒꯤ ꯆꯥꯡ ꯁꯣꯏꯗꯅ ꯑꯣꯏꯒꯅꯤ꯫ ꯍꯧꯔꯤꯕ ꯃꯥꯒꯤ ꯃꯀꯣꯏ ꯑꯗꯨꯁꯨ ꯑꯉꯧꯕ ꯄꯣꯛ ꯈꯔ ꯈꯔ ꯌꯥꯎꯔꯦ꯫ ꯅꯨꯄꯥꯗꯨꯒꯤ ꯀꯨꯆꯨꯅ ꯀꯨꯂꯩ ꯀꯨꯆꯨꯅꯤ꯫ ꯑꯁꯨꯝꯅ ꯃꯥꯅ ꯐꯣꯡꯗꯣꯛꯂꯤꯕꯁꯤꯒ ꯆꯥꯟꯅꯅ ꯑꯔꯖꯨꯟ ꯁꯔꯀꯥꯔ ꯍꯥꯏꯔꯤꯕ ꯅꯨꯄꯥ ꯑꯁꯤꯕꯨ ꯖꯦꯜꯗ ꯄꯨꯁꯤꯜꯂꯛꯄꯒꯤ ꯁꯛꯇꯝ ꯑꯁꯤ ꯎꯠꯂꯤꯕꯅꯤ꯫ ꯍꯥꯏꯕꯗꯤ ꯐꯤꯂꯝ ꯌꯦꯡꯂꯤꯕ ꯑꯩꯈꯣꯏꯅ ꯈꯜꯂꯤꯕꯁꯤ ꯇꯧꯔꯤꯕ ꯊꯕꯛ ꯑꯁꯤ ꯑꯔꯖꯨꯟ ꯁꯔꯀꯥꯔ ꯍꯥꯏꯔꯤꯕ ꯅꯨꯄꯥ ꯑꯁꯤꯅ ꯁꯣꯏꯗꯅ ꯑꯣꯏꯔꯝꯒꯅꯤ ꯍꯥꯏꯗꯨꯅ ꯈꯜꯍꯜꯂꯤꯕꯅꯤ꯫ ꯃꯌꯥꯝꯗ ꯋꯥꯐꯝ ꯑꯃꯇꯪ ꯈꯪꯍꯟꯖꯔꯝꯒꯦ꯫ ꯃꯃꯥꯡꯗ ꯎꯠꯈꯤꯕ ꯕ꯭ꯔꯦꯚꯔꯤ ꯑꯦꯋꯥꯔꯗ ꯐꯪꯈꯤꯕꯤ ACP ꯙꯅ꯭ꯌꯥꯒꯤ ꯋꯥꯐꯝ ꯑꯃꯗꯤ ꯑꯉꯥꯡ ꯃꯥꯡꯈꯤꯕꯒꯤ ꯀꯝꯄ꯭ꯂꯦꯟ ꯊꯥꯡꯒꯠꯂꯤꯕꯤ ꯅꯨꯄꯤ, ꯃꯈꯣꯏ ꯑꯅꯤꯕꯨ ꯃꯌꯥꯝꯅ ꯃꯨꯟꯅ ꯅꯤꯡꯁꯤꯡꯗꯨꯅ ꯂꯩꯕꯤꯍꯧ꯫ ꯃꯔꯝꯗꯤ ꯐꯤꯂꯝ ꯑꯁꯤꯒꯤ ꯑꯔꯣꯏꯕ ꯁꯔꯨꯛꯇ ꯃꯈꯣꯏ ꯑꯅꯤꯒꯤ ꯋꯥꯐꯝ ꯑꯁꯤ ꯌꯥꯝꯅ ꯑꯔꯨꯕ ꯑꯃ ꯁꯣꯏꯗꯅ ꯑꯣꯏꯔꯛꯀꯅꯤ ꯍꯥꯏꯕꯁꯤ ꯃꯌꯥꯝꯗ ꯈꯪꯍꯟꯖꯔꯤ꯫ ꯍꯧꯖꯤꯛ ꯑꯔꯖꯨꯟ ꯁꯔꯀꯥꯔ ꯍꯥꯏꯔꯤꯕ ꯅꯨꯄꯥ ꯑꯁꯤꯅ ꯖꯦꯜꯗ ꯆꯪꯁꯤꯜꯂꯛꯄ ꯃꯇꯝꯗ ꯍꯥꯟꯅꯗꯒꯤ ꯖꯦꯜ ꯃꯅꯨꯡꯁꯤꯗ ꯂꯩꯔꯝꯕ ꯒꯦꯡꯁꯇꯔ ꯀꯥꯡꯕꯨ ꯈꯔꯅ ꯃꯤꯠ ꯈꯥꯅ ꯈꯥꯅ ꯌꯦꯡꯅꯔꯤ꯫ ꯃꯁꯤꯗꯒꯤ ꯃꯈꯣꯏ ꯃꯁꯦꯟ ꯏꯪꯒꯤꯠ ꯇꯧꯅꯔꯕ ꯃꯇꯨꯡꯗ ꯑꯇꯨꯝꯕ ꯌꯣꯠꯆꯩ ꯑꯃꯅ ꯊꯤꯟꯗꯨꯅ ꯍꯥꯠꯅꯅꯕꯒꯤꯗꯃꯛꯇ ꯁꯦꯝ ꯁꯥꯅꯈ꯭ꯔꯦ꯫ ꯑꯗꯨꯒꯗꯤ ꯅꯨꯄꯥ ꯑꯃꯅ ꯃꯈꯣꯏꯗ ꯂꯥꯎꯔꯛꯄꯗꯒꯤ ꯃꯈꯣꯏꯅ ꯇꯧꯒꯦ ꯇꯧꯔꯝꯂꯤꯕ ꯊꯕꯛꯁꯤꯡ ꯑꯁꯤ ꯂꯦꯞꯈ꯭ꯔꯦ꯫ ꯅꯨꯄꯥꯁꯤꯅ ꯆꯪꯁꯤꯜꯂꯛꯇꯨꯅ ꯍꯥꯏꯔꯛꯏ, "ꯀꯔꯤꯅꯣ ꯅꯈꯣꯏꯅ ꯇꯧꯔꯤꯕꯗꯨ? ꯃꯥꯕꯨ ꯍꯥꯠꯀꯦ ꯍꯥꯏꯔꯤꯕꯔꯥ? ꯅꯈꯣꯏ ꯃꯐꯝꯁꯤꯗꯒꯤ ꯌꯥꯝꯕ ꯊꯨꯅ ꯆꯠꯈ꯭ꯔꯣ꯫" ꯃꯁꯤꯗꯒꯤ ꯒꯦꯡꯁꯇꯔꯁꯤꯡ ꯑꯁꯤ ꯃꯐꯝꯁꯤꯗꯒꯤ ꯂꯣꯏꯅ ꯊꯣꯛꯅꯈ꯭ꯔꯦ꯫ ꯅꯨꯄꯥꯁꯤꯅ ꯆꯪꯁꯤꯜꯂꯛꯇꯨꯅ ꯑꯔꯖꯨꯟ ꯁꯔꯀꯥꯔꯒꯤ ꯂꯦꯡꯖꯨꯝ ꯑꯁꯤꯗ ꯄꯥꯏꯔꯛꯏ꯫ ꯃꯁꯤꯒꯤ ꯃꯇꯨꯡꯗ ꯃꯥꯒꯤ ꯀꯥ ꯃꯅꯨꯡꯗ ꯄꯨꯗꯨꯅ ꯂꯥꯛꯂꯦ꯫ ꯍꯧꯖꯤꯛ ꯃꯈꯣꯏ ꯑꯅꯤ ꯐꯝꯃꯤꯟꯅꯗꯨꯅ ꯋꯥꯔꯤ ꯁꯥꯟꯅꯔꯤ꯫ ꯖꯦꯜ ꯃꯅꯨꯡꯗ ꯂꯩꯔꯝꯕ ꯅꯨꯄꯥꯁꯤꯅ ꯍꯥꯏꯔꯛꯏ, "ꯖꯦꯜ ꯑꯁꯤꯗ ꯂꯩꯔꯤꯕ ꯃꯤꯁꯤꯡ ꯑꯁꯤꯒꯤ ꯃꯅꯨꯡꯗ ꯇꯪꯈꯥꯏ ꯑꯃꯔꯣꯝꯗꯤ ꯅꯪꯅ ꯐꯥꯖꯤꯟꯗꯨꯅ ꯊꯝꯈꯤꯕ ꯉꯥꯛꯇꯅꯤ꯫ ꯃꯔꯝ ꯑꯗꯨꯅ ꯅꯪꯒꯤ ꯃꯊꯛꯇ ꯂꯃꯟ ꯁꯤꯡꯅꯤꯡꯕꯗꯒꯤ ꯅꯪꯉꯣꯟꯗ ꯑꯦꯇꯦꯛ ꯁꯣꯏꯗꯅ ꯇꯧꯔꯛꯀꯅꯤ꯫" ꯃꯁꯤ ꯍꯥꯏꯔꯗꯨꯅ ꯊꯥꯡ ꯁꯣꯔꯤ ꯃꯆꯥ ꯑꯃ ꯃꯉꯣꯟꯗ ꯄꯤꯁꯤꯜꯂꯛꯂꯦ꯫ ꯑꯗꯨꯒ ꯍꯥꯏꯔꯤ, "ꯃꯁꯤ ꯈꯨꯠꯂꯥꯏ ꯑꯁꯤ ꯅꯪ ꯁꯣꯏꯗꯅꯃꯛꯀꯤ ꯗꯔꯀꯥꯔ ꯂꯩꯔꯛꯀꯅꯤ꯫ ꯑꯗꯨꯅ ꯅꯪꯅ ꯃꯁꯤ ꯄꯥꯏꯁꯤꯜꯂꯨ꯫" ꯑꯔꯖꯨꯟꯅ ꯊꯥꯡ ꯁꯣꯔꯤ ꯃꯆꯥ ꯑꯁꯤꯕꯨ ꯂꯧꯁꯤꯜꯂꯦ꯫ ꯅꯨꯄꯥꯁꯤꯅ ꯆꯨꯔꯨꯞ ꯊꯛꯅꯅꯕꯒꯤꯗꯃꯛꯇ ꯄꯤꯁꯤꯜꯂꯛꯏ꯫ ꯑꯗꯨꯕꯨ ꯑꯔꯖꯨꯟꯅ ꯊꯛꯅꯤꯡꯗꯦ ꯍꯥꯏꯗꯨꯅ ꯃꯀꯣꯛ ꯅꯣꯝꯃꯤ꯫ ꯍꯧꯖꯤꯛ ꯑꯔꯖꯨꯟꯅ ꯈꯨꯠꯂꯥꯏ ꯑꯁꯤꯒꯤ ꯃꯌꯥ ꯊꯧꯅꯅꯕꯒꯤꯗꯃꯛꯇꯁꯨ ꯐꯦꯡꯂꯤ꯫ ꯇꯥꯟꯖꯥꯁꯤꯗ ꯅꯨꯄꯥꯁꯤꯅ ꯍꯪꯂꯛꯏ, "ꯅꯪꯗꯤ ꯄꯨꯂꯤꯁ ꯑꯣꯐꯤꯁꯥꯔ ꯑꯃ ꯑꯣꯏꯔꯤꯕꯅꯤ, ꯑꯗꯨꯒ ꯃꯇꯧ ꯀꯔꯝꯅ ꯖꯦꯜ ꯑꯁꯤꯗ ꯆꯪꯂꯛꯂꯤꯕꯅꯣ?" ꯃꯁꯤꯗꯒꯤ ꯑꯔꯖꯨꯟꯅ ꯍꯧꯈ꯭ꯔꯕ ꯊꯧꯗꯣꯛꯁꯤꯡꯒꯤ ꯋꯥꯔꯤ ꯑꯗꯨ ꯂꯤꯔꯛꯂꯦ꯫ ꯍꯧꯖꯤꯛ ꯑꯔꯖꯨꯟꯅ ꯃꯤ ꯑꯃꯠꯇ ꯂꯩꯇꯕ ꯖꯪꯒꯜ ꯑꯃꯗ ꯒꯥꯔꯤ ꯊꯧꯗꯨꯅ ꯂꯥꯛꯂꯤ꯫ ꯑꯗꯨꯒ ꯍꯧꯖꯤꯛ ꯂꯪꯖꯥ ꯍꯥꯏꯔꯤꯕ ꯎꯆꯦꯛ ꯑꯁꯤ ꯄꯥꯏꯊꯔꯛꯇꯨꯅ ꯃꯥꯒꯤ ꯃꯃꯥꯡꯃꯛꯇꯗ ꯂꯦꯞꯂꯔꯦ꯫ ꯑꯔꯖꯨꯟꯅ ꯆꯦꯔꯪ ꯈꯥꯎ ꯑꯃꯗ ꯁꯥꯗꯣꯡ ꯈꯔꯁꯨ ꯄꯨꯗꯨꯅ ꯂꯥꯛꯂꯤ꯫ ꯃꯁꯤꯕꯨ ꯂꯪꯖꯥ ꯑꯁꯤꯗ ꯂꯪꯁꯤꯟꯗꯨꯅꯁꯨ ꯄꯤꯖꯔꯤꯕꯅꯤ꯫ ꯃꯇꯥꯡꯁꯤꯗ ꯐꯤꯂꯝ ꯌꯦꯡꯂꯤꯕ ꯑꯩꯈꯣꯏꯅ ꯈꯪꯕ ꯋꯥꯐꯝꯗꯤ ꯃꯁꯤꯒꯤ ꯂꯪꯖꯥ ꯎꯆꯦꯛ ꯑꯁꯤꯒ ꯑꯔꯖꯨꯟꯒꯁꯤ ꯍꯥꯟꯅꯗꯒꯤ ꯇꯣꯏꯅ ꯇꯣꯏꯅ ꯊꯦꯡꯅꯔꯦ ꯍꯥꯏꯕꯁꯤꯅꯤ꯫ ꯎꯆꯦꯛ ꯑꯁꯤꯗ ꯑꯔꯖꯨꯟꯅ ꯍꯥꯏꯔꯤ, "ꯐꯔꯦ, ꯑꯗꯨꯗꯤ ꯍꯧꯖꯤꯛ ꯊꯕꯛ ꯍꯧꯔꯁꯤꯀꯣ꯫" ꯑꯁꯨꯝꯅ ꯍꯥꯏꯔꯝꯂꯒ ꯃꯥꯒꯤ ꯒꯥꯔꯤꯒꯤ ꯊꯣꯡ ꯑꯁꯤ ꯍꯥꯡꯗꯣꯔꯛꯄ ꯃꯇꯝꯗ ꯃꯅꯨꯡ ꯑꯁꯤꯗ ꯀꯅꯥꯒꯨꯝꯕ ꯅꯨꯄꯥ ꯑꯃꯕꯨ ꯐꯥꯗꯨꯅ ꯄꯨꯔꯛꯄ ꯑꯣꯏꯔꯝꯂꯦ꯫ ꯅꯨꯄꯥꯁꯤꯒꯤ ꯃꯈꯣꯡ ꯃꯈꯨꯠꯁꯨ ꯂꯣꯏꯅ ꯄꯨꯟꯁꯤꯜꯂꯦ꯫ ꯑꯗꯨꯒ ꯀꯞ ꯀꯞꯇꯨꯅ ꯃꯥꯅ ꯍꯟꯖꯤꯟ ꯍꯟꯖꯤꯟ ꯍꯥꯏꯔꯤ, "ꯁꯥꯔ, ꯑꯩꯕꯨ ꯍꯥꯠꯄꯤꯒꯅꯨ, ꯑꯩꯕꯨ ꯊꯥꯗꯣꯛꯄꯤꯌꯨ꯫" ꯑꯗꯨꯕꯨ ꯑꯔꯖꯨꯟꯅ ꯈꯪꯂꯥꯎ ꯂꯥꯎꯔꯛꯄꯗꯒꯤ ꯃꯥ ꯇꯨꯃꯤꯟ ꯂꯩꯈ꯭ꯔꯦ꯫ ꯃꯁꯤꯒꯤ ꯃꯇꯨꯡꯗ ꯑꯔꯖꯨꯟꯅ ꯃꯥꯒꯤ ꯇꯦꯕ꯭ꯂꯦꯠ ꯑꯁꯤ ꯁ꯭ꯇꯦꯟ ꯑꯃꯗ ꯈꯤꯜꯂꯕ ꯃꯇꯨꯡꯗ ꯀꯦꯃꯦꯔꯥ ꯑꯣꯟ ꯇꯧꯗꯨꯅ ꯀꯔꯤꯒꯨꯝꯕ ꯊꯧꯗꯣꯛ ꯈꯔ ꯅꯝꯅꯅꯕꯒꯤꯗꯃꯛꯇ ꯁꯦꯝ ꯁꯥꯔꯤ꯫ ꯑꯗꯨꯒ ꯃꯥꯒꯤ ꯐꯣꯟꯗꯒꯤ ꯀꯁꯇꯃꯔ ꯀꯦꯌꯔꯗꯁꯨ ꯀꯣꯜ ꯇꯧꯔꯤ꯫ ꯀꯁꯇꯃꯔ ꯀꯦꯌꯔꯒꯤ ꯅꯨꯄꯤ ꯑꯃꯒ ꯃꯥꯒ ꯍꯧꯖꯤꯛ ꯋꯥꯔꯤ ꯁꯥꯟꯅꯈ꯭ꯔꯦ꯫ ꯑꯔꯖꯨꯟꯅ ꯍꯥꯏꯔꯤ, "ꯍꯥꯟꯅꯒꯤ 2Gꯒꯤ ꯅꯦꯠꯋꯥꯔꯛ ꯑꯗꯨꯕꯨ ꯅꯈꯣꯏꯅ 4G, 5Gꯅꯤ ꯍꯥꯏꯖꯤꯜꯂꯒ ꯑꯩꯈꯣꯏꯗ ꯄꯤꯔꯤꯕꯔꯥ? ꯃꯁꯤ ꯋꯥꯐꯝꯁꯤꯕꯨ ꯑꯩꯅ ꯍꯥꯏꯔꯤꯕꯒꯤ ꯃꯔꯝꯗꯤ, ꯀꯔꯤꯒꯨꯝꯕ ꯆꯤꯡꯈꯣꯡ ꯆꯤꯡꯌꯥꯒꯤ ꯆꯤꯗꯥꯏ ꯑꯣꯏꯅ ꯇꯧꯕ ꯂꯝ ꯑꯃꯗ ꯌꯨꯇ꯭ꯌꯨꯕ ꯌꯦꯡꯅꯤꯡꯕ ꯇꯥꯔꯒꯗꯤ ꯅꯦꯠꯋꯥꯔꯛ ꯅꯤꯡꯊꯤꯅ ꯐꯪꯗꯕꯗꯒꯤ ꯕꯐꯔꯤꯡ ꯇꯧꯗꯨꯅ ꯑꯗꯨꯝ ꯂꯩ꯫ ꯃꯁꯤꯡ ꯊꯤꯉꯝꯗ꯭ꯔꯕ ꯑꯦꯗ ꯀꯌꯥ ꯑꯃꯁꯨ ꯊꯣꯛꯂꯤ꯫ ꯑꯦꯗ ꯊꯣꯛꯅꯅꯕꯒꯤꯗꯃꯛꯇꯗꯤ ꯅꯦꯠꯋꯥꯔꯛ ꯁꯣꯜꯂꯕꯁꯨ ꯑꯗꯨꯝ ꯌꯥꯏ꯫ ꯑꯗꯨꯕꯨ ꯅꯈꯣꯏꯅ ꯄꯤꯔꯤꯕ 5G network ꯑꯁꯤꯗꯤ ꯀꯔꯤꯃꯠꯇ ꯁꯤꯖꯤꯟꯅꯕ ꯌꯥꯗꯕ ꯁ꯭ꯄꯤꯗ ꯍꯥꯏꯕꯗꯨ ꯑꯣꯏꯔꯦ꯫" ꯀꯁꯇꯃꯔ ꯀꯦꯌꯔ ꯅꯨꯄꯤꯁꯤꯅ, "ꯃꯗꯨꯁꯤꯡ ꯑꯗꯨꯒꯤꯗꯃꯛꯇ ꯑꯩꯈꯣꯏꯕꯨ ꯉꯥꯛꯄꯤꯒꯅꯤ꯫ ꯑꯗꯨꯒ ꯑꯩꯅ ꯍꯧꯖꯤꯛ ꯇꯥꯔꯤꯕ ꯃꯈꯣꯜ ꯑꯁꯤꯅ ꯀꯔꯤꯅꯣ? ꯇꯥꯟꯖꯥꯁꯤꯗ ꯑꯔꯖꯨꯟꯅ ꯃꯥꯅ ꯐꯥꯔꯛꯂꯤꯕ ꯅꯨꯄꯥ ꯑꯁꯤꯕꯨ ꯈꯣꯡꯗ ꯊꯧꯔꯤ ꯊꯨꯗꯨꯅ ꯆꯦꯜꯂꯤꯕ ꯇꯨꯔꯦꯟꯒꯤ ꯃꯌꯥꯏꯃꯛꯇꯗ ꯌꯥꯟꯈꯠꯇꯨꯅꯁꯨ ꯊꯝꯂꯤꯕꯅꯤ꯫ ꯑꯔꯖꯨꯟꯅ ꯈꯨꯝꯃꯤ, "ꯍꯧꯖꯤꯛ ꯑꯩꯅ ꯇꯧꯔꯤꯕꯁꯦ ꯅꯨꯄꯥ ꯑꯃꯕꯨ ꯇꯨꯔꯦꯜ ꯃꯌꯥꯏ ꯃꯄꯥꯃꯛꯇꯗ ꯈꯣꯡꯗ ꯌꯥꯟꯈꯠꯇꯨꯅ ꯊꯝꯂꯒ ꯍꯥꯠꯅꯅꯕ ꯍꯣꯠꯅꯔꯤꯕꯅꯤ꯫" ꯅꯨꯄꯤꯁꯤꯅ, "ꯑꯗꯣꯝꯅ ꯐꯥꯒꯤ ꯇꯧꯕꯤꯒꯅꯨ ꯁꯥꯔ꯫" ꯑꯔꯖꯨꯟꯅ, "ꯑꯩꯅ ꯍꯥꯏꯔꯤꯕꯁꯤ ꯐꯥꯒꯤ ꯅꯠꯇꯦ꯫ ꯑꯔꯨꯕ ꯊꯕꯛ ꯇꯧꯔꯤꯉꯩ ꯇꯥꯟꯖꯥꯁꯤꯗ ꯐꯣꯟꯒꯤ ꯅꯦꯠꯋꯥꯛ ꯐꯪꯗꯕꯗꯒꯤ ꯀꯣꯜ ꯇꯧꯕꯁꯨ ꯑꯃꯠꯇ ꯌꯥꯗ꯭ꯔꯦ꯫ ꯅꯈꯣꯏꯅ ꯄꯤꯔꯤꯕ ꯅꯦꯠꯋꯥꯛ ꯃꯈꯜ ꯑꯁꯤꯕꯨ ꯀꯔꯤꯅꯣ? ꯁꯣꯝꯗ ꯇꯧꯔꯤꯕ ꯊꯕꯛ ꯑꯁꯦ ꯃꯤ ꯑꯃꯒꯤ ꯊꯋꯥꯏ ꯃꯥꯡꯂꯤꯕꯅꯤ꯫" ꯃꯁꯤ ꯍꯥꯏꯔꯗꯨꯅ ꯌꯥꯟꯈꯠꯇꯨꯅ ꯊꯝꯂꯤꯕ ꯅꯨꯄꯥ ꯑꯁꯤꯒꯤ ꯆꯔꯝꯗ ꯊꯥꯡꯅ ꯂꯦꯟꯗꯨꯅ ꯍꯥꯠꯂꯤ꯫ ꯃꯇꯧ ꯑꯁꯨꯝꯅ ꯃꯥꯅ ꯃꯤ ꯍꯥꯠꯂꯤꯕꯁꯤꯕꯨ ꯃꯥꯒꯤ ꯇꯦꯕ꯭ꯂꯦꯠꯀꯤ ꯀꯦꯃꯦꯔꯥ ꯑꯣꯟ ꯇꯧꯗꯨꯅ ꯅꯝꯁꯤꯜꯂꯤꯕꯅꯤ꯫ ꯌꯥꯟꯈꯠꯇꯨꯅ ꯊꯝꯂꯤꯕ ꯅꯨꯄꯥ ꯑꯁꯤ ꯍꯧꯖꯤꯛ ꯁꯤꯔꯦ꯫ ꯃꯥꯒꯤ ꯆꯔꯝꯗꯒꯤ ꯍꯩꯊꯔꯛꯂꯤꯕ ꯏꯁꯤꯡ ꯇꯨꯔꯦꯜꯗ ꯂꯣꯏꯅ ꯆꯦꯟꯊꯔꯤꯕꯅꯤ꯫ ꯑꯗꯨꯒ ꯑꯔꯖꯨꯟ ꯁꯔꯀꯥꯔꯗꯤ ꯀꯔꯤꯃꯠꯇ ꯊꯧꯁꯥꯗꯅ ꯃꯥꯒꯤ ꯐꯣꯟꯗꯒꯤ ꯌꯨꯇ꯭ꯌꯨꯕ ꯚꯤꯗꯤꯑꯣ ꯌꯦꯡꯗꯨꯅ ꯐꯝꯂꯒ ꯂꯩꯔꯤ꯫ ꯑꯁꯨꯝꯅ ꯎꯠꯄꯒ ꯂꯣꯏꯅꯅ ꯐꯤꯂꯝ ꯑꯁꯤꯒꯤ ꯇꯥꯏꯇꯜ ꯑꯣꯏꯔꯤꯕ ꯗ ꯊꯥꯔꯗ ꯀꯦꯁ ꯍꯥꯏꯕꯁꯤ ꯊꯥꯗꯨꯅ ꯆꯣꯡꯊꯣꯔꯛꯂꯦ꯫ ꯃꯊꯪꯒꯤ ꯁꯤꯟꯗꯅ SP Arjun ꯁꯔꯀꯥꯔ ꯑꯁꯤ ꯑꯥꯟꯙ꯭ꯔ ꯄ꯭ꯔꯗꯦꯁꯀꯤ ꯕꯤꯁꯥꯈꯥꯄꯠꯇꯅꯝꯗ ꯂꯩꯕ ꯍꯤꯠꯀꯤ ꯑꯣꯐꯤꯁꯇ ꯌꯧꯁꯤꯜꯂꯛꯂꯦ꯫ ꯃꯌꯥꯝꯗ ꯚꯥꯞ ꯇꯥꯅꯕ ꯍꯥꯏꯖꯔꯝꯒꯦ, ꯍꯤꯠ ꯍꯥꯏꯕꯒꯤ ꯑꯥꯔꯊꯗꯤ ꯍꯣꯃꯤꯁꯥꯏꯗ ꯏꯟꯇꯔꯚꯦꯟꯁꯟ ꯇꯤꯝ ꯍꯥꯏꯕꯅꯤ꯫ ꯀꯔꯥ ꯍꯦꯟꯕ ꯌꯥꯝꯅ ꯁꯥꯊꯤꯕ ꯃꯤꯍꯥꯠ ꯃꯤꯄꯨꯟꯒꯤ ꯀꯦꯁꯁꯤꯡ ꯊꯤꯒꯠꯅꯕꯒꯤꯗꯃꯛꯇ ꯂꯩꯔꯤꯕ ꯄꯨꯂꯤꯁ ꯇꯤꯝ ꯑꯃꯅꯤ꯫ ꯍꯧꯖꯤꯛ ADGP ꯅꯥꯒꯦꯁꯣꯔ ꯔꯥꯎ ꯍꯥꯏꯔꯤꯕ ꯅꯨꯄꯥ ꯑꯁꯤ ꯎꯠꯂꯛꯏ꯫ ꯀꯅꯥꯒꯨꯝꯕ ꯑꯃꯅ ꯃꯄꯥꯟꯗꯒꯤ ꯊꯣꯡ ꯊꯤꯜꯂꯛꯄꯒꯤ ꯃꯈꯣꯜ ꯇꯥꯕꯗꯒꯤ ꯃꯥꯅ ꯃꯅꯨꯡꯗ ꯆꯪꯁꯤꯜꯂꯛꯅꯕꯒꯤꯗꯃꯛꯇ ꯍꯥꯏꯔꯤ꯫ ꯑꯗꯨꯕꯨ ꯃꯅꯨꯡ ꯑꯁꯤꯗ ꯀꯅꯥꯃꯠꯇ ꯆꯪꯂꯛꯇꯦ꯫ ꯃꯁꯤꯗꯒꯤ ꯉꯛꯇꯨꯅ ꯃꯥꯅ ꯃꯄꯥꯟꯗ ꯊꯣꯛꯂꯛꯄ ꯃꯇꯝꯗ ꯑꯔꯖꯨꯟ ꯁꯔꯀꯥꯔ ꯑꯁꯤ ꯃꯄꯥꯟꯗ ꯐꯝꯗꯨꯅ ꯂꯩꯔꯝꯂꯦ꯫ ꯃꯥꯅ ꯆꯪꯁꯤꯜꯂꯛꯇꯨꯅ ꯅꯣꯛꯂꯒ ꯍꯥꯏꯔꯤ, "ꯑꯔꯖꯨꯟ ꯁꯔꯀꯥꯔ, ꯅꯪꯒꯤ ꯃꯔꯝꯗ ꯑꯩꯅ ꯄꯥꯎ ꯀꯌꯥ ꯑꯃ ꯇꯥꯈ꯭ꯔꯦ, ꯑꯗꯨꯒ ꯅꯪꯗꯤ ꯊꯧ ꯏꯁꯥ ꯁꯥꯗꯅ ꯃꯄꯥꯟ ꯑꯁꯤꯗ ꯐꯝꯗꯨꯅ ꯂꯩꯔꯝꯂꯤ꯫" ꯃꯁꯤꯒꯤ ꯃꯇꯨꯡꯗ ꯅꯥꯒꯦꯁꯣꯔ ꯔꯥꯎꯅ ꯃꯥꯕꯨ ꯀꯥ ꯃꯅꯨꯡꯗ ꯄꯨꯁꯤꯟꯈ꯭ꯔꯦ꯫ ꯑꯗꯨꯒ ꯃꯌꯥꯝ ꯑꯁꯤꯗ ꯃꯥꯅ ꯍꯥꯏꯔꯤ, ꯃꯥꯒꯤ ꯃꯃꯤꯡ ꯑꯔꯖꯨꯟ ꯁꯔꯀꯥꯔ, ꯉꯁꯤꯗꯒꯤ ꯃꯥꯅ ꯅꯈꯣꯏꯒꯤ ꯑꯅꯧꯕ SPꯒꯤ ꯆꯥꯔꯖ ꯑꯣꯏꯅ ꯄꯨꯔꯒꯅꯤ꯫ ꯃꯌꯥꯝ ꯑꯁꯤꯅꯁꯨ ꯏꯀꯥꯏ ꯈꯨꯝꯅꯕ ꯎꯠꯄꯒ ꯂꯣꯏꯅꯅ ꯁꯥꯔ ꯍꯥꯏꯗꯨꯅ ꯁꯦꯂꯨꯠ ꯀꯠꯂꯤ꯫ ꯃꯁꯤꯒꯤ ꯃꯇꯨꯡꯗ ꯅꯥꯒꯦꯁꯣꯔ ꯔꯥꯎ ꯑꯁꯤ ꯀꯥꯁꯤꯗꯒꯤ ꯊꯣꯛꯈ꯭ꯔꯦ꯫ ꯑꯔꯖꯨꯟꯅ ꯄꯨꯂꯤꯁ ꯑꯣꯐꯤꯁꯥꯔꯁꯤꯡ ꯑꯁꯤꯗ ꯑꯉꯛꯄ ꯃꯑꯣꯡꯗ ꯌꯦꯡꯕꯒ ꯂꯣꯏꯅꯅ ꯅꯣꯛꯐꯦꯠ ꯇꯧꯔꯤ꯫ ꯃꯁꯤꯒꯤ ꯃꯇꯨꯡꯗ ꯑꯔꯖꯨꯟꯅ ꯃꯥꯒꯤ ꯑꯣꯐꯤꯁꯀꯤ ꯀꯥꯗ ꯐꯝꯗꯨꯅ ꯂꯩꯔꯤꯉꯩ ꯃꯥꯒꯤ ꯑꯣꯏ ꯊꯪꯕ ꯂꯦꯡꯖꯨꯝ ꯅꯥꯕꯗꯒꯤ ꯃꯁꯤꯒꯤ ꯃꯔꯝ ꯈꯪꯗꯣꯛꯅꯕꯒꯤꯗꯃꯛꯇ ꯒꯨꯒꯜꯗ ꯁꯔꯆ ꯇꯧꯗꯨꯅ ꯌꯦꯡꯕ ꯃꯇꯝꯗ ꯍꯥꯔꯠ ꯑꯦꯇꯦꯛꯀ ꯃꯔꯤ ꯂꯩꯅꯕꯒꯤ ꯋꯥꯐꯝ ꯑꯁꯤ ꯃꯥꯅ ꯈꯪꯂꯦ꯫ ꯇꯥꯟꯖꯥꯁꯤꯗ ASP ꯕꯔꯁꯥ ꯑꯃꯗꯤ SI ꯗꯤꯕꯥꯀꯔ ꯍꯥꯏꯔꯤꯕꯁꯤ ꯀꯥ ꯃꯅꯨꯡꯗ ꯆꯪꯁꯤꯜꯂꯛꯂꯦ꯫ ꯕꯔꯁꯥꯅ ꯍꯥꯏꯔꯤ, "ꯁꯥꯔ, ꯑꯩꯒꯤ ꯃꯤꯡ ASP ꯕꯔꯁꯥ, ꯑꯗꯨꯒ ꯃꯍꯥꯛ ꯑꯁꯤꯅ ꯁꯕ ꯏꯟꯁꯄꯦꯛꯇꯔ ꯗꯤꯕꯥꯀꯔ꯫ ꯃꯐꯝꯁꯤꯗ ꯇꯣꯇꯦꯜ ꯃꯦꯝꯕꯔ 26 ꯂꯩ, ꯑꯗꯨꯒ SPꯒꯤ ꯔꯦꯡꯛ ꯑꯣꯏꯅꯗꯤ ꯁꯨꯞꯅꯒꯤ ꯁꯥꯔ ꯈꯛꯇꯅꯤ꯫" ꯑꯁꯨꯝꯅ ꯋꯥꯔꯤ ꯁꯥꯟꯅꯔꯤꯉꯩ SI ꯗꯤꯕꯥꯀꯔ ꯍꯥꯏꯔꯤꯕ ꯅꯨꯄꯥ ꯑꯁꯤꯅ ꯃꯥꯒꯤ ꯃꯈꯣꯡꯁꯤ ꯅꯣꯝꯗꯨꯅ ꯁꯥꯟꯅꯩ꯫ ꯃꯁꯤꯗꯒꯤ ꯑꯔꯖꯨꯟꯅ ꯀꯟꯅ ꯂꯥꯎꯔꯛꯄꯗ ꯃꯥ ꯈꯪꯄ꯭ꯔꯦꯛ ꯈꯪꯉꯤ꯫ ꯑꯗꯨꯒ ꯍꯥꯏꯔꯛꯏ, "ꯀꯔꯤꯒꯤꯗꯃꯛꯇꯅꯣ ꯅꯪꯅ ꯈꯣꯡ ꯊꯤꯜꯂꯤꯕꯗꯤ?" ꯑꯔꯖꯨꯟꯒꯤ ꯃꯇꯧ ꯑꯁꯤꯗ ꯃꯈꯣꯏ ꯑꯅꯤꯗꯤ ꯉꯛꯄꯗ ꯂꯣꯏꯔꯕꯅꯤ꯫ ꯐꯤꯂꯝ ꯑꯁꯤꯕꯨ ꯌꯦꯡꯂꯤꯕ ꯑꯩꯈꯣꯏꯅꯁꯨ ꯑꯔꯖꯨꯟ ꯁꯔꯀꯥꯔ ꯍꯥꯏꯔꯤꯕ ꯅꯨꯄꯥ ꯑꯁꯤꯒꯤ ꯃꯑꯣꯡ ꯑꯁꯤ ꯁꯥꯏꯀꯤꯛ ꯄ꯭ꯔꯣꯕ꯭ꯂꯦꯝ ꯈꯔ ꯂꯩꯕꯒꯤ ꯃꯇꯧꯁꯨ ꯃꯥꯜꯂꯤ꯫ SI ꯗꯤꯕꯥꯀꯔꯅ ꯌꯥꯝꯅ ꯄꯥꯈꯠꯅ "ꯁꯣꯔꯤ ꯁꯥꯔ" ꯍꯥꯏꯗꯨꯅꯁꯨ ꯐꯣꯡꯗꯣꯛꯂꯤ꯫ ꯇꯥꯟꯖꯥꯁꯤꯗ ꯀꯣꯟꯁꯇꯦꯕꯜ ꯑꯃꯅ ꯃꯤ ꯍꯥꯠꯂꯝꯕꯒꯤ ꯀꯦꯁ ꯑꯃ ꯂꯩꯔꯦ, ꯌꯥꯝꯅ ꯊꯨꯅ ꯆꯠꯇꯕ ꯌꯥꯔꯣꯏ ꯍꯥꯏꯗꯨꯅ ꯄꯥꯎ ꯄꯤꯔꯛꯂꯦ꯫ ꯃꯁꯤꯒꯤ ꯃꯇꯨꯡꯗ ꯑꯥꯔꯖꯨꯟꯒꯤ ꯇꯤꯝ ꯑꯁꯤ ꯃꯤ ꯍꯥꯠꯂꯝꯂꯤꯕ ꯃꯐꯝꯁꯤꯗ ꯌꯧꯁꯤꯜꯂꯛꯂꯦ꯫ ꯑꯗꯨꯒꯗꯤ ꯃꯈꯣꯏꯅ ꯆꯪꯁꯤꯜꯂꯛꯂꯤꯕ ꯑꯁꯤꯗꯤ ꯉꯁꯥꯏ ꯑꯥꯔꯖꯨꯟꯅ ꯅꯨꯄꯥ ꯑꯃꯕꯨ ꯌꯥꯟꯈꯠꯇꯨꯅ ꯊꯝꯂꯒ ꯆꯔꯝꯗ ꯊꯥꯡꯒ ꯂꯦꯟꯂꯒ ꯍꯥꯠꯈꯤꯕ ꯃꯐꯝ ꯑꯗꯨꯗ ꯑꯣꯏꯔꯝꯂꯦ꯫ ꯑꯗꯨꯕꯨ ꯑꯥꯔꯖꯨꯟꯗꯤ ꯀꯔꯤꯃꯠꯇ ꯈꯪꯗꯕ ꯁꯥꯗꯨꯅ ꯂꯩꯔꯤꯕꯅꯤ꯫ ꯄꯨꯂꯤꯁ ꯑꯣꯐꯤꯁꯥꯔ ꯑꯃ ꯆꯪꯁꯤꯜꯂꯛꯇꯨꯅ ꯍꯥꯏꯔꯛꯏ, "ꯃꯤꯑꯣꯏ ꯑꯁꯤꯕꯨ ꯇꯨꯔꯦꯟꯒꯤ ꯆꯦꯜꯂꯤꯕ ꯏꯁꯤꯡ ꯃꯊꯛꯇ ꯍꯥꯠꯄ ꯑꯣꯏꯕꯅꯤꯅ ꯏꯚꯤꯗꯦꯟꯁ ꯑꯣꯏꯒꯗꯕ ꯃꯆꯥꯛ ꯃꯈꯩꯗꯤ ꯂꯣꯏꯅ ꯏꯁꯤꯡꯅ ꯆꯦꯟꯊꯈ꯭ꯔꯦ꯫ ꯃꯔꯝ ꯑꯗꯨꯅ ꯀꯦꯁ ꯑꯁꯤꯒꯤ ꯃꯔꯝꯗ ꯑꯩꯈꯣꯏꯅ ꯂꯤꯈꯨꯜ ꯑꯃꯠꯇ ꯐꯪꯕ ꯉꯝꯂꯔꯣꯏ꯫" ꯑꯥꯔꯖꯨꯟꯅ ꯌꯥꯝꯅ ꯁ꯭ꯃꯥꯔꯠ ꯑꯣꯏꯕ ꯃꯤꯍꯥꯠꯄ ꯑꯃꯅꯤ꯫ ꯑꯗꯨꯒ ꯃꯈꯥ ꯇꯥꯅ ꯍꯪꯂꯛꯏ, "ꯐꯨꯠꯄ꯭ꯔꯤꯟꯠꯅꯆꯤꯡꯕꯗꯤ ꯐꯪꯕ꯭ꯔꯥ?" SIꯁꯤꯅ, "ꯍꯣꯏ, ꯐꯨꯠꯄ꯭ꯔꯤꯟꯠꯗꯤ ꯐꯪꯏ, ꯑꯗꯨꯕꯨ ꯃꯥꯒꯤ ꯈꯣꯡꯎꯞ ꯂꯧꯊꯣꯛꯇꯨꯅ ꯊꯝꯂꯝꯂꯦ꯫ ꯃꯃꯥꯡꯗ ꯑꯥꯔꯖꯨꯟꯅ ꯃꯤ ꯍꯥꯠꯄꯒꯤ ꯊꯕꯛ ꯑꯁꯤ ꯄꯥꯡꯊꯣꯛꯄ ꯂꯣꯏꯔꯕ ꯃꯇꯨꯡꯗ ꯃꯥꯒꯤ ꯈꯣꯡꯎꯞ ꯂꯧꯊꯣꯛꯇꯨꯅ ꯂꯪꯊꯣꯛꯂꯝꯕꯒꯤ ꯁꯤꯟ ꯑꯁꯤ ꯑꯩꯈꯣꯏꯗ ꯎꯠꯂꯛꯏ꯫ ꯃꯁꯤꯒꯤ ꯃꯇꯨꯡꯗ ꯒꯥꯔꯤꯒꯤ ꯇꯌꯥꯔ ꯃꯥꯔꯛꯁ ꯂꯩꯕ꯭ꯔꯥ ꯍꯥꯏꯗꯨꯅ ꯌꯦꯡꯂꯛꯄ ꯃꯇꯝꯗꯁꯨ ꯚꯔꯇꯤꯀꯦꯜ ꯂꯥꯏꯟ ꯀꯌꯥ ꯆꯤꯡꯗꯨꯅ ꯃꯨꯊꯠꯂꯝꯂꯤꯕꯁꯤ ꯊꯦꯡꯅꯔꯦ꯫ ꯍꯥꯏꯕꯗꯤ ꯃꯃꯥꯡꯗ ꯑꯥꯔꯖꯨꯟꯅ ꯃꯥꯒꯤ ꯒꯥꯔꯤꯒꯤ ꯃꯅꯤꯡꯗ ꯈꯨꯠꯂꯥꯏ ꯑꯃ ꯁꯤꯖꯤꯟꯅꯗꯨꯅ ꯇꯌꯥꯔ ꯃꯥꯔꯛꯁꯤꯡ ꯃꯨꯊꯠꯅꯕꯒꯤꯗꯃꯛꯇ ꯆꯤꯡꯗꯨꯅ ꯆꯠꯈ꯭ꯔꯕꯅꯤ꯫ ꯃꯁꯤꯒꯤ ꯃꯇꯨꯡꯗ ꯌꯥꯟꯈꯠꯇꯨꯅ ꯂꯩꯔꯤꯕ ꯑꯁꯤꯕ ꯍꯛꯆꯥꯡ ꯑꯁꯤ ꯃꯅꯥꯛꯇ ꯆꯪꯁꯤꯜꯂꯛꯇꯨꯅ ꯊꯥꯡꯅ ꯂꯦꯜꯂꯝꯂꯤꯕ ꯃꯐꯝꯁꯤꯕꯨ ꯃꯨꯟꯅ ꯌꯦꯡꯂꯤ꯫ ꯑꯗꯨꯒ ꯃꯥꯅ ꯍꯥꯏꯔꯤ, ꯃꯤꯍꯥꯠꯄ ꯅꯨꯄꯥꯗꯣ ꯃꯦꯗꯤꯀꯦꯜ ꯇꯝꯂꯛꯄ ꯃꯤꯁꯨ ꯁꯣꯏꯗꯅ ꯑꯣꯏꯔꯝꯒꯗꯕ ꯃꯥꯜꯂꯤ꯫ ꯃꯔꯝꯗꯤ ꯃꯥꯅ ꯂꯦꯟꯊꯠꯂꯤꯕ ꯃꯐꯝꯁꯤ ꯖꯦꯒꯨꯂꯔ ꯚꯦꯟ ꯍꯥꯏꯔꯤꯕ ꯁꯤꯡꯂꯤ ꯑꯆꯧꯕꯗꯨꯅ ꯂꯩꯔꯤꯕ ꯃꯐꯝ ꯆꯞ ꯆꯥꯅ ꯂꯦꯟꯕꯅꯤ꯫ ꯁꯤꯡꯂꯤꯁꯤꯕꯨ ꯁꯣꯛꯍꯜꯂꯒ ꯈꯖꯤꯛꯇꯪ ꯂꯦꯟꯊꯠꯂꯕ ꯃꯇꯨꯡꯗ ꯃꯊꯛ ꯃꯈꯥ ꯑꯣꯟꯈꯠꯂꯒ ꯌꯥꯟꯗꯨꯅ ꯊꯝꯕ ꯇꯥꯔꯕꯗꯤ ꯃꯈꯥ ꯇꯥꯔꯛꯄ ꯊꯕꯛꯇꯤ ꯒ꯭ꯔꯦꯚꯤꯇꯤꯅ ꯑꯗꯨꯝ ꯂꯣꯏꯁꯤꯟꯖꯈ꯭ꯔꯒꯅꯤ꯫ ꯍꯥꯏꯕꯗꯤ ꯃꯤꯁꯤꯕꯨ ꯏꯂꯥꯏ ꯂꯥꯏꯅ ꯁꯤꯍꯜꯂꯒꯅꯤ ꯍꯥꯏꯕ ꯋꯥꯐꯝ ꯑꯗꯨ ꯃꯥꯅ ꯐꯣꯡꯗꯣꯛꯄꯅꯤ꯫ ASP ꯕꯔꯁꯥꯅ ꯍꯛꯆꯥꯡꯗ ꯁꯣꯛꯄꯒꯤ ꯗꯥꯛꯐꯝ ꯇꯥꯔꯤꯕꯁꯤꯡ ꯑꯁꯤ ꯊꯥꯡꯅ ꯊꯤꯟꯈꯤꯕꯒꯤ ꯃꯐꯝꯗꯤ ꯃꯥꯟꯗꯦ꯫ ꯃꯁꯤꯗ ꯑꯥꯔꯖꯨꯟꯅ ꯐꯣꯔꯦꯟꯁꯤꯛ ꯗꯤꯄꯥꯔꯠꯃꯦꯟꯗ ꯊꯥꯔꯕ ꯃꯇꯨꯡꯗ ꯀꯔꯤꯅꯣ ꯍꯥꯏꯕꯗꯨ ꯁꯣꯏꯗꯅꯃꯛꯀꯤ ꯈꯪꯂꯒꯅꯤ꯫ ꯏꯟꯁꯄꯦꯛꯇꯔ ꯑꯁꯤꯅ ꯃꯤꯍꯥꯠꯄꯅ ꯊꯛꯂꯝꯕꯒꯤ ꯆꯨꯔꯨꯞ ꯃꯇꯦꯛꯅꯤ ꯍꯥꯏꯗꯨꯅ ꯄꯨꯊꯣꯔꯛꯂꯦ꯫ ꯃꯁꯤꯕꯨ ꯑꯥꯔꯖꯨꯟꯅ ꯌꯥꯝꯅ ꯃꯨꯟꯅ ꯌꯦꯡꯂꯤ꯫ DNA sample analysis ꯇꯧꯅꯅꯕꯒꯤꯗꯃꯛꯇ ꯐꯣꯔꯦꯟꯁꯤꯛꯇ ꯊꯥꯈ꯭ꯔꯣ꯫ ꯃꯁꯤꯒꯤ ꯃꯇꯨꯡꯗ ꯃꯈꯣꯏ ꯃꯐꯝꯁꯤꯗꯒꯤ ꯆꯠꯈꯤꯅꯕꯒꯤꯗꯃꯛꯇ ꯊꯣꯛꯂꯛꯂꯦ꯫ ꯃꯥꯒꯤ ꯒꯥꯔꯤꯒꯤ ꯁꯣ ꯄꯤꯔꯛꯅꯕꯒꯤꯗꯃꯛꯇ ꯀꯣꯟꯁꯇꯦꯕꯜ ꯑꯁꯤꯗ ꯈꯨꯠ ꯇꯤꯡꯊꯣꯔꯛꯏ꯫ ꯑꯗꯨꯕꯨ ꯀꯣꯟꯁꯇꯦꯕꯜ ꯑꯁꯤꯅ ꯁꯣ ꯄꯤꯔꯛꯇꯕꯗꯒꯤ ꯃꯍꯥꯛꯅ ꯀꯟꯅ ꯂꯥꯎꯔꯛꯄꯗ ꯈꯪꯄ꯭ꯔꯦꯛ ꯈꯪꯂꯦ꯫ ꯃꯥꯒꯤ ꯃꯇꯧꯁꯤꯗ ꯃꯐꯝꯁꯤꯗ ꯂꯩꯔꯤꯕꯁꯤꯡꯁꯤꯗꯤ ꯂꯣꯏꯅ ꯉꯛꯅꯔꯕꯅꯤ꯫ ꯃꯁꯤꯒꯤ ꯃꯇꯨꯡꯗ ꯒꯥꯔꯤ ꯊꯧꯗꯨꯅ ꯃꯐꯝꯁꯤꯗꯒꯤ ꯆꯠꯈ꯭ꯔꯦ꯫ ꯃꯊꯪꯒꯤ ꯁꯤꯟꯗꯅ ꯅꯨꯃꯤꯗꯥꯡꯒꯤ ꯃꯇꯝ ꯑꯁꯤꯗ ꯑꯥꯔꯖꯨꯟ ꯌꯨꯝꯗ ꯍꯜꯂꯛꯇꯨꯅ ꯃꯄꯥꯒ ꯆꯥꯛ ꯆꯥꯃꯤꯟꯅꯔꯤ꯫ ꯇꯥꯟꯖꯥꯁꯤꯗ ꯃꯄꯥꯅ ꯍꯪꯂꯛꯏ, "ꯉꯔꯥꯡ ꯌꯨꯝꯗ ꯍꯜꯂꯛꯇ꯭ꯔꯤꯕꯗꯤ ꯀꯔꯤꯒꯤꯅꯣ?" ꯑꯗꯨꯕꯨ ꯑꯥꯔꯖꯨꯟꯅ ꯄꯥꯎꯈꯨꯝ ꯄꯤꯗꯦ꯫ ꯑꯍꯥꯟꯕ ꯆꯥꯛ ꯆꯥꯈꯣꯝ ꯑꯁꯤ ꯄꯥꯏꯁꯤꯜꯂꯕ ꯃꯇꯨꯡꯗ ꯃꯥ ꯍꯧꯒꯠꯈ꯭ꯔꯦ꯫ ꯑꯗꯨꯒ ꯃꯥꯒꯤ ꯃꯄꯨꯒꯤ ꯐꯣꯇꯣ ꯑꯁꯤꯗ ꯈꯨꯔꯨꯝꯗꯨꯅ ꯀꯠꯊꯣꯛꯂꯤ꯫ ꯃꯥꯒꯤ ꯃꯄꯨ ꯑꯁꯤꯁꯨ ꯃꯇꯝ ꯑꯃꯗ ꯄꯨꯂꯤꯁꯀꯤ ADGP ꯑꯣꯏꯅ ꯄꯨꯔꯝꯂꯤꯕ ꯃꯤꯁꯛ ꯑꯃꯅꯤ꯫ ꯃꯁꯤꯒꯤ ꯃꯇꯨꯡꯗ ꯆꯪꯁꯤꯜꯂꯛꯂꯒ ꯋꯥ ꯃꯆꯦꯠ ꯑꯃꯠꯇ ꯉꯥꯡꯗꯅ ꯃꯥ ꯆꯥꯛ ꯆꯥꯔꯤ꯫ ꯃꯄꯥꯅ, "ꯑꯩꯅ ꯍꯪꯂꯤꯕꯁꯤ ꯅꯪꯉꯣꯟꯗꯅꯤ꯫" ꯑꯥꯔꯖꯨꯟꯅ, "ꯑꯔꯨꯕ ꯊꯕꯛ ꯈꯔ ꯂꯩꯕꯗꯒꯤ ꯂꯥꯛꯈꯤꯗꯕꯅꯤ꯫ ꯃꯁꯤꯒꯤꯗꯃꯛꯇ ꯅꯪꯅ ꯋꯥꯕꯤꯔꯤꯕꯕꯨ ꯀꯔꯤꯒꯤꯅꯣ?" ꯃꯁꯤꯗꯒꯤ ꯃꯄꯥꯟ ꯁꯥꯎꯅ, "ꯑꯣꯟꯊꯣꯛꯄꯅꯤꯗ, ꯅꯪꯒꯤ ꯋꯥꯉꯥꯡ ꯁꯉꯥꯡꯁꯤꯗꯤ ꯑꯗꯨꯛꯀꯤ ꯃꯇꯤꯛ ꯐꯖꯗꯦ꯫" ꯑꯗꯨꯕꯨ ꯑꯥꯔꯖꯨꯟꯅ ꯋꯥ ꯃꯆꯦꯠ ꯑꯃꯠꯇ ꯉꯥꯡꯗꯅ ꯃꯥꯒꯤ ꯆꯥꯐꯝ ꯊꯣꯛꯄ ꯆꯥꯗꯨꯅ ꯑꯗꯨꯝ ꯂꯩ꯫ ꯇꯥꯟꯖꯥꯁꯤꯗ ꯇꯤꯚꯤꯒꯤ ꯄꯥꯎꯗ ꯃꯃꯥꯡꯗ ꯑꯥꯔꯖꯨꯟꯅ ꯍꯥꯠꯇꯣꯛꯂꯒ ꯌꯥꯜꯂꯝꯕ ꯅꯨꯄꯥ ꯑꯁꯤꯒꯤ ꯃꯔꯝꯗ ꯎꯠꯂꯛꯂꯤ꯫ ꯄꯥꯎꯁꯤꯕꯨ ꯌꯦꯡꯂꯒ ꯃꯄꯥꯅ, "ꯍꯧꯖꯤꯛꯀꯥꯟꯒꯤ ꯃꯤꯁꯤꯡ ꯑꯁꯤ ꯁꯥ ꯑꯣꯜꯂꯕꯖꯥꯠꯅꯤ꯫ ꯃꯤ ꯑꯃꯕꯨ ꯑꯗꯨꯛ ꯇꯝꯊꯤꯅ ꯍꯥꯠꯂꯤꯕꯁꯤꯕꯨ ꯀꯔꯤꯒꯤꯅꯣ?" ꯃꯁꯤꯗ ꯑꯥꯔꯖꯨꯟꯅ ꯃꯃꯥ ꯃꯄꯥ ꯑꯣꯏꯕꯁꯤꯡꯅ ꯃꯆꯥꯁꯤꯡꯕꯨ ꯅꯥꯎꯌꯣꯛ ꯅꯥꯎꯀꯣꯟꯕꯒꯤ ꯊꯕꯛꯇ ꯑꯁꯣꯏꯕ ꯂꯩꯈ꯭ꯔꯕꯗꯤ ꯑꯁꯨꯝꯅ ꯍꯤꯡꯆꯥꯏ ꯌꯥꯏꯇꯝꯕ ꯁꯥ ꯑꯣꯜꯂꯛꯄ ꯍꯥꯏꯕꯁꯤꯗꯤ ꯍꯧꯅꯁꯥꯅꯤ꯫ ꯑꯁꯨꯝꯅ ꯍꯥꯏꯔꯛꯄꯁꯤꯗ ꯃꯄꯥꯅ ꯃꯉꯣꯟꯗ ꯁꯥꯎꯅ ꯌꯦꯡꯂꯛꯏ꯫ ꯃꯇꯥꯡꯁꯤꯗ ꯐꯤꯂꯝ ꯌꯦꯡꯂꯤꯕ ꯑꯩꯈꯣꯏꯅ ꯈꯪꯕ ꯋꯥꯐꯝꯗꯤ ꯃꯄꯥ ꯃꯆꯥ ꯃꯈꯣꯏ ꯑꯅꯤꯁꯤ ꯅꯨꯡꯁꯤꯅꯗꯦ, ꯌꯥꯅꯗꯦ ꯍꯥꯏꯕꯁꯤꯅꯤ꯫ ꯃꯁꯤꯒꯤ ꯃꯇꯨꯡꯗ ꯑꯥꯔꯖꯨꯟꯅ ꯆꯥꯛꯆꯥ ꯇꯣꯛꯇꯨꯅ ꯊꯣꯛꯂꯛꯂꯒ ꯆꯦꯈꯥꯎ ꯑꯃꯗ ꯁꯗꯨꯝ ꯈꯔ ꯍꯥꯞꯇꯨꯅ ꯄꯨꯊꯣꯔꯛꯂꯒ ꯀꯅꯥꯒꯨꯝꯕ ꯑꯃꯗ ꯄꯤꯖꯅꯕꯒꯤꯗꯃꯛꯇ ꯊꯝꯂꯤ꯫ ꯑꯗꯨꯒ ꯎ ꯄꯥꯝꯕꯤꯒꯤ ꯃꯇꯣꯟ ꯑꯁꯤꯗ ꯀꯟꯅ ꯍꯥꯏꯕꯒꯤ ꯁꯛꯇꯝꯁꯨ ꯎꯕ ꯐꯪꯉꯤ꯫ ꯃꯌꯥꯝꯗ ꯚꯥꯞ ꯇꯥꯅꯕ ꯍꯥꯏꯖꯔꯝꯒꯦ, ꯃꯐꯝꯁꯤꯗ ꯃꯥꯅ ꯁꯗꯨꯝ ꯄꯤꯖꯅꯕꯒꯤꯗꯃꯛꯇ ꯍꯣꯠꯅꯔꯤꯕꯁꯤ ꯉꯁꯥꯏ ꯃꯃꯥꯡꯗꯁꯨ ꯎꯈ꯭ꯔꯕ ꯂꯪꯖꯥ ꯍꯥꯏꯔꯤꯕ ꯎꯆꯦꯛ ꯑꯗꯨꯗꯅꯤ꯫ ꯃꯊꯪꯒꯤ ꯁꯤꯟꯗꯅ ꯑꯥꯔꯖꯨꯟ ꯑꯁꯤ ꯗꯣꯛꯇꯔ ꯑꯃꯒꯤ ꯃꯅꯥꯛꯇ ꯂꯥꯛꯇꯨꯅ ꯃꯥꯒꯤ ꯑꯣꯏ ꯊꯪꯕ ꯁꯒꯟ ꯃꯔꯨꯗ ꯍꯦꯛ ꯍꯦꯛ ꯅꯥꯔꯤꯕꯁꯤꯒꯤ ꯃꯔꯝꯗ ꯈꯪꯗꯣꯛꯅꯕꯒꯤꯗꯃꯛꯇ ꯂꯥꯛꯂꯤꯕꯅꯤ꯫ ꯗꯥꯛꯇꯔꯁꯤꯅ ꯍꯪꯂꯛꯏ, "ꯍꯟꯗꯛ ꯃꯔꯛꯁꯦ ꯑꯦꯟꯖꯥꯏꯇꯤ ꯑꯃꯗꯤ ꯗꯤꯄ꯭ꯔꯦꯁꯟꯅꯆꯤꯡꯕꯒꯤ ꯈꯨꯗꯝꯁꯤꯡ ꯅꯁꯥꯗ ꯎꯕ ꯌꯥꯎꯕ꯭ꯔꯥ?" ꯑꯥꯔꯖꯨꯟꯅ ꯑꯗꯨꯒꯨꯝꯕ ꯁꯤꯝꯇꯝ ꯑꯃꯠꯇ ꯎꯗꯦ ꯍꯥꯏꯗꯨꯅ ꯈꯨꯝꯃꯤ꯫ ꯗꯥꯛꯇꯔꯅ, "ꯑꯩꯅ ꯄꯤꯈꯤꯕ ꯇꯦꯕ꯭ꯂꯦꯠꯁꯤꯡꯗꯨ ꯆꯥꯡ ꯅꯥꯏꯅ ꯆꯥꯔꯤꯕꯔꯥ? ꯅꯪꯒꯤ ꯕꯤꯄꯤ ꯀꯟꯇ꯭ꯔꯣꯜꯗꯁꯨ ꯂꯩꯇꯦ꯫" ꯑꯁꯨꯝꯅ ꯍꯥꯏꯕꯒ ꯑꯥꯔꯖꯨꯟꯒꯤ ꯃꯃꯤꯠꯇ ꯂꯝꯕꯤꯗ ꯊꯦꯡꯅꯕ ꯃꯤꯁꯤꯡꯗ ꯃꯥꯅ ꯄꯪꯁꯥꯎꯗ ꯁꯥꯎꯖꯤꯟꯕꯒꯤ ꯁꯛꯇꯝꯁꯤꯡ ꯎꯕ ꯐꯪꯉꯤ꯫ ꯑꯗꯨꯕꯨ ꯃꯥꯅ ꯑꯣꯟꯅ ꯇꯩꯅꯅ ꯈꯨꯝꯃꯤ, "ꯑꯁꯥꯎꯕꯅꯆꯤꯡꯕ ꯄꯨꯝꯅꯃꯛ ꯑꯩ ꯀꯟꯇ꯭ꯔꯣꯜ ꯇꯧꯔꯒ ꯊꯝꯂꯤꯕꯅꯤ꯫" ꯇꯥꯟꯖꯥꯁꯤꯗ ꯃꯥꯒꯤ ꯐꯣꯟꯗ ꯃꯄꯥꯅ ꯀꯣꯜ ꯇꯧꯁꯤꯜꯂꯛꯂꯦ꯫ ꯃꯥꯅ ꯐꯣꯟꯁꯤ ꯑꯣꯛꯇꯨꯅ, "ꯀꯔꯤꯒꯤꯗꯃꯛꯇꯅꯣ ꯐꯣꯟ ꯇꯧꯁꯤꯜꯂꯛꯂꯤꯕꯕꯨ? ꯑꯩ ꯗꯥꯛꯇꯔꯒꯤ ꯃꯅꯥꯛꯇ ꯂꯩꯔꯤ" ꯍꯥꯏꯗꯨꯅ ꯌꯥꯝꯅ ꯁꯥꯎꯅ ꯐꯣꯡꯗꯣꯛꯂꯦ꯫ ꯃꯥꯒꯤ ꯁꯥꯎꯒꯠꯇꯨꯅ ꯉꯥꯡꯕ ꯋꯥꯉꯥꯡ ꯁꯉꯥꯡꯁꯤ ꯎꯕꯗ ꯗꯥꯛꯇꯔꯅ ꯉꯛꯇꯨꯅ ꯃꯉꯣꯟꯗ ꯃꯨꯟꯅ ꯌꯦꯡꯂꯛꯏ꯫ ꯑꯗꯨꯒ ꯍꯪꯂꯛꯏ, "ꯑꯗꯣꯝꯁꯦ ꯄꯨꯂꯤꯁ ꯑꯃ ꯅꯠꯇ꯭ꯔꯥ?" ꯑꯥꯔꯖꯨꯟꯅ, "ꯍꯣꯏ, ꯃꯥꯅꯤ꯫" ꯗꯥꯛꯇꯔꯅ, "ꯑꯗꯨ ꯑꯣꯏꯔꯒꯗꯤ ꯑꯗꯣꯝꯒꯤ ꯑꯁꯥꯎꯕꯅꯆꯤꯡꯕꯁꯤꯕꯨ ꯇꯁꯦꯡꯅꯃꯛ ꯀꯟꯇ꯭ꯔꯣꯜ ꯇꯧꯕ ꯉꯝꯂꯤꯕ꯭ꯔꯥ?" ꯇꯥꯟꯖꯥꯁꯤꯗ ꯑꯥꯔꯖꯨꯟꯒꯤ ꯃꯃꯤꯠꯇ ꯍꯧꯈ꯭ꯔꯕ ꯊꯧꯗꯣꯛ ꯑꯃꯨꯛꯀꯁꯨ ꯅꯤꯡꯁꯤꯡꯂꯛꯂꯦ꯫ ꯄꯨꯂꯤꯁꯀꯤ ꯃꯊꯛꯇ ꯁ꯭ꯇ꯭ꯔꯥꯏꯛ ꯆꯠꯊꯔꯤꯕ ꯀꯥꯡꯕꯨꯁꯤꯡꯗ ꯆꯩ ꯑꯃ ꯁꯠꯇꯨꯅ ꯃꯌꯥꯝ ꯑꯁꯤꯕꯨ ꯐꯨꯈꯤꯕꯒꯤ ꯁꯛꯇꯝ ꯑꯗꯨ ꯃꯃꯤꯠꯇ ꯎꯔꯛꯂꯦ꯫ ꯃꯁꯤꯅ ꯇꯥꯛꯄꯗꯤ ꯃꯍꯥꯛꯁꯤ ꯌꯥꯝꯅ ꯁꯥꯎꯒꯟꯕ ꯃꯤꯅꯤ ꯑꯃꯗꯤ ꯑꯁꯥꯎꯕꯕꯨ ꯀꯟꯇ꯭ꯔꯣꯜ ꯇꯧꯕ ꯉꯝꯗꯕ ꯃꯤꯅꯤ ꯍꯥꯏꯕꯁꯤ ꯑꯩꯈꯣꯏꯅꯁꯨ ꯈꯪꯂꯦ꯫ ꯑꯗꯨꯕꯨ ꯑꯥꯔꯖꯨꯟꯅ "ꯑꯩꯒꯤ ꯑꯁꯥꯎꯕ ꯈꯨꯗꯤꯡꯃꯛ ꯑꯩꯅ ꯀꯟꯇ꯭ꯔꯣꯜ ꯇꯧꯖꯩ" ꯍꯥꯏꯗꯨꯅ ꯂꯥꯟꯅ ꯈꯨꯝꯖꯤꯜꯂꯤ꯫ ꯑꯗꯨꯒ ꯃꯥꯅ ꯃꯈꯥ ꯇꯥꯅ ꯍꯪꯂꯤ, "ꯑꯩꯒꯤ ꯑꯣꯏ ꯊꯪꯕ ꯁꯒꯟ ꯃꯔꯨꯁꯤꯗ ꯌꯥꯝꯅ ꯀꯟꯅ ꯀꯟꯅ ꯅꯥꯕ ꯐꯥꯎꯔꯛꯏ꯫ ꯃꯁꯤꯕꯨ ꯍꯥꯔꯠꯀ ꯃꯔꯤ ꯂꯩꯅꯕ ꯑꯅꯥꯕ ꯑꯣꯏꯒꯗꯧꯔꯤꯕ꯭ꯔꯥ?" ꯗꯥꯛꯇꯔꯁꯤꯅ, "ꯃꯗꯨ ꯀꯔꯤꯃꯠꯇ ꯑꯣꯏꯔꯣꯏ, ꯅꯪꯅ ꯀꯔꯤꯁꯨ ꯋꯥꯔꯨꯅꯨ꯫ ꯑꯩꯅ ꯏꯔꯤꯕ ꯍꯤꯗꯥꯛꯁꯤꯡ ꯑꯁꯤ ꯆꯥꯡ ꯅꯥꯏꯅ ꯆꯥꯒꯗꯕꯅꯤ ꯑꯃꯗꯤ ꯅꯪꯅ ꯆꯥꯔꯤꯕ ꯆꯤꯟꯖꯥꯛꯁꯤꯡꯒꯤ ꯃꯔꯝꯗ ꯌꯦꯡꯁꯤꯟꯕꯤꯅꯅꯕꯒꯤꯗꯃꯛꯇ ꯅꯪꯒꯤ ꯅꯨꯄꯤꯗꯁꯨ ꯍꯥꯏꯌꯨ꯫" ꯑꯗꯨꯕꯨ ꯑꯥꯔꯖꯨꯟꯅ ꯈꯨꯝꯂꯛꯏ, "ꯑꯩ ꯑꯁꯤ ꯅꯨꯄꯤ ꯊꯤꯔꯕ ꯃꯤꯁꯛ ꯑꯃꯅꯤ ꯍꯥꯏꯗꯨꯅ ꯑꯩꯅ ꯑꯗꯣꯝꯗ ꯍꯥꯏꯈꯤꯕ ꯌꯥꯎꯈ꯭ꯔꯕꯔꯥ?" ꯑꯁꯨꯝꯅ ꯁꯥꯎꯅꯤꯡꯅ ꯐꯣꯡꯗꯣꯛꯂꯝꯂꯒ ꯃꯥꯅ ꯆꯠꯈꯤꯕꯁꯤꯗ ꯗꯥꯛꯇꯔꯅ ꯃꯉꯣꯟꯗ ꯉꯛꯇꯨꯅ ꯃꯨꯟꯅ ꯌꯦꯡꯂꯒ ꯂꯩꯍꯧꯏ꯫ ꯃꯊꯪꯒꯤ ꯁꯤꯟꯗꯅ ꯑꯦꯁ.ꯑꯥꯏ. ꯗꯤꯕꯥꯀꯔ ꯍꯥꯏꯔꯤꯕ ꯅꯨꯄꯥ ꯑꯁꯤ ꯑꯥꯔꯖꯨꯟꯒꯤ ꯃꯅꯥꯛꯇ ꯆꯪꯁꯤꯜꯂꯛꯇꯨꯅ, "ꯁꯥꯔ, ꯑꯩ ꯅꯣꯡꯃꯈꯛꯀꯤ ꯁꯨꯇꯤ ꯄꯥꯝꯖꯩ꯫" ꯑꯥꯔꯖꯨꯟꯅ, "ꯀꯔꯤꯒꯤꯅꯣ?" ꯍꯥꯏꯅ ꯍꯪꯂꯛꯏ꯫ SI ꯗꯤꯕꯥꯀꯔꯅ, "ꯑꯩꯒꯤ ꯏꯆꯥꯅꯨꯄꯤꯒꯤ ꯁ꯭ꯀꯨꯜꯗ ꯑꯦꯅꯨꯋꯦꯜ ꯗꯦ ꯁꯦꯂꯦꯕ꯭ꯔꯦꯁꯟ ꯄꯥꯡꯊꯣꯛꯂꯤ꯫ ꯏꯆꯥꯅꯨꯄꯤꯅ ꯗꯥꯟꯁꯁꯨ ꯊꯣꯛꯀꯗꯧꯔꯤ꯫ ꯑꯩꯕꯨ ꯂꯥꯛꯇꯕ ꯁꯨꯡꯌꯥ ꯌꯥꯔꯣꯏ" ꯍꯥꯏꯔꯛꯂꯤꯕꯅꯤ꯫ ꯑꯗꯨꯕꯨ ꯑꯥꯔꯖꯨꯟꯅ ꯀꯔꯤꯃꯠꯇ ꯊꯧꯁꯥꯗꯅ, "ꯃꯗꯨꯒꯤꯗꯃꯛꯇ ꯑꯩꯅ ꯁꯨꯇꯤ ꯄꯤꯕ ꯉꯝꯂꯣꯏ" ꯑꯁꯨꯝꯅ ꯍꯥꯏꯔꯛꯄꯁꯤꯗ SI ꯗꯤꯕꯥꯀꯔꯁꯤ ꯀꯔꯤꯃꯠꯇ ꯍꯥꯏꯕ ꯉꯝꯗꯅ ꯇꯨꯃꯤꯟꯅ ꯂꯩꯈ꯭ꯔꯦ꯫ ꯃꯊꯪꯒꯤ ꯁꯤꯟꯗꯅ ꯃꯈꯣꯏꯒꯤ ꯍꯥꯏ ꯔꯦꯡꯛ ꯑꯣꯐꯤꯁꯥꯔꯁꯤꯡꯒꯤ ꯃꯃꯥꯡꯗ ꯐꯣꯔꯦꯟꯁꯤꯛ ꯗꯤꯄꯥꯔꯠꯃꯦꯟꯠꯀꯤ ꯅꯨꯄꯤ ꯑꯃꯅ ꯃꯃꯥꯡꯗ ꯁꯤꯔꯝꯂꯤꯕ ꯅꯨꯄꯥ ꯑꯗꯨꯒꯤ ꯃꯔꯝꯗ ꯐꯣꯡꯗꯣꯛꯂꯤ꯫ ꯃꯥꯅ ꯍꯥꯏꯔꯤ, ꯁꯤꯔꯤꯕ ꯅꯨꯄꯥ ꯑꯁꯤꯒꯤ ꯃꯃꯤꯡ ꯔꯥꯃꯦꯁ ꯀꯧꯏ, ꯆꯍꯤꯅ 39ꯅꯤ, ꯚꯤꯃꯤꯂꯤ ꯍꯥꯏꯔꯤꯕ ꯃꯐꯝ ꯑꯗꯨꯗ ꯂꯩꯕ ꯃꯤꯁꯛꯅꯤ꯫ ꯃꯥꯅ ꯁꯤꯕꯒꯤ ꯃꯔꯝꯅ ꯖꯒꯨꯂꯔ ꯚꯦꯟ ꯍꯥꯏꯔꯤꯕ ꯁꯤꯡꯂꯤ ꯑꯆꯧꯕ ꯑꯁꯤ ꯀꯛꯊꯠꯄꯗꯒꯤ ꯏ ꯌꯥꯝꯅ ꯊꯣꯛꯇꯨꯅ ꯁꯤꯕꯅꯤ꯫ ꯀ꯭ꯔꯥꯏꯝ ꯁꯤꯟꯗꯒꯤ ꯐꯪꯂꯤꯕ ꯆꯨꯔꯨꯞ ꯑꯗꯨꯗ ꯑꯩꯈꯣꯏꯅ DNA test ꯇꯧꯔꯨꯕ ꯃꯇꯝꯗ ꯐꯪꯂꯤꯕꯁꯤ ꯍꯨꯏ ꯑꯃꯒꯤ DNA ꯑꯣꯏꯔꯝꯂꯦ꯫ ꯋꯥꯐꯝꯁꯤꯗ ADGP ꯅꯥꯒꯦꯁꯣꯔ ꯔꯥꯎ ꯍꯥꯏꯔꯤꯕ ꯅꯨꯄꯥ ꯑꯁꯤꯗ ꯌꯥꯝꯅ ꯅꯣꯛꯂꯤ꯫ ꯂꯩꯃꯥꯏꯗ ꯇꯥꯗꯨꯅ ꯂꯩꯔꯤꯕ ꯆꯨꯔꯨꯞ ꯑꯗꯨꯗ ꯍꯨꯏꯅ ꯁꯣꯏꯗꯅ ꯂꯦꯛꯂꯝꯒꯅꯤ, ꯃꯔꯝ ꯑꯗꯨꯅ ꯍꯨꯏꯒꯤ DNA ꯐꯪꯂꯤꯕ ꯑꯣꯏꯔꯝꯒꯅꯤ ꯍꯥꯏꯗꯨꯅ ꯃꯥꯅ ꯅꯣꯛꯇꯨꯅ ꯐꯣꯡꯗꯣꯛꯂꯤ꯫ ꯐꯣꯔꯦꯟꯁꯤꯛꯀꯤ ꯅꯨꯄꯤꯁꯤꯅ ꯃꯈꯥ ꯇꯥꯔꯤ, ꯃꯥꯒꯤ ꯍꯛꯆꯥꯡ ꯃꯅꯨꯡ ꯍꯥꯡꯗꯣꯛꯇꯨꯅ ꯌꯦꯡꯂꯨꯕꯗ ꯍꯛꯆꯥꯡꯒꯤ ꯀꯌꯥꯠ ꯑꯍꯨꯝꯗꯤ ꯌꯥꯎꯔꯝꯗ꯭ꯔꯦ, ꯃꯗꯨꯗꯤ ꯍꯥꯏꯄꯣꯊꯥꯂꯥꯃꯁ, ꯄꯤꯇ꯭ꯌꯨꯇꯔꯤ ꯒ꯭ꯂꯥꯟ ꯑꯃꯗꯤ ꯑꯦꯗ꯭ꯔꯤꯅꯦꯜ ꯒ꯭ꯂꯥꯟꯁ꯫ ꯀꯔꯤ ꯊꯕꯛꯇ ꯁꯤꯖꯤꯟꯅꯅꯕꯒꯤꯗꯃꯛꯇ ꯍꯥꯏꯔꯤꯕ ꯑꯣꯔꯒꯥꯟ ꯑꯍꯨꯝ ꯑꯁꯤꯕꯨ ꯂꯧꯊꯣꯛꯂꯤꯕꯅꯣ ꯍꯥꯏꯕꯗꯨꯗꯤ ꯑꯩꯈꯣꯏꯅ ꯍꯥꯏꯕ ꯉꯝꯗ꯭ꯔꯦ꯫ ꯇꯥꯟꯖꯥꯁꯤꯗ ꯑꯥꯔꯖꯨꯟꯅꯗꯤ ꯅꯨꯄꯤꯁꯤꯅ ꯉꯥꯡꯂꯤꯕ ꯋꯥꯐꯝꯁꯤꯗ ꯃꯨꯟꯅ ꯇꯥꯗꯦ꯫ ꯃꯥꯒꯤ ꯃꯣꯕꯥꯏꯜꯗ ꯃꯦꯇ꯭ꯔꯤꯃꯣꯅꯤꯌꯦꯜ ꯁꯥꯏꯠ ꯑꯃꯗ ꯃꯥꯅ ꯂꯨꯍꯣꯡꯅꯕꯒꯤꯗꯃꯛꯇ ꯄꯥꯝꯖꯕ ꯅꯨꯄꯤ ꯑꯃ ꯀꯣꯏꯊꯤ ꯊꯤꯗꯨꯅ ꯂꯩꯔꯤꯕꯅꯤ꯫ ꯅꯥꯒꯦꯁꯣꯔ ꯔꯥꯎꯅ ꯃꯉꯣꯟꯗ ꯀꯧꯔꯛꯄ ꯃꯇꯝꯗ ꯃꯥꯅ ꯈꯨꯝꯃꯤ, "ꯁꯥꯔꯅ ꯑꯩꯉꯣꯟꯗ ꯑꯣꯔꯗꯔ ꯈꯛꯇ ꯄꯤꯕꯤꯌꯨ, ꯑꯩ ꯆꯠꯅꯅꯕꯒꯤꯗꯃꯛꯇ ꯁꯦꯝ ꯁꯥꯔꯕꯅꯤ"꯫ ꯃꯊꯪꯒꯤ ꯁꯤꯟꯗꯅ ꯑꯥꯔꯖꯨꯟꯅ ꯔꯦꯁꯇꯨꯔꯦꯟꯠ ꯑꯃꯗ ꯂꯥꯛꯇꯨꯅ ꯃꯦꯇ꯭ꯔꯤꯃꯣꯅꯤ ꯁꯥꯏꯠ ꯑꯃꯗ ꯈꯪꯅꯈꯤꯕ ꯅꯨꯄꯤ ꯑꯃꯒ ꯗꯦꯠ ꯇꯧꯔꯤ꯫ ꯅꯨꯄꯤꯁꯤꯕꯨ ꯃꯨꯟꯅ ꯌꯦꯡꯂꯒ ꯍꯥꯏꯔꯤ, "ꯑꯗꯣꯝꯒꯤ ꯄ꯭ꯔꯣꯐꯥꯏꯜꯕꯨ ꯑꯩꯅ ꯃꯨꯟꯅ ꯆꯦꯛ ꯇꯧꯔꯦ꯫ ꯑꯌꯥꯝꯕ ꯃꯇꯝꯗ ꯅꯍꯥꯛ ꯑꯁꯦ ꯅꯨꯄꯥꯁꯤꯡꯗ ꯐꯣꯂꯣ ꯇꯧꯏ, ꯃꯗꯨꯒꯤ ꯃꯔꯝ ꯀꯔꯤꯅꯣ?" ꯑꯁꯨꯝꯅ ꯍꯦꯛ ꯍꯧꯕꯒ ꯋꯥꯐꯝ ꯑꯁꯤ ꯐꯣꯡꯗꯣꯛꯂꯨꯕꯗꯒꯤ ꯅꯨꯄꯤꯁꯤꯗꯤ ꯉꯛꯄꯗ ꯂꯣꯏꯈ꯭ꯔꯦ꯫ ꯏꯄꯥ ꯄꯥꯈꯠꯅ ꯃꯥꯅ ꯍꯥꯏꯔꯛꯏ, "ꯑꯩ ꯋꯥꯁꯔꯨꯝꯗ ꯉꯥꯏꯍꯥꯛꯇꯪ ꯆꯪꯂꯨꯗꯕ ꯌꯥꯔꯔꯣꯏ"꯫ ꯃꯁꯤ ꯍꯥꯏꯔꯝꯂꯒ ꯃꯥꯒꯤ ꯐꯣꯟ ꯑꯃꯗꯤ ꯄꯔꯁꯅꯆꯤꯡꯕ ꯄꯥꯏꯗꯨꯅ ꯅꯨꯄꯤꯁꯤ ꯌꯥꯝꯅ ꯐꯤꯡꯅ ꯃꯐꯝꯁꯤꯗꯒꯤ ꯆꯠꯈ꯭ꯔꯦ꯫ ꯃꯁꯤꯒꯤ ꯃꯇꯨꯡꯗ ꯑꯥꯔꯖꯨꯟꯅ ꯃꯦꯇ꯭ꯔꯤꯃꯣꯅꯤ ꯁꯥꯏꯠꯁꯤꯡꯗ ꯈꯪꯅꯈꯤꯕ ꯑꯇꯣꯞ ꯑꯇꯣꯞꯄ ꯅꯨꯄꯤꯁꯤꯡ ꯍꯣꯡ ꯍꯣꯡꯗꯨꯅ ꯗꯦꯠ ꯇꯧꯔꯤ꯫ ꯇꯧꯕꯇꯕꯨ ꯑꯥꯔꯖꯨꯟꯒꯤ ꯋꯥꯉꯥꯡ ꯁꯉꯥꯡꯁꯤꯡ ꯑꯁꯤ ꯇꯥꯔꯨꯕꯗꯒꯤ ꯅꯨꯄꯤꯁꯤꯡ ꯑꯁꯤ ꯃꯐꯝꯁꯤꯗ ꯑꯃꯠꯇ ꯀꯨꯏꯅ ꯄꯟꯊꯅ ꯂꯩꯌꯨ ꯍꯥꯏꯕ ꯌꯥꯗꯦ꯫ ꯌꯥꯝꯅ ꯄꯥꯈꯠꯄꯒ ꯂꯣꯏꯅꯅ ꯃꯐꯝꯁꯤ ꯊꯥꯗꯣꯛꯇꯨꯅ ꯌꯥꯝꯅ ꯊꯨꯅ ꯆꯦꯟꯅꯈꯤꯕ ꯉꯥꯛꯇꯅꯤ꯫ ꯔꯦꯁꯇꯨꯔꯦꯟꯠ ꯑꯁꯤꯗ ꯋꯦꯇꯔ ꯑꯣꯏꯅ ꯂꯩꯔꯤꯕ ꯅꯨꯄꯥ ꯑꯁꯤꯁꯨ ꯇꯧꯔꯤꯕ ꯃꯑꯣꯡꯁꯤꯗ ꯉꯛꯄꯗ ꯂꯣꯏꯔꯕꯅꯤ꯫ ꯃꯐꯝꯁꯤꯗ ꯃꯥꯒ ꯎꯅꯅꯕꯒꯤꯗꯃꯛꯇ ꯂꯥꯛꯂꯤꯕ ꯅꯨꯄꯤꯁꯤꯡ ꯑꯁꯤ ꯑꯥꯔꯖꯨꯟꯅ ꯑꯃꯠꯇ ꯄꯥꯝꯕ ꯄꯣꯛꯇꯦ꯫ ꯃꯔꯝ ꯑꯗꯨꯅꯅꯤ ꯃꯥꯅ ꯑꯉꯛꯄ ꯋꯥꯍꯪ ꯀꯌꯥ ꯑꯃ ꯍꯪꯖꯤꯜꯂꯤꯕꯁꯤ꯫ ꯃꯊꯪꯒꯤ ꯁꯤꯟꯗꯅ ꯅꯨꯃꯤꯗꯥꯡꯒꯤ ꯃꯇꯝ ꯑꯁꯤꯗ ꯑꯥꯔꯖꯨꯟꯅ ꯂꯦꯞꯇꯣꯞꯇꯒꯤ ꯃꯥꯅ ꯄꯥꯡꯊꯣꯛꯀꯗꯕ ꯊꯕꯛꯁꯤꯡꯒ ꯃꯔꯤ ꯂꯩꯅꯕ ꯋꯥꯐꯝꯁꯤꯡ ꯒꯨꯒꯜꯗ ꯁꯔꯆ ꯇꯧꯗꯨꯅ ꯊꯤꯔꯤ꯫ ꯇꯥꯟꯖꯥꯁꯤꯗ ꯃꯥꯒꯤ ꯃꯄꯥ ꯀꯥꯗ ꯆꯪꯁꯤꯜꯂꯛꯏ꯫ ꯃꯁꯤꯗꯒꯤ ꯌꯥꯝꯅ ꯊꯨꯅ ꯂꯦꯞꯇꯣꯞꯁꯤ ꯃꯃꯥꯏ ꯂꯩꯊꯣꯛꯈꯤ꯫ ꯑꯗꯨꯒ ꯃꯥꯅ ꯍꯥꯏꯔꯛꯏ, "ꯊꯣꯡ ꯊꯤꯜꯂꯕ ꯃꯇꯨꯡꯗ ꯀꯥ ꯃꯅꯨꯡꯗ ꯆꯪꯂꯛꯄ ꯌꯥꯗ꯭ꯔꯣ?" ꯃꯄꯥꯅ ꯁꯥꯎꯅ, "ꯑꯦ, ꯅꯪ ꯌꯥꯝ ꯊꯨꯅ ꯂꯨꯍꯣꯡꯅꯕ ꯍꯣꯠꯅꯒꯦ ꯍꯥꯏꯕꯔꯥ? ꯅꯠꯇ꯭ꯔꯒꯅ ꯑꯗꯨꯝꯅ ꯅꯥꯇꯩ ꯆꯥꯗꯕ ꯚꯤꯗꯤꯑꯣꯁꯤꯡ ꯌꯦꯡꯂꯒ ꯅꯄꯨꯟꯁꯤ ꯑꯗꯨ ꯂꯦꯜꯂꯒꯦ ꯍꯥꯏꯕꯔꯥ ꯏꯕꯨꯡꯉꯣ?" ꯑꯁꯨꯝꯅ ꯍꯥꯏꯔꯛꯄꯁꯤꯗ ꯑꯥꯔꯖꯨꯟ ꯑꯁꯤ ꯏꯀꯥꯏꯕ ꯐꯥꯎꯔꯦ꯫ ꯃꯄꯥꯅ, "ꯅꯪꯒ ꯊꯕꯛ ꯇꯧꯃꯤꯟꯅꯕ ꯑꯐꯕ ꯅꯨꯄꯤ ꯑꯃ ꯌꯦꯡꯂꯒ ꯂꯨꯍꯣꯡꯅꯕ ꯍꯣꯠꯅꯧ꯫" ꯑꯗꯨꯕꯨ ꯑꯥꯔꯖꯨꯟꯅ, "ꯑꯩꯒꯤ ꯗꯤꯄꯥꯔꯠꯃꯦꯟꯗ ꯊꯕꯛ ꯇꯧꯕ ꯅꯨꯄꯤꯗꯤ ꯑꯩꯅ ꯀꯩꯗꯧꯅꯨꯡꯗ ꯌꯦꯡꯂꯣꯏ꯫ ꯃꯁꯤ ꯑꯩꯒꯤ ꯆꯦꯛꯁꯤꯟꯅ ꯊꯝꯂꯤꯕ ꯔꯨꯜ ꯑꯃꯅꯤ꯫" ꯑꯗꯨꯕꯨ ꯃꯄꯥꯅ, "ꯃꯗꯨꯒꯤ ꯔꯨꯜ ꯑꯗꯣ ꯅꯥꯇꯩ ꯆꯥꯗꯕ ꯔꯨꯜꯅꯤ꯫ ꯅꯥꯏꯇꯣꯝ ꯑꯣꯏꯅ, ꯄꯥꯈꯪ ꯑꯣꯏꯅ ꯑꯗꯨꯝ ꯁꯤꯈ꯭ꯔꯒꯦ ꯍꯥꯏꯕ꯭ꯔꯣ? ꯄꯨꯟꯁꯤ ꯈꯣꯡꯂꯣꯏꯒꯤꯗꯃꯛꯇ ꯃꯤ ꯑꯃ ꯊꯤꯕ ꯍꯥꯏꯕꯁꯤ ꯌꯥꯝꯅ ꯗꯔꯀꯥꯔ ꯑꯣꯏ꯫" ꯃꯁꯤꯗꯒꯤ ꯑꯥꯔꯖꯨꯟꯅ ꯌꯥꯝ ꯁꯥꯎꯅ, "ꯑꯩꯅ ꯑꯉꯥꯡ ꯑꯣꯏꯔꯤꯉꯩ ꯄꯄꯥꯅ ꯑꯩꯒꯤ ꯃꯇꯦꯡ ꯄꯥꯡꯕꯤꯔꯛꯈꯤꯕ ꯂꯩꯇꯦ꯫ ꯏꯃꯥꯅ ꯁꯤꯈ꯭ꯔ ꯃꯇꯨꯡꯗ ꯑꯩꯕꯨ ꯄꯨꯄꯨꯒꯤ ꯃꯅꯥꯛꯇ ꯂꯪꯊꯣꯛꯇꯨꯅ ꯊꯝꯂꯝꯕ ꯅꯠꯇ꯭ꯔꯥ? ꯑꯗꯨꯒ ꯍꯧꯖꯤꯛꯅ ꯀꯔꯤꯒꯤꯗꯃꯛꯇ ꯅꯨꯡꯁꯤꯕꯒꯤ ꯋꯥꯐꯝ ꯑꯃꯗꯤ ꯑꯩꯒꯤꯗꯃꯛꯇ ꯋꯥꯕꯤꯕꯒꯤ ꯋꯥꯐꯝ ꯀꯌꯥ ꯑꯃ ꯐꯣꯡꯗꯣꯛꯄꯤꯔꯤꯕꯅꯣ? ꯑꯗꯨꯅ ꯑꯩꯅ ꯍꯥꯏꯔꯤꯕꯁꯤꯅꯤ, ꯑꯩꯒꯤꯗꯃꯛꯇ ꯍꯥꯏꯕꯤꯔꯤꯕ ꯋꯥꯐꯝꯁꯤꯡ ꯑꯗꯨ ꯇꯣꯛꯄꯤꯔꯣ꯫ ꯑꯗꯨꯅ ꯊꯣꯡ ꯑꯗꯨ ꯂꯣꯟꯁꯤꯜꯂꯒ ꯀꯥ ꯑꯁꯤꯗꯒꯤ ꯊꯣꯛꯄꯤꯈ꯭ꯔꯣ꯫" ꯃꯁꯤꯗꯒꯤ ꯃꯄꯥꯅ, "ꯑꯣ, ꯐꯔꯦ ꯐꯔꯦ, ꯑꯗꯣꯝꯅ ꯄꯨꯟꯁꯤ ꯑꯗꯨ ꯂꯦꯜꯂꯨ꯫" ꯃꯁꯤ ꯍꯥꯏꯔꯝꯂꯒ ꯃꯄꯥ ꯑꯁꯤ ꯊꯣꯛꯈ꯭ꯔꯦ꯫ ꯃꯊꯪꯒꯤ ꯁꯤꯟꯗꯅ ꯑꯥꯔꯖꯨꯟꯅ ꯃꯐꯝ ꯑꯃꯗ ꯂꯥꯛꯄ ꯃꯇꯝꯗ ꯃꯥꯒꯤ ꯃꯥꯡꯗ ꯅꯨꯄꯤ ꯑꯃ ꯂꯦꯞꯇꯨꯅ ꯂꯩꯔꯤꯕꯁꯤ ꯎꯏ꯫ ꯑꯗꯨꯕꯨ ꯃꯥꯅ ꯅꯨꯄꯤꯁꯤꯗ ꯊꯧ ꯁꯥꯔꯨꯕ ꯂꯩꯇꯦ, ꯅꯥꯀꯜ ꯑꯃꯔꯣꯝꯗ ꯆꯨꯔꯨꯞ ꯊꯛꯇꯨꯅ ꯂꯩ꯫ ꯇꯥꯟꯖꯥꯁꯤꯗ ꯅꯨꯄꯤꯁꯤꯅ ꯃꯉꯣꯟꯗ ꯃꯨꯟꯅ ꯌꯦꯡꯂꯛꯏ꯫ ꯃꯌꯥꯝꯗ ꯈꯪꯍꯟꯖꯔꯝꯒꯦ, ꯅꯨꯄꯤꯁꯤꯒꯤ ꯃꯃꯤꯡ ꯃ꯭ꯔꯤꯗꯨꯂꯥ ꯀꯧꯏ꯫ ꯃꯥꯅ ꯆꯪꯁꯤꯜꯂꯛꯇꯨꯅ "ꯑꯥꯔꯖꯨꯟ ꯅꯠꯇ꯭ꯔꯣ?" ꯍꯥꯏꯗꯨꯅ ꯍꯪꯂꯛꯂꯦ꯫ ꯑꯥꯔꯖꯨꯟꯅ ꯉꯛꯇꯨꯅ, "ꯅꯪꯕꯨ ꯀꯅꯥꯅꯣ?" ꯃ꯭ꯔꯤꯗꯨꯂꯥꯅ, "ꯅꯪ ꯑꯩꯕꯨ ꯃꯁꯛ ꯈꯪꯗ꯭ꯔꯕ꯭ꯔꯣ? ꯑꯩ ꯃ꯭ꯔꯤꯗꯨꯂꯥꯅꯤ꯫ ꯅꯪꯅ ꯑꯣꯐꯤꯁꯇ ꯂꯥꯛꯅꯅꯕꯒꯤꯗꯃꯛꯇ ꯍꯥꯏꯔꯛꯄꯗꯒꯤ ꯑꯩ ꯃꯐꯝꯁꯤꯗ ꯂꯥꯛꯂꯤꯕꯅꯤ꯫" ꯑꯥꯔꯖꯨꯟꯅ ꯉꯛꯇꯨꯅ ꯃꯉꯣꯟꯗ ꯃꯨꯟꯅ ꯌꯦꯡꯂꯒ, "ꯑꯗꯣꯝꯅ ꯍꯥꯏꯕꯤꯔꯤꯕ ꯋꯥꯐꯝ ꯑꯗꯣ ꯃꯤ ꯑꯣꯟꯅꯕ ꯁꯣꯏꯗꯅ ꯑꯣꯏꯔꯝꯂꯒꯅꯤ꯫" ꯃ꯭ꯔꯤꯗꯨꯂꯥꯅ, "ꯉꯔꯥꯡ ꯅꯨꯃꯤꯗꯥꯡꯗ ꯑꯩꯈꯣꯏ ꯑꯅꯤ ꯃꯦꯇ꯭ꯔꯤꯃꯣꯅꯤꯒꯤ ꯁꯥꯏꯠꯇꯁꯨ ꯆꯦꯇꯤꯡ ꯇꯧꯅꯈ꯭ꯔꯤꯕꯗꯨꯗꯤ?" ꯃꯁꯤꯗꯒꯤ ꯑꯥꯔꯖꯨꯟꯒꯤ ꯃꯀꯣꯛꯇ ꯀꯔꯤꯒꯨꯝꯕ ꯑꯥꯏꯗꯤꯌꯥ ꯑꯃ ꯂꯥꯛꯂꯦ꯫ "ꯉꯥꯏꯍꯥꯛꯇꯪ ꯉꯥꯏꯈꯣ" ꯍꯥꯏꯔꯝꯂꯒ ꯃꯥ ꯅꯥꯀꯜꯗ ꯊꯣꯛꯂꯛꯇꯨꯅ ꯃꯄꯥꯗ ꯀꯣꯜ ꯇꯧꯁꯤꯜꯂꯤ꯫ ꯑꯗꯨꯒ ꯃꯥꯅ ꯍꯪꯂꯤ, "ꯃꯦꯇ꯭ꯔꯤꯃꯣꯅꯤ ꯁꯥꯏꯠꯇ ꯑꯩꯒꯤ ꯄ꯭ꯔꯣꯐꯥꯏꯜ ꯁꯤꯖꯤꯟꯅꯗꯨꯅ ꯑꯦꯀꯥꯎꯟ ꯑꯃ ꯀ꯭ꯔꯤꯌꯦꯠ ꯇꯧꯈꯤꯕ꯭ꯔꯥ?" ꯃꯄꯥꯅ, "ꯍꯣꯏ, ꯑꯦꯀꯥꯎꯟ ꯁꯦꯝꯈꯤ꯫ ꯀꯔꯤꯒꯤꯅꯣ ꯅꯪꯅ ꯃꯁꯤ ꯍꯪꯂꯤꯕꯕꯨ?" ꯑꯥꯔꯖꯨꯟꯅ ꯁꯥꯎꯅ, "ꯅꯨꯄꯤꯒ ꯆꯦꯇꯤꯡ ꯇꯧꯅꯗ꯭ꯔꯤꯉꯩꯗ ꯑꯩꯉꯣꯟꯗ ꯍꯥꯟꯅ ꯍꯪꯕ ꯌꯥꯗ꯭ꯔꯣ?" ꯃꯄꯥꯅ, "ꯑꯩꯅ ꯇꯧꯔꯤꯕꯗꯣ ꯐꯠꯇꯕ ꯊꯕꯛ ꯅꯠꯇꯦ꯫ ꯅꯪꯒꯤ ꯅꯁꯛꯇꯨ ꯎꯔꯒ ꯅꯨꯄꯤꯁꯤꯡꯅ ꯃꯁꯥ ꯃꯇꯣꯝꯇ ꯅꯪꯒꯤ ꯅꯅꯥꯛꯇ ꯂꯥꯛꯎ ꯍꯥꯏꯕꯗꯤ ꯌꯥꯔꯣꯏ꯫ ꯃꯔꯝ ꯑꯗꯨꯅ ꯅꯪꯒꯤ ꯄ꯭ꯔꯣꯐꯥꯏꯜ ꯑꯃ ꯁꯦꯝꯂꯒ ꯑꯩꯅ ꯑꯣꯏꯅ ꯋꯥꯔꯤ ꯁꯥꯟꯅꯈꯤꯕꯅꯤ꯫" ꯃꯁꯤꯗꯒꯤ ꯁꯥꯎꯔꯕ ꯑꯥꯔꯖꯨꯟꯅ ꯐꯣꯟ ꯑꯁꯤ ꯀꯛꯊꯠꯈ꯭ꯔꯦ꯫ ꯃ꯭ꯔꯤꯗꯨꯂꯥꯗ ꯀꯔꯤ ꯍꯥꯏꯒꯗꯕꯅꯣ ꯍꯥꯏꯕꯁꯤ ꯃꯥ ꯈꯟꯐꯝ ꯈꯪꯗ꯭ꯔꯦ꯫ ꯑꯗꯨꯒ ꯆꯪꯁꯤꯜꯂꯛꯇꯨꯅ ꯃꯥꯅ ꯍꯥꯏꯔꯤ, "ꯅꯪꯒ ꯆꯦꯇꯤꯡ ꯇꯧꯅꯈꯤꯕꯗꯨ ꯑꯩꯅ ꯅꯠꯇꯦ, ꯑꯩꯒꯤ ꯄꯄꯥꯅ ꯇꯧꯈꯤꯕꯅꯤ꯫ ꯑꯩꯕꯨ ꯊꯨꯅ ꯂꯨꯍꯣꯡꯍꯟꯅꯕꯒꯤꯗꯃꯛꯇ ꯃꯥꯒꯤ ꯂꯥꯡꯗ ꯊꯨꯍꯟꯅꯕ ꯑꯁꯤꯒꯨꯝꯕ ꯊꯕꯛꯁꯤ ꯃꯥꯅ ꯇꯣꯏꯅ ꯇꯣꯏꯅ ꯇꯧꯕꯅꯤ꯫" ꯑꯗꯨꯒ ꯃꯥꯅ ꯃꯈꯥ ꯇꯥꯔꯛꯏ, "ꯀꯔꯤꯒꯨꯝꯕ ꯅꯪꯕꯨ ꯑꯩꯅ ꯍꯥꯟꯅ ꯎꯔꯝꯕ ꯇꯥꯔꯕꯗꯤ ꯄꯄꯥꯅ ꯅꯠꯇ꯭ꯔꯕꯁꯨ ꯑꯩꯅ ꯑꯣꯏꯅ ꯆꯦꯇꯤꯡ ꯇꯧꯔꯝꯒꯅꯤ꯫" ꯑꯁꯨꯝꯅ ꯍꯥꯏꯔꯛꯄꯗ ꯃ꯭ꯔꯤꯗꯨꯂꯥ ꯑꯁꯤ ꯊꯃꯣꯏꯗ ꯍꯔꯥꯎꯕ ꯄꯣꯛꯆꯕꯒ ꯂꯣꯏꯅꯅ ꯃꯃꯣꯟ ꯅꯣꯛꯆꯔꯝꯃꯤ꯫ ꯑꯥꯔꯖꯨꯟꯅ, "ꯑꯗꯨꯅ ꯐꯔꯦ, ꯍꯧꯖꯤꯛ ꯀꯔꯤ ꯇꯧꯁꯤ ꯍꯥꯏꯕꯅꯣ?" ꯃ꯭ꯔꯤꯗꯨꯂꯥꯅ, "ꯅꯪꯒꯤ ꯄꯨꯛꯆꯦꯜ ꯁꯦꯡꯕ ꯃꯇꯧ ꯑꯗꯨꯕꯨ ꯑꯩꯅ ꯍꯥꯏꯅꯤꯡꯉꯥꯏ ꯂꯩꯇꯅ ꯊꯥꯒꯠꯆꯔꯤ꯫ ꯑꯗꯣꯝꯒꯤ ꯊꯃꯣꯏꯗ ꯀꯔꯤꯁꯨ ꯅꯨꯡꯉꯥꯏꯇꯕ ꯂꯩꯇ꯭ꯔꯒꯗꯤ ꯑꯩꯈꯣꯏ ꯑꯅꯤ ꯉꯥꯏꯍꯥꯛ ꯐꯝꯃꯤꯟꯅꯗꯨꯅ ꯀꯣꯐꯤ ꯑꯃꯃꯝ ꯊꯛꯃꯤꯟꯅꯗꯨꯅ ꯋꯥꯔꯤ ꯋꯥꯇꯥꯏ ꯁꯥꯟꯅꯁꯤ꯫ ꯃꯗꯨꯒꯤ ꯃꯇꯨꯡꯗ ꯑꯩꯈꯣꯏ ꯑꯅꯤꯒꯤ ꯑꯣꯏꯕ ꯐꯤꯔꯦꯞ ꯂꯧꯃꯤꯟꯅꯁꯤ꯫" ꯑꯁꯨꯝꯅ ꯃ꯭ꯔꯤꯗꯨꯂꯥꯅ ꯍꯥꯏꯔꯛꯂꯤꯕ ꯋꯥꯐꯝꯁꯤ ꯑꯥꯔꯖꯨꯟꯅꯁꯨ ꯌꯥꯕꯒ ꯂꯣꯏꯅꯅ ꯃꯈꯣꯏ ꯑꯅꯤ ꯀꯣꯐꯤ ꯊꯛꯃꯤꯟꯅꯅꯕꯒꯤꯗꯃꯛꯇ ꯃꯃꯥꯡꯒꯤ ꯔꯦꯁꯇꯨꯔꯦꯟꯠ ꯑꯗꯨꯗ ꯂꯥꯛꯂꯤ꯫ ꯍꯧꯖꯤꯛ ꯃꯈꯣꯏ ꯑꯅꯤ ꯐꯝꯃꯤꯟꯅꯗꯨꯅ ꯋꯥꯔꯤ ꯁꯥꯟꯅꯔꯤ꯫ ꯃ꯭ꯔꯤꯗꯨꯂꯥꯅ ꯍꯪꯂꯤ, "ꯑꯗꯣꯝꯒꯤ ꯃꯤꯡ?" "ꯑꯥꯔꯖꯨꯟ ꯁꯔꯀꯥꯔ꯫" ꯌꯥꯝꯅ ꯄꯨꯛꯆꯦꯜ ꯁꯦꯡꯕ ꯃꯤ ꯑꯃ ꯁꯣꯏꯗꯅ ꯑꯣꯏꯔꯝꯒꯗꯕ ꯃꯥꯜꯂꯤ꯫ ꯃꯌꯥꯏ ꯑꯣꯏꯔꯞꯅ ꯃꯁꯛ ꯐꯖꯕ ꯃꯤ ꯍꯥꯏꯕꯗꯨꯁꯨ ꯑꯗꯨꯝ ꯑꯣꯏ꯫ ꯁꯣꯁꯥꯏꯇꯤ ꯑꯁꯤꯒꯤ ꯑꯋꯥꯡꯕ ꯊꯥꯛꯀꯤ ꯄꯣꯖꯤꯁꯟꯗ ꯂꯩꯕ ꯃꯤꯁꯨ ꯑꯣꯏ꯫ ꯑꯗꯨꯒ ꯀꯔꯤꯒꯤꯗꯃꯛꯇ ꯍꯧꯖꯤꯛ ꯐꯥꯎꯕ ꯂꯨꯍꯣꯡꯕꯤꯗ꯭ꯔꯤꯕꯅꯣ?" ꯑꯥꯔꯖꯨꯟꯅ, "ꯑꯗꯣꯝꯅ ꯍꯧꯖꯤꯛꯇꯁꯨ ꯍꯥꯏꯕꯤꯈ꯭ꯔꯦ, ꯑꯩꯁꯦ ꯃꯌꯥꯏ ꯑꯣꯏꯔꯞ ꯌꯦꯡꯕ ꯌꯥꯕ ꯃꯤꯅꯤ ꯍꯥꯏꯗꯅ꯫ ꯑꯗꯨꯅ ꯑꯩꯈꯣꯏꯒꯨꯝꯕꯁꯤꯡ ꯑꯁꯤꯗꯤ ꯅꯨꯄꯤ ꯑꯃꯠꯇꯅ ꯄꯥꯝꯕꯤꯗꯦ꯫ ꯑꯌꯥꯝꯕ ꯅꯨꯄꯤꯁꯤꯡꯅ ꯄꯥꯝꯂꯤꯕꯗꯤ ꯀꯔꯥ ꯍꯦꯟꯅ ꯄꯩꯁꯥ ꯄꯥꯏꯕ, ꯃꯁꯛ ꯃꯇꯧ ꯐꯖꯕ ꯃꯤꯁꯤꯡꯅꯤ꯫" ꯑꯁꯨꯝꯅ ꯃꯇꯝ ꯑꯁꯦ ꯑꯁꯨꯝ ꯑꯁꯨꯝ ꯍꯧꯈꯤꯕꯅ ꯆꯍꯤ 30 ꯁꯨꯖꯤꯟꯈꯤꯕ ꯈꯪꯍꯧꯗꯦ꯫ ꯊꯕꯛꯀꯤ ꯇꯦꯟꯁꯟ ꯀꯌꯥꯅ ꯃꯔꯝ ꯑꯣꯏꯗꯨꯅ ꯏꯁꯥꯒꯤ ꯀꯣꯏ ꯑꯃꯗꯤ ꯁꯝꯗꯨꯁꯨ ꯄꯣꯛ ꯍꯧꯒꯠꯂꯛꯏ꯫ ꯑꯍꯟꯁꯤꯡꯅ ꯍꯥꯏꯔꯛꯀꯅꯤ, "ꯅꯁꯥ ꯃꯇꯤꯛ ꯆꯥꯅꯕ ꯍꯥꯟꯅ ꯍꯣꯠꯅꯧ꯫" ꯑꯁꯨꯝꯅ ꯃꯇꯝ ꯍꯧꯖꯤꯟꯈꯤꯕꯅ ꯆꯍꯤ 40 ꯁꯨꯖꯤꯟꯈꯤꯕ ꯈꯪꯍꯧꯗꯦ꯫ ꯑꯐꯕ ꯅꯨꯄꯤ ꯊꯤꯕꯒꯤ ꯇꯦꯟꯁꯟꯅ ꯃꯇꯝ ꯍꯦꯟꯕ ꯍꯥꯏꯕꯗꯨ ꯑꯣꯏꯁꯤꯜꯂꯛꯂꯦ꯫ ꯃꯁꯤꯗꯒꯤ ꯎꯄꯥꯏ ꯂꯩꯇ꯭ꯔꯕ ꯑꯩꯈꯣꯏꯒꯤꯗꯤ ꯃꯦꯇ꯭ꯔꯤꯃꯣꯅꯤ ꯁꯥꯏꯠꯁꯤꯡꯗ ꯆꯪꯁꯤꯟꯗꯨꯅ ꯆꯥꯟꯅꯒꯗꯕ ꯅꯨꯄꯥ ꯑꯃꯗꯤ ꯅꯨꯄꯤ ꯊꯤꯗꯨꯅ ꯆꯦꯇꯤꯡ ꯇꯧꯅꯗꯨꯅ ꯋꯥꯔꯤ ꯁꯥꯟꯅꯔꯕ ꯃꯇꯨꯡꯗ ꯎꯅꯔꯤꯕ ꯅꯠꯇ꯭ꯔꯣ? ꯑꯁꯨꯝꯅ ꯃꯥꯒꯤ ꯋꯥꯐꯝꯁꯤ ꯇꯥꯔꯒ ꯃ꯭ꯔꯤꯗꯨꯂꯥ ꯑꯁꯤ ꯅꯣꯛꯆꯔꯤ꯫ ꯑꯥꯔꯖꯨꯟꯅ, "ꯅꯣꯛꯀꯅꯨ, ꯑꯩꯅ ꯍꯥꯏꯔꯤꯕ ꯋꯥꯐꯝꯁꯦ ꯑꯆꯨꯝꯕꯃꯛꯀꯤꯅꯤ꯫" ꯃ꯭ꯔꯤꯗꯨꯂꯥꯅ, "ꯅꯪꯕꯨ ꯌꯦꯡꯁꯤꯟꯗꯨꯅ ꯌꯣꯛꯄꯤ ꯊꯥꯛꯄꯤꯗꯨꯅ ꯆꯥꯎꯍꯜꯂꯛꯂꯤꯕꯁꯦ ꯅꯪꯒꯤ ꯏꯃꯥꯅ ꯇꯧꯔꯛꯇꯦ ꯍꯥꯏꯕꯁꯤꯃꯗꯤ ꯑꯩ ꯈꯪꯏ꯫" ꯑꯁꯨꯝꯅ ꯍꯥꯏꯔꯛꯄꯗ ꯑꯥꯔꯖꯨꯟ ꯑꯁꯤ ꯉꯛꯄꯗ ꯂꯣꯏꯈ꯭ꯔꯦ꯫ ꯑꯗꯨꯒ ꯃꯥꯅ ꯍꯪꯂꯛꯏ, "ꯃꯇꯧ ꯀꯔꯝꯅ ꯅꯪꯅ ꯃꯁꯤꯒꯤ ꯋꯥꯐꯝꯁꯤ ꯈꯪꯂꯤꯕꯅꯣ?" ꯃ꯭ꯔꯤꯗꯨꯂꯥꯅ, "ꯃꯇꯧ ꯀꯔꯝꯅ ꯋꯥ ꯉꯥꯡꯒꯅꯤ, ꯅꯨꯡꯁꯤꯅꯅꯕꯒꯤꯗꯃꯛꯇ ꯃꯇꯧ ꯀꯔꯝꯅ ꯊꯕꯛꯁꯤꯡ ꯆꯠꯊꯒꯅꯤ ꯍꯥꯏꯕꯁꯤꯗꯤ ꯏꯃꯥꯅ ꯇꯥꯛꯄꯤꯕ ꯉꯥꯛꯇꯅꯤ꯫ ꯃꯗꯨ ꯅꯠꯇꯗꯨꯅ ꯀꯔꯤꯒꯨꯝꯕ ꯏꯃꯥꯅ ꯅꯥꯎꯌꯣꯛ ꯅꯥꯎꯀꯣꯟꯗꯨꯅ ꯁꯦꯟꯅꯕꯤꯔꯛꯇꯕ ꯑꯉꯥꯡ ꯑꯣꯏꯔꯒꯗꯤ ꯅꯪꯒꯨꯝꯅ ꯁꯛ ꯇꯥꯈꯠꯄ ꯊꯃꯣꯏ ꯀꯟꯕ ꯃꯤ ꯑꯃ ꯑꯣꯏꯕ ꯍꯥꯏꯕꯁꯤꯗꯤ ꯁꯣꯏꯗ꯭ꯔꯕꯅꯤ꯫ ꯑꯗꯨꯒ ꯅꯪꯒꯤ ꯊꯃꯣꯏꯅ ꯀꯔꯤꯁꯨ ꯈꯟꯗ꯭ꯔꯒꯗꯤ ꯍꯥꯏꯔꯤꯕ ꯋꯥꯐꯝꯁꯤꯡ ꯑꯗꯣ ꯑꯩꯅ ꯑꯣꯏꯅ ꯅꯪꯉꯣꯟꯗ ꯇꯥꯛꯄꯤꯒꯦ꯫" ꯑꯁꯨꯝꯅ ꯍꯥꯏꯔꯛꯄꯁꯤꯗ ꯑꯥꯔꯖꯨꯟꯒꯤ ꯊꯃꯣꯏꯗ ꯃꯊꯨꯝ ꯃꯔꯥꯡ ꯍꯧꯕꯒ ꯂꯣꯏꯅꯅ ꯋꯥ ꯉꯥꯡꯐꯝ ꯈꯪꯗꯅ ꯏꯀꯥꯏ ꯅꯨꯡꯁꯤ ꯌꯥꯅꯗꯨꯅ ꯂꯩꯔꯦ꯫ ꯃꯁꯤꯗꯒꯤ ꯃꯥꯅ ꯍꯪꯂꯛꯏ, "ꯀꯔꯤꯒꯤꯗꯃꯛꯇꯅꯣ ꯅꯪꯅ ꯑꯩꯕꯨ ꯇꯥꯛꯄꯤꯕ ꯄꯥꯝꯂꯤꯕꯁꯤꯕꯨ?" ꯃ꯭ꯔꯤꯗꯨꯂꯥꯅ, "ꯑꯩꯁꯨ ꯈꯪꯗꯦ꯫ ꯉꯁꯤꯗꯤ ꯑꯩꯒꯤ ꯊꯃꯣꯏꯗ ꯅꯪꯕꯨ ꯎꯔꯒ ꯑꯁꯨꯝꯅ ꯐꯥꯎꯔꯛꯄꯗꯒꯤ ꯑꯩꯅ ꯍꯥꯏꯔꯤꯕꯅꯤ꯫" ꯑꯥꯔꯖꯨꯟꯒꯤ ꯊꯃꯣꯏꯗ ꯍꯧꯖꯤꯛ ꯍꯥꯏꯐꯝ ꯈꯪꯗꯕ ꯑꯃ ꯐꯥꯎꯔꯦ꯫ ꯃ꯭ꯔꯤꯗꯨꯂꯥꯅ, "ꯅꯨꯃꯤꯗꯥꯡ ꯋꯥꯏꯔꯝ ꯐꯥꯎꯕ ꯑꯗꯣꯝꯕꯨ ꯁꯪꯕꯤꯕ ꯅꯠꯇ꯭ꯔꯣ?" ꯑꯗꯨꯕꯨ ꯑꯥꯔꯖꯨꯟꯅ ꯄꯟꯊꯗꯅ, "ꯍꯌꯦꯡꯒꯤ ꯑꯌꯨꯛ ꯐꯥꯎ ꯑꯣꯏꯔꯕꯁꯨ ꯑꯩ ꯁꯪꯗꯨꯅ ꯑꯗꯨꯝ ꯂꯩꯒꯅꯤ꯫" ꯑꯁꯨꯝꯅ ꯍꯥꯏꯔꯛꯄꯗ ꯃ꯭ꯔꯤꯗꯨꯂꯥꯒꯤ ꯊꯃꯣꯏꯗ ꯉꯛꯄꯒ ꯂꯣꯏꯅꯅ ꯅꯨꯡꯉꯥꯏꯕ ꯑꯃ ꯄꯣꯛꯆꯔꯦ꯫ ꯍꯥꯏꯕꯗꯤ ꯃꯈꯣꯏ ꯑꯅꯤꯒꯤ ꯊꯃꯣꯏꯗ ꯑꯃꯅ ꯑꯃꯕꯨ ꯄꯥꯝꯅꯕꯒꯤ ꯋꯥꯈꯜꯂꯣꯟ ꯑꯁꯤ ꯄꯣꯛꯂꯦ ꯍꯥꯏꯕꯁꯤ ꯐꯤꯂꯝ ꯑꯁꯤꯕꯨ ꯌꯦꯡꯂꯤꯕ ꯑꯩꯈꯣꯏꯅꯁꯨ ꯚꯥꯞ ꯇꯥꯔꯦ꯫ ꯃꯁꯤꯒꯤ ꯃꯇꯨꯡꯗ ꯃꯈꯣꯏ ꯑꯅꯤꯅ ꯁꯃꯨꯗ꯭ꯔ ꯃꯄꯥꯟ ꯑꯁꯤꯗ ꯌꯥꯝꯅ ꯅꯨꯡꯁꯤꯅꯅ ꯋꯥꯔꯤ ꯁꯥꯟꯅꯗꯨꯅ ꯆꯠꯃꯤꯟꯅꯔꯤ꯫ ꯑꯁꯨꯝꯅ ꯄꯨꯟꯗꯨꯅ ꯋꯥꯔꯤ ꯁꯥꯟꯅꯕꯁꯤꯗ ꯃꯈꯣꯏ ꯃꯈꯣꯏꯒꯤ ꯊꯃꯣꯏꯗ ꯍꯥꯏꯅꯤꯡꯉꯥꯏ ꯂꯩꯇꯅ ꯍꯔꯥꯎꯕ ꯄꯣꯛꯆꯔꯦ꯫ ꯃꯁꯤꯒꯤ ꯃꯇꯨꯡꯗ ꯅꯨꯃꯤꯗꯥꯡꯒꯤ ꯃꯇꯝ ꯌꯧꯁꯤꯜꯂꯛꯇꯨꯅ ꯌꯨꯝꯗ ꯍꯟꯅꯅꯕꯒꯤꯗꯃꯛꯇ ꯒꯥꯔꯤ ꯊꯧꯗꯨꯅ ꯂꯥꯛꯂꯤ꯫ ꯇꯥꯟꯖꯥꯁꯤꯗ ꯃ꯭ꯔꯤꯗꯨꯂꯥꯅ ꯑꯥꯔꯖꯨꯟꯕꯨ ꯃꯨꯟꯅ ꯃꯨꯟꯅ ꯌꯦꯡꯖꯩ꯫ ꯒꯥꯔꯤ ꯈꯥꯝꯗꯨꯅ ꯑꯆꯥꯄꯣꯠ ꯀꯌꯥ ꯑꯃꯁꯨ ꯆꯥꯃꯤꯟꯅꯔꯦ꯫ ꯑꯥꯔꯖꯨꯟꯒꯤ ꯄꯔꯁꯇ ꯌꯥꯎꯔꯤꯕ ꯃꯥꯒꯤ ꯃꯃꯥꯒꯤ ꯐꯣꯇꯣ ꯑꯁꯤꯕꯨ ꯃ꯭ꯔꯤꯗꯨꯂꯥꯅ ꯃꯨꯟꯅꯁꯨ ꯌꯦꯡꯂꯤ꯫ ꯍꯧꯖꯤꯛꯇꯤ ꯑꯥꯔꯖꯨꯟꯅꯁꯨ ꯃ꯭ꯔꯤꯗꯨꯂꯥ ꯑꯁꯤꯕꯨ ꯑꯗꯨꯛꯀꯤ ꯃꯇꯤꯛ ꯄꯥꯝꯖꯕ ꯍꯥꯏꯕꯗꯨ ꯑꯣꯏꯔꯦ꯫ ꯑꯁꯨꯝꯅ ꯃꯈꯣꯏ ꯑꯅꯤ ꯂꯥꯛꯃꯤꯟꯅꯕꯅ ꯃ꯭ꯔꯤꯗꯨꯂꯥꯒꯤ ꯌꯨꯝꯒꯤ ꯒꯦꯠ ꯃꯄꯥ ꯌꯧꯗꯨꯅ ꯃꯥ ꯌꯨꯝꯗ ꯆꯪꯁꯤꯟꯅꯕꯒꯤꯗꯃꯛꯇ ꯁꯦꯝ ꯁꯥꯔꯤ꯫ ꯇꯥꯟꯖꯥꯁꯤꯗꯁꯨ ꯃꯈꯣꯏ ꯑꯅꯤꯁꯤ ꯌꯥꯝꯅ ꯅꯨꯡꯁꯤꯅꯅ ꯋꯥꯔꯤ ꯁꯥꯟꯅꯔꯦ꯫ ꯑꯁꯨꯝꯅ ꯂꯩꯔꯤꯉꯩ ꯇꯨꯡꯂꯣꯝꯗꯒꯤ ꯌꯨ ꯉꯥꯎꯕ ꯅꯨꯄꯥ ꯑꯅꯤ ꯂꯥꯛꯇꯨꯅ ꯂꯥꯎꯗꯨꯅ ꯍꯥꯏꯔꯛꯏ, "ꯍꯧꯖꯤꯛ ꯊꯦꯡꯂꯕ ꯃꯇꯝꯁꯤꯗ ꯅꯈꯣꯏ ꯑꯅꯤꯅ ꯀꯩꯗꯧꯔꯤꯕꯅꯣ?" ꯑꯗꯨꯒꯗꯤ ꯑꯣꯟꯊꯣꯔꯛꯄꯗ ꯑꯥꯔꯖꯨꯟ ꯁꯔꯀꯥꯔ ꯑꯁꯤ ꯑꯣꯏꯔꯝꯕꯁꯤꯗ ꯅꯨꯄꯥ ꯑꯅꯤꯁꯤꯗꯤ ꯉꯛꯄꯗ ꯂꯣꯏꯈ꯭ꯔꯦ꯫ ꯕꯥꯏꯛ ꯊꯧꯔꯤꯕ ꯅꯨꯄꯥꯁꯤꯗꯤ ꯄꯥꯈꯠꯄꯗꯒꯤ ꯌꯥꯝꯅ ꯌꯥꯡꯅ ꯊꯧꯗꯨꯅ ꯃꯐꯝꯁꯤꯗꯒꯤ ꯆꯦꯟꯈ꯭ꯔꯦ꯫ ꯂꯦꯝꯍꯧꯔꯤꯕ ꯅꯨꯄꯥꯁꯤꯕꯨ ꯑꯥꯔꯖꯨꯟꯅ ꯃꯨꯟꯅ ꯌꯦꯡꯉꯤ꯫ ꯅꯨꯄꯥꯁꯤꯅ ꯄꯥꯈꯠꯄꯒ ꯂꯣꯏꯅꯅ ꯈꯣꯟꯖꯦꯜ ꯊꯛ ꯊꯛ ꯅꯤꯛꯇꯨꯅ ꯍꯥꯏꯔꯛꯏ, "ꯁꯥꯔ, ꯑꯩꯒꯤ ꯑꯁꯣꯏꯕ ꯅꯠꯇꯦ, ꯒꯥꯔꯤ ꯊꯧꯗꯨꯅ ꯆꯠꯈꯤꯕꯁꯤꯅ ꯍꯥꯏꯕꯅꯤ꯫ ꯁꯥꯔꯅ ꯃꯦꯗꯥꯝꯒ ꯋꯥꯔꯤ ꯁꯥꯟꯅꯔꯤꯕꯗꯨ ꯃꯈꯥ ꯆꯠꯊꯕꯤꯌꯨ, ꯀꯔꯤꯃꯠꯇ ꯑꯀꯥꯏꯕ ꯂꯩꯇꯦ꯫" ꯃꯁꯤ ꯍꯥꯏꯔꯝꯂꯒ ꯃꯃꯥꯗ ꯐꯣꯟ ꯇꯧꯁꯤꯟꯗꯨꯅ ꯋꯥꯔꯤ ꯁꯥꯟꯅꯕꯒ ꯂꯣꯏꯅꯅ ꯈꯣꯟꯖꯦꯜ ꯅꯤꯛ ꯅꯤꯛꯇꯨꯅ ꯋꯥ ꯉꯥꯡꯗꯨꯅ ꯃꯐꯝꯁꯤꯗꯒꯤ ꯊꯣꯛꯈ꯭ꯔꯦ꯫ ꯍꯧꯖꯤꯛ ꯃ꯭ꯔꯤꯗꯨꯂꯥ ꯅꯣꯛꯇꯨꯅ ꯍꯪꯂꯛꯏ, "ꯅꯪꯕꯨ ꯎꯔꯒ ꯃꯌꯥꯝ ꯑꯁꯤꯅ ꯁꯨꯃꯥꯏꯅ ꯀꯤꯗꯨꯅ ꯆꯦꯟꯅꯕ꯭ꯔꯥ?" ꯑꯥꯔꯖꯨꯟꯅ, "ꯑꯗꯨꯕꯨ ꯅꯪꯅꯗꯤ ꯑꯩꯕꯨ ꯎꯔꯒ ꯆꯦꯟꯗ꯭ꯔꯤꯕꯁꯤꯗꯤ?" ꯃ꯭ꯔꯤꯗꯨꯂꯥꯅ, "ꯃꯁꯤꯒꯤ ꯃꯔꯝꯗꯤ ꯑꯩꯅꯗꯤ ꯅꯪꯕꯨ ꯑꯗꯨꯛꯀꯤ ꯃꯇꯤꯛ ꯄꯥꯝꯖꯩ꯫" ꯑꯁꯨꯝꯅ ꯃꯈꯣꯏ ꯑꯅꯤꯁꯤ ꯌꯥꯝꯅ ꯅꯨꯡꯁꯤꯅꯅ ꯃꯐꯝꯁꯤꯗ ꯄꯨꯜꯂꯦ꯫ ꯅꯥꯀꯜ ꯑꯃꯗꯅ ꯑꯥꯔꯖꯨꯟꯒꯤ ꯃꯄꯥꯁꯤ ꯃꯦꯇ꯭ꯔꯤꯃꯣꯅꯤ ꯁꯥꯏꯠ ꯑꯁꯤꯗ ꯆꯪꯁꯤꯟꯗꯨꯅ ꯃꯆꯥꯒꯤꯗꯃꯛꯇ ꯃꯥꯅ ꯁꯦꯝꯈꯤꯕ ꯄ꯭ꯔꯣꯐꯥꯏꯜ ꯑꯁꯤꯕꯨ ꯌꯦꯡꯂꯤ꯫ ꯇꯥꯟꯖꯥꯁꯤꯗ ꯑꯥꯔꯖꯨꯟꯁꯨ ꯌꯨꯝꯗ ꯍꯜꯂꯛꯂꯦ꯫ ꯉꯁꯤꯗꯤ ꯃꯆꯥꯅꯨꯄꯥꯅ ꯍꯔꯥꯎꯅ ꯍꯜꯂꯛꯄꯁꯤ ꯎꯕꯗ ꯃꯄꯥꯅ ꯅꯣꯛꯇꯨꯅ, "ꯉꯁꯤꯗꯤ ꯀꯔꯤꯅꯣ ꯅꯪ ꯍꯔꯥꯎꯅ ꯎꯏꯅ?" ꯑꯗꯨꯕꯨ ꯑꯥꯔꯖꯨꯟꯅ ꯋꯥꯗꯤ ꯉꯥꯡꯗꯅ ꯅꯣꯛꯐꯦꯠ ꯇꯧꯔꯒ ꯈꯨꯠꯅ ꯏꯪꯒꯤꯠ ꯑꯃ ꯄꯤꯔꯝꯂꯒ ꯆꯪꯈꯤꯕꯁꯤ ꯎꯕꯗ ꯃꯄꯥꯁꯨ ꯍꯔꯥꯎꯅ ꯂꯩꯍꯧꯔꯤ꯫ ꯃꯊꯪꯒꯤ ꯁꯤꯟꯗꯅ ꯑꯥꯔꯖꯨꯟꯅ ꯃꯍꯧꯁꯥ ꯃꯥꯅ ꯍꯦꯛ ꯍꯦꯛ ꯁꯗꯨꯝ ꯄꯤꯖꯕ ꯂꯪꯖꯥ ꯎꯆꯦꯛ ꯑꯁꯤꯕꯨ ꯉꯁꯤꯁꯨ ꯁꯗꯨꯝ ꯄꯤꯖꯔꯤ꯫ ꯖꯪꯒꯜꯒꯤ ꯂꯝꯕꯤꯁꯤꯗ ꯃꯥ ꯒꯥꯔꯤ ꯀꯟꯅ ꯊꯧꯔꯛꯂꯤ꯫ ꯉꯁꯤꯁꯨ ꯅꯨꯄꯥ ꯑꯃ ꯐꯥꯗꯨꯅ ꯄꯨꯔꯛꯂꯒ ꯃꯈꯣꯡꯗ ꯊꯧꯔꯤ ꯄꯨꯟꯁꯤꯟꯗꯨꯅ ꯎ ꯃꯊꯛ ꯑꯁꯤꯗ ꯆꯤꯡꯈꯠꯂꯤ꯫ ꯁ꯭ꯇꯦꯟ ꯑꯃꯗ ꯃꯥꯒꯤ ꯇꯦꯕ꯭ꯂꯦꯠ ꯑꯁꯤ ꯈꯤꯟꯗꯨꯅ ꯌꯥꯟꯗꯨꯅ ꯊꯝꯂꯤꯕ ꯅꯨꯄꯥ ꯑꯁꯤꯗ ꯀꯦꯃꯦꯔꯥ ꯅꯝꯂꯤꯕꯅꯤ꯫ ꯅꯨꯄꯥꯁꯤꯕꯨ ꯍꯥꯠꯅꯅꯕꯒꯤꯗꯃꯛꯇ ꯊꯥꯡ ꯑꯃ ꯄꯥꯏꯗꯨꯅ ꯆꯪꯁꯤꯜꯂꯛꯄ ꯃꯇꯝꯗ ꯎꯁꯤꯡꯅ ꯂꯩꯔꯤꯕ ꯃꯥꯏꯀꯩ ꯑꯁꯣꯝꯗꯒꯤ ꯀꯔꯤꯒꯨꯝꯕ ꯃꯈꯣꯜ ꯑꯃ ꯇꯥꯔꯛꯂꯦ꯫ ꯃꯁꯤꯗꯒꯤ ꯑꯥꯔꯖꯨꯟꯅ ꯆꯤꯡꯅꯕꯒ ꯂꯣꯏꯅꯅ ꯅꯥꯀꯜ ꯑꯁꯣꯝꯗ ꯌꯦꯡꯂꯛꯏ꯫ ꯑꯗꯨꯒꯗꯤ ꯈꯪꯍꯧꯗꯅ ꯃꯉꯣꯟꯗ ꯅꯣꯡꯃꯩ ꯀꯥꯞꯁꯤꯜꯂꯛꯂꯦ꯫ ꯆꯦꯟꯁꯤꯟꯗꯨꯅ ꯒꯥꯔꯤ ꯃꯔꯨꯝꯗ ꯃꯥꯅ ꯂꯣꯠꯂꯤ꯫ ꯅꯨꯡ ꯑꯃ ꯄꯥꯏꯈꯠꯇꯨꯅ ꯅꯥꯀꯜ ꯑꯃꯔꯣꯝꯗ ꯂꯪꯊꯣꯔꯛꯏ꯫ ꯑꯗꯨꯕꯨ ꯈꯪꯍꯧꯗꯅ ꯅꯨꯡ ꯑꯁꯤꯗ ꯅꯣꯡꯃꯩꯅ ꯀꯥꯞꯂꯛꯂꯦ꯫ ꯆꯦꯜꯂꯛꯇꯨꯅ ꯎ ꯑꯃꯒꯤ ꯃꯔꯨꯝꯗ ꯑꯃꯨꯛ ꯂꯣꯠꯂꯤ꯫ ꯇꯥꯟꯖꯥꯁꯤꯗ ꯌꯥꯟꯗꯨꯅ ꯂꯩꯔꯤꯕ ꯅꯨꯄꯥ ꯑꯁꯤꯅ ꯀꯞꯇꯨꯅ, "ꯁꯥꯔ, ꯑꯩꯕꯨ ꯊꯥꯗꯣꯛꯄꯤꯌꯨ" ꯍꯥꯏꯗꯨꯅ ꯀꯟꯅ ꯉꯥꯡꯂꯤꯕꯅꯤ꯫ ꯃꯁꯤꯗꯒꯤ ꯑꯥꯔꯖꯨꯟꯅ ꯁꯥꯎꯗꯨꯅ ꯌꯥꯝꯅ ꯀꯟꯅ ꯂꯥꯎꯕꯒ ꯂꯣꯏꯅꯅ ꯂꯩꯊꯣꯔꯛꯄ ꯃꯇꯝꯗꯗꯤ ꯃꯉꯣꯟꯗ ꯅꯣꯡꯃꯩ ꯅꯝꯈ꯭ꯔꯦ꯫ ꯑꯗꯨꯒꯗꯤ ꯃꯐꯝꯁꯤꯗ ꯂꯩꯔꯝꯂꯤꯕꯁꯤ ASP ꯕꯔꯁꯥ ꯍꯥꯏꯔꯤꯕ ꯅꯨꯄꯤꯁꯤ ꯑꯣꯏꯔꯝꯂꯦ꯫ ꯃꯥꯅ ꯍꯥꯏꯔꯤ, "ꯂꯦꯡꯗꯅ ꯂꯩꯌꯨ꯫" ꯑꯥꯔꯖꯨꯟꯅ, "ꯑꯣ, ꯅꯪ ꯑꯣꯏꯔꯦ꯫" ꯕꯔꯁꯥꯅ, "ꯊꯥꯡ ꯑꯗꯨ ꯌꯥꯝꯅ ꯊꯨꯅ ꯂꯪꯊꯣꯛꯈꯣ꯫" ꯑꯗꯨꯒꯗꯤ ꯑꯥꯔꯖꯨꯟꯅ ꯇꯧꯁꯤꯟꯅꯔꯝꯂꯒ ꯊꯥꯡ ꯑꯁꯤ ꯂꯪꯈ꯭ꯔꯒ ꯌꯥꯟꯗꯨꯅ ꯂꯩꯔꯤꯕ ꯅꯨꯄꯥ ꯑꯁꯤꯗ ꯌꯨꯍꯜꯂꯦ꯫ ꯕꯔꯁꯥꯅ ꯃꯥꯏ ꯂꯩꯊꯣꯛꯈꯤꯕꯒ ꯃꯥꯒꯤ ꯅꯣꯡꯃꯩ ꯑꯁꯤ ꯃꯨꯟꯈ꯭ꯔꯦ꯫ ꯑꯥꯔꯖꯨꯟ ꯍꯥꯏꯔꯤ, "ꯀꯩꯗꯧꯅꯨꯡꯗ ꯃꯤꯠ ꯀꯨꯞꯂꯣꯏꯗꯕꯅꯤ꯫" ꯕꯔꯁꯥꯅ ꯃꯉꯣꯟꯗ ꯑꯦꯇꯦꯛ ꯇꯧꯁꯤꯜꯂꯛꯏ, ꯑꯗꯨꯕꯨ ꯑꯥꯔꯖꯨꯟꯅ ꯌꯥꯝꯅ ꯂꯥꯏꯅ ꯂꯥꯏꯅ ꯂꯩꯊꯣꯛꯂꯦ꯫ ꯑꯗꯨꯒ ꯃꯥꯅ ꯃꯈꯥ ꯇꯥꯔꯤ, "ꯅꯪꯅ ꯇꯧꯔꯤꯕ ꯅꯊꯧꯗꯣ ꯐꯣꯀꯁ ꯄꯨꯔꯥ ꯄꯤꯒꯗꯕꯅꯤ꯫ ꯀꯔꯤꯒꯤꯗꯃꯛꯇ ꯅꯪ ꯆꯦꯛꯁꯤꯟꯗ꯭ꯔꯤꯕꯅꯣ? ꯅꯁꯥꯒꯤ ꯅꯊꯧ ꯆꯦꯛꯁꯤꯟꯗ꯭ꯔꯤꯕꯗꯣ ꯅꯪꯒꯤ ꯆꯥꯎꯅ ꯑꯁꯣꯏꯕꯅꯤ꯫" ꯃꯦꯒꯥꯖꯤꯟꯗ ꯌꯥꯎꯔꯝꯕ ꯅꯣꯡꯃꯩ ꯃꯔꯨ ꯈꯨꯗꯤꯡꯃꯛ ꯃꯄꯥꯟꯗ ꯂꯣꯏꯅ ꯀꯥꯞꯊꯣꯛꯍꯟꯈ꯭ꯔꯦ꯫ ꯕꯔꯁꯥꯅ ꯇꯧꯔꯛꯂꯤꯕ ꯑꯦꯇꯦꯛ ꯈꯨꯗꯤꯡꯃꯛ ꯑꯥꯔꯖꯨꯟꯅ ꯉꯥꯛꯊꯣꯛꯂꯕ ꯃꯇꯨꯡꯗ ꯃꯥꯒꯤ ꯈꯖꯥꯏꯗ ꯌꯥꯝꯅ ꯀꯟꯅ ꯊꯥꯕꯗꯒꯤ ꯕꯔꯁꯥꯁꯨ ꯋꯥꯟꯊꯗꯨꯅ ꯂꯩꯃꯥꯏ ꯇꯥꯗꯨꯅ ꯂꯩꯈ꯭ꯔꯦ꯫ ꯉꯥꯏꯍꯥꯛꯇꯪ ꯂꯩꯔꯕ ꯃꯇꯨꯡꯗ ꯕꯔꯁꯥꯅ ꯃꯤꯀꯞ ꯊꯣꯛꯂꯛꯄ ꯃꯇꯝꯗꯗꯤ ꯆꯤꯌꯥꯔ ꯑꯃꯗ ꯃꯥꯒꯤ ꯃꯈꯣꯡ ꯃꯈꯨꯠ ꯂꯣꯏꯅ ꯄꯨꯟꯁꯤꯟꯗꯨꯅ ꯊꯝꯂꯝꯂꯦ꯫ ꯕꯔꯁꯥꯟ ꯂꯥꯎꯗꯨꯅ ꯍꯥꯏꯔꯛꯏ, "ꯅꯪ ꯑꯁꯦ ꯄꯨꯂꯤꯁ ꯑꯃ ꯑꯣꯏꯔꯝꯂꯣꯏ ꯍꯥꯏꯗꯨꯅ ꯑꯍꯥꯟꯕ ꯎꯕꯗ ꯑꯩꯒꯤ ꯊꯃꯣꯏꯗ ꯆꯤꯡꯅꯈ꯭ꯔꯕꯅꯤ꯫ ꯃꯇꯧ ꯑꯁꯨꯝꯅ ꯅꯪꯅ ꯃꯤꯆꯝ ꯑꯃꯕꯨ ꯍꯥꯠꯂꯤꯕ ꯀꯔꯤꯒꯤꯅꯣ? ꯅꯪ ꯀꯣꯛꯆꯥꯛꯄ ꯑꯉꯥꯎꯕ ꯃꯤ ꯍꯥꯠꯄ ꯃꯤꯁꯛ ꯑꯃꯅꯤ꯫ ꯃꯊꯛ ꯊꯣꯡꯕ ꯑꯣꯐꯤꯁꯥꯔꯁꯤꯡꯗ ꯅꯪꯒꯤ ꯔꯤꯄꯣꯔꯠ ꯁꯣꯏꯗꯅꯃꯛꯀꯤ ꯊꯥꯡꯒꯠꯀꯅꯤ꯫ ꯅꯪ ꯑꯁꯦ ꯄꯨꯂꯤꯁ ꯑꯃꯅꯤ ꯍꯥꯏꯕꯗ ꯃꯇꯤꯛ ꯆꯥꯕ ꯃꯤ ꯅꯠꯇꯦ꯫" ꯑꯁꯨꯝꯅ ꯍꯥꯏꯔꯛꯂꯤꯕ ꯃꯥꯒꯤ ꯋꯥꯍꯩꯁꯤꯡ ꯑꯁꯤ ꯇꯥꯔꯨꯕꯗꯒꯤ ꯑꯥꯔꯖꯨꯟꯅ ꯃꯥꯅ ꯇꯧꯅꯕ ꯍꯣꯠꯅꯔꯤꯕ ꯊꯕꯛ ꯑꯁꯤ ꯇꯣꯛꯊꯣꯛꯂꯒ ꯕꯔꯁꯥꯒꯤ ꯃꯅꯥꯛꯇ ꯆꯪꯁꯤꯜꯂꯛꯂꯦ꯫ ꯑꯗꯨꯒ ꯍꯥꯏꯔꯛꯏ, "ꯐꯔꯦ, ꯅꯪꯅ ꯂꯥꯛ ꯑꯩꯒꯤ ꯔꯤꯄꯣꯔꯠ ꯊꯥꯡꯒꯠꯇꯨꯅ ꯑꯩꯕꯨ ꯖꯦꯜꯗ ꯅꯝꯁꯤꯟꯗꯨꯅ ꯊꯝꯂꯕꯁꯨ, ꯑꯁꯨꯝꯅ ꯃꯤ ꯍꯥꯠꯄꯒꯤ ꯊꯕꯛ ꯑꯁꯤꯗꯤ ꯂꯦꯞꯄ ꯂꯩꯇꯅ ꯆꯠꯊꯔꯛꯈꯤꯅꯤ꯫" ꯃꯁꯤ ꯃꯇꯨꯡꯗ ꯑꯥꯔꯖꯨꯟꯅ ꯃꯥꯒꯤ ꯍꯧꯈ꯭ꯔꯕ ꯊꯧꯗꯣꯛ ꯑꯃꯒꯤ ꯋꯥꯔꯤ ꯕꯔꯁꯥꯒꯤ ꯃꯐꯝꯗ ꯂꯤꯗꯨꯅ ꯈꯪꯍꯜꯂꯦ꯫ ꯉꯁꯤꯗꯒꯤ ꯊꯥ ꯈꯔꯒꯤ ꯃꯃꯥꯡꯒꯤ ꯋꯥꯔꯤꯅꯤ꯫ ꯑꯥꯔꯖꯨꯟꯅ ꯖꯝꯃꯨ ꯑꯦꯟ ꯀꯥꯁꯃꯤꯔꯒꯤ ꯁ꯭ꯔꯤꯅꯒꯔꯗ ꯄꯣꯁꯇꯤꯡ ꯇꯥꯔꯤꯉꯩꯗ ꯊꯣꯛꯈꯤꯕ ꯊꯧꯗꯣꯛꯅꯤ꯫ ꯍꯧꯖꯤꯛ ꯑꯥꯔꯖꯨꯟꯅ ꯃꯤ ꯍꯥꯠꯂꯝꯕꯒꯤ ꯀꯦꯁ ꯑꯃ ꯊꯤꯒꯠꯅꯕꯒꯤꯗꯃꯛꯇ ꯆꯤꯡꯒꯤ ꯂꯝꯕꯤꯁꯤꯗ ꯒꯥꯔꯤ ꯊꯧꯔꯛꯂꯤ꯫ ꯑꯁꯨꯝꯅ ꯎꯟ ꯉꯥꯛꯇ ꯇꯥꯕ ꯏꯪꯂꯕ ꯃꯐꯝꯁꯤꯗ ꯒꯥꯔꯤ ꯊꯧꯖꯤꯜꯂꯛꯇꯨꯅ ꯃꯤ ꯍꯥꯠꯂꯝꯕꯒꯤ ꯊꯧꯗꯣꯛ ꯊꯣꯛꯂꯤꯕ ꯃꯐꯝꯁꯤꯗ ꯌꯧꯁꯤꯜꯂꯛꯂꯦ꯫ ꯁꯤꯔꯝꯂꯤꯕ ꯃꯤꯁꯛ ꯑꯁꯤꯒꯤ ꯅꯨꯄꯤ ꯌꯥꯝꯅ ꯀꯟꯅ ꯀꯟꯅ ꯀꯞꯂꯤ꯫ ꯃꯁꯤꯕꯨ ꯌꯦꯡꯂꯒ ꯃꯥꯒꯤ ꯃꯅꯥꯛꯇ ꯂꯩꯔꯤꯕ ꯑꯣꯐꯤꯁꯥꯔꯁꯇ ꯍꯥꯏꯔꯤ, "ꯀꯔꯤꯒꯤꯗꯃꯛꯇ ꯐꯦꯃꯤꯂꯤꯒꯤ ꯃꯤꯑꯣꯏꯁꯤꯡꯕꯨ ꯑꯁꯤ ꯌꯧꯅ ꯄꯨꯁꯤꯜꯂꯛꯂꯤꯕꯅꯣ? ꯑꯁꯤꯕ ꯍꯛꯆꯥꯡ ꯑꯁꯤꯕꯨ ꯎꯔꯒ ꯃꯇꯧ ꯀꯔꯝꯅ ꯃꯈꯣꯏꯒꯤ ꯊꯃꯣꯏ ꯐꯥꯊꯕ ꯉꯝꯒꯅꯤ?" ꯃꯁꯤꯒꯤ ꯃꯇꯨꯡꯗ ꯑꯥꯔꯖꯨꯟꯅ ꯌꯥꯟꯗꯨꯅ ꯂꯩꯔꯤꯕ ꯁꯤꯔꯕ ꯍꯛꯆꯥꯡ ꯑꯁꯤꯒꯤ ꯃꯅꯥꯛꯇ ꯆꯪꯁꯤꯜꯂꯛꯇꯨꯅ ꯌꯦꯡꯂꯤ꯫ ꯂꯨꯈꯝꯒꯤ ꯁꯔꯨꯛ ꯑꯁꯤꯗꯁꯨ ꯊꯥꯡꯅ ꯂꯦꯟꯊꯠꯂꯝꯂꯦ꯫ ꯑꯗꯨꯒ ꯍꯛꯆꯥꯡꯒꯤ ꯁꯔꯨꯛꯇꯁꯨ ꯑꯁꯣꯛꯄ ꯗꯥꯀꯨꯝ ꯀꯌꯥ ꯑꯃ ꯇꯥꯔꯤꯕꯁꯨ ꯎꯕ ꯐꯪꯉꯤ꯫ ꯑꯣꯐꯤꯁꯥꯔ ꯑꯁꯤꯅ ꯆꯪꯁꯤꯜꯂꯛꯇꯨꯅ ꯍꯥꯏꯔꯛꯏ, "ꯁꯥꯔ, ꯎꯟ ꯃꯔꯥꯡ ꯀꯥꯏꯅ ꯇꯥꯕꯅ ꯃꯔꯝ ꯑꯣꯏꯗꯨꯅ ꯐꯨꯠꯄ꯭ꯔꯤꯟꯠꯗꯤ ꯑꯃꯠꯇ ꯐꯪꯗ꯭ꯔꯦ꯫" ꯑꯥꯔꯖꯨꯟꯅ, "ꯎꯟ ꯃꯔꯥꯡ ꯀꯥꯏꯅ ꯇꯥꯔꯕꯁꯨ ꯇꯌꯥꯔ ꯃꯥꯔꯛꯁꯇꯤ ꯁꯣꯏꯗꯅꯃꯛꯀꯤ ꯐꯪꯒꯅꯤ꯫ ꯐ꯭ꯂꯦꯝ ꯊ꯭ꯔꯣꯋꯔ ꯁꯤꯖꯤꯟꯅꯗꯨꯅ ꯎꯟꯁꯤꯡ ꯁꯧꯗꯣꯛꯍꯜꯂꯨ꯫ ꯁꯣꯏꯗꯅꯃꯛꯀꯤ ꯂꯩꯃꯥꯏ ꯃꯅꯨꯡꯗ ꯇꯌꯥꯔ ꯃꯥꯔꯛꯁꯤꯡ ꯇꯥꯔꯝꯒꯅꯤ꯫" ꯃꯁꯤꯗꯒꯤ ꯐ꯭ꯂꯦꯝ ꯊ꯭ꯔꯣꯋꯔ ꯁꯤꯖꯤꯟꯅꯗꯨꯅ ꯎꯟꯁꯤꯡ ꯑꯁꯤ ꯁꯧꯗꯣꯛꯍꯜꯂꯤ꯫ ꯑꯁꯤꯕ ꯍꯛꯆꯥꯡ ꯑꯁꯤꯕꯨ ꯌꯦꯡꯂꯒ ꯑꯥꯔꯖꯨꯟꯅ, "ꯃꯤꯍꯥꯠꯄ ꯅꯨꯄꯥꯗꯣ ꯑꯩꯉꯣꯟꯗꯒꯤ ꯏꯟꯆꯤ 3-4 ꯍꯦꯟꯅ ꯋꯥꯡꯕ ꯃꯤ ꯁꯣꯏꯗꯅ ꯑꯣꯏꯔꯝꯒꯅꯤ꯫ ꯃꯥꯒꯤ ꯍꯛꯆꯥꯡꯗ ꯇꯥꯔꯤꯕ ꯗꯥꯛꯐꯝꯁꯤꯡ ꯑꯁꯤꯅ ꯇꯥꯛꯄꯗꯤ ꯃꯤꯁꯤꯕꯨ ꯍꯥꯠꯇꯣꯛꯂꯕ ꯃꯇꯨꯡꯗ ꯀꯔꯤꯒꯨꯝꯕ ꯈꯔꯗꯤ ꯆꯠꯊꯈ꯭ꯔꯦ ꯍꯥꯏꯕꯅꯤ꯫ ꯃꯗꯨ ꯈꯪꯗꯣꯛꯍꯟꯅꯕꯒꯤꯗꯃꯛꯇ ꯐꯣꯔꯦꯟꯁꯤꯛ ꯇꯤꯝꯗ ꯊꯤꯒꯠꯍꯟꯒꯗꯕꯅꯤ꯫" ꯅꯥꯀꯜ ꯑꯃꯔꯣꯝꯗꯅ ꯀꯣꯟꯁꯇꯦꯕꯜꯁꯤꯡ ꯑꯁꯤꯅ ꯐ꯭ꯂꯦꯝ ꯊ꯭ꯔꯣꯋꯔ ꯁꯤꯖꯤꯟꯅꯗꯨꯅ ꯎꯟꯁꯤꯡ ꯑꯁꯤ ꯁꯧꯗꯣꯛꯍꯜꯂꯤ꯫ ꯑꯁꯨꯝꯅ ꯇꯧꯔꯛꯄ ꯃꯇꯝꯗ ꯃꯅꯨꯡ ꯊꯪꯕ ꯂꯩꯃꯥꯏꯒꯤ ꯁꯔꯨꯛ ꯑꯁꯤꯗ ꯇꯌꯥꯔ ꯃꯥꯔꯛꯁꯤꯡ ꯇꯥꯗꯨꯅ ꯂꯩꯔꯝꯕ ꯊꯦꯡꯅꯔꯦ꯫ ꯑꯥꯔꯖꯨꯟꯅ ꯆꯪꯁꯤꯜꯂꯛꯇꯨꯅ ꯃꯨꯟꯅ ꯌꯦꯡꯂꯕ ꯃꯇꯨꯡꯗ ꯍꯥꯏꯔꯛꯏ, "18 ꯏꯟꯆꯀꯤ ꯑꯦꯂꯣꯏꯅꯤ꯫ ꯑꯗꯨꯅꯗꯤ ꯑꯆꯧꯕ ꯒꯥꯔꯤ ꯑꯃꯅꯤ꯫" ꯇꯌꯥꯔ ꯃꯥꯔꯛꯁ ꯑꯁꯤꯒꯤ ꯐꯣꯇꯣ ꯂꯧꯅꯅꯕꯒꯤꯗꯃꯛꯇꯁꯨ ꯃꯥꯅ ꯍꯥꯏꯔꯤ, "ꯁꯤꯇꯤ ꯑꯁꯤꯒꯤ ꯇꯌꯥꯔ ꯚꯦꯟꯗꯔꯁꯤꯡꯗ ꯆꯠꯇꯨꯅ ꯃꯁꯤꯒꯤ ꯄꯥꯎ ꯄꯤꯗꯨꯅ ꯊꯤꯒꯠꯅꯕ ꯍꯣꯠꯅꯒꯗꯕꯅꯤ꯫" ꯑꯥꯔꯖꯨꯟꯅ ꯃꯈꯥ ꯇꯥꯔꯤ, "ꯃꯐꯝꯁꯤꯗꯒꯤ ꯍꯛꯆꯥꯡꯕꯨ ꯑꯁꯤ ꯐꯥꯎꯕ ꯄꯨꯗꯨꯅ ꯆꯠꯄ ꯉꯝꯂꯤꯕ ꯑꯁꯤꯅꯗꯤ ꯃꯤꯁꯛ ꯑꯗꯣ ꯁꯣꯏꯗꯅꯃꯛꯀꯤ ꯃꯁꯥ ꯃꯎ ꯐꯕ, ꯃꯄꯥꯡꯒꯜ ꯀꯟꯕ ꯃꯤ ꯑꯃ ꯑꯣꯏꯔꯝꯒꯅꯤ꯫" ꯃꯁꯤꯒꯤ ꯃꯇꯨꯡꯗ ꯄꯨꯂꯤꯁ ꯑꯣꯐꯤꯁꯥꯔꯁꯤꯡ ꯑꯁꯤꯅ ꯃꯐꯝ ꯑꯁꯤꯒꯤ ꯄ꯭ꯔꯖꯥ ꯃꯤꯌꯥꯝ ꯑꯁꯤꯗ ꯂꯥꯎꯗꯨꯅ ꯍꯪꯂꯤ, "ꯉꯔꯥꯡ ꯅꯨꯃꯤꯗꯥꯡꯗ ꯚꯦꯂꯤꯒꯤ ꯃꯥꯏꯀꯩ ꯇꯝꯅ ꯑꯆꯧꯕ ꯒꯥꯔꯤ ꯊꯧꯗꯨꯅ ꯆꯪꯈꯤꯕ ꯎꯅꯕ ꯌꯥꯎꯅꯕ꯭ꯔꯥ?" ꯑꯗꯨꯕꯨ ꯃꯐꯝꯁꯤꯗ ꯂꯩꯔꯤꯕꯁꯤꯡ ꯑꯁꯤꯅ ꯑꯃꯠꯇ ꯎꯗꯦ ꯍꯥꯏꯗꯨꯅ ꯄꯥꯎꯈꯨꯝ ꯄꯤꯅꯔꯛꯂꯤ꯫ ꯇꯥꯟꯖꯥꯁꯤꯗ ꯄꯨꯂꯤꯁ ꯅꯨꯄꯥ ꯑꯃꯅ ꯃꯥꯒꯤ ꯃꯆꯥꯅꯨꯄꯤ ꯄꯝꯗꯨꯅ ꯆꯪꯁꯤꯜꯂꯛꯂꯒ ꯍꯥꯏꯔꯛꯏ, "ꯁꯥꯔ, ꯑꯗꯣꯝꯁꯦ ꯑꯩꯈꯣꯏꯒꯤ ꯐꯦꯃꯤꯂꯤꯒꯤ ꯑꯣꯏꯅꯗꯤ ꯁ꯭ꯇꯥꯔ ꯑꯃꯅꯤ꯫ ꯑꯗꯨꯅ ꯏꯆꯥꯅꯨꯄꯤꯅ ꯁꯥꯔꯕꯨ ꯎꯅꯅꯤꯡꯕꯗꯒꯤ ꯃꯐꯝꯁꯤꯗ ꯆꯪꯁꯤꯜꯂꯛꯂꯤꯕꯅꯤ꯫" ꯑꯥꯔꯖꯨꯟꯅ "ꯅꯪꯒꯤ ꯃꯤꯡꯗꯤ ꯀꯔꯤ ꯀꯧꯏ?" ꯍꯥꯏꯗꯨꯅ ꯑꯉꯥꯡꯁꯤꯗ ꯍꯪꯉꯤ꯫ ꯑꯉꯥꯡ ꯑꯁꯤꯅ "ꯑꯂꯥꯏꯀꯥ ꯀꯧꯏ" ꯍꯥꯏꯗꯨꯅ ꯈꯨꯝꯃꯤ꯫ ꯑꯥꯔꯖꯨꯟꯅ, "ꯑꯂꯥꯏꯀꯥ, ꯑꯩꯒꯤ ꯄꯨꯄꯨꯅ ꯍꯥꯏꯔꯝꯕ ꯋꯥꯐꯝ ꯑꯃ ꯂꯩ, ꯃꯗꯨꯗꯤ ꯄꯨꯂꯤꯁ ꯄꯥꯔꯁꯣꯅꯦꯜ ꯈꯨꯗꯤꯡꯃꯛ ꯑꯁꯦ ꯑꯐꯥꯎꯕ ꯍꯤꯔꯣ ꯁ꯭ꯇꯥꯔ ꯉꯥꯛꯇꯅꯤ꯫ ꯃꯔꯝ ꯑꯗꯨꯅ ꯅꯪꯒꯤ ꯄꯄꯥꯁꯤꯁꯨ ꯁ꯭ꯇꯥꯔ ꯑꯃꯅꯤ꯫ ꯑꯩꯅ ꯃꯉꯣꯟꯗꯒꯤ ꯀꯔꯤꯁꯨ ꯍꯦꯟꯕ ꯅꯠꯇꯦ꯫" ꯃꯥꯒꯤ ꯋꯥꯐꯝꯁꯤꯗ ꯄꯨꯂꯤꯁ ꯅꯨꯄꯥꯁꯤꯁꯨ ꯑꯗꯨꯛꯀꯤ ꯃꯇꯤꯛ ꯍꯔꯥꯎꯖꯔꯤ꯫ ꯍꯧꯖꯤꯛ ꯃꯐꯝꯁꯤꯗ ꯃꯥꯒꯤ ꯇꯤꯝ ꯄꯨꯂꯤꯁ ꯑꯣꯐꯤꯁꯥꯔ ꯅꯨꯄꯥꯁꯤ ꯆꯪꯁꯤꯜꯂꯛꯇꯨꯅ ꯑꯣꯇꯣꯞꯁꯤ ꯔꯤꯄꯣꯔꯠꯅꯤ ꯍꯥꯏꯗꯨꯅ ꯈꯨꯠꯁꯤꯟꯅꯔꯔꯦ꯫ ꯃꯥꯅ ꯍꯥꯏꯔꯤ, ꯁꯤꯔꯕ ꯅꯨꯄꯥ ꯑꯗꯨꯒꯤ ꯍꯛꯆꯥꯡꯒꯤ ꯁꯔꯨꯛꯇ ꯁꯣꯛꯄꯒꯤ ꯗꯥꯛꯐꯝ ꯂꯩꯔꯝꯂꯤꯕꯁꯤꯡ ꯑꯗꯨ ꯃꯥꯒꯤ ꯍꯛꯆꯥꯡ ꯃꯅꯨꯡꯗꯒꯤ ꯑꯣꯔꯒꯥꯟꯁꯤꯡ ꯂꯧꯊꯣꯛꯈꯤꯕꯒꯤ ꯃꯐꯝ ꯑꯣꯏꯔꯝꯂꯦ, ꯃꯗꯨꯗꯤ ꯍꯥꯏꯄꯣꯊꯥꯂꯥꯃꯁ, ꯄꯤꯇ꯭ꯌꯨꯇꯔꯤ ꯒ꯭ꯂꯥꯟ ꯑꯃꯗꯤ ꯑꯦꯗ꯭ꯔꯤꯅꯦꯜ ꯒ꯭ꯂꯥꯟꯁꯤꯡ꯫ ꯑꯗꯨꯅ ꯑꯩꯒꯤ ꯊꯃꯣꯏꯗ ꯆꯤꯡꯅꯕꯗꯤ ꯃꯁꯤꯕꯨ ꯍꯛꯆꯥꯡ ꯀꯌꯥꯠ ꯀꯔꯕꯥꯔ ꯇꯧꯕꯒꯤ ꯊꯕꯛ ꯑꯣꯏꯔꯝꯒꯗ꯭ꯔꯥ ꯍꯥꯏꯕꯁꯤ꯫ ꯑꯥꯔꯖꯨꯟꯅ, "ꯅꯠꯇꯦ, ꯃꯗꯨ ꯂꯥꯟꯒꯅꯤ꯫ ꯑꯣꯔꯒꯥꯟ ꯇ꯭ꯔꯦꯗ ꯇꯧꯗꯨꯅ ꯀꯔꯕꯥꯔ ꯇꯧꯕꯒꯤ ꯃꯑꯣꯡꯗꯤ ꯑꯣꯏꯔꯝꯂꯣꯏ꯫ ꯃꯥꯡꯈ꯭ꯔꯤꯕ ꯑꯣꯔꯒꯥꯟꯁꯤꯡ ꯑꯁꯤꯗꯤ ꯍꯣꯔꯃꯣꯟ ꯊꯥꯗꯣꯛꯄ ꯑꯣꯔꯒꯥꯟ ꯉꯥꯛꯇꯅꯤ꯫ ꯃꯈꯣꯏꯁꯤꯡ ꯑꯗꯨ ꯇ꯭ꯔꯥꯟꯁꯄ꯭ꯂꯥꯟ ꯇꯧꯕꯗ ꯁꯤꯖꯤꯟꯅꯕ ꯌꯥꯕ ꯅꯠꯇꯦ꯫ ꯃꯤꯕꯨ ꯑꯁꯨꯛ ꯇꯝꯊꯤꯅ ꯍꯥꯠꯂꯤꯕꯁꯤꯒꯤ ꯃꯔꯝ ꯑꯃ ꯁꯣꯏꯗꯅ ꯂꯩꯔꯝꯒꯅꯤ꯫ ꯑꯗꯨꯕꯨ ꯑꯩꯒꯤ ꯊꯃꯣꯏꯅ ꯊꯥꯖꯕꯗꯤ ꯃꯤꯍꯥꯠꯄ ꯅꯨꯄꯥ ꯑꯁꯤ ꯁꯣꯏꯗꯅꯃꯛꯀꯤ ꯌꯥꯝꯅ ꯊꯨꯅ ꯐꯥꯕ ꯉꯝꯒꯅꯤ ꯍꯥꯏꯕꯁꯤꯅꯤ꯫" ꯃꯁꯤꯒꯤ ꯃꯇꯨꯡꯗ ꯃꯈꯣꯏꯒꯤ ꯇꯤꯝ ꯑꯁꯤꯅ ꯃꯐꯝ ꯈꯨꯗꯤꯡꯃꯛꯇ ꯆꯠ ꯆꯠꯇꯨꯅ ꯃꯤꯆꯝꯁꯤꯡꯁꯤꯗ ꯍꯪꯕ ꯂꯦꯞꯇꯦ꯫ ꯑꯁꯨꯝꯅ ꯊꯤꯒꯠꯂꯛꯄꯗꯒꯤ ꯃꯈꯣꯏꯅ ꯄꯥꯎ ꯑꯃ ꯐꯪꯂꯦ, ꯃꯗꯨꯗꯤ ꯃꯤ ꯍꯥꯠꯄꯒꯤ ꯊꯧꯗꯣꯛ ꯊꯣꯛꯈꯤꯕ ꯅꯨꯃꯤꯠ ꯑꯁꯤꯗ ꯕꯦꯂꯤꯒꯤ ꯃꯥꯏꯀꯩ ꯇꯝꯅ ꯑꯃꯨꯕ ꯕꯣꯂꯦꯔꯣ ꯑꯃ ꯊꯧꯖꯤꯟꯗꯨꯅ ꯆꯪꯈꯤ ꯍꯥꯏꯕꯁꯤ꯫ ꯃꯁꯤꯗꯒꯤ ꯑꯥꯔꯖꯨꯟꯅ ꯍꯥꯏꯔꯤ, "ꯍꯟꯗꯛꯇ ꯅꯧꯅ ꯕꯣꯂꯦꯔꯣꯒꯤ ꯇꯌꯥꯔ ꯁꯤꯟꯈꯤꯕ ꯃꯤꯁꯤꯡꯒꯤ ꯂꯤꯁ ꯑꯩꯅ ꯄꯥꯝꯃꯤ꯫" ꯃꯁꯤꯒꯤ ꯃꯇꯨꯡꯗ ꯃꯈꯣꯏꯒꯤ ꯇꯤꯝꯅ ꯇꯌꯥꯔ ꯋꯥꯔꯛꯁꯣꯞꯀꯤ ꯗꯨꯀꯥꯟꯗ ꯂꯥꯛꯇꯨꯅ ꯊꯤꯒꯠꯂꯔꯦ꯫ ꯀꯣꯟꯁꯇꯦꯕꯜ ꯑꯃ ꯆꯪꯁꯤꯜꯂꯛꯇꯨꯅ ꯍꯥꯏꯔꯛꯏ, "ꯇꯌꯥꯔ ꯋꯥꯔꯛꯁꯣꯞꯁꯤꯡꯗ ꯆꯪꯁꯤꯟꯗꯨꯅ ꯑꯩꯈꯣꯏꯅ ꯏꯟꯐꯣꯔꯃꯦꯁꯟ ꯈꯨꯗꯤꯡꯃꯛ ꯂꯣꯏꯅ ꯂꯧꯔꯕꯅꯤ꯫ ꯇꯥꯎꯟ ꯑꯁꯤꯒꯤ ꯑꯣꯏꯅ ꯑꯃꯨꯕ ꯃꯆꯨꯒꯤ ꯕꯣꯂꯦꯔꯣ ꯑꯍꯨꯝ ꯂꯩ, ꯁꯤꯡꯗꯨ ꯃꯁꯤꯗ ꯂꯩꯔꯦ" ꯍꯥꯏꯗꯨꯅ ꯂꯤꯁ ꯄꯤꯁꯤꯜꯂꯛꯂꯦ꯫ ꯃꯁꯤꯒꯤ ꯃꯇꯨꯡꯗ ꯃꯈꯣꯏꯒꯤ ꯇꯤꯝ ꯑꯁꯤ ꯕꯣꯂꯦꯔꯣ ꯊꯝꯕ ꯌꯨꯝꯁꯤꯡ ꯑꯁꯤꯗ ꯆꯪꯗꯨꯅ ꯊꯤꯅꯅꯕꯒꯤꯗꯃꯛꯇ ꯂꯥꯛꯂꯤ꯫ ꯑꯍꯥꯟꯕꯒꯤ ꯑꯣꯏꯅ ꯆꯪꯁꯤꯜꯂꯤꯕ ꯌꯨꯝ ꯑꯁꯤꯗꯅ ꯃꯤ ꯑꯃꯠꯇ ꯂꯩꯔꯝꯗ꯭ꯔꯦ꯫ ꯑꯅꯤꯁꯨꯕꯒꯤ ꯌꯨꯝ ꯑꯁꯤꯗꯅ ꯅꯨꯄꯤ ꯑꯍꯜ ꯑꯃ ꯂꯩꯔꯝꯃꯤ꯫ ꯑꯥꯔꯖꯨꯟꯅ ꯍꯪꯂꯤ, "ꯌꯨꯝ ꯑꯁꯤꯗ ꯅꯨꯄꯥ ꯂꯩꯇꯕ꯭ꯔꯥ?" ꯅꯨꯄꯤꯁꯤꯅ, "ꯅꯨꯄꯥꯗꯤ ꯑꯃꯠꯇ ꯂꯩꯇꯦ꯫" ꯑꯥꯔꯖꯨꯟꯅ, "ꯑꯥꯗ ꯈꯥꯝꯂꯤꯕ ꯕꯣꯂꯦꯔꯣ ꯑꯁꯤ ꯑꯗꯣꯝꯒꯤꯔꯥ?" ꯅꯨꯄꯤꯁꯤꯅ, "ꯍꯣꯏ, ꯃꯥꯅꯤ, ꯑꯩꯈꯣꯏꯒꯤꯅꯤ꯫ ꯑꯩꯈꯣꯏꯒꯤ ꯏꯃꯨꯡ ꯁꯪꯒꯣꯝ ꯂꯂꯣꯟꯕꯒꯤ ꯀꯔꯕꯥꯔ ꯇꯧꯏ, ꯃꯗꯨꯗ ꯁꯤꯖꯤꯟꯅꯅꯕꯒꯤꯗꯃꯛꯇ ꯊꯝꯕ ꯒꯥꯔꯤꯅꯤ꯫" ꯑꯁꯨꯝꯅ ꯋꯥꯔꯤ ꯁꯥꯟꯅꯔꯤꯉꯩ ꯏꯃꯨꯡꯗꯒꯤ ꯂꯥꯎꯔꯛꯄꯒꯤ ꯃꯈꯣꯜ ꯑꯃ ꯇꯥꯔꯦ꯫ ꯃꯁꯤꯗꯒꯤ ꯆꯤꯡꯅꯕꯒ ꯂꯣꯏꯅꯅ ꯑꯥꯔꯖꯨꯟ ꯏꯃꯨꯡꯗ ꯆꯪꯁꯤꯜꯂꯛꯄ ꯃꯇꯝꯗꯗꯤ ꯁꯣꯏꯅꯥꯏꯔꯕ ꯋꯥꯈꯜ ꯇꯥꯗꯕ ꯅꯨꯄꯥ ꯑꯃ ꯏꯃꯨꯡꯁꯤꯗ ꯂꯩꯔꯝꯂꯦ꯫ ꯅꯨꯄꯤꯁꯤꯅ ꯍꯥꯏꯔꯤ, "ꯑꯩꯒꯤ ꯏꯆꯥꯅꯨꯄꯥꯅꯤ꯫ ꯃꯥꯗꯤ ꯃꯌꯥꯝꯒ ꯃꯤꯃꯥꯟꯅꯗ꯭ꯔꯕ ꯃꯤꯁꯛ ꯑꯃꯅꯤ꯫" ꯃꯁꯤꯒꯤ ꯃꯇꯨꯡꯗ ꯑꯥꯔꯖꯨꯟ ꯑꯁꯤ ꯌꯨꯝ ꯑꯁꯤꯗꯒꯤ ꯊꯣꯔꯛꯂꯦ꯫ ꯑꯗꯨꯒ ꯑꯍꯨꯝꯁꯨꯕ ꯕꯣꯂꯦꯔꯣ ꯊꯝꯕ ꯌꯨꯝ ꯑꯁꯤꯗ ꯑꯃꯨꯛ ꯆꯪꯁꯤꯜꯂꯛꯄ ꯃꯇꯝꯗꯗꯤ ꯃꯈꯨꯠꯇ ꯊꯥꯡ ꯄꯥꯏꯕ ꯅꯨꯄꯥ ꯑꯃ ꯊꯣꯔꯛꯂꯦ꯫ ꯃꯁꯤ ꯎꯕꯗ ꯑꯥꯔꯖꯨꯟꯒꯤ ꯃꯥꯏꯊꯣꯡꯗ ꯄꯥꯈꯠꯄ ꯑꯃ ꯐꯥꯎꯔꯦ꯫ ꯅꯨꯄꯥꯁꯤꯅ "ꯀꯩꯗꯧꯕ ꯂꯥꯛꯄꯅꯣ?" ꯍꯥꯏꯗꯨꯅ ꯍꯪꯉꯤ꯫ ꯑꯥꯔꯖꯨꯟꯅ "ꯀꯔꯤ ꯁꯤꯟꯐꯝ ꯇꯧꯏ?" ꯅꯨꯄꯥꯁꯤꯅ "ꯁꯥꯗꯥꯟꯕꯒꯤ ꯊꯕꯛ ꯇꯧꯕ ꯃꯤꯁꯛ ꯑꯃꯅꯤ" ꯍꯥꯏꯅ ꯈꯨꯝꯃꯤ꯫ ꯃꯥꯅ ꯍꯥꯠꯈꯤꯕ ꯁꯥꯁꯤꯡꯒꯤ ꯃꯎꯟ ꯐꯧꯗꯨꯅ ꯂꯩꯔꯤꯕꯁꯤꯡꯁꯤꯕꯨ ꯌꯥꯝꯅ ꯃꯨꯟꯅ ꯌꯦꯡꯁꯤꯜꯂꯤ꯫ ꯑꯗꯨꯒ ꯑꯥꯔꯖꯨꯟꯅ ꯍꯪꯂꯤ, "ꯅꯪꯅ ꯄꯥꯏꯔꯤꯕ ꯅꯣꯡꯃꯩ ꯑꯗꯨꯒꯤ ꯂꯥꯏꯁꯦꯟꯁ ꯑꯩꯈꯣꯏꯗ ꯎꯠꯀꯗꯕꯅꯤ꯫" ꯃꯁꯤꯗꯒꯤ ꯅꯨꯄꯥꯁꯤꯅ ꯃꯥꯒꯤ ꯂꯥꯏꯁꯦꯟꯁ ꯄꯨꯊꯣꯛꯇꯨꯅ ꯎꯍꯜꯂꯦ꯫ ꯑꯁꯨꯝꯅ ꯀꯔꯤꯒꯨꯝꯕ ꯑꯁꯣꯏ ꯑꯉꯥꯝ ꯑꯃꯠꯇ ꯌꯥꯎꯗ꯭ꯔꯕꯅꯤꯅ ꯃꯈꯣꯏ ꯑꯃꯨꯛ ꯊꯣꯛꯂꯛꯇꯨꯅ ꯑꯍꯥꯟꯕꯒꯤ ꯃꯤ ꯂꯩꯇꯕ ꯌꯨꯝ ꯑꯁꯤꯗ ꯑꯃꯨꯛ ꯂꯥꯛꯇꯨꯅ ꯊꯤ ꯍꯨꯝꯕꯒꯤ ꯊꯕꯛ ꯆꯠꯊꯔꯤ꯫ ꯁꯣ ꯂꯣꯟꯗꯨꯅ ꯂꯩꯔꯤꯕ ꯊꯣꯡ ꯑꯁꯤ ꯊꯨꯒꯥꯏꯅꯕꯒꯤꯗꯃꯛꯇ ꯑꯥꯔꯖꯨꯟꯅ ꯍꯥꯏꯔꯤ꯫ ꯇꯥꯟꯖꯥꯁꯤꯗ ꯌꯨꯝꯕꯨ ꯑꯣꯏꯔꯤꯕ ꯅꯨꯄꯥꯁꯤꯅ ꯂꯩꯔꯤꯕ ꯃꯤꯑꯣꯏꯁꯤꯡ ꯑꯁꯤ ꯀꯔꯤꯃꯠꯇ ꯎꯕ ꯇꯧꯗꯅ ꯆꯪꯁꯤꯜꯂꯛꯂꯤꯕꯅꯤ꯫ ꯑꯗꯨꯒꯗꯤ ꯃꯥꯅ ꯌꯦꯡꯊꯣꯔꯛꯄꯗ ꯃꯅꯨꯡꯁꯤꯗ ꯃꯤ ꯀꯌꯥ ꯑꯃ ꯂꯩꯔꯝꯕꯁꯨ ꯎꯕꯗ ꯃꯥꯗꯤ ꯉꯛꯄꯗ ꯂꯣꯏꯈ꯭ꯔꯦ꯫ ꯈꯣꯡꯀꯥꯞ ꯃꯅꯤꯡ ꯍꯟꯗꯨꯅ ꯆꯦꯟꯅꯅꯕꯒꯤꯗꯃꯛꯇ ꯁꯦꯝ ꯁꯥꯔꯤ꯫ ꯃꯁꯤ ꯎꯔꯒ ꯑꯥꯔꯖꯨꯟꯅꯁꯨ ꯃꯍꯥꯛ ꯑꯁꯤ ꯃꯔꯥꯜ ꯂꯩꯕ ꯃꯤ ꯁꯣꯏꯗꯅ ꯑꯣꯏꯔꯝꯂꯒꯅꯤ ꯍꯥꯏꯕꯒꯤ ꯆꯤꯡꯅꯕ ꯐꯥꯎꯔꯦ꯫ ꯄꯨꯂꯤꯁ ꯅꯨꯄꯥ ꯑꯃꯅ ꯆꯣꯡꯁꯤꯟꯗꯨꯅ ꯃꯥꯕꯨ ꯐꯥꯅꯅꯕꯒꯤꯗꯃꯛꯇ ꯀꯣꯜꯂꯤ꯫ ꯑꯗꯨꯕꯨ ꯅꯨꯄꯥꯁꯤꯅ ꯅꯣꯡꯃꯩ ꯁꯠꯇꯣꯔꯛꯇꯨꯅ ꯄꯨꯂꯤꯁ ꯀꯣꯟꯁꯇꯦꯕꯜ ꯑꯁꯤꯒꯤ ꯂꯦꯡꯖꯨꯝꯗ ꯀꯥꯞꯈ꯭ꯔꯦ꯫ ꯃꯁꯤꯗꯒꯤ ꯑꯥꯔꯖꯨꯟꯁꯨ ꯌꯥꯝ ꯌꯥꯡꯅ ꯆꯦꯟꯁꯤꯜꯂꯛꯂꯤꯕꯅꯤ꯫ ꯃꯐꯝꯁꯤꯗꯒꯤ ꯅꯨꯄꯥꯁꯤ ꯅꯥꯟꯊꯣꯛꯇꯨꯅ ꯆꯦꯟꯈ꯭ꯔꯦ꯫ ꯅꯣꯡꯃꯩꯅ ꯀꯥꯞꯄꯗꯒꯤ ꯁꯣꯛꯇꯨꯅ ꯂꯩꯃꯥꯏꯗ ꯇꯥꯔꯤꯕ ꯄꯨꯂꯤꯁ ꯑꯁꯤꯕꯨ ꯍꯣꯁꯄꯤꯇꯥꯜꯗ ꯄꯨꯈꯤꯅꯕꯒꯤꯗꯃꯛꯇ ꯍꯥꯏꯔꯝꯂꯒ ꯑꯥꯔꯖꯨꯟ ꯅꯨꯄꯥꯁꯤꯕꯨ ꯌꯥꯝꯅ ꯌꯥꯡꯅ ꯇꯥꯟꯅꯗꯨꯅ ꯆꯦꯟꯈ꯭ꯔꯦ꯫ ꯃꯔꯥꯜ ꯂꯩꯔꯕ ꯅꯨꯄꯥꯁꯤ ꯌꯥꯝꯅ ꯀꯟꯅ ꯆꯦꯜꯂꯛꯂꯤꯕꯅꯤ꯫ ꯑꯗꯨꯒ ꯃꯅꯤꯡꯗꯅ ꯑꯥꯔꯖꯨꯟꯅꯁꯨ ꯌꯥꯡꯅ ꯇꯥꯟꯅꯔꯛꯂꯤ꯫ ꯑꯁꯨꯝꯅ ꯃꯊꯪ ꯃꯊꯪ ꯐꯥꯎꯗꯨꯅ ꯆꯦꯜꯂꯛꯄꯅ ꯁꯥ ꯀꯥꯏꯐꯝ ꯁ꯭ꯂꯣꯇꯔ ꯍꯥꯎꯁ ꯑꯃꯒꯤ ꯃꯅꯨꯡꯗ ꯆꯦꯟꯁꯤꯜꯂꯛꯂꯦ꯫ ꯑꯥꯔꯖꯨꯟꯅ ꯆꯣꯡꯈꯠꯇꯨꯅ ꯀꯥꯎꯕꯗꯒꯤ ꯅꯨꯄꯥꯁꯤ ꯐꯨꯖꯤꯟꯗꯨꯅ ꯇꯥꯏ꯫ ꯑꯗꯨꯒ ꯃꯈꯥ ꯇꯥꯅ ꯐꯨꯅꯅꯕꯒꯤꯗꯃꯛꯇ ꯆꯪꯁꯤꯜꯂꯛꯄ ꯇꯥꯟꯖꯥꯁꯤꯗ ꯇꯨꯡꯂꯣꯝꯗꯒꯤ ꯅꯨꯄꯥ ꯑꯃꯅ ꯃꯉꯣꯟꯗ ꯐꯨꯔꯛꯂꯦ꯫ ꯃꯁꯤꯗꯒꯤ ꯑꯥꯔꯖꯨꯟꯅ ꯅꯨꯄꯥꯁꯤꯕꯨ ꯌꯥꯝꯅ ꯇꯝꯊꯤꯅ ꯐꯨꯊꯈ꯭ꯔꯦ꯫ ꯂꯩꯃꯥꯏꯗ ꯇꯨꯗꯨꯅ ꯂꯩꯔꯝꯂꯤꯕ ꯅꯨꯄꯥꯁꯤꯅ ꯍꯧꯒꯠꯂꯛꯇꯨꯅ ꯁꯔꯨ ꯃꯇꯦꯛ ꯑꯃꯅ ꯑꯥꯔꯖꯨꯟꯕꯨ ꯍꯥꯠꯅꯕꯒꯤꯗꯃꯛꯇ ꯊꯤꯜꯂꯛꯂꯤ꯫ ꯃꯥꯒꯤ ꯈꯨꯠ ꯑꯁꯤ ꯑꯥꯔꯖꯨꯟꯅ ꯌꯥꯝꯅ ꯀꯟꯅ ꯐꯥꯗꯨꯅ ꯊꯝꯂꯤ꯫ ꯇꯥꯟꯖꯥꯁꯤꯗ ꯑꯇꯣꯞꯄ ꯅꯨꯄꯥ ꯑꯃꯗꯨ ꯆꯦꯟꯁꯤꯜꯂꯛꯇꯨꯅ ꯃꯥꯒꯤ ꯆꯔꯝꯗ ꯆꯞꯈ꯭ꯔꯦ꯫ ꯑꯁꯨꯝꯅ ꯃꯤꯑꯣꯏ ꯑꯅꯤꯁꯤꯒ ꯃꯇꯣꯝꯇꯒ ꯄꯥꯟꯅꯅꯕ ꯍꯣꯠꯅꯕꯗ ꯃꯥꯒꯤ ꯃꯁꯥꯗ ꯑꯋꯥꯕ ꯑꯣꯏꯔꯦ꯫ ꯆꯔꯝꯗ ꯌꯥꯝꯅ ꯀꯟꯅ ꯆꯞꯁꯤꯜꯂꯛꯄꯗꯒꯤ ꯁꯣꯔ ꯐꯨꯟꯗꯨꯅ ꯃꯥꯒꯤ ꯒ꯭ꯌꯥꯟ ꯃꯥꯡꯕꯁꯨ ꯍꯧꯔꯛꯂꯕꯅꯤ꯫ ꯑꯗꯨꯕꯨ ꯎꯏꯊꯔꯨꯔꯕ ꯃꯤꯠ ꯑꯁꯤ ꯑꯃꯨꯛ ꯄꯥꯡꯊꯣꯔꯛꯇꯨꯅ ꯁꯔꯨ ꯃꯇꯦꯛ ꯑꯁꯤꯅ ꯃꯥꯒꯤ ꯇꯨꯡꯗ ꯀꯣꯜꯂꯤꯕ ꯅꯨꯄꯥꯁꯤꯗ ꯑꯣꯏꯅ ꯊꯤꯜꯍꯟꯈ꯭ꯔꯦ꯫ ꯃꯁꯤꯒꯤ ꯃꯇꯨꯡꯗ ꯃꯥꯅ ꯇꯥꯟꯅꯔꯛꯂꯤꯕ ꯅꯨꯄꯥꯁꯤꯒꯤ ꯃꯈꯨꯠꯁꯨ ꯊꯨꯗꯦꯛꯂꯦ꯫ ꯑꯗꯨꯕꯨ ꯇꯥꯟꯖꯥꯁꯤꯗ ꯑꯇꯣꯞꯄ ꯃꯤꯑꯣꯏ ꯀꯌꯥ ꯑꯃꯁꯨ ꯃꯐꯝꯁꯤꯗ ꯆꯦꯟꯁꯤꯜꯂꯛꯇꯨꯅ ꯃꯉꯣꯟꯗ ꯑꯦꯇꯦꯛ ꯇꯧꯁꯤꯜꯂꯛꯂꯦ꯫ ꯃꯌꯥꯝ ꯑꯁꯤꯒ ꯃꯥ ꯃꯇꯣꯝꯇꯒ ꯌꯥꯝꯅ ꯀꯟꯅ ꯐꯨꯅꯔꯤ꯫ ꯑꯗꯨꯕꯨ ꯃꯌꯥꯝ ꯑꯁꯤꯅ ꯃꯥꯕꯨ ꯐꯥꯔꯒ ꯀꯟꯅ ꯎꯪꯗꯨꯅ ꯂꯩꯔꯤꯕ ꯀꯇꯔ ꯑꯃꯗ ꯃꯥꯒꯤ ꯆꯔꯝ ꯑꯁꯤ ꯀꯛꯊꯠꯅꯅꯕ ꯍꯣꯠꯅꯔꯛꯂꯦ꯫ ꯑꯗꯨꯕꯨ ꯑꯥꯔꯖꯨꯟꯅ ꯃꯥꯕꯨ ꯐꯥꯔꯤꯕ ꯅꯨꯄꯥ ꯑꯃꯒꯤ ꯈꯨꯠ ꯑꯣꯏꯅ ꯀꯛꯊꯠꯍꯟꯈ꯭ꯔꯦ꯫ ꯃꯁꯤꯗꯒꯤ ꯅꯨꯄꯥ ꯑꯁꯤ ꯆꯩꯅꯥꯈꯣꯜ ꯈꯥꯡꯗꯨꯅ ꯌꯥꯝꯅ ꯀꯟꯅ ꯀꯟꯅ ꯂꯥꯎꯗꯨꯅ ꯂꯩꯔꯤ꯫ ꯃꯁꯤꯒꯤ ꯃꯇꯨꯡꯗ ꯃꯉꯣꯟꯗ ꯑꯦꯇꯦꯛ ꯇꯧꯁꯤꯜꯂꯛꯂꯤꯕ ꯃꯤꯑꯣꯏꯁꯤꯡꯁꯤꯕꯨ ꯌꯥꯝꯅ ꯇꯝꯊꯤ ꯇꯝꯊꯤꯅ ꯐꯨꯔꯤ꯫ ꯅꯨꯄꯥ ꯑꯃꯅ ꯃꯩ ꯆꯥꯛꯂꯤꯕ ꯁꯤꯡ ꯑꯃꯅ ꯑꯥꯔꯖꯨꯟꯗ ꯀꯟꯈ꯭ꯔꯦ꯫ ꯃꯁꯤꯗꯒꯤ ꯑꯥꯔꯖꯨꯟ ꯑꯁꯤ ꯍꯧꯖꯤꯛ ꯍꯦꯟꯅ ꯍꯦꯟꯅ ꯁꯥꯎꯒꯠꯂꯛꯂꯤꯕꯅꯤ꯫ ꯅꯨꯄꯥꯁꯤꯗꯒꯤ ꯑꯆꯥꯛꯄꯁꯤꯡ ꯑꯁꯤ ꯃꯨꯜꯂꯒ ꯃꯉꯣꯟꯗ ꯍꯟꯖꯤꯟ ꯍꯟꯖꯤꯟ ꯀꯟꯁꯤꯜꯂꯤ꯫ ꯃꯁꯤꯒꯤ ꯃꯇꯨꯡꯗ ꯅꯨꯄꯥ ꯑꯁꯤꯕꯨ ꯌꯣꯠꯀꯤ ꯆꯥꯎꯔꯕ ꯀꯣꯆꯤ ꯑꯃꯒꯤ ꯃꯅꯥꯛꯇ ꯄꯨꯁꯤꯜꯂꯛꯇꯨꯅ ꯊꯕꯥꯛꯇ ꯌꯣꯛꯍꯜꯂꯕ ꯃꯇꯨꯡꯗ ꯃꯊꯛ ꯑꯁꯤꯗ ꯆꯤꯡꯈꯠꯇꯨꯅ ꯊꯝꯂꯤ꯫ ꯆꯩꯅꯥꯈꯣꯜ ꯈꯥꯡꯕ ꯉꯝꯗꯕꯗꯒꯤ ꯅꯨꯄꯥ ꯑꯁꯤ ꯃꯈꯣꯡ ꯐ꯭ꯔꯤꯡ ꯐ꯭ꯔꯤꯡ ꯀꯥꯎꯗꯨꯅ ꯂꯥꯎꯗꯨꯅ ꯂꯩꯔꯤ꯫ ꯃꯇꯧ ꯑꯁꯨꯝꯅ ꯃꯤꯑꯣꯏ ꯃꯉꯥ ꯑꯁꯤꯕꯨ ꯑꯥꯔꯖꯨꯟ ꯃꯇꯣꯝꯇꯅ ꯌꯥꯝꯅ ꯇꯝꯊꯤꯅ ꯐꯨꯗꯨꯅ ꯃꯥꯏꯊꯤꯕ ꯄꯤꯕ ꯉꯝꯂꯦ꯫ ꯃꯁꯤꯒꯤ ꯃꯇꯨꯡꯗ ꯎꯠꯂꯛꯂꯤꯕꯁꯤ ꯃꯐꯝꯁꯤꯗ ꯄꯨꯂꯤꯁꯁꯤꯡ ꯌꯧꯁꯤꯜꯂꯛꯇꯨꯅ ꯁꯣꯛꯂꯕ ꯃꯤꯑꯣꯏꯁꯤꯡ ꯑꯁꯤꯕꯨ ꯀꯥꯁꯤꯡ ꯃꯅꯨꯡꯗꯒꯤ ꯊꯥꯡꯗꯣꯔꯛꯂꯤ꯫ ꯍꯧꯖꯤꯛ ꯑꯥꯔꯖꯨꯟꯒꯤ ꯇꯤꯝ ꯑꯁꯤ ꯍꯣꯁꯄꯤꯇꯥꯜꯗ ꯂꯩꯔꯤ, ꯃꯔꯝꯗꯤ ꯃꯈꯣꯏꯒꯤ ꯇꯤꯝ ꯃꯦꯝꯕꯔ ꯑꯣꯏꯕ ꯄꯨꯂꯤꯁ ꯀꯣꯟꯁꯇꯦꯕꯜ ꯑꯃ ꯅꯣꯡꯃꯩꯅ ꯀꯥꯞꯄꯗꯒꯤ ꯁꯣꯛꯂꯤꯕꯅꯤ꯫ ꯁꯣꯛꯂꯤꯕ ꯄꯨꯂꯤꯁ ꯅꯨꯄꯥꯗꯨꯒꯤ ꯏꯃꯨꯡ ꯃꯅꯨꯡꯁꯨ ꯌꯥꯝꯅ ꯋꯥꯈꯜ ꯅꯨꯡꯉꯥꯏꯇꯅ ꯃꯐꯝꯁꯤꯗ ꯐꯝꯗꯨꯅ ꯂꯩꯔꯤ꯫ ꯄꯤꯛꯂꯤꯕꯤ ꯃꯆꯥꯅꯨꯄꯤꯁꯤ ꯎꯔꯒ ꯑꯥꯔꯖꯨꯟꯁꯨ ꯌꯥꯝꯅ ꯅꯨꯡꯉꯥꯏꯇꯕ ꯐꯥꯎꯔꯦ꯫ ꯑꯣꯐꯤꯁꯥꯔ ꯑꯃ ꯆꯪꯁꯤꯜꯂꯛꯇꯨꯅ ꯍꯥꯏꯔꯛꯏ, "ꯍꯧꯖꯤꯛꯇꯤ ꯀꯔꯤꯃꯠꯇ ꯑꯁꯣꯏ ꯑꯉꯥꯝ ꯌꯥꯎꯗ꯭ꯔꯦ, ꯐꯤꯕꯝ ꯐꯒꯠꯂꯦ" ꯍꯥꯏꯗꯨꯅ ꯗꯥꯛꯇꯔꯅ ꯍꯥꯏꯔꯛꯂꯦ꯫ ꯑꯗꯨꯅ ꯑꯩꯈꯣꯏ ꯀꯔꯤꯃꯠꯇ ꯄꯥꯈꯠꯅꯤꯡꯉꯥꯏ ꯑꯣꯏꯗ꯭ꯔꯦ꯫ ꯑꯥꯔꯖꯨꯟꯅ ꯍꯧꯒꯠꯂꯛꯇꯨꯅ ꯆꯪꯁꯤꯜꯂꯛꯂꯒ ꯀꯣꯟꯁꯇꯦꯕꯜꯒꯤ ꯃꯆꯥꯅꯨꯄꯤ ꯑꯁꯤꯒꯤ ꯃꯀꯣꯛꯇ ꯅꯥꯟꯊꯕꯤꯔꯝꯃꯤ꯫ ꯃꯊꯪꯒꯤ ꯁꯤꯟꯗꯅ ꯖꯝꯃꯨ ꯀꯥꯁꯃꯤꯔꯒꯤ ꯁ꯭ꯔꯤꯅꯒꯔꯗ ꯂꯩꯔꯤꯕ ꯍꯤꯠꯀꯤ ꯑꯣꯐꯤꯁ ꯑꯁꯤꯗ ꯃꯐꯝ ꯑꯁꯤꯒꯤ ADGP ꯑꯣꯏꯅ ꯄꯨꯔꯤꯕꯤ ꯀꯔꯅꯤꯀꯥ ꯍꯥꯏꯔꯤꯕꯤ ꯅꯨꯄꯤ ꯑꯁꯤ ꯎꯠꯂꯛꯏ꯫ ꯊꯣꯛꯈ꯭ꯔꯤꯕ ꯊꯧꯗꯣꯛꯁꯤꯡ ꯑꯁꯤꯒꯤ ꯃꯔꯝꯗꯁꯨ ꯃꯥꯅ ꯄꯥꯎ ꯐꯪꯂꯦ꯫ ꯇꯥꯟꯖꯥꯁꯤꯗ ꯑꯥꯔꯖꯨꯟꯅ ꯆꯪꯁꯤꯜꯂꯛꯄꯁꯤ ꯎꯕꯗ ꯃꯥꯅ ꯀꯧꯗꯨꯅ ꯍꯥꯏꯔꯤ, "ꯑꯥꯔꯖꯨꯟ, ꯀꯔꯤꯒꯤꯗꯃꯛꯇꯅꯣ ꯅꯪꯅ ꯍꯤꯡꯁꯥꯒꯤ ꯊꯕꯛ ꯀꯌꯥ ꯑꯃ ꯆꯠꯊꯔꯤꯕ ꯑꯁꯤꯕꯨ? ꯑꯩ ꯍꯧꯖꯤꯛꯇꯁꯨ ꯗꯥꯛꯇꯔꯒ ꯋꯥꯔꯤ ꯁꯥꯟꯅꯔꯝꯂꯤꯕꯅꯤ꯫ ꯃꯤꯑꯣꯏ ꯃꯉꯥꯕꯨ ꯅꯪꯅ ꯐꯨꯕꯗꯒꯤ ꯌꯥꯝꯅ ꯑꯔꯨꯕ ꯐꯤꯕꯝꯗ ꯍꯣꯁꯄꯤꯇꯥꯜꯗ ꯂꯩꯔꯤ ꯍꯥꯏꯕꯁꯦ ꯑꯩꯅꯁꯨ ꯈꯪꯂꯕꯅꯤ꯫" ꯑꯥꯔꯖꯨꯟꯅ, "ꯑꯩꯈꯣꯏꯒꯤ ꯇꯤꯝ ꯃꯦꯝꯕꯔ ꯑꯃꯁꯨ ꯌꯥꯝꯅ ꯑꯔꯨꯕ ꯐꯤꯕꯝꯗ ꯁꯣꯛꯇꯨꯅ ꯂꯩꯔꯤꯕꯅꯤ꯫" ꯀꯔꯅꯤꯀꯥꯅ, "ꯅꯪ ꯑꯁꯦ ꯍꯤꯟꯗꯨ ꯙꯔꯃ ꯑꯣꯏꯕ ꯄꯨꯂꯤꯁ ꯑꯃꯅꯤ, ꯑꯗꯨꯒ ꯃꯨꯁꯂꯤꯝꯒꯤ ꯃꯤꯑꯣꯏ ꯃꯉꯥꯕꯨ ꯅꯪꯅ ꯐꯨꯔꯕ ꯃꯇꯨꯡꯗ ꯍꯣꯁꯄꯤꯇꯥꯜꯗ ꯂꯩꯍꯜꯂꯤꯕꯅꯤ꯫" ꯑꯥꯔꯖꯨꯟꯅ, "ꯃꯦꯗꯥꯝ, ꯍꯤꯟꯗꯨ ꯄꯨꯂꯤꯁ, ꯃꯨꯁꯂꯤꯝ ꯄꯨꯂꯤꯁ ꯍꯥꯏꯕ ꯑꯃ ꯂꯩꯇꯦ꯫ ꯁꯨꯞꯅꯒꯤ ꯄꯨꯂꯤꯁ ꯈꯛꯇ ꯍꯥꯏꯕꯤꯌꯨ꯫" ꯑꯁꯨꯝꯅ ꯍꯥꯏꯔꯒ ꯁꯦꯂꯨꯠ ꯀꯠꯂꯝꯂꯕ ꯃꯇꯨꯡꯗ ꯃꯍꯥꯛ ꯆꯪꯁꯤꯟꯈ꯭ꯔꯦ꯫ ꯃꯥꯒꯤ ꯃꯑꯣꯡꯁꯤꯗ ꯉꯛꯇꯨꯅ ADGP ꯀꯔꯅꯤꯀꯥꯁꯨ ꯃꯨꯟꯅ ꯌꯦꯡꯗꯨꯅ ꯂꯩꯍꯧꯏ꯫ ꯍꯧꯖꯤꯛ ꯑꯥꯔꯖꯨꯟꯅ ꯃꯔꯥꯜ ꯂꯩꯔꯕ ꯅꯨꯄꯥ ꯑꯗꯨꯕꯨ ꯐꯨꯅꯅꯕꯒꯤꯗꯃꯛꯇ ꯆꯩ ꯑꯃ ꯄꯥꯏꯗꯨꯅ ꯆꯪꯁꯤꯜꯂꯛꯂꯤ꯫ ꯑꯗꯨꯒ ꯅꯨꯄꯥꯁꯤꯒꯤ ꯈꯨꯠ ꯑꯁꯤ ꯇꯤꯡꯊꯣꯛꯍꯜꯂꯕ ꯃꯇꯨꯡꯗ ꯌꯥꯝꯅ ꯀꯟꯅ ꯀꯟꯅ ꯀꯟꯊꯔꯤ꯫ ꯆꯦꯅꯥꯈꯣꯜ ꯈꯥꯡꯗꯨꯅ ꯅꯨꯄꯥ ꯑꯁꯤ ꯌꯥꯝꯅ ꯀꯟꯅ ꯀꯟꯅ ꯂꯥꯎꯔꯤ꯫ ꯃꯁꯤꯒꯤ ꯃꯇꯨꯡꯗ ꯑꯥꯔꯖꯨꯟꯅ ꯅꯨꯄꯥꯁꯤꯒꯤ ꯁꯒꯜ ꯃꯔꯨꯒꯤ ꯖꯣꯏꯅꯤꯡꯒꯤ ꯁꯔꯨ ꯑꯁꯤꯕꯨ ꯂꯩꯊꯠꯇꯨꯅ ꯅꯥꯟꯊꯣꯛꯍꯜꯂꯦ꯫ ꯃꯥꯅ ꯁꯨꯝ ꯇꯧꯔꯤꯕꯁꯤ ꯁꯥꯊꯤꯅ ꯆꯦꯅꯥꯈꯣꯜ ꯄꯤꯕꯒꯤ ꯋꯥꯅꯤ꯫ ꯑꯗꯨꯒ ꯀꯣꯟꯅꯊꯪꯗ ꯃꯥꯅ ꯂꯩꯊꯠꯈ꯭ꯔꯕ ꯁꯔꯨ ꯑꯁꯤꯕꯨ ꯍꯥꯟꯅꯒꯤ ꯃꯑꯣꯡꯗ ꯊꯝꯕꯁꯨ ꯉꯝꯃꯤ꯫ ꯍꯥꯏꯕꯗꯤ ꯑꯥꯔꯖꯨꯟ ꯑꯁꯤ ꯃꯤ ꯑꯃꯒꯤ ꯁꯔꯨꯒꯤ ꯃꯔꯝꯗ ꯐꯖꯅ ꯈꯪꯕ ꯃꯤꯁꯛ ꯑꯃꯅꯤ꯫ ꯅꯨꯄꯥꯁꯤꯗ ꯃꯥꯅ ꯍꯪꯂꯤ, "ꯀꯔꯤꯒꯤꯗꯃꯛꯇꯅꯣ ꯅꯪꯅ ꯃꯤ ꯍꯥꯠꯂꯤꯕꯁꯦ? ꯃꯤꯗꯨꯒꯤ ꯂꯨꯈꯝꯗꯁꯨ ꯅꯪꯅ ꯊꯥꯡꯅ ꯂꯦꯟꯊꯠꯂꯦ, ꯑꯗꯨꯒ ꯍꯛꯆꯥꯡꯒꯤ ꯃꯐꯝ ꯀꯌꯥꯗꯁꯨ ꯂꯦꯟꯊꯠꯇꯨꯅ ꯍꯛꯆꯥꯡ ꯃꯅꯨꯡꯗꯒꯤ ꯑꯣꯔꯒꯥꯟꯁꯤꯡ ꯂꯧꯊꯣꯛꯂꯤꯕꯗꯨ ꯀꯔꯤ ꯇꯧꯅꯕꯒꯤꯗꯃꯛꯇꯅꯣ?" ꯇꯧꯕꯇꯕꯨ ꯇꯥꯟꯖꯥꯁꯤꯗ ꯅꯨꯄꯥ ꯑꯁꯤꯗꯤ ꯆꯩꯅꯥꯈꯣꯜ ꯈꯥꯡꯕ ꯉꯝꯗꯕꯗꯒꯤ ꯋꯥꯟꯊꯈ꯭ꯔꯦ꯫ ꯃꯁꯤꯗꯒꯤ ꯑꯥꯔꯖꯨꯟꯅ ꯃꯥꯅ ꯋꯥꯟꯊꯖꯅꯔꯤꯕꯁꯤ ꯒ꯭ꯌꯥꯟ ꯇꯥꯍꯟꯅꯕꯒꯤꯗꯃꯛꯇ ꯑꯩ ꯇꯧꯒꯦ ꯍꯥꯏꯔꯝꯂꯒ ꯆꯩꯁꯤ ꯄꯥꯏꯈꯠꯇꯨꯅ ꯑꯃꯨꯛꯀꯁꯨ ꯀꯟꯊꯅꯕꯒꯤꯗꯃꯛꯇ ꯁꯦꯝ ꯁꯥꯔꯤ꯫ ꯇꯥꯟꯖꯥꯁꯤꯗ ꯄꯨꯂꯤꯁ ꯅꯨꯄꯥ ꯑꯃ ꯆꯪꯁꯤꯜꯂꯛꯇꯨꯅ ꯁꯥꯏꯕꯔ ꯀꯥꯡꯕꯨꯅ ꯅꯨꯄꯥꯁꯤꯅ ꯄꯥꯏꯔꯝꯕ ꯐꯣꯟ ꯑꯁꯤ ꯍꯥꯡꯕ ꯉꯝꯂꯦ ꯍꯥꯏꯗꯨꯅ ꯁꯤꯟꯅꯔꯔꯦ꯫ ꯐꯣꯟ ꯑꯁꯤꯒꯤ ꯒꯦꯂꯔꯤ ꯍꯥꯡꯗꯣꯛꯇꯨꯅ ꯌꯦꯡꯂꯨꯕ ꯃꯇꯝꯗꯗꯤ ꯅꯨꯄꯥꯁꯤꯅ ꯃꯤꯑꯣꯏ ꯑꯃꯕꯨ ꯌꯥꯟꯗꯨꯅ ꯊꯝꯂꯒ ꯆꯔꯝꯗ ꯊꯥꯡ ꯂꯦꯟꯗꯨꯅ ꯍꯥꯠꯇꯣꯛꯄꯒꯤ ꯁꯛꯇꯝ ꯑꯁꯤ ꯃꯥꯒꯤ ꯐꯣꯟꯗ ꯅꯝꯁꯤꯟꯗꯨꯅ ꯌꯥꯎꯔꯒ ꯂꯩꯔꯝꯂꯦ꯫ ꯃꯐꯝꯁꯤꯗ ꯂꯩꯔꯤꯕ ꯄꯨꯂꯤꯁꯁꯤꯡ ꯑꯁꯤꯗꯁꯨ ꯃꯥꯅ ꯚꯤꯗꯤꯑꯣ ꯑꯁꯤ ꯎꯍꯜꯂꯦ꯫ ꯃꯁꯤꯗꯒꯤ ꯂꯩꯔꯤꯕ ꯄꯨꯂꯤꯁꯁꯤꯡ ꯑꯁꯤꯗꯤ ꯉꯛꯄꯗ ꯂꯣꯏꯅꯈ꯭ꯔꯦ꯫ ꯑꯥꯔꯖꯨꯟꯅ ꯅꯨꯄꯥꯁꯤꯕꯨ ꯒ꯭ꯌꯥꯟ ꯇꯥꯍꯟꯅꯕꯒꯤꯗꯃꯛꯇ ꯍꯣꯠꯅꯔꯝꯃꯣ ꯍꯥꯏꯔꯝꯂꯒ ꯃꯍꯥꯛ ꯊꯣꯛꯈ꯭ꯔꯦ꯫ ꯍꯧꯖꯤꯛ ꯄꯨꯂꯤꯁꯁꯤꯡ ꯑꯁꯤꯅ ꯅꯨꯄꯥꯁꯤꯕꯨ ꯒ꯭ꯌꯥꯟ ꯇꯥꯍꯟꯅꯕꯒꯤꯗꯃꯛꯇ ꯌꯥꯝꯅ ꯀꯟꯅ ꯍꯣꯠꯅꯔꯤ꯫ ꯅꯥꯀꯜ ꯑꯃꯗꯅ ꯑꯥꯔꯖꯨꯟꯅ ꯃꯥꯒꯤ ꯑꯣꯐꯤꯁꯀꯤ ꯀꯥꯗ ꯐꯝꯗꯨꯅ ꯃꯤꯍꯥꯠꯄ ꯅꯨꯄꯥꯁꯤꯅ ꯄꯥꯏꯔꯝꯕ ꯐꯣꯟ ꯑꯁꯤꯗ ꯌꯥꯎꯔꯤꯕ ꯚꯤꯗꯤꯑꯣꯁꯤꯡ ꯑꯁꯤꯕꯨ ꯌꯦꯡꯂꯤ꯫ ꯇꯥꯟꯖꯥꯁꯤꯗ ꯑꯉꯛꯄ ꯄꯥꯎ ꯑꯃꯁꯨ ꯂꯥꯛꯂꯦ꯫ ꯃꯁꯤꯗ ꯍꯥꯏꯔꯤꯕꯁꯤ ꯕꯤꯍꯥꯔꯒꯤ ꯑꯔꯋꯥꯜ ꯗꯤꯁꯇ꯭ꯔꯤꯛ ꯍꯥꯏꯔꯤꯕ ꯃꯐꯝ ꯑꯗꯨꯗ ꯃꯤꯑꯣꯏ ꯑꯃꯕꯨ ꯈꯣꯡꯗ ꯌꯥꯟꯈꯠꯇꯨꯅ ꯊꯝꯂꯒ ꯃꯉꯛꯁꯝ ꯂꯦꯟꯗꯨꯅ ꯍꯥꯠꯇꯣꯛꯂꯝꯂꯦ꯫ ꯃꯁꯤꯒꯤ ꯄꯥꯎꯁꯤ ꯎꯔꯨꯕꯗꯒꯤ ꯑꯥꯔꯖꯨꯟ ꯑꯁꯤꯗꯤ ꯉꯛꯄꯗ ꯂꯣꯏꯈ꯭ꯔꯦ꯫ ꯇꯥꯟꯖꯥꯁꯤꯗ ꯑꯇꯣꯞꯄ ꯄꯨꯂꯤꯁ ꯑꯣꯐꯤꯁꯥꯔ ꯑꯁꯤꯁꯨ ꯃꯥꯒꯤ ꯀꯥꯗ ꯆꯪꯁꯤꯜꯂꯛꯂꯤ꯫ ꯇꯤꯚꯤꯗ ꯂꯥꯛꯂꯤꯕ ꯄꯥꯎꯁꯤ ꯃꯥꯅꯁꯨ ꯎꯔꯦ꯫ ꯃꯥꯅ ꯉꯛꯇꯨꯅ ꯍꯥꯏꯔꯛꯏ, "ꯍꯥꯠꯂꯝꯂꯤꯕ ꯃꯤꯍꯥꯠ ꯑꯁꯤ ꯆꯞ ꯃꯥꯟꯅꯩ꯫ ꯃꯁꯤꯅ ꯇꯥꯛꯄꯗꯤ ꯑꯩꯈꯣꯏꯅ ꯐꯥꯖꯤꯟꯗꯨꯅ ꯊꯝꯂꯤꯕ ꯅꯨꯄꯥ ꯑꯁꯤꯅ ꯃꯁꯤꯒꯤ ꯅꯨꯄꯥ ꯑꯁꯤꯕꯨꯁꯨ ꯍꯥꯠꯂꯤꯕ ꯖꯥꯠꯂꯥ?" ꯑꯥꯔꯖꯨꯟꯅ, "ꯃꯁꯤꯒꯤ ꯊꯣꯛꯂꯤꯕ ꯊꯧꯗꯣꯛ ꯑꯁꯤꯗꯤ ꯕꯤꯍꯥꯔꯗꯅꯤ꯫ ꯑꯣꯐꯤꯁꯥꯔ ꯑꯁꯤꯅ ꯍꯥꯟꯅ ꯃꯁꯤꯒꯤ ꯃꯤꯁꯦ ꯍꯥꯠꯂꯨꯔ ꯃꯇꯨꯡꯗ ꯁꯣꯝꯗ ꯂꯥꯛꯄ ꯑꯣꯏꯔꯤꯕ ꯖꯥꯠꯂꯥ? ꯑꯔꯖꯨꯟꯅ, ꯃꯁꯤꯒꯤ ꯊꯣꯛꯂꯤꯕ ꯊꯧꯗꯣꯛ ꯑꯁꯤꯗꯤ ꯉꯁꯤ ꯊꯣꯛꯄꯅꯤ, ꯃꯔꯝ ꯑꯗꯨꯅ ꯀꯔꯤꯃꯠꯇ ꯃꯔꯤ ꯂꯩꯅꯔꯝꯂꯣꯏ꯫ ꯅꯪꯅ ꯍꯧꯖꯤꯛ ꯇꯧꯒꯗꯕꯁꯤ ꯕꯤꯍꯥꯔꯒꯤ ꯏꯟꯚꯦꯁꯇꯤꯒꯦꯇꯤꯡ ꯑꯣꯐꯤꯁꯥꯔ ꯑꯗꯨꯒ ꯌꯥꯝꯅ ꯊꯨꯅ ꯄꯥꯎ ꯐꯥꯎꯅꯧ꯫ ꯃꯁꯤꯗꯒꯤ ꯑꯣꯐꯤꯁꯥꯔ ꯑꯁꯤꯅ, "ꯍꯣꯏ ꯁꯥꯔ, ꯑꯩ ꯑꯊꯨꯕꯗ ꯄꯥꯎ ꯐꯥꯎꯅꯕ ꯍꯣꯠꯅꯖꯒꯦ" ꯍꯥꯏꯔꯝꯂꯒ ꯃꯥ ꯀꯥꯔꯁꯤꯗꯒꯤ ꯊꯣꯛꯈ꯭ꯔꯦ꯫ ꯍꯧꯖꯤꯛ ꯑꯔꯖꯨꯟ ꯑꯁꯤ ꯃꯥꯒꯤ ꯊꯃꯣꯏꯗ ꯉꯛꯄꯒ ꯂꯣꯏꯅꯅ ꯀꯔꯤ ꯇꯧꯒꯗꯕꯅꯣ ꯍꯥꯏꯕꯁꯤ ꯈꯪꯗꯕꯗꯒꯤ ꯇꯨꯃꯤꯟꯅ ꯋꯥꯈꯜ ꯁꯨꯡꯗꯨꯅ ꯂꯩꯔꯤ꯫ ꯃꯁꯤꯒꯤ ꯃꯇꯨꯡꯗ ꯃꯥꯒꯤ ꯇꯤꯝ ꯑꯣꯏꯕ ꯑꯣꯐꯤꯁꯥꯔꯁꯤꯅ ꯍꯥꯏꯔꯤ, "ꯁꯥꯔ, ꯕꯤꯍꯥꯔꯒꯤ ꯊꯧꯗꯣꯛ ꯑꯗꯨꯒꯤ ꯏꯟꯚꯦꯁꯇꯤꯒꯦꯇꯤꯡ ꯑꯣꯐꯤꯁꯥꯔ ꯑꯗꯨꯒ ꯄꯥꯎ ꯐꯥꯎꯅꯔꯦ꯫ ꯃꯔꯥꯜ ꯂꯩꯔꯕ ꯃꯤꯁꯛ ꯑꯗꯨꯅ ꯀ꯭ꯔꯥꯏꯝ ꯇꯧꯔꯕ ꯃꯇꯨꯡꯗ ꯄꯨꯡ 1ꯒꯤ ꯃꯅꯨꯡꯗ ꯐꯥꯕ ꯉꯝꯈ꯭ꯔꯦ ꯍꯥꯏ꯫ ꯇꯧꯕꯇꯕꯨ ꯃꯐꯝꯗꯨꯒꯤ ꯏꯟꯆꯥꯔꯖ ꯑꯣꯏꯔꯤꯕ SI ꯑꯗꯨꯅ ꯑꯩꯈꯣꯏꯅ ꯍꯥꯏꯖꯔꯤꯕ ꯋꯥꯐꯝ ꯑꯁꯤꯗ ꯃꯇꯦꯡ ꯄꯥꯡꯕꯤꯌꯨ ꯍꯥꯏꯕ ꯌꯥꯗ꯭ꯔꯦ꯫" ꯑꯗꯨꯒ ꯑꯣꯐꯤꯁꯥꯔ ꯑꯁꯤꯅ ꯃꯈꯥ ꯇꯥꯔꯛꯏ, "ꯌꯥꯝꯅ ꯉꯛꯂꯤꯕ ꯋꯥꯐꯝꯗꯤ ꯊꯧꯗꯣꯛ ꯊꯣꯛꯂꯤꯕ ꯃꯐꯝ ꯑꯅꯤꯁꯤ ꯌꯥꯝꯅ ꯂꯥꯞꯅꯔꯤꯕꯅꯤ, ꯑꯗꯨꯒ ꯀ꯭ꯔꯤꯃꯤꯅꯦꯜ ꯑꯅꯤꯁꯤꯅ ꯃꯇꯧ ꯀꯔꯝꯅ ꯆꯞ ꯃꯥꯟꯅꯕ ꯃꯑꯣꯡꯗ ꯀ꯭ꯔꯥꯏꯝ ꯇꯧꯕꯒꯤ ꯃꯑꯣꯡ ꯑꯁꯤ ꯃꯥꯟꯅꯍꯜꯂꯤꯕꯅꯣ ꯍꯥꯏꯕꯁꯤꯅꯤ꯫" ꯑꯔꯖꯨꯟꯅ, "ꯍꯧꯖꯤꯛꯃꯛ ꯑꯩꯈꯣꯏ ꯕꯤꯍꯥꯔꯗ ꯆꯠꯇꯕ ꯌꯥꯔꯔꯣꯏ, ꯑꯗꯨꯅ ꯌꯥꯝꯅ ꯊꯨꯅ ꯂꯣꯏꯁꯤꯟꯅꯕ ꯁꯦꯝ ꯁꯥꯎ꯫" ꯑꯣꯐꯤꯁꯥꯔ ꯑꯁꯤꯅ, "ꯁꯥꯔ, ꯑꯩꯈꯣꯏꯅ ꯆꯠꯀꯗꯧꯔꯤꯕ ꯃꯐꯝꯁꯤ ꯕꯤꯍꯥꯔꯒꯤ ꯑꯔꯋꯥꯜ ꯗꯤꯁꯇ꯭ꯔꯤꯛ ꯍꯥꯏꯔꯤꯕꯗꯨꯗꯅꯤ꯫ ꯁꯥꯊꯤꯔꯕ ꯇꯦꯔꯣꯔꯤꯁ ꯒ꯭ꯔꯨꯞ ꯃꯥꯋꯤꯁ ꯍꯥꯏꯕꯗꯨꯅ ꯂꯩꯔꯤꯕ ꯃꯐꯝꯅꯤ꯫ ꯃꯐꯝ ꯑꯗꯨꯒꯤ ꯄꯨꯂꯤꯁ ꯑꯣꯐꯤꯁꯥꯔꯁꯤꯡ ꯐꯥꯎꯕ ꯄꯦꯔꯥꯃꯤꯂꯤꯇꯔꯤꯁꯤꯡꯒ ꯂꯣꯏꯅꯗ꯭ꯔꯕꯗꯤ ꯃꯄꯥꯟꯗ ꯊꯣꯛꯄ ꯉꯝꯕ ꯅꯠꯇꯦ꯫ ꯃꯔꯝ ꯑꯗꯨꯅ ꯑꯩꯈꯣꯏꯅ ꯆꯠꯀꯗꯧꯔꯤꯕ ꯃꯐꯝꯁꯤ ꯁꯦꯐ ꯑꯣꯏꯔꯣꯏ꯫" ꯃꯌꯥꯝꯗ ꯈꯪꯍꯟꯖꯔꯤ, ꯃꯍꯥꯛꯀꯤ ꯃꯃꯤꯡ ꯑꯁꯤ ASP Ravi ꯍꯥꯏꯅ ꯀꯧꯏ꯫ ꯃꯊꯪꯒꯤ ꯁꯤꯟꯗꯅ ꯑꯔꯖꯨꯟ ꯑꯃꯗꯤ ASP Ravi ꯑꯁꯤ ꯕꯤꯍꯥꯔꯒꯤ ꯑꯔꯋꯥꯜ ꯗꯤꯁꯇ꯭ꯔꯤꯛ ꯍꯥꯏꯔꯤꯕ ꯃꯐꯝꯁꯤꯗ ꯌꯧꯁꯤꯜꯂꯛꯂꯦ꯫ ꯄꯦꯔꯥꯃꯤꯂꯤꯇꯔꯤ ꯀꯥꯡꯕꯨꯒ ꯂꯣꯏꯅꯅ ꯂꯥꯛꯂꯤꯕꯅꯤ꯫ ꯃꯇꯧ ꯑꯁꯨꯝꯅ ꯂꯥꯛꯄꯅ ꯃꯐꯝꯁꯤꯒꯤ ꯄꯨꯂꯤꯁ ꯁ꯭ꯇꯦꯁꯟ ꯑꯁꯤꯗ ꯌꯧꯁꯤꯜꯂꯛꯂꯦ꯫ ꯃꯐꯝꯁꯤꯒꯤ ꯏꯟꯆꯥꯔꯖ ꯑꯣꯏꯔꯤꯕ SI ꯅꯨꯄꯥꯁꯤ ꯊꯣꯛꯂꯛꯇꯨꯅ ꯃꯉꯣꯟꯗ ꯁꯥꯔ ꯍꯥꯏꯅ ꯀꯧꯔꯛꯂꯦ꯫ ꯑꯔꯖꯨꯟ ꯍꯥꯏꯔꯤ, "ꯀꯔꯤꯒꯤꯗꯃꯛꯇꯅꯣ ꯐꯣꯟꯗ ꯋꯥꯔꯤ ꯁꯥꯟꯅꯕꯗ ꯑꯩꯈꯣꯏꯒꯤ ꯃꯇꯦꯡ ꯄꯥꯡꯉꯨ ꯍꯥꯏꯕ ꯌꯥꯗ꯭ꯔꯤꯕꯗꯤ?" ꯃꯁꯤꯗꯒꯤ SI ꯅꯨꯄꯥꯁꯤꯅ ꯈꯣꯟꯖꯦꯜ ꯂꯠꯂꯠ ꯇꯧꯗꯨꯅ, "ꯁꯥꯔ, ꯑꯩꯈꯣꯏꯅ ꯊꯕꯛ ꯆꯤꯟꯕꯗꯒꯤ ꯅꯤꯡꯊꯤꯅ ꯋꯥꯔꯤ ꯁꯥꯟꯅꯕ ꯉꯝꯈꯤꯗꯕꯅꯤ꯫ ꯃꯗꯨꯒꯤꯗꯃꯛꯇ ꯑꯩꯕꯨ ꯉꯥꯛꯄꯤꯒꯅꯤ꯫ ꯃꯔꯥꯜ ꯂꯩꯔꯕ ꯅꯨꯄꯥ ꯑꯗꯨꯕꯨ ꯐꯥꯖꯤꯟꯗꯨꯅ ꯊꯝꯂꯤꯕ ꯀꯥ ꯑꯗꯨ ꯁꯣꯝꯗ ꯂꯩꯔꯦ, ꯆꯪꯁꯤꯟꯕꯤꯌꯨ꯫" ꯃꯁꯤꯒꯤ ꯃꯇꯨꯡꯗ ꯑꯔꯖꯨꯟꯅ ꯆꯪꯁꯤꯜꯂꯛꯇꯨꯅ ꯂꯣꯀꯞꯇ ꯐꯥꯖꯤꯟꯗꯨꯅ ꯊꯝꯂꯤꯕ ꯅꯨꯄꯥ ꯑꯁꯤꯕꯨ ꯌꯦꯡꯂꯤ꯫ ꯄꯨꯂꯤꯁꯅ ꯐꯨꯕꯗꯒꯤ ꯃꯁꯥꯗ ꯑꯁꯣꯛ ꯑꯄꯟ ꯀꯌꯥ ꯑꯃꯁꯨ ꯌꯥꯎꯔꯦ꯫ ꯇꯧꯕꯇꯕꯨ ꯉꯛꯂꯤꯕ ꯋꯥꯐꯝꯗꯤ ꯃꯥꯒꯤ ꯃꯥꯏꯊꯣꯡꯗ ꯑꯀꯤꯕ ꯃꯆꯦꯠ ꯑꯃꯠꯇ ꯄꯛꯇꯦ꯫ ꯀꯔꯤꯃꯠꯇ ꯎꯁꯤꯠꯇꯕ ꯃꯑꯣꯡꯗ ꯑꯔꯖꯨꯟꯗ ꯌꯦꯡꯗꯨꯅ ꯂꯩ꯫ ꯍꯧꯖꯤꯛ ꯀꯣꯟꯁꯇꯦꯕꯜ ꯑꯅꯤꯅ ꯕꯣꯛꯁ ꯑꯃ ꯄꯨꯗꯨꯅ ꯆꯪꯁꯤꯜꯂꯛꯂꯤ꯫ SIꯁꯤꯅ ꯍꯥꯏꯔꯤ, "ꯁꯥꯔ, ꯃꯁꯤ ꯃꯔꯥꯜ ꯂꯩꯔꯕ ꯅꯨꯄꯥ ꯑꯁꯤꯒꯤ ꯌꯨꯝꯗꯒꯤ ꯐꯥꯒꯠꯈꯤꯕ ꯄꯣꯠꯁꯛꯁꯤꯡꯅꯤ꯫" ꯍꯧꯖꯤꯛ ꯑꯔꯖꯨꯟꯅ ꯐꯥꯒꯠꯂꯕ ꯄꯣꯠꯂꯝ ꯑꯃ ꯑꯣꯏꯔꯤꯕ ꯀꯦꯝꯀꯣꯗꯔ ꯑꯁꯤ ꯍꯥꯡꯗꯨꯅ ꯌꯦꯡꯂꯨꯕ ꯃꯇꯝꯗꯗꯤ ꯅꯨꯄꯥ ꯑꯃꯕꯨ ꯈꯣꯡꯗ ꯌꯥꯟꯈꯠꯇꯨꯅ ꯊꯝꯂꯒ ꯃꯥꯅ ꯅꯨꯄꯥ ꯑꯁꯤꯕꯨ ꯆꯔꯝꯗ ꯊꯥꯡꯅ ꯂꯦꯟꯗꯨꯅ ꯍꯥꯠꯄꯒꯤ ꯚꯤꯗꯤꯑꯣ ꯔꯦꯀꯣꯔꯗꯤꯡ ꯑꯁꯤ ꯌꯥꯎꯔꯝꯂꯦ꯫ ꯃꯁꯤꯕꯨ ꯔꯕꯤꯗꯁꯨ ꯌꯦꯡꯍꯜꯂꯤ꯫ ꯚꯤꯗꯤꯑꯣ ꯑꯁꯤ ꯎꯕꯗ ꯔꯕꯤ ꯁꯨꯡꯉꯛꯄꯗ ꯂꯣꯏꯈ꯭ꯔꯦ꯫ ꯑꯗꯨꯒ ꯃꯥꯡꯗ ꯂꯩꯔꯤꯕ ꯕꯣꯛꯁ ꯑꯉꯧꯕꯁꯤ ꯍꯥꯡꯗꯣꯛꯇꯨꯅ ꯌꯦꯡꯂꯨꯕ ꯃꯇꯝꯗꯗꯤ ꯃꯅꯨꯡꯁꯤꯗ ꯌꯥꯎꯔꯝꯂꯤꯕꯁꯤ ꯍꯥꯏꯄꯣꯊꯥꯂꯥꯃꯁ, ꯄꯤꯇ꯭ꯌꯨꯇꯔꯤ ꯒ꯭ꯂꯥꯟ ꯑꯃꯗꯤ ꯑꯦꯗ꯭ꯔꯤꯅꯦꯜ ꯒ꯭ꯂꯥꯟꯁ ꯍꯥꯏꯔꯤꯕ ꯃꯤꯑꯣꯏꯕꯒꯤ ꯑꯣꯔꯒꯥꯟ ꯑꯍꯨꯝ ꯑꯁꯤꯕꯨ ꯂꯧꯊꯣꯛꯇꯨꯅ ꯊꯝꯂꯝꯂꯦ꯫ ꯇꯥꯟꯖꯥꯁꯤꯗ ꯔꯕꯤꯗ ꯀꯣꯜ ꯑꯃ ꯂꯥꯛꯂꯦ꯫ ꯃꯁꯤꯒꯤ ꯃꯇꯨꯡꯗ ꯃꯍꯥꯛꯅ ꯑꯥꯔꯖꯨꯟꯗ ꯍꯥꯏꯔꯛꯏ, "ꯁꯥꯔ, NCDBꯒꯤ ꯃꯥꯏꯀꯩꯗꯒꯤ ꯍꯥꯏꯔꯛꯂꯤꯕꯁꯤ ꯃꯇꯧ ꯑꯁꯨꯝꯅ ꯃꯤ ꯍꯥꯠꯄꯒꯤ ꯊꯕꯛ ꯄꯥꯡꯊꯣꯛꯂꯤꯕꯁꯤ ꯏꯟꯗꯤꯌꯥ ꯃꯅꯨꯡꯗ 13 ꯁꯨꯈ꯭ꯔꯦ꯫ ꯀꯔꯤꯒꯤꯗꯃꯛꯇ ꯃꯇꯧ ꯑꯁꯨꯝꯅ ꯃꯤ ꯍꯥꯠꯂꯤꯕꯅꯣ ꯍꯥꯏꯕꯁꯤꯒꯤ ꯃꯔꯝ ꯍꯧꯖꯤꯛ ꯐꯥꯎꯕꯗ ꯑꯃꯠꯇ ꯈꯪꯕ ꯉꯝꯗ꯭ꯔꯤ꯫ ꯊꯣꯛꯂꯤꯕ ꯊꯧꯗꯣꯛꯁꯤꯡ ꯑꯁꯤꯁꯨ ꯑꯅꯛꯄ ꯃꯐꯝꯗ ꯅꯠꯇꯦ, ꯌꯥꯝ ꯂꯥꯞꯅ ꯂꯩꯕ ꯃꯐꯝꯁꯤꯡꯗ ꯊꯣꯛꯄꯅꯤ꯫ ꯍꯥꯏꯕꯗꯤ ꯖꯤꯑꯣꯒ꯭ꯔꯥꯐꯤꯀꯦꯜꯒꯤ ꯑꯣꯏꯕ ꯀꯅꯦꯛꯇꯤꯕꯤꯇꯤ ꯑꯃꯠꯇ ꯂꯩꯇꯦ꯫ ꯑꯗꯨꯒ ꯉꯛꯂꯤꯕ ꯋꯥꯐꯝ ꯑꯃꯅ, ꯄ꯭ꯔꯤꯊꯤꯕꯤꯒꯤ ꯑꯇꯣꯞꯄ ꯂꯩꯕꯥꯛꯁꯤꯡꯗꯁꯨ ꯃꯁꯤꯒꯤ ꯊꯧꯗꯣꯛ ꯑꯁꯤꯒ ꯆꯞ ꯃꯥꯟꯅꯕ ꯀꯦꯁ ꯇꯔꯨꯛ ꯔꯦꯖꯤꯁꯇꯥꯔ ꯇꯧꯔꯛꯂꯦ ꯍꯥꯏꯕꯒꯤ ꯄꯥꯎ ꯑꯃ ꯇꯥꯔꯦ꯫" ꯃꯁꯤꯒꯤ ꯋꯥꯐꯝꯁꯤ ꯇꯥꯔꯨꯕꯗꯒꯤ ꯑꯥꯔꯖꯨꯟ ꯑꯁꯤ ꯍꯦꯟꯅ ꯍꯦꯟꯅ ꯉꯛꯈ꯭ꯔꯦ꯫ ꯑꯗꯨꯒ ꯂꯣꯀꯞꯇ ꯂꯩꯔꯤꯕ ꯅꯨꯄꯥ ꯑꯁꯤ ꯃꯨꯟꯅ ꯌꯦꯡꯕꯒ ꯂꯣꯏꯅꯅ ꯃꯥ ꯆꯪꯁꯤꯜꯂꯛꯂꯤ꯫ ꯅꯨꯄꯥꯁꯤꯅꯁꯨ ꯑꯥꯔꯖꯨꯟꯗ ꯃꯨꯟꯅ ꯌꯦꯡꯂꯛꯏ꯫ ꯑꯥꯔꯖꯨꯟꯅ ꯃꯈꯥ ꯇꯥꯔꯤ, "ꯅꯪꯅ ꯍꯥꯏꯔꯤꯕꯁꯤꯡ ꯑꯗꯣ ꯔꯦꯖꯤꯁꯇꯥꯔ ꯇꯧꯔꯛꯂꯕ ꯀꯦꯁ ꯉꯥꯛꯇꯅꯤ꯫ ꯑꯗꯨꯕꯨ ꯍꯧꯖꯤꯛ ꯐꯥꯎꯕꯗ ꯔꯦꯖꯤꯁꯇꯥꯔ ꯇꯧꯔꯛꯇ꯭ꯔꯤꯕ ꯀꯦꯁ ꯀꯌꯥ ꯑꯃꯁꯨ ꯂꯩꯔꯝꯈꯤꯒꯅꯤ꯫ ꯃꯌꯥꯝ ꯑꯁꯤꯅ ꯆꯞ ꯃꯥꯟꯅꯕ ꯃꯦꯊꯗ ꯁꯤꯖꯤꯟꯅꯗꯨꯅ ꯃꯤ ꯍꯥꯠꯄꯅꯤ꯫ ꯃꯁꯤꯒꯤ ꯃꯔꯝ ꯑꯃꯗꯤ ꯁꯣꯏꯗꯅ ꯂꯩꯐꯝ ꯊꯣꯛꯏ꯫" ꯃꯁꯤꯒꯤ ꯃꯇꯨꯡꯗ ꯑꯥꯔꯖꯨꯟꯅ ꯂꯣꯀꯞꯇ ꯂꯩꯔꯤꯕ ꯅꯨꯄꯥꯁꯤꯡ ꯃꯅꯥꯛꯇ ꯆꯪꯁꯤꯜꯂꯛꯇꯨꯅ ꯋꯥꯍꯪ ꯍꯪꯕ ꯍꯧꯈ꯭ꯔꯦ꯫ "ꯇꯧꯔꯤꯕꯁꯤꯕꯨ ꯀꯔꯤꯅꯣ? ꯃꯇꯧ ꯀꯔꯝꯅ ꯄꯥꯡꯊꯣꯛꯂꯤꯕꯅꯣ? ꯑꯗꯨꯒ ꯀꯔꯤ ꯃꯔꯝ ꯂꯩꯗꯨꯅ ꯑꯁꯨꯝꯅ ꯃꯤ ꯍꯥꯠꯂꯤꯕꯅꯣ?" ꯑꯗꯨꯕꯨ ꯅꯨꯄꯥꯁꯤꯅ ꯄꯥꯎꯈꯨꯝ ꯑꯃꯠꯇ ꯄꯤꯔꯛꯇꯦ꯫ ꯃꯁꯤꯗꯒꯤ ꯑꯥꯔꯖꯨꯟꯅ ꯁꯥꯎꯕꯒ ꯂꯣꯏꯅꯅ ꯈꯪꯂꯥꯎ ꯂꯥꯎꯗꯨꯅ ꯃꯥꯒꯤ ꯆꯔꯝ ꯑꯁꯤꯗ ꯆꯞꯇꯨꯅ ꯊꯝꯈ꯭ꯔꯦ꯫ ꯁꯣꯔ ꯍꯣꯟꯕ ꯉꯝꯗꯕꯗꯒꯤ ꯅꯨꯄꯥꯁꯨ ꯋꯥꯅ ꯈꯥꯡꯗꯨꯅ ꯂꯩ꯫ ꯑꯁꯨꯝꯅ ꯉꯥꯏꯍꯥꯛ ꯈꯧꯖꯦꯡꯗ ꯆꯞꯇꯨꯅ ꯊꯝꯂꯕ ꯃꯇꯨꯡꯗ ꯅꯨꯄꯥꯁꯤꯕꯨ ꯑꯃꯨꯛ ꯊꯥꯗꯣꯛꯂꯦ꯫ ꯃꯥ ꯍꯧꯖꯤꯛ ꯌꯥꯝꯅ ꯋꯥꯅ ꯁꯣꯔ ꯊꯕꯦꯠ ꯊꯕꯦꯠ ꯍꯣꯟꯗꯨꯅ ꯂꯩ꯫ ꯃꯁꯤꯒꯤ ꯃꯇꯨꯡꯗ ꯑꯥꯔꯖꯨꯟꯅ ꯅꯨꯄꯥꯁꯤꯒꯤ ꯁꯒꯟ ꯃꯔꯨꯒꯤ ꯖꯣꯏꯅꯤꯡ ꯂꯩꯊꯠꯇꯨꯅ ꯅꯥꯟꯊꯣꯛꯍꯜꯂꯦ꯫ ꯃꯁꯤꯗꯒꯤ ꯆꯩꯅꯥꯈꯣꯜ ꯈꯥꯡꯗꯨꯅ ꯌꯥꯝꯅ ꯋꯥꯅ ꯅꯨꯄꯥ ꯑꯁꯤ ꯂꯥꯎꯗꯨꯅ ꯂꯩ꯫ ꯑꯗꯨꯒ ꯑꯥꯔꯖꯨꯟꯅ ꯃꯥꯒꯤ ꯐꯣꯟꯗꯒꯤ ꯁ꯭ꯔꯤꯅꯒꯔꯗ ꯃꯤ ꯍꯥꯠꯂꯝꯕ ꯅꯨꯄꯥ ꯑꯁꯤꯒꯤ ꯐꯣꯇꯣ ꯑꯁꯤ ꯄꯨꯊꯣꯛꯇꯨꯅ ꯎꯍꯜꯂꯦ꯫ ꯑꯗꯨꯒ ꯍꯪꯂꯤ, "ꯃꯁꯤꯒꯤ ꯅꯨꯄꯥ ꯑꯁꯤꯕꯨ ꯅꯪꯅ ꯃꯃꯥꯡꯗ ꯎꯈ꯭ꯔꯕ꯭ꯔꯥ? ꯅꯕꯥꯅꯤꯒꯤ ꯃꯔꯛꯇ ꯀꯔꯤ ꯀꯅꯦꯛꯁꯟ ꯂꯩꯅꯩ?" ꯑꯗꯨꯕꯨ ꯅꯨꯄꯥꯁꯤꯅ ꯄꯥꯎꯈꯨꯝ ꯄꯤꯌꯨ ꯍꯥꯏꯕ ꯌꯥꯗꯦ꯫ ꯃꯥꯒꯤ ꯆꯩꯅꯥꯈꯣꯜ ꯈꯥꯡꯗꯨꯅ ꯅꯥꯍꯦꯗꯨꯅ ꯑꯗꯨꯝ ꯂꯩꯔꯤ꯫ ꯇꯥꯟꯖꯥꯁꯤꯗ ꯄꯦꯔꯥꯃꯤꯂꯤꯇꯔꯤꯒꯤ ꯅꯨꯄꯥꯁꯤ ꯆꯪꯁꯤꯜꯂꯛꯇꯨꯅ ꯃꯥꯋꯤꯁꯀꯤ ꯇꯦꯔꯣꯔꯤꯁ ꯒ꯭ꯔꯨꯞꯁꯤꯡꯅ ꯁ꯭ꯇꯦꯁꯟ ꯑꯁꯤꯗ ꯂꯥꯟꯗꯥꯔꯒꯅꯤ ꯍꯥꯏꯕꯒꯤ ꯑꯔꯣꯟꯕ ꯄꯥꯎ ꯑꯃ ꯐꯪꯂꯦ꯫ ꯋꯥꯐꯝꯁꯤ ꯇꯥꯕꯗ SI ꯅꯨꯄꯥ ꯑꯃꯗꯤ ꯑꯥꯔꯖꯨꯟꯁꯨ ꯉꯛꯄꯗ ꯂꯣꯏꯈ꯭ꯔꯦ꯫ ꯃꯤꯂꯤꯇꯔꯤ ꯅꯨꯄꯥꯁꯤꯅ ꯃꯈꯥ ꯇꯥꯔꯤ, ꯂꯣꯀꯞꯇ ꯐꯥꯖꯤꯜꯂꯤꯕ ꯃꯔꯥꯜ ꯂꯩꯔꯕ ꯅꯨꯄꯥ ꯑꯁꯤꯒꯤ ꯃꯄꯥꯗꯣ ꯃꯥꯋꯤꯁ ꯒ꯭ꯔꯨꯞꯁꯤꯡꯒꯤ ꯃꯊꯛꯇ ꯄꯩꯁꯥꯒꯤ ꯃꯇꯦꯡ ꯄꯥꯡꯕ ꯃꯤ ꯑꯣꯏꯔꯝꯂꯦ꯫ ꯑꯥꯔꯖꯨꯟꯅ ꯍꯥꯏꯔꯛꯏ, "ꯃꯔꯥꯜ ꯂꯩꯔꯕ ꯅꯨꯄꯥ ꯑꯁꯤꯕꯨ ꯁ꯭ꯔꯤꯅꯒꯔꯗ ꯇ꯭ꯔꯥꯟꯁꯐꯔ ꯇꯧꯅꯅꯕꯒꯤꯗꯃꯛꯇ ꯁꯦꯝ ꯁꯥꯎ꯫" ꯋꯥꯐꯝꯁꯤ ꯇꯥꯕꯗ SI ꯅꯨꯄꯥ ꯑꯁꯤꯗꯤ ꯉꯛꯄꯗ ꯂꯣꯏꯈ꯭ꯔꯦ꯫ ꯑꯗꯨꯒ ꯃꯥꯅ ꯍꯥꯏꯔꯛꯏ, "ꯁꯥꯔ, ꯇ꯭ꯔꯥꯟꯁꯐꯔ ꯇꯧꯅꯅꯕꯒꯤꯗꯃꯛꯇ ꯃꯦꯖꯤꯁꯇ꯭ꯔꯦꯠꯀꯤ ꯑꯌꯥꯕ ꯂꯧꯕ ꯗꯔꯀꯥꯔ ꯑꯣꯏꯒꯅꯤ꯫ ꯃꯗꯨꯒꯤꯗꯃꯛꯇ ꯄꯨꯡ 2ꯒꯤ ꯃꯇꯝꯗꯤ ꯁꯣꯏꯗꯅ ꯆꯪꯒꯅꯤ꯫" ꯃꯁꯤꯗ ꯃꯤꯂꯤꯇꯔꯤ ꯅꯨꯄꯥꯁꯤꯅ, "ꯍꯧꯖꯤꯛ ꯑꯩꯈꯣꯏꯗ ꯃꯇꯝ ꯂꯩꯇ꯭ꯔꯦ ꯁꯥꯔ꯫ ꯀꯔꯤꯒꯨꯝꯕ ꯁꯥꯔꯗ ꯑꯁꯣꯏ ꯑꯉꯥꯝ ꯌꯥꯎꯕ ꯇꯥꯔꯕꯗꯤ ꯑꯩꯈꯣꯏꯒꯤ ꯁꯥꯔꯚꯤꯁꯇ ꯁꯣꯏꯗꯅꯃꯛꯀꯤ ꯈꯨꯗꯣꯡꯊꯤꯅꯤꯡꯉꯥꯏ ꯑꯣꯏꯒꯅꯤ꯫" ꯇꯥꯟꯖꯥꯁꯤꯗ ꯂꯣꯀꯞꯇ ꯂꯩꯔꯤꯕ ꯅꯨꯄꯥ ꯑꯁꯤ ꯀꯟꯅ ꯅꯣꯛꯈꯠꯂꯛꯂꯦ꯫ ꯑꯗꯨꯒ ꯃꯥꯅ ꯍꯥꯏꯔꯤ, "ꯃꯁꯤꯒꯤ ꯄꯨꯂꯤꯁ ꯑꯣꯐꯤꯁꯥꯔ ꯑꯁꯤꯕꯨ ꯁꯥꯎꯠ ꯏꯟꯗꯤꯌꯥꯟ ꯃꯆꯥꯔꯥ? ꯑꯣ, ꯅꯪꯁꯤ ꯁꯣꯏꯗꯅꯃꯛꯀꯤ ꯃꯗ꯭ꯔꯥꯁ ꯃꯆꯥ ꯑꯣꯏꯔꯝꯂꯒꯅꯤ꯫ ꯑꯦ, ꯃꯗ꯭ꯔꯥꯁ ꯃꯆꯥ꯫" ꯑꯁꯨꯝꯅ ꯍꯥꯏꯔꯝꯂꯒ ꯌꯥꯝꯅ ꯎꯁꯤꯠꯇꯕ ꯃꯑꯣꯡꯗ ꯃꯥꯅ ꯏꯪꯒꯤꯠ ꯑꯃ ꯄꯤꯗꯨꯅꯁꯨ ꯀꯔꯦꯝꯅꯔꯛꯂꯦ꯫ ꯃꯁꯤꯗꯒꯤ ꯑꯥꯔꯖꯨꯟ ꯑꯁꯤ ꯁꯥꯎꯅ ꯆꯪꯁꯤꯜꯂꯛꯂꯒ ꯅꯨꯄꯥꯁꯤꯒꯤ ꯃꯁꯝ ꯄꯥꯏꯗꯨꯅ ꯆꯤꯡꯗꯨꯅ ꯄꯨꯈ꯭ꯔꯦ꯫ ꯔꯕꯤꯅꯗꯤ, "ꯁꯥꯔ, ꯑꯗꯣꯝꯅ ꯄꯨꯊꯣꯛꯄ ꯇꯥꯔꯕꯗꯤ ꯁꯣꯏꯗꯅꯃꯛꯀꯤ ꯏꯔꯥꯡ ꯊꯣꯛꯂꯛꯂꯒꯅꯤ꯫" ꯑꯗꯨꯕꯨ ꯑꯥꯔꯖꯨꯟꯅ ꯀꯅꯥꯃꯠꯇꯒꯤ ꯋꯥ ꯇꯥꯕ ꯇꯧꯗꯅ ꯅꯨꯄꯥꯁꯤꯕꯨ ꯆꯤꯡꯗꯨꯅ ꯄꯨꯊꯣꯛꯈ꯭ꯔꯦ꯫ ꯃꯁꯤꯒꯤ ꯃꯇꯨꯡꯗ ꯒꯥꯔꯤꯗ ꯍꯥꯞꯆꯤꯟꯗꯨꯅ ꯃꯐꯝꯁꯤꯗꯒꯤ ꯊꯣꯛꯈꯤꯅꯕꯒꯤꯗꯃꯛꯇ ꯂꯥꯛꯂꯤꯕꯅꯤ꯫ ꯃꯤ ꯇꯥꯗꯕ ꯆꯥꯎꯅ ꯂꯩꯔꯤꯕ ꯂꯝꯍꯥꯡ ꯃꯄꯥ ꯑꯁꯤ ꯌꯧꯁꯤꯜꯂꯛꯄ ꯃꯇꯝꯗ ꯃꯥꯋꯤꯁꯀꯤ ꯃꯁꯤꯡ ꯌꯥꯝꯂꯕ ꯇꯦꯔꯣꯔꯤꯁ ꯀꯌꯥ ꯑꯃꯅ ꯃꯈꯣꯏꯗ ꯅꯣꯡꯃꯩ ꯀꯥꯞꯁꯤꯟꯗꯨꯅ ꯑꯦꯇꯦꯛ ꯇꯧꯔꯛꯂꯦ꯫ ꯄꯦꯔꯥꯃꯤꯂꯤꯇꯔꯤꯒꯤ ꯂꯥꯟꯃꯤꯁꯤꯡ ꯑꯁꯤꯅꯁꯨ ꯃꯈꯣꯏꯗ ꯈꯨꯠ ꯍꯟꯗꯨꯅ ꯅꯣꯡꯃꯩ ꯀꯥꯞꯁꯤꯜꯂꯤ꯫ ꯑꯔꯖꯨꯟꯅ ꯊꯧꯔꯤꯕ ꯒꯥꯔꯤ ꯑꯁꯤꯕꯨ ꯃꯤꯂꯤꯇꯔꯤꯒꯤ ꯒꯥꯔꯤ ꯑꯅꯤꯅ ꯅꯥꯀꯜ ꯑꯃꯃꯝꯗꯒꯤ ꯉꯥꯛꯇꯨꯅ ꯄꯨꯔꯤꯕꯅꯤ꯫ ꯃꯇꯧ ꯑꯁꯨꯝꯅ ꯇꯝꯊꯤꯅ ꯅꯣꯡꯃꯩ ꯀꯥꯞꯅꯕꯒꯤ ꯊꯧꯗꯣꯛ ꯑꯁꯤꯗ ꯃꯥꯋꯤꯁꯀꯤ ꯂꯥꯟꯃꯤ ꯀꯌꯥ ꯑꯃ ꯁꯤꯔꯦ꯫ ꯇꯥꯟꯖꯥꯁꯤꯗ ꯇꯨꯡꯂꯣꯝꯗꯒꯤ ꯒꯥꯔꯤ ꯑꯅꯤ ꯑꯃꯁꯨ ꯊꯧꯒꯠꯂꯛꯇꯨꯅ ꯃꯈꯣꯏꯗ ꯅꯣꯡꯃꯩ ꯀꯥꯞꯁꯤꯜꯂꯛꯂꯤ꯫ ꯑꯔꯖꯨꯟꯅ ꯄꯤꯔꯛꯄ ꯀꯃꯥꯟꯒꯤ ꯃꯇꯨꯡ ꯏꯟꯅ ꯃꯤꯂꯤꯇꯔꯤꯁꯤꯡꯁꯤꯅ ꯅꯣꯡꯃꯩ ꯀꯥꯞꯁꯤꯟꯗꯨꯅ ꯇꯦꯔꯣꯔꯤꯁꯁꯤꯡ ꯑꯁꯤꯕꯨ ꯍꯥꯠꯇꯣꯛꯂꯦ꯫ ꯑꯗꯨꯒ ꯌꯥꯝꯅ ꯊꯨꯅ ꯒꯥꯔꯤ ꯃꯃꯥꯏ ꯂꯩꯗꯨꯅ ꯕ꯭ꯔꯦꯛ ꯐꯥꯕꯗꯒꯤ ꯇꯦꯔꯣꯔꯤꯁꯀꯤ ꯒꯥꯔꯤꯁꯤꯡ ꯑꯁꯤꯕꯨ ꯊꯠꯇꯨꯅ ꯊꯝꯂꯕ ꯃꯇꯨꯡꯗ ꯃꯈꯣꯏ ꯂꯣꯏꯅ ꯑꯥꯔꯃꯤꯅ ꯐꯥꯖꯤꯟꯕ ꯉꯝꯈ꯭ꯔꯦ꯫ ꯃꯇꯧ ꯑꯁꯨꯝꯅ ꯑꯔꯖꯨꯟꯒꯤ ꯀꯥꯡꯕꯨ ꯑꯁꯤ ꯈꯨꯗꯣꯡꯊꯤꯅꯤꯡꯉꯥꯏ ꯑꯣꯏꯔꯕ ꯃꯐꯝꯁꯤꯗꯒꯤ ꯅꯥꯟꯊꯣꯛꯇꯨꯅ ꯊꯣꯛꯂꯛꯄ ꯉꯝꯂꯦ꯫ ꯃꯊꯪꯒꯤ ꯁꯤꯟꯗꯅ ꯑꯔꯖꯨꯟ ꯑꯁꯤ ꯖꯝꯃꯨ ꯑꯦꯟ ꯀꯥꯁꯃꯤꯔꯒꯤ ꯁ꯭ꯔꯤꯅꯒꯔꯗ ꯂꯩꯔꯤꯕ ꯃꯥꯅ ꯄꯣꯁꯇꯤꯡ ꯇꯥꯔꯤꯕ ꯍꯤꯠꯀꯤ ꯑꯣꯐꯤꯁ ꯑꯁꯤꯗ ꯌꯧꯁꯤꯜꯂꯛꯂꯦ꯫ ꯑꯗꯨꯒꯗꯤ ꯃꯐꯝꯁꯤꯒꯤ ꯃꯤꯆꯝ ꯄ꯭ꯔꯖꯥ ꯀꯌꯥ ꯑꯃ ꯊꯣꯛꯇꯨꯅ ꯁ꯭ꯇꯦꯁꯟ ꯑꯁꯤꯒꯤ ꯃꯃꯥꯡꯗ ꯁ꯭ꯇ꯭ꯔꯥꯏꯛ ꯇꯧꯗꯨꯅ ꯂꯩꯔꯝꯂꯦ꯫ ꯑꯔꯖꯨꯟ ꯁꯔꯀꯥꯔ ꯍꯥꯏꯔꯤꯕ ꯅꯨꯄꯥ ꯑꯁꯤꯕꯨ ꯑꯩꯈꯣꯏꯒꯤ ꯂꯝꯗꯝꯗꯒꯤ ꯌꯥꯝꯅ ꯊꯨꯅ ꯆꯠꯍꯟꯈ꯭ꯔꯣ, ꯃꯥꯕꯨ ꯃꯐꯝꯁꯤꯗ ꯂꯩꯍꯟꯕꯤꯔꯅꯨ ꯍꯥꯏꯗꯨꯅ ꯂꯥꯎ ꯂꯥꯎꯗꯨꯅ ꯂꯩꯔꯤꯕꯅꯤ꯫ ꯕꯤꯍꯥꯔꯗꯒꯤ ꯐꯥꯗꯨꯅ ꯄꯨꯔꯛꯂꯤꯕ ꯅꯨꯄꯥ ꯑꯁꯤꯁꯨ ꯃꯐꯝꯁꯤꯗ ꯄꯨꯁꯤꯜꯂꯛꯂꯤꯕꯅꯤ꯫ ꯃꯌꯥꯝ ꯑꯁꯤꯅ ꯂꯥꯎ ꯈꯣꯡꯂꯤꯕꯁꯤꯕꯨ ꯑꯔꯖꯨꯟꯅ ꯉꯛꯇꯨꯅ ꯌꯦꯡꯂꯒ ꯂꯩ꯫ ꯃꯁꯤꯒꯤ ꯃꯇꯨꯡꯗ ꯃꯥꯒꯤ ꯁꯦꯅꯤꯌꯔ ꯑꯣꯐꯤꯁꯥꯔ ꯑꯣꯏꯔꯤꯕꯤ ADGP ꯀꯔꯅꯤꯀꯥꯒꯤ ꯃꯅꯥꯛꯇ ꯆꯪꯁꯤꯜꯂꯛꯂꯦ꯫ ꯍꯧꯖꯤꯛ ꯀꯔꯅꯤꯀꯥꯅ ꯍꯥꯏꯔꯛꯏ, "ꯑꯔꯖꯨꯟ, ꯅꯪꯒꯤꯗꯃꯛ ꯌꯥꯝꯅ ꯉꯛꯅꯤꯡꯉꯥꯏ ꯑꯣꯏꯔꯕ ꯄꯥꯎ ꯑꯃ ꯑꯩꯅ ꯄꯨꯔꯛꯂꯤ꯫ ꯃꯗꯨꯗꯤ ꯅꯪꯅ ꯁꯥꯊꯤꯅ ꯐꯨꯗꯨꯅ ꯍꯣꯁꯄꯤꯇꯥꯜ ꯌꯧꯍꯟꯈꯤꯕ ꯅꯨꯄꯥ ꯃꯉꯥ ꯑꯗꯨꯒꯤ ꯃꯅꯨꯡꯗ ꯑꯅꯤ ꯑꯃꯗꯤ ꯑꯥꯖꯥꯗ ꯀꯥꯁꯃꯤꯔ ꯍꯥꯏꯔꯤꯕ ꯂꯥꯜꯍꯧꯂꯨꯞ ꯑꯗꯨꯒꯤ ꯃꯦꯝꯕꯔ ꯑꯣꯏꯔꯝꯂꯦ꯫ ꯅꯪꯅ ꯇꯧꯔꯨꯔꯤꯕ ꯊꯕꯛ ꯑꯁꯤꯅ ꯃꯔꯝ ꯑꯣꯏꯗꯨꯅ ꯄꯣꯂꯤꯇꯤꯀꯦꯜ ꯄ꯭ꯔꯣꯕ꯭ꯂꯦꯝ ꯑꯃ ꯁꯣꯏꯗꯅꯃꯛꯀꯤ ꯊꯣꯛꯍꯟꯒꯗꯧꯔꯦ꯫ ꯃꯈꯣꯏꯒꯤ ꯃꯊꯛꯇ ꯀꯔꯤꯒꯨꯝꯕ ꯈꯨꯗꯣꯡꯊꯤꯕ ꯑꯃꯇꯪ ꯇꯥꯈꯤꯕ ꯃꯇꯝꯗ ꯁꯣꯏꯗꯅꯃꯛꯀꯤ ꯃꯐꯝꯁꯤꯒꯤ ꯚꯦꯂꯤꯒꯤ ꯖꯒꯥꯁꯤꯗ ꯃꯩ ꯆꯥꯛꯄ ꯍꯥꯏꯕꯗꯨ ꯑꯣꯏꯒꯗꯧꯔꯤꯕꯅꯤ꯫ ꯃꯄꯥꯟꯗ ꯍꯧꯖꯤꯛ ꯄ꯭ꯔꯣꯇꯦꯁ ꯇꯧꯍꯧꯔꯤꯕꯁꯤꯡꯗꯨꯗꯤ ꯁꯨꯞꯅꯒꯤ ꯍꯧꯕꯗ ꯉꯥꯏꯔꯤꯕꯅꯤ꯫" ꯑꯔꯖꯨꯟꯅ ꯀ꯭ꯔꯤꯃꯤꯅꯦꯜ ꯑꯅꯤꯕꯨ ꯐꯥꯖꯤꯟꯗꯨꯅ ꯀꯁꯇꯗꯤꯗ ꯊꯝꯂꯤ꯫ ꯃꯈꯣꯏꯅ ꯃꯤ ꯍꯥꯠꯈꯤꯕꯒꯤ ꯃꯑꯣꯡ ꯑꯁꯦ ꯆꯞ ꯃꯥꯟꯅꯩ꯫ ꯑꯁꯨꯝꯅ ꯃꯥꯟꯅꯕ ꯃꯑꯣꯡꯗ ꯃꯤ ꯍꯥꯠꯈꯤꯕꯒꯤ ꯊꯧꯗꯣꯛ ꯑꯁꯤ ꯏꯟꯗꯤꯌꯥ ꯃꯅꯨꯡꯗ 13 ꯊꯣꯛꯈ꯭ꯔꯦ꯫ ꯃꯔꯝ ꯑꯗꯨꯅ ꯃꯈꯣꯏꯁꯤꯡꯒꯤ ꯃꯔꯛꯇ ꯀꯅꯦꯛꯁꯟ ꯑꯃꯗꯤ ꯂꯩꯔꯤ꯫ ꯃꯁꯤꯒꯤ ꯑꯁꯦꯡꯕ ꯃꯔꯝ ꯑꯗꯣ ꯑꯩꯅ ꯁꯣꯏꯗꯅꯃꯛꯀꯤ ꯊꯤꯗꯨꯅ ꯄꯨꯊꯣꯛꯀꯅꯤ꯫ ꯃꯁꯤꯗꯒꯤ ꯀꯔꯅꯤꯀꯥꯅ, "ꯍꯣꯏ ꯐꯔꯦ, ꯅꯪꯅ ꯇꯧꯒꯗꯕ ꯊꯕꯛ ꯑꯗꯣ ꯌꯥꯝꯅ ꯊꯨꯅ ꯄꯥꯡꯊꯣꯛꯅꯕ ꯍꯣꯠꯅꯧ꯫" ꯃꯁꯤꯒꯤ ꯃꯇꯨꯡꯗ ꯑꯔꯖꯨꯟꯒ ꯔꯕꯤꯒꯁꯤ ꯊꯣꯛꯂꯛꯂꯦ꯫ ꯑꯔꯖꯨꯟꯅ ꯍꯥꯏꯔꯤ, "ꯐꯥꯔꯤꯕ ꯀ꯭ꯔꯤꯃꯤꯅꯦꯜ ꯑꯅꯤꯁꯤꯒꯤ ꯃꯔꯛꯇ ꯐꯪꯕ ꯆꯞ ꯃꯥꯟꯅꯕ ꯄꯣꯠꯁꯛ ꯑꯗꯨ ꯀꯔꯤꯅꯣ ꯍꯥꯏꯕ ꯈꯪꯗꯣꯛꯇꯨꯅ ꯄꯨꯊꯣꯛꯀꯗꯕꯅꯤ꯫" ꯃꯁꯤꯒꯤ ꯃꯇꯨꯡꯗ ꯄꯨꯂꯤꯁ ꯇꯤꯝꯁꯤꯡ ꯆꯠꯇꯨꯅ ꯁ꯭ꯔꯤꯅꯒꯔꯒꯤ ꯃꯤꯍꯥꯠꯄ ꯅꯨꯄꯥ ꯑꯗꯨꯒꯤ ꯌꯨꯝꯗ ꯆꯪꯁꯤꯟꯗꯨꯅ ꯊꯤ ꯍꯨꯝꯕꯒꯤ ꯊꯕꯛ ꯀꯌꯥ ꯑꯃ ꯆꯠꯊꯔꯤ꯫ ꯅꯥꯀꯜ ꯑꯃꯔꯣꯝꯗꯅ ꯂꯝꯗꯝ ꯑꯁꯤꯒꯤ ꯃꯤꯌꯥꯝ ꯑꯃ ꯂꯝꯕꯤ ꯁꯣꯔꯣꯛꯇ ꯊꯣꯛꯂꯛꯇꯨꯅ ꯑꯔꯖꯨꯟ ꯁꯔꯀꯥꯔꯕꯨ ꯃꯈꯣꯏꯒꯤ ꯂꯝꯗꯝ ꯑꯁꯤꯗꯒꯤ ꯍꯟꯈ꯭ꯔꯣ ꯍꯥꯏꯗꯨꯅ ꯂꯥꯎ ꯈꯣꯡꯗꯨꯅ ꯄ꯭ꯔꯣꯇꯦꯁ ꯇꯧꯔꯤꯕꯅꯤ꯫ ꯑꯗꯨꯒ ꯅꯥꯀꯜ ꯑꯃꯔꯣꯝꯗꯅ ꯑꯔꯖꯨꯟꯅꯁꯨ ꯃꯈꯥ ꯇꯥꯕ ꯃꯥꯒꯤ ꯊꯕꯛ ꯀꯔꯤ ꯇꯧꯁꯤꯒꯦ ꯍꯥꯏꯗꯨꯅ ꯈꯟꯗꯨꯅ ꯂꯩ꯫ ꯑꯗꯨꯒ ꯃꯥꯅ ꯍꯦꯛ ꯍꯦꯛ ꯁꯗꯨꯝ ꯄꯤꯖꯕ ꯂꯪꯖꯥ ꯎꯆꯦꯛ ꯑꯁꯤꯗ ꯍꯧꯖꯤꯛꯁꯨ ꯁꯗꯨꯝ ꯄꯤꯖꯔꯤ꯫ ꯃꯊꯪꯒꯤ ꯁꯤꯟꯗꯅ ꯃꯤ ꯍꯥꯠꯄ ꯅꯨꯄꯥꯗꯨꯒꯤ ꯌꯨꯝꯗꯒꯤ ꯐꯥꯒꯠꯂꯛꯄ ꯆꯤꯡꯅꯅꯤꯡꯉꯥꯏ ꯑꯣꯏꯔꯕ ꯄꯣꯠꯂꯝꯁꯤꯡ ꯃꯐꯝꯁꯤꯗ ꯄꯨꯊꯣꯛꯇꯨꯅ ꯂꯩꯔꯦ ꯍꯥꯏꯗꯨꯅ ꯔꯕꯤꯅ ꯐꯣꯡꯗꯣꯛꯄꯗꯒꯤ ꯄꯣꯠꯁꯛꯁꯤꯡ ꯑꯁꯤꯕꯨ ꯑꯥꯔꯖꯨꯟꯅ ꯌꯥꯝꯅ ꯃꯨꯟꯅ ꯌꯦꯡꯂꯤ꯫ ꯃꯤꯍꯥꯠꯄ ꯅꯨꯄꯥ ꯑꯁꯤꯒꯤ ꯑꯣꯏꯅ ꯁꯦꯝꯗꯣꯛꯂꯕ ꯃꯁꯤꯡ ꯌꯥꯝꯂꯕ ꯑꯥꯙꯥꯔ ꯀꯥꯔꯗꯁꯤꯡꯁꯨ ꯂꯩꯔꯝꯂꯤ꯫ ꯃꯥꯅ ꯁꯤꯖꯤꯟꯅꯔꯝꯕ ꯊꯥꯡ ꯁꯣꯔꯤꯁꯤꯡ ꯑꯁꯤꯕꯨ ꯑꯥꯔꯖꯨꯟꯅ ꯃꯨꯟꯅ ꯃꯨꯟꯅ ꯌꯦꯡꯂꯤ꯫ ꯃꯇꯧ ꯑꯁꯨꯝ ꯃꯥꯅ ꯌꯦꯡꯈꯠꯂꯛꯄ ꯃꯇꯝꯗ ꯌꯥꯝꯅ ꯉꯛꯅꯤꯡꯉꯥꯏ ꯑꯣꯏꯕ ꯄꯣꯠꯁꯛ ꯑꯃ ꯎꯔꯦ꯫ ꯃꯗꯨꯗꯤ ꯊꯥꯡ ꯑꯁꯤꯗ CTK ꯍꯥꯏꯅ ꯊꯥꯔꯝꯂꯤꯕ ꯑꯁꯤꯅꯤ꯫ ꯉꯛꯇꯨꯅ ꯉꯥꯏꯍꯥꯛ ꯋꯥꯈꯜ ꯈꯜꯂꯕ ꯃꯇꯨꯡꯗ ꯃꯥꯅ ꯍꯥꯏꯔꯛꯏ, "CTK ꯍꯥꯏꯕꯁꯤ ꯑꯩꯅ ꯀꯗꯥꯏꯗꯅꯣ ꯎꯈ꯭ꯔꯦ꯫" ꯑꯗꯨꯕꯨ ꯔꯕꯤꯅꯗꯤ, "ꯑꯩꯅꯗꯤ ꯀꯗꯥꯏꯗꯁꯨ ꯊꯦꯡꯅꯈꯤꯕ ꯂꯩꯇꯦ ꯁꯥꯔ꯫" ꯑꯥꯔꯖꯨꯟꯅ, "ꯇꯧꯕꯇꯕꯨ ꯃꯁꯤꯒꯤ CTK ꯍꯥꯏꯕ ꯋꯥꯍꯩꯁꯦ ꯑꯩꯅ ꯀꯗꯥꯏꯗꯅꯣꯝꯗꯤ ꯎꯈ꯭ꯔꯦ꯫" ꯑꯗꯨꯒ ꯃꯥꯅ ꯃꯈꯥ ꯇꯥꯔꯛꯏ, "ꯀꯦꯁ ꯑꯁꯤꯒ ꯃꯔꯤ ꯂꯩꯅꯕ ꯐꯥꯏꯜ, ꯐꯣꯇꯣꯁꯤꯡ ꯑꯩ ꯑꯃꯨꯛ ꯍꯟꯅ ꯌꯦꯡꯕ ꯄꯥꯝꯃꯤ꯫ ꯑꯗꯨꯒ ꯃꯁꯤꯒꯤ ꯄꯣꯠꯁꯛꯁꯤꯡ ꯑꯁꯦ ꯀꯁꯇꯗꯤꯗ ꯂꯣꯏꯅ ꯂꯧꯁꯤꯟꯒꯗꯕꯅꯤ꯫" ꯃꯁꯤ ꯍꯥꯏꯔꯝꯂꯒ ꯃꯍꯥꯛ ꯆꯠꯈ꯭ꯔꯦ꯫ ꯍꯧꯖꯤꯛ ꯑꯥꯔꯖꯨꯟ ꯑꯣꯐꯤꯁꯇ ꯂꯥꯛꯄ ꯃꯇꯝꯗ ꯃꯤꯆꯝ ꯄ꯭ꯔꯖꯥ ꯀꯌꯥ ꯑꯃꯅ ꯍꯤꯠꯀꯤ ꯑꯣꯐꯤꯁꯇ ꯂꯥꯎꯗꯨꯅ ꯂꯩꯔꯤꯕꯁꯤ ꯎꯔꯦ꯫ ꯑꯃꯗꯤ ꯑꯥꯔꯖꯨꯟꯒꯤ ꯐꯣꯇꯣ ꯑꯃꯗꯤ ꯃꯤꯇꯝꯅꯆꯤꯡꯕ ꯁꯥꯗꯨꯅ ꯃꯩ ꯊꯥꯒꯠꯂꯛꯂꯦ꯫ ꯑꯗꯨꯕꯨ ꯑꯥꯔꯖꯨꯟꯅ ꯌꯦꯡꯊꯣꯔꯛꯄ ꯃꯇꯝꯗ ꯄꯨꯂꯤꯁꯀꯤ ꯌꯨꯅꯤꯐꯣꯔꯝ ꯃꯩ ꯊꯥꯔꯤꯕꯁꯤ ꯎꯔꯦ꯫ ꯃꯁꯤꯗꯒꯤꯗꯤ ꯃꯥꯒꯤ ꯊꯃꯣꯏꯗ ꯍꯦꯟꯅ ꯍꯦꯟꯅ ꯁꯥꯎꯒꯠꯂꯛꯂꯦ꯫ ꯃꯌꯥꯝ ꯑꯁꯤꯕꯨ ꯐꯨꯔꯒꯦ ꯈꯟꯗꯨꯅ ꯒꯥꯔꯤ ꯃꯅꯨꯡꯗꯒꯤ ꯆꯩꯇꯨꯞ ꯑꯃ ꯄꯨꯊꯣꯔꯛꯏ꯫ ꯑꯗꯨꯒ ꯃꯤꯠ ꯈꯥꯅ ꯌꯦꯡꯂꯕ ꯃꯇꯨꯡꯗ ꯌꯥꯝꯅ ꯀꯟꯅ ꯆꯦꯟꯁꯤꯜꯂꯛꯇꯨꯅ ꯄꯨꯂꯤꯁꯀꯤ ꯌꯨꯅꯤꯐꯣꯔꯝ ꯃꯩ ꯊꯥꯔꯤꯕ ꯃꯤꯑꯣꯏꯁꯤꯡ ꯑꯁꯤꯗ ꯆꯣꯡꯁꯤꯟ ꯆꯣꯡꯁꯤꯟꯗꯨꯅ ꯌꯥꯝꯅ ꯇꯝꯊꯤꯅ ꯐꯨꯊꯈ꯭ꯔꯦ꯫ ꯐꯤ ꯑꯃ ꯆꯤꯡꯊꯣꯔꯛꯇꯨꯅ ꯃꯩ ꯆꯥꯛꯂꯤꯕꯁꯨ ꯃꯨꯊꯠꯂꯦ꯫ ꯑꯗꯨꯒ ꯃꯥꯅ ꯂꯥꯎꯗꯨꯅ ꯍꯪꯂꯤ, "ꯃꯁꯤ ꯀꯅꯥꯅ ꯇꯧꯔꯤꯕꯅꯣ?" ꯑꯗꯨꯕꯨ ꯀꯅꯥꯃꯠꯇꯅ ꯄꯥꯎꯈꯨꯝ ꯄꯤꯔꯛꯇꯦ꯫ ꯃꯔꯛꯇꯒꯤ ꯅꯨꯄꯥ ꯑꯃ ꯆꯤꯡꯊꯣꯔꯛꯂꯒ ꯍꯟꯖꯤꯟ ꯍꯟꯖꯤꯟ ꯆꯩꯁꯤꯅ ꯀꯟꯊꯔꯤ꯫ ꯃꯥꯒꯤ ꯃꯇꯧ ꯑꯁꯤꯗ ꯄꯥꯈꯠꯅꯕꯗꯒꯤ ꯃꯐꯝꯁꯤꯗ ꯂꯩꯔꯝꯂꯤꯕꯁꯤꯡ ꯑꯁꯤ ꯂꯣꯏꯅ ꯃꯅꯤꯡ ꯍꯟꯗꯣꯛꯅꯔꯦ꯫ ꯇꯥꯟꯖꯥꯁꯤꯗ ꯃꯤꯂꯤꯇꯔꯤꯒꯤ ꯀꯥꯡꯕꯨꯁꯤꯡ ꯆꯦꯟꯁꯤꯜꯂꯛꯇꯨꯅ ꯃꯤꯌꯥꯝ ꯑꯁꯤꯕꯨ ꯏꯟꯊꯣꯛꯂꯤ꯫ ꯑꯗꯨꯕꯨ ꯑꯥꯔꯖꯨꯟꯅꯗꯤ ꯍꯧꯖꯤꯛꯁꯨ ꯅꯨꯄꯥ ꯑꯁꯤ ꯍꯟꯖꯤꯟ ꯍꯟꯖꯤꯟ ꯐꯨꯕ ꯂꯦꯞꯇꯦ꯫ ꯑꯗꯨꯒ ꯃꯌꯥꯝ ꯑꯁꯤꯗ ꯑꯣꯟꯁꯤꯟꯗꯨꯅ ꯃꯥꯅ ꯍꯥꯏꯔꯤ, "ꯌꯨꯅꯤꯐꯣꯔꯝ ꯍꯥꯏꯕꯁꯤꯗꯤ ꯔꯦꯁꯄꯦꯛ ꯇꯧꯒꯗꯕꯅꯤ꯫" ꯃꯥꯅ ꯌꯦꯡꯊꯔꯛꯄ ꯃꯇꯝꯗ ꯅꯨꯄꯥ ꯑꯁꯤ ꯈꯨꯠꯇ ꯇꯦꯇꯨ ꯍꯛꯇꯨꯅ ꯂꯩꯔꯝꯂꯤꯕꯁꯤ ꯊꯦꯡꯅꯔꯨꯔꯦ꯫ ꯃꯁꯤ ꯎꯔꯨꯕꯗꯒꯤ ꯃꯉꯣꯟꯗ ꯀꯔꯤꯒꯨꯝꯕ ꯑꯃ ꯅꯤꯡꯁꯤꯡꯂꯛꯏ꯫ ꯃꯗꯨꯗꯤ ꯃꯃꯥꯡꯗ ꯕꯤꯍꯥꯔꯒꯤ ꯂꯣꯀꯞꯇ ꯂꯩꯔꯝꯕ ꯃꯤꯍꯥꯠꯄ ꯅꯨꯄꯥ ꯑꯗꯨꯒꯤ ꯄꯥꯝꯕꯣꯝꯗꯁꯨ ꯇꯦꯇꯨ ꯍꯛꯈꯤꯕꯅꯤ ꯍꯥꯏꯕꯁꯤ꯫ ꯃꯥꯅ ꯃꯨꯟꯅ ꯑꯁꯨꯝ ꯅꯤꯡꯁꯤꯡꯂꯛꯄ ꯃꯇꯝꯗ ꯇꯦꯇꯨ ꯑꯗꯨꯗ CTK ꯍꯥꯏꯅ ꯊꯥꯈꯤꯕꯗꯨꯁꯨ ꯅꯤꯡꯁꯤꯡꯂꯛꯂꯦ꯫ ꯁ꯭ꯔꯤꯅꯒꯔꯒꯤ ꯃꯤꯍꯥꯠꯄꯗꯨꯒꯤ ꯌꯨꯝꯗꯒꯤ ꯐꯪꯈꯤꯕ ꯊꯥꯡꯗ ꯊꯥꯈꯤꯕ CTK ꯍꯥꯏꯕꯗꯨꯒ ꯃꯔꯤ ꯂꯩꯅꯔꯦ ꯍꯥꯏꯕꯁꯤ ꯈꯪꯂꯛꯂꯦ꯫ ꯃꯁꯤꯒꯤ ꯃꯇꯨꯡꯗ ꯑꯥꯔꯖꯨꯟꯅ ꯔꯕꯤꯗ ꯍꯥꯏꯔꯤ, "ꯍꯟꯗꯛ ꯆꯠꯊꯔꯛꯂꯤꯕ ꯃꯤꯍꯥꯠꯄꯒꯤ ꯊꯧꯑꯣꯡ ꯑꯁꯤꯒ CTK ꯍꯥꯏꯕꯁꯤꯒ ꯌꯥꯝꯅ ꯆꯥꯎꯅ ꯃꯔꯤ ꯂꯩꯅꯩ ꯍꯥꯏꯕꯁꯤ ꯑꯩꯅ ꯚꯥꯞ ꯇꯥꯔꯕꯅꯤ꯫ ꯍꯥꯠꯇꯣꯛꯂꯕ ꯃꯤꯑꯣꯏꯁꯤꯡ ꯑꯗꯨꯗꯒꯤ ꯍꯛꯆꯥꯡ ꯀꯌꯥꯠꯁꯤꯡ ꯂꯧꯊꯣꯛꯄ, ꯍꯛꯆꯥꯡꯗ ꯇꯦꯇꯨꯁꯤꯡ ꯍꯛꯂꯤꯕ ꯑꯃꯗꯤ ꯃꯤ ꯍꯥꯠꯄꯗ ꯁꯤꯖꯤꯟꯅꯔꯤꯕ ꯈꯨꯠꯂꯥꯏꯗ CTK ꯍꯥꯏꯅ ꯊꯥꯔꯝꯂꯤꯕ, ꯃꯁꯤ ꯄꯨꯝꯅꯃꯛꯁꯦ ꯍꯦꯛ ꯌꯦꯡꯕꯗꯗꯤ ꯀꯔꯤꯒꯨꯝꯕ ꯙꯔꯃ ꯑꯃꯒ ꯃꯔꯤ ꯂꯩꯅꯅ ꯄꯥꯡꯊꯣꯛꯄ ꯃꯤꯍꯥꯠꯄꯒꯤ ꯊꯧꯑꯣꯡꯁꯨ ꯃꯥꯜꯂꯤ꯫ 1970ꯒꯤ ꯃꯇꯝꯗ ꯏꯪꯂꯟꯗꯁꯨ ꯑꯁꯨꯝꯅ BTK ꯍꯥꯏꯕ ꯃꯃꯤꯡ ꯑꯃ ꯄꯤꯕꯒ ꯂꯣꯏꯅꯅ ꯄꯥꯛ ꯁꯟꯅ ꯆꯞ ꯃꯥꯟꯅꯕ ꯃꯑꯣꯡꯗ ꯃꯤꯍꯥꯠ ꯀꯌꯥ ꯊꯣꯛꯈꯤꯕꯒꯤ ꯊꯧꯗꯣꯛꯁꯤꯡ ꯂꯩꯈ꯭ꯔꯕꯅꯤ꯫ ꯑꯗꯨꯅꯗꯤ ꯍꯟꯗꯛ ꯊꯣꯛꯂꯤꯕ ꯊꯧꯗꯣꯛ ꯑꯁꯤꯁꯨ ꯃꯗꯨꯒ ꯃꯥꯟꯅꯕ ꯑꯣꯏꯔꯝꯒꯗ꯭ꯔꯥ ꯍꯥꯏꯕꯒꯤ ꯆꯤꯡꯅꯕ ꯂꯩ꯫" ꯑꯗꯨꯒ ꯃꯥꯅ ꯃꯈꯥ ꯇꯥꯔꯛꯏ, "ꯍꯧꯖꯤꯛ ꯑꯩꯈꯣꯏꯅ ꯇꯧꯒꯗꯕ ꯍꯥꯏꯕꯕꯨ ꯃꯈꯣꯏ ꯑꯅꯤꯁꯦ ꯀꯥ ꯑꯃꯠꯇꯗ ꯄꯨꯟꯅ ꯊꯝꯃꯤꯟꯅꯒꯗꯕꯅꯤ꯫ ꯇ꯭ꯔꯤꯒꯔ ꯇꯧꯔꯒ ꯀꯔꯤ ꯋꯥꯐꯝ ꯊꯣꯛꯂꯛꯄꯅꯣ ꯍꯥꯏꯕꯗꯨ ꯌꯦꯡꯂꯁꯤ꯫ ꯃꯁꯤꯒꯤ ꯃꯇꯨꯡꯗ ꯎꯠꯂꯛꯂꯤꯕꯁꯤ ꯃꯤꯍꯥꯠꯄ ꯃꯤꯑꯣꯏ ꯑꯅꯤꯁꯤ ꯀꯥ ꯑꯃꯠꯇꯗ ꯄꯨꯟꯅ ꯊꯝꯃꯤꯟꯅꯔꯦ꯫ ꯑꯔꯖꯨꯟꯅ ꯍꯪꯂꯤꯕ ꯋꯥꯍꯪꯒꯤ ꯄꯥꯎꯈꯨꯝ ꯑꯃꯠꯇ ꯄꯤꯕ ꯇꯧꯗꯅ ꯃꯈꯣꯏ ꯑꯅꯤꯃꯛꯀꯤ ꯃꯃꯥꯏ ꯑꯁꯤ ꯅꯣꯟꯊꯗꯨꯅ ꯇꯨꯃꯤꯟꯅ ꯂꯩ꯫ ꯇꯥꯟꯖꯥꯁꯤꯗ ꯑꯔꯖꯨꯟ ꯍꯥꯏꯔꯛꯏ, "ꯅꯈꯣꯏ ꯑꯩꯅ ꯍꯥꯏꯔꯛꯀꯗꯧꯔꯤꯕ ꯃꯃꯤꯡ ꯑꯁꯤ ꯇꯥꯕ ꯌꯥꯎꯈ꯭ꯔꯕ꯭ꯔꯥ ꯌꯦꯡꯉꯨ꯫" ꯃꯁꯤ ꯍꯥꯏꯔꯝꯂꯒ CTK꯫ ꯃꯁꯤ ꯋꯥꯍꯩꯁꯤ ꯇꯥꯕꯗ ꯃꯈꯣꯏ ꯑꯅꯤꯁꯤ ꯉꯛꯄꯒ ꯂꯣꯏꯅꯅ ꯃꯤꯠ ꯂꯥꯎꯊꯣꯛꯅꯗꯨꯅ ꯌꯦꯡꯅꯗꯨꯅ ꯂꯩ꯫ ꯑꯔꯖꯨꯟꯅ, "ꯑꯣ, ꯑꯩꯅ ꯂꯣꯏꯅ ꯈꯪꯂꯕ ꯉꯥꯛꯇꯅꯤ꯫ ꯅꯈꯣꯏꯅ ꯌꯥꯟꯗꯨꯅ ꯃꯤ ꯍꯥꯠꯂꯤꯕ, ꯔꯦꯀꯣꯔꯗꯤꯡ ꯂꯧꯔꯤꯕ ꯑꯃꯗꯤ ꯅꯈꯣꯏꯅ ꯆꯠꯊꯔꯤꯕ ꯊꯧꯑꯣꯡꯁꯤꯡꯒꯤ ꯃꯔꯝꯗ ꯑꯩꯅ ꯁꯤꯠ ꯅꯥꯟꯅ ꯚꯥꯞ ꯇꯥꯔꯦ꯫" ꯕꯤꯍꯥꯔ ꯃꯆꯥꯁꯤꯗ ꯑꯣꯟꯁꯤꯟꯗꯨꯅ ꯃꯥꯅ ꯇꯧꯈꯤꯕ ꯊꯕꯛ ꯑꯗꯨꯗꯤ ꯃꯄꯨꯡ ꯐꯥꯅ ꯇꯧꯏ꯫ ꯑꯗꯨꯒ ꯁ꯭ꯔꯤꯅꯒꯔ ꯃꯆꯥꯁꯤꯗ ꯑꯃꯨꯛ ꯑꯣꯟꯁꯤꯜꯂꯛꯇꯨꯅ, "ꯇꯧꯕꯇꯕꯨ ꯅꯪꯅ ꯇꯧꯈꯤꯕꯗꯨꯗꯤ ꯃꯄꯨꯡ ꯐꯥꯗ꯭ꯔꯤ꯫ ꯅꯪꯅ ꯄꯥꯡꯊꯣꯛꯂꯤꯕ ꯊꯕꯛꯁꯤꯡ ꯑꯗꯨꯗ ꯑꯋꯥꯠꯄ ꯀꯌꯥ ꯑꯃ ꯂꯩꯔꯤ꯫" ꯑꯁꯨꯝꯅ ꯍꯥꯏꯔꯛꯄꯗ ꯃꯤꯍꯥꯠꯄ ꯅꯨꯄꯥꯁꯤꯅ ꯈꯪꯁꯥꯎ ꯁꯥꯎꯅ, "ꯅꯪꯅ ꯍꯥꯏꯔꯤꯕ ꯋꯥꯗꯨꯒꯤ ꯑꯥꯔꯊ ꯀꯔꯤꯅꯣ?" ꯃꯁꯤꯗ ꯕꯤꯍꯥꯔꯒꯤ ꯃꯤꯍꯥꯠꯄꯁꯤꯅ, "ꯋꯥ ꯃꯆꯦꯠ ꯑꯃꯠꯇ ꯉꯥꯡꯊꯣꯛꯀꯅꯨ, ꯇꯨꯃꯤꯟꯅ ꯈꯨꯝꯕ ꯇꯧꯗꯨꯅ ꯂꯩꯌꯨ꯫" ꯃꯁꯤꯗꯒꯤ ꯁ꯭ꯔꯤꯅꯒꯔꯒꯤ ꯃꯤꯍꯥꯠꯄꯁꯤꯅ, "ꯀꯔꯤꯒꯤꯅꯣ ꯑꯩꯅ ꯇꯨꯃꯤꯟꯅ ꯂꯩꯒꯗꯧꯔꯤꯕꯁꯤꯕꯨ?" ꯕꯤꯍꯥꯔꯒꯤ ꯃꯤꯍꯥꯠꯄꯁꯤꯅ, "ꯑꯩꯈꯣꯏꯒꯤ ꯔꯨꯜꯁꯤꯡ ꯑꯗꯨ ꯀꯥꯎꯈ꯭ꯔꯕ꯭ꯔꯥ?" ꯃꯁꯤꯗ ꯑꯔꯖꯨꯟꯅ, "ꯑꯣ, ꯅꯈꯣꯏꯒꯤ ꯔꯨꯜꯁꯤꯡꯁꯨ ꯂꯩꯔꯤꯕ ꯑꯣꯏꯔꯦ꯫" ꯁ꯭ꯔꯤꯅꯒꯔꯒꯤ ꯃꯤꯍꯥꯠꯄꯁꯤꯅ, "ꯀꯔꯝꯕ ꯔꯨꯜꯅꯣ ꯍꯥꯏꯔꯤꯕꯁꯤꯕꯨ? ꯇꯧꯒꯗꯕ ꯊꯕꯛ ꯈꯨꯗꯤꯡꯃꯛ ꯑꯩꯅ ꯂꯣꯏꯅ ꯅꯤꯇꯤ ꯅꯤꯌꯣꯝ ꯆꯨꯝꯅ ꯉꯥꯛꯅ ꯆꯠꯂꯤꯕꯗꯨꯗꯤ꯫" ꯕꯤꯍꯥꯔꯒꯤ ꯃꯤꯍꯥꯠꯄꯁꯤꯅ, "ꯅꯪꯅ ꯇꯧꯔꯤꯕ ꯊꯕꯛꯁꯤꯡ ꯑꯗꯨꯗ ꯑꯔꯥꯟꯕ ꯌꯥꯎꯏ ꯍꯥꯏꯗꯨꯅ ꯄꯨꯂꯤꯁ ꯅꯨꯄꯥꯁꯤꯅ ꯍꯥꯏꯔꯤꯕꯁꯤꯗꯤ?" ꯁ꯭ꯔꯤꯅꯒꯔꯒꯤ ꯃꯤꯍꯥꯠꯄꯁꯤꯅ, "ꯑꯩꯅꯗꯤ ꯀꯔꯤꯁꯨ ꯑꯔꯥꯟꯕ ꯇꯧꯈꯤꯕ ꯂꯩꯇꯦꯅ꯫" ꯑꯔꯖꯨꯟꯅ, "ꯅꯪꯅ ꯉꯛꯁꯝꯗ ꯂꯦꯜꯂꯤꯕ ꯃꯐꯝ ꯑꯗꯨ ꯑꯣꯟꯅ ꯇꯩꯅꯔꯦ, ꯃꯗꯨ ꯑꯔꯥꯟꯕ ꯃꯐꯝꯗꯅꯤ꯫" ꯁ꯭ꯔꯤꯅꯒꯔꯒꯤ ꯃꯤꯍꯥꯠꯄꯁꯤꯅ ꯁꯥꯎꯅ, "ꯑꯩꯅ ꯇꯧꯔꯤꯕ ꯊꯕꯛꯁꯤꯡ ꯑꯗꯨ ꯑꯔꯥꯟꯕ ꯑꯃꯠꯇ ꯌꯥꯎꯗꯦ, ꯍꯥꯏꯔꯛꯄ ꯈꯨꯗꯤꯡꯃꯛ ꯑꯗꯨ ꯅꯤꯌꯣꯝ ꯆꯨꯝꯅ ꯄꯥꯡꯊꯣꯛꯂꯤꯕ ꯉꯥꯛꯇꯅꯤ꯫" ꯃꯁꯤꯗꯒꯤ ꯕꯤꯍꯥꯔꯒꯤ ꯃꯤꯍꯥꯠꯄꯁꯤꯅ ꯍꯥꯏꯔꯛꯏ, "ꯍꯥꯠꯀꯗꯕ ꯃꯑꯣꯡ ꯑꯃꯗꯤ ꯂꯦꯟꯒꯗꯕꯁꯤꯡ ꯑꯗꯨ ꯋꯦꯕꯁꯥꯏꯠꯇ ꯂꯣꯏꯅ ꯄꯤꯊꯣꯛꯂꯤꯕꯗꯨꯗꯤ?" ꯑꯁꯨꯝꯅ ꯍꯥꯏꯔꯛꯄꯗꯒꯤ ꯑꯔꯖꯨꯟꯅꯁꯨ ꯃꯈꯣꯏꯒꯤ ꯋꯦꯕꯁꯥꯏꯠ ꯑꯃ ꯂꯩ ꯍꯥꯏꯕꯁꯤ ꯈꯪꯗꯣꯛꯈ꯭ꯔꯦ꯫ ꯑꯗꯨꯕꯨ ꯕꯤꯍꯥꯔꯒꯤ ꯃꯤꯍꯥꯠꯄꯁꯤꯗꯤ ꯃꯥꯒꯤ ꯃꯆꯤꯟꯗꯒꯤ ꯋꯦꯕꯁꯥꯏꯠ ꯍꯥꯏꯅ ꯄꯟꯈꯤꯕ ꯋꯥꯐꯝꯁꯤ ꯁꯣꯏꯔꯦ ꯈꯪꯕꯗꯒꯤ ꯃꯥ ꯃꯤꯠ ꯎꯏꯁꯤꯟꯗꯨꯅ ꯈꯥꯡꯂꯒ ꯂꯩ꯫ ꯍꯧꯖꯤꯛ ꯑꯔꯖꯨꯟꯅ ꯅꯣꯛꯐꯦꯠ ꯇꯧꯗꯨꯅ ꯍꯥꯏꯔꯤ, "ꯑꯣ, CTK ꯍꯥꯏꯕꯁꯤꯗꯤ ꯅꯈꯣꯏꯒꯤ ꯋꯦꯕꯁꯥꯏꯠ ꯑꯃ ꯑꯣꯏꯔꯦꯀꯣ?" ꯔꯕꯤꯅ ꯃꯥꯒꯤ ꯐꯣꯟꯗ ꯊꯤꯗꯨꯅ ꯌꯦꯡꯂꯕ ꯃꯇꯨꯡꯗ ꯍꯥꯏꯔꯛꯏ, "ꯁꯥꯔ, ꯏꯟꯇꯔꯅꯦꯠꯇ CTK ꯍꯥꯏꯕ ꯋꯦꯕꯁꯥꯏꯠ ꯑꯃꯠꯇ ꯊꯤꯕ ꯐꯪꯗꯦ꯫" ꯑꯔꯖꯨꯟꯅ, "ꯃꯁꯤꯗꯤ ꯃꯣꯕꯥꯏꯜ ꯑꯃꯗꯤ ꯀꯝꯄ꯭ꯌꯨꯇꯔꯗ ꯏꯂꯥꯏ ꯂꯥꯏꯅ ꯑꯦꯛꯁꯦꯁ ꯇꯧꯕ ꯌꯥꯕ ꯋꯦꯕꯁꯥꯏꯠ ꯑꯗꯨ ꯅꯠꯇꯦ꯫ ꯃꯁꯤꯗꯤ ꯗꯥꯔꯛ ꯋꯦꯕꯁꯥꯏꯠꯅꯤ꯫" ꯔꯕꯤꯅ ꯉꯛꯇꯨꯅ, "ꯍꯥꯏꯔꯤꯕꯁꯤꯅꯗꯤ ꯃꯁꯤ ꯑꯔꯣꯟꯕ ꯋꯦꯕꯁꯥꯏꯠ ꯑꯃꯔꯥ?" ꯑꯔꯖꯨꯟꯅ, "ꯍꯣꯏ, ꯃꯥꯅꯤ꯫ ꯔꯦꯒꯨꯂꯔ ꯋꯦꯕꯁꯥꯏꯠ ꯍꯥꯏꯅ ꯈꯪꯅꯔꯤꯕ, ꯍꯥꯏꯕꯗꯤ ꯒꯨꯒꯜ ꯑꯃꯗꯤ ꯌꯨꯇ꯭ꯌꯨꯕ ꯑꯁꯤꯅꯆꯤꯡꯕꯗꯤ ꯑꯩꯈꯣꯏꯒꯤ ꯁꯥꯏꯕꯔ ꯁꯦꯀ꯭ꯌꯨꯔꯤꯇꯤ ꯇꯤꯝꯅꯁꯨ ꯏꯂꯥꯏ ꯂꯥꯏꯅ ꯀ꯭ꯂꯣꯁꯂꯤ ꯃꯣꯅꯤꯇꯔ ꯇꯧꯕ ꯉꯝꯃꯤ꯫ ꯇꯧꯕꯇꯕꯨ ꯑꯔꯣꯟꯕꯗ ꯆꯂꯥꯏꯕ, ꯂꯥꯏꯅ ꯊꯤꯕ ꯐꯪꯗꯕ, ꯏꯂꯤꯒꯦꯜ ꯑꯣꯏꯕ ꯋꯦꯕꯁꯥꯏꯠ ꯀꯌꯥ ꯑꯃꯁꯨ ꯂꯩꯔꯤꯕꯅꯤ꯫ ꯃꯗꯨꯕꯨ ꯀꯧꯏ ꯗꯥꯔꯛ ꯋꯦꯕ꯫ ꯃꯗꯨꯒꯨꯝꯕ ꯋꯦꯕꯁꯥꯏꯠꯁꯤꯡ ꯑꯗꯨꯗꯤ ꯀꯗꯥꯏꯗꯒꯤ ꯀꯅꯥꯅ ꯃꯇꯧ ꯀꯔꯝꯅ ꯆꯂꯥꯏꯔꯤꯕꯅꯣ ꯍꯥꯏꯕꯅꯆꯤꯡꯕꯁꯤꯡ ꯑꯩꯈꯣꯏꯒꯤ ꯁꯥꯏꯕꯔ ꯁꯦꯀ꯭ꯌꯨꯔꯤꯇꯤꯅꯁꯨ ꯊꯤꯕ ꯐꯪꯗꯦ꯫ ꯃꯔꯝ ꯑꯗꯨꯅ ꯅꯣꯡꯃꯩ, ꯗ꯭ꯔꯒꯁ, ꯑꯔꯣꯟꯕꯗ ꯅꯨꯄꯤꯁꯤꯡꯕꯨ ꯀꯔꯕꯥꯔ ꯇꯧꯕꯒꯤ ꯊꯕꯛꯁꯤꯡ, ꯍꯥꯏꯕꯗꯤ ꯁꯥꯊꯤꯅ ꯏꯂꯤꯒꯦꯜ ꯑꯣꯏꯕ ꯊꯕꯛꯁꯤꯡ ꯋꯦꯕꯁꯥꯏꯠꯁꯤꯡ ꯑꯁꯤꯒꯤ ꯈꯨꯠꯊꯥꯡꯗ ꯆꯂꯥꯏꯕ ꯉꯝꯂꯤꯕꯅꯤ꯫ ꯑꯗꯨꯃ ꯇꯧꯔꯒ ꯂꯨꯄꯥ ꯀ꯭ꯔꯣꯔ ꯀ꯭ꯔꯣꯔ ꯀꯌꯥꯒꯤ ꯁꯦꯟꯐꯝꯁꯤꯡ ꯇꯥꯟꯕ ꯉꯝꯂꯤꯕꯅꯤ꯫ ꯃꯁꯤꯒꯤ ꯃꯇꯨꯡꯗ ꯑꯔꯖꯨꯟꯅ ꯃꯥꯒꯤ ꯁꯦꯅꯤꯌꯔ ꯑꯣꯐꯤꯁꯥꯔ ADGP ꯀꯔꯅꯤꯀꯥꯒꯤ ꯃꯐꯝꯗꯁꯨ ꯗꯥꯔꯛ ꯋꯦꯕꯀꯤ ꯃꯔꯝꯗ ꯐꯣꯡꯗꯣꯛꯇꯨꯅ ꯐꯖꯅ ꯚꯥꯞ ꯇꯥꯍꯜꯂꯤ꯫ ꯃꯥꯅ ꯃꯈꯥ ꯇꯥꯔꯤ, ꯑꯁꯤꯒꯨꯝꯕ ꯁꯤꯀ꯭ꯔꯦꯠ ꯑꯣꯏꯅ ꯆꯂꯥꯏꯔꯤꯕ ꯋꯦꯕꯁꯥꯏꯠꯁꯤꯡ ꯑꯁꯤꯒꯤ ꯃꯄꯥꯟꯗꯒꯤ ꯃꯤꯑꯣꯏ ꯀꯌꯥ ꯑꯃꯅ ꯑꯔꯥꯟꯕ ꯊꯕꯛꯁꯤꯡ ꯇꯧꯕ ꯉꯝꯍꯜꯂꯤꯕꯅꯤ꯫ ꯃꯈꯣꯏꯕꯨ ꯑꯩꯈꯣꯏꯒꯤ ꯁꯪꯁꯥꯔꯁꯤꯗꯒꯤ ꯇꯣꯉꯥꯟꯅ ꯊꯝꯍꯟꯗꯨꯅ ꯀ꯭ꯔꯤꯃꯤꯅꯦꯜꯁꯤꯡ ꯑꯁꯤꯒꯤ ꯂꯣꯠꯐꯝ ꯍꯥꯏꯕꯗꯨ ꯑꯣꯏꯍꯜꯂꯤꯕꯅꯤ꯫ ꯑꯔꯖꯨꯟ ꯃꯈꯥ ꯇꯥꯔꯤ, ꯑꯩꯈꯣꯏ ꯀꯁꯇꯗꯤꯗ ꯐꯥꯖꯤꯟꯗꯨꯅ ꯊꯝꯂꯤꯕ ꯃꯈꯣꯏ ꯑꯅꯤ ꯑꯁꯤꯅꯁꯨ CTK ꯍꯥꯏꯔꯤꯕ ꯗꯥꯔꯛ ꯋꯦꯕꯅ ꯆꯂꯥꯏꯕ ꯋꯦꯕꯁꯥꯏꯠ ꯑꯁꯤꯒꯤ ꯈꯨꯠꯊꯥꯡꯗ ꯃꯈꯣꯏ ꯃꯁꯦꯜ ꯄꯥꯎ ꯐꯥꯎꯗꯣꯛꯅꯔꯝꯂꯤꯕꯅꯤ꯫ CTK ꯍꯥꯏꯕꯒꯤ ꯂꯣꯡ ꯐꯣꯝꯗꯤ ꯀꯦꯞꯆꯔ, ꯇꯣꯔꯆꯔ, ꯀꯤꯜ ꯍꯥꯏꯕꯅꯤ꯫ ꯍꯧꯖꯤꯛ ꯔꯕꯤꯅ ꯂꯦꯞꯇꯣꯞ ꯑꯁꯤꯗ ꯌꯦꯡꯂꯨꯕ ꯃꯇꯝꯗ ꯋꯦꯕꯁꯥꯏꯠ ꯑꯁꯤꯗ ꯁꯥꯊꯤꯅ ꯃꯤ ꯍꯥꯠꯄꯒꯤ ꯚꯤꯗꯤꯑꯣ ꯀꯌꯥ ꯑꯃ ꯊꯥꯒꯠꯇꯨꯅ ꯂꯩꯔꯝꯂꯤꯕꯁꯤ ꯎꯔꯦ꯫ ꯃꯁꯤꯕꯨ ꯌꯦꯡꯂꯒ ꯔꯕꯤꯅ ꯍꯥꯏꯔꯤ, ꯑꯁꯨꯝꯅ ꯌꯥꯝ ꯁꯥꯊꯤꯅ ꯃꯤ ꯍꯥꯠꯄꯒꯤ ꯚꯤꯗꯤꯑꯣ ꯔꯦꯀꯣꯔꯗꯤꯡ ꯇꯧꯔꯒ ꯋꯦꯕꯁꯥꯏꯠꯇ ꯊꯥꯒꯠꯄ ꯌꯥꯍꯜꯂꯤꯕꯁꯤꯕꯨ ꯀꯔꯤꯅꯣ? ꯑꯔꯖꯨꯟꯅ ꯃꯌꯥꯝ ꯑꯁꯤꯗ ꯍꯥꯏꯔꯤ, ꯁꯥꯏꯀꯣ ꯀꯤꯂꯔ ꯑꯣꯏꯕ ꯃꯤꯁꯤꯡꯅ ꯌꯥꯝꯅ ꯇꯝꯊꯤꯅ ꯃꯤꯁꯤꯡ ꯍꯥꯠꯄꯒꯤ ꯔꯦꯀꯣꯔꯗꯤꯡ ꯇꯧꯔꯕ ꯐꯨꯇꯦꯖꯁꯤꯡ ꯑꯁꯤꯕꯨ ꯅꯣꯔꯃꯦꯜ ꯑꯣꯏꯕ ꯋꯦꯕꯁꯥꯏꯠꯁꯤꯡꯗ ꯊꯥꯒꯠꯂꯨꯕ ꯇꯥꯔꯕꯗꯤ ꯁꯣꯏꯗꯅꯃꯛꯀꯤ ꯃꯈꯣꯏꯕꯨ ꯐꯥꯈꯤꯒꯅꯤ ꯍꯥꯏꯕꯒꯤ ꯈꯨꯗꯣꯡꯊꯤꯅꯤꯡꯉꯥꯏ ꯂꯩ ꯍꯥꯏꯕꯁꯤ ꯃꯈꯣꯏꯅꯁꯨ ꯈꯪꯏ꯫ ꯃꯔꯝ ꯑꯗꯨꯅ ꯑꯁꯤꯒꯨꯝꯕ ꯗꯥꯔꯛ ꯋꯦꯕꯇ ꯆꯂꯥꯏꯔꯤꯕ ꯋꯦꯕꯁꯥꯏꯠꯁꯤꯡ ꯑꯁꯤ ꯈꯨꯠꯊꯥꯡꯗ ꯚꯤꯗꯤꯑꯣꯁꯤꯡ ꯑꯁꯤꯕꯨ ꯑꯃꯅ ꯑꯃꯗ ꯁꯤꯌꯔ ꯇꯧꯅꯗꯨꯅ ꯄꯥꯎ ꯐꯥꯎꯗꯣꯛꯅꯕꯅꯤ꯫ ꯆꯞ ꯃꯥꯟꯅꯕ ꯋꯥꯈꯜꯂꯣꯟ ꯑꯣꯏꯕ ꯁꯥꯏꯀꯣ ꯀꯤꯂꯔꯁꯤꯡ ꯑꯁꯤꯅ ꯗꯥꯔꯛ ꯋꯦꯕꯀꯤ ꯋꯦꯕꯁꯥꯏꯠꯁꯤꯡ ꯑꯁꯤꯒꯤ ꯈꯨꯠꯊꯥꯡꯗ ꯃꯈꯣꯏꯅ ꯇꯧꯒꯗꯕ ꯑꯔꯣꯟꯕ ꯊꯕꯛꯁꯤꯡ ꯑꯗꯨꯒꯤ ꯂꯣꯏꯅ ꯄꯥꯎ ꯐꯥꯎꯗꯣꯛꯅꯔꯤꯕ ꯉꯥꯛꯇꯅꯤ꯫ ꯌꯥꯝꯅ ꯁꯝꯅ ꯍꯥꯏꯔꯕꯗ, ꯁꯤꯔꯤꯌꯦꯜ ꯀꯤꯂꯔꯁꯤꯡꯒꯤ ꯑꯣꯏꯅ ꯁꯣꯁꯤꯌꯦꯜ ꯃꯤꯗꯤꯌꯥ ꯑꯃꯅꯤ ꯃꯁꯤꯒꯤ CTK ꯍꯥꯏꯔꯤꯕ ꯋꯦꯕꯁꯥꯏꯠ ꯑꯁꯤ꯫ ꯃꯤꯆꯝ ꯑꯩꯈꯣꯏꯒꯤ ꯑꯣꯏꯅ ꯐꯦꯁꯕꯨꯛ, ꯏꯟꯁꯇꯥꯒ꯭ꯔꯥꯝ ꯍꯥꯏꯅ ꯂꯩꯔꯤꯕ ꯑꯗꯨꯒꯨꯝ ꯃꯈꯣꯏꯒꯤꯁꯨ ꯃꯁꯤꯅ ꯁꯣꯁꯤꯌꯦꯜ ꯃꯤꯗꯤꯌꯥ ꯄ꯭ꯂꯦꯠꯐꯣꯔꯝ ꯑꯃ ꯑꯣꯏꯔꯤꯕꯅꯤ꯫ ꯔꯕꯤꯅ, ꯆꯞ ꯃꯥꯟꯅꯕ ꯄꯦꯇꯔꯟ ꯑꯃꯗ ꯃꯈꯣꯏꯅ ꯃꯤ ꯍꯥꯠꯄꯒꯤ ꯊꯧꯑꯣꯡꯁꯤꯡ ꯆꯠꯊꯔꯤꯕꯁꯤꯕꯨ ꯀꯔꯤꯒꯤꯅꯣ? ꯑꯔꯖꯨꯟꯅ, ꯋꯦꯕꯁꯥꯏꯠ ꯑꯁꯤꯕꯨ ꯆꯂꯥꯏꯔꯤꯕ ꯃꯈꯣꯏ ꯃꯌꯥꯝꯒꯤ ꯃꯄꯨ ꯑꯣꯏꯔꯤꯕꯗꯨꯒꯤ ꯔꯨꯜ ꯑꯃꯅꯤ꯫ ꯃꯥꯒꯤ ꯃꯇꯨꯡ ꯏꯟꯅꯗꯤ ꯒ꯭ꯔꯨꯞ ꯑꯁꯤꯒꯤ ꯃꯦꯝꯕꯔ ꯑꯣꯏꯅꯅꯕꯒꯤꯗꯃꯛꯇ ꯁꯨꯃꯥꯏꯅ ꯃꯤ ꯍꯥꯠꯄꯒꯤ ꯚꯤꯗꯤꯑꯣ ꯑꯅꯤ ꯑꯅꯤ ꯑꯞꯂꯣꯗ ꯇꯧꯔꯛꯀꯗꯕꯅꯤ ꯍꯥꯏꯕꯁꯤꯅꯤ꯫ ꯑꯗꯨꯃ ꯇꯧꯔꯒꯗꯤ ꯃꯈꯣꯏꯒꯤ ꯃꯦꯝꯕꯔ ꯑꯃ ꯑꯣꯏꯕ ꯌꯥꯒꯅꯤ ꯍꯥꯏꯕꯁꯦ ꯃꯈꯣꯏꯒꯤ ꯋꯦꯕꯁꯥꯏꯠ ꯑꯗꯨꯗ ꯃꯌꯦꯛ ꯁꯦꯡꯅ ꯏꯗꯨꯅ ꯌꯥꯎꯔꯝꯂꯦ꯫ ꯃꯇꯧ ꯀꯔꯝꯅ ꯃꯤ ꯍꯥꯠꯀꯅꯤ, ꯀꯔꯝꯅ ꯃꯈꯣꯏꯗꯒꯤ ꯑꯣꯔꯒꯥꯟꯁꯤꯡ ꯂꯧꯊꯣꯛꯀꯅꯤ, ꯑꯃꯗꯤ ꯂꯧꯊꯣꯛꯂꯕ ꯑꯣꯔꯒꯥꯟꯁꯤꯡ ꯑꯗꯨ ꯃꯇꯧ ꯀꯔꯝꯅ ꯄ꯭ꯔꯤꯖꯥꯕ ꯇꯧꯗꯨꯅ ꯊꯝꯒꯅꯤ, ꯑꯗꯨꯒ ꯑꯣꯔꯒꯥꯟꯁꯤꯡ ꯑꯁꯤꯕꯨ ꯀꯗꯥꯏꯗ ꯊꯥꯒꯅꯤ ꯍꯥꯏꯔꯤꯕꯁꯤꯡꯁꯦ ꯒ꯭ꯔꯨꯞꯇ ꯃꯦꯝꯕꯔ ꯑꯃ ꯑꯣꯏꯕꯒꯤ ꯑꯦꯄ꯭ꯔꯨꯞ ꯐꯪꯂꯕ ꯃꯇꯨꯡꯗ ꯑꯣꯏꯒꯅꯤ꯫ ꯍꯥꯏꯕꯗꯤ ꯑꯦꯄ꯭ꯔꯨꯞ ꯐꯪꯅꯅꯕꯒꯤꯗꯃꯛꯇ ꯃꯤꯑꯣꯏ ꯑꯅꯤ ꯍꯥꯠꯈꯤꯕꯒꯤ ꯚꯤꯗꯤꯑꯣ ꯑꯅꯤ ꯑꯗꯨ ꯑꯞꯂꯣꯗ ꯇꯧꯔꯕ ꯃꯇꯨꯡꯗ ꯑꯣꯏꯒꯗꯕꯅꯤ꯫ ꯑꯗꯨꯒ ꯈ꯭ꯋꯥꯏꯗꯒꯤ ꯉꯛꯅꯤꯡꯉꯥꯏ ꯑꯣꯏꯔꯕ ꯋꯥꯐꯝ ꯑꯃꯁꯨ ꯌꯥꯎꯔꯤ, ꯃꯗꯨꯗꯤ ꯃꯈꯣꯏꯒꯤ ꯃꯦꯝꯕꯔ ꯑꯣꯏꯅ ꯈꯟꯒꯠꯂꯕ ꯃꯤꯑꯣꯏ ꯈꯨꯗꯤꯡꯃꯛ ꯆꯍꯤ ꯑꯃꯒꯤ ꯃꯅꯨꯡꯗ ꯃꯐꯝ ꯑꯃꯗ ꯂꯣꯏꯅ ꯄꯨꯟꯕꯒꯤ ꯊꯧꯔꯝ ꯑꯃꯁꯨ ꯄꯥꯡꯊꯣꯛꯂꯤ꯫ ꯋꯥꯐꯝꯁꯤꯡ ꯑꯁꯤ ꯇꯥꯕꯗ ꯔꯕꯤꯁꯤ ꯉꯛꯄꯗ ꯂꯣꯏꯈ꯭ꯔꯦ꯫ ꯑꯔꯖꯨꯟꯅ ꯃꯈꯥ ꯇꯥꯔꯤ, ꯑꯩꯈꯣꯏꯅ ꯀꯔꯤꯒꯨꯝꯕ ꯌꯥꯝꯅ ꯆꯥꯎꯕ ꯀ꯭ꯂꯨ ꯑꯃ ꯁꯣꯏꯗꯅꯃꯛꯀꯤ ꯐꯪꯂꯒꯅꯤ ꯍꯥꯏꯕꯒꯤ ꯊꯥꯖꯕ ꯂꯩꯔꯦ꯫ ꯃꯁꯤꯒꯤ ꯋꯦꯕꯁꯥꯏꯠ ꯑꯁꯤꯕꯨ ꯀꯅꯥꯅ ꯔꯟ ꯇꯧꯔꯤꯕꯅꯣ? ꯃꯤ ꯍꯥꯠꯇꯣꯛꯍꯜꯂꯕ ꯃꯇꯨꯡꯗ ꯀꯔꯤꯒꯤꯗꯃꯛꯇ ꯑꯣꯔꯒꯥꯟꯁꯤꯡ ꯂꯧꯊꯣꯛꯍꯜꯂꯤꯕꯅꯣ? ꯃꯈꯣꯏ ꯃꯌꯥꯝꯒꯤ ꯃꯤꯇꯤꯡ ꯀꯗꯥꯏꯗ ꯄꯥꯡꯊꯣꯛꯀꯅꯤ? ꯑꯃꯗꯤ ꯀꯔꯤ ꯃꯔꯝꯒꯤꯗꯃꯛꯇ ꯃꯤꯇꯤꯡ ꯄꯥꯡꯊꯣꯛꯂꯤꯕꯅꯣ? ꯍꯥꯏꯔꯤꯕ ꯋꯥꯍꯪꯁꯤꯡ ꯑꯁꯤꯒꯤ ꯄꯥꯎꯈꯨꯝ ꯑꯩꯅ ꯈꯪꯗꯕ ꯌꯥꯗꯕꯅꯤ꯫ ꯃꯔꯝ ꯑꯗꯨꯅ ꯌꯥꯝꯅ ꯊꯨꯅ ꯁꯥꯏꯕꯔ ꯇꯤꯝꯗ ꯏꯟꯐꯣꯔꯝ ꯇꯧꯈ꯭ꯔꯣ꯫ ꯃꯁꯤꯒꯤ ꯋꯦꯕꯁꯥꯏꯠ ꯑꯁꯤꯕꯨ ꯆꯂꯥꯏꯔꯤꯕ ꯁꯥꯔꯚꯔ ꯂꯣꯀꯦꯁꯟ ꯑꯗꯨ ꯀꯗꯥꯏꯗꯒꯤꯅꯣ ꯍꯥꯏꯕ ꯈꯪꯅꯅꯕꯒꯤꯗꯃꯛꯇ ꯍꯥꯏꯌꯨ꯫ ꯊꯕꯛ ꯑꯁꯦ ꯌꯥꯝꯅ ꯊꯨꯅ ꯄꯥꯡꯊꯣꯛꯇꯕ ꯌꯥꯗꯕꯅꯤ꯫ ꯃꯁꯤꯗꯒꯤ ꯔꯕꯤꯅ, "ꯍꯣꯏ, ꯁꯣꯏꯗꯅ ꯇꯧꯖꯔꯛꯀꯦ ꯁꯥꯔ" ꯍꯥꯏꯔꯝꯂꯒ ꯃꯍꯥꯛ ꯊꯣꯛꯈ꯭ꯔꯦ꯫ ꯑꯣꯐꯤꯁ ꯑꯁꯤꯒꯤ ꯃꯄꯥꯟ ꯊꯪꯕ ꯁꯔꯨꯛꯇꯅ ꯃꯤꯆꯝ ꯄ꯭ꯔꯖꯥ ꯀꯌꯥ ꯑꯃꯅ ꯄ꯭ꯔꯣꯇꯦꯁ ꯇꯧꯗꯨꯅ ꯂꯥꯎ ꯈꯣꯡꯗꯨꯅ ꯂꯩꯔꯤ꯫ ꯃꯈꯣꯏꯅ ꯂꯦꯞꯇꯅ ꯂꯥꯎꯔꯤ, "SIT team down down, Arjun Sarkar go back!" ADGP ꯀꯔꯅꯤꯀꯥ ꯍꯥꯏꯔꯤꯕꯤ ꯅꯨꯄꯤ ꯑꯁꯤꯅꯁꯨ ꯉꯛꯇꯨꯅ ꯃꯈꯣꯏ ꯃꯌꯥꯝ ꯑꯁꯤꯕꯨ ꯌꯦꯡꯗꯨꯅ ꯂꯩꯔꯤ꯫ ꯇꯥꯟꯖꯥꯁꯤꯗ ꯑꯥꯔꯖꯨꯟꯁꯨ ꯊꯣꯛꯂꯛꯇꯨꯅ ꯃꯈꯣꯏꯗ ꯌꯦꯡꯗꯨꯅ ꯂꯩꯔꯤꯕꯅꯤ꯫ ꯑꯗꯨꯒ ꯔꯕꯤꯅ ꯊꯣꯛꯂꯛꯇꯨꯅ ꯍꯥꯏꯔꯛꯏ, "ꯁꯥꯔ, ꯁꯥꯏꯕꯔ ꯀꯥꯡꯕꯨꯅ ꯋꯦꯕꯁꯥꯏꯠ ꯑꯁꯤꯕꯨ ꯆꯂꯥꯏꯔꯤꯕ ꯁꯥꯔꯚꯔ ꯑꯗꯨꯒꯤ ꯃꯔꯝꯗ ꯌꯥꯝꯅ ꯀꯟꯅ ꯊꯤꯒꯠꯂꯦ꯫ ꯃꯁꯤꯗ ꯃꯈꯣꯏꯅ ꯐꯪꯂꯤꯕ ꯔꯤꯄꯣꯔꯠꯀꯤ ꯃꯇꯨꯡ ꯏꯟꯅꯗꯤ ꯁꯥꯔꯚꯔ ꯑꯁꯤ ꯃꯜꯇꯤꯄꯜ ꯑꯣꯏꯅ ꯆꯂꯥꯏꯕꯅꯤ, ꯍꯥꯏꯕꯗꯤ ꯃꯁꯤꯡ ꯌꯥꯝꯅ ꯆꯂꯥꯏꯔꯦ꯫ ꯃꯐꯝ 385ꯗꯒꯤ ꯔꯟ ꯇꯧꯕꯅꯤ ꯍꯥꯏ꯫ ꯃꯔꯝ ꯑꯗꯨꯅ ꯃꯁꯤꯕꯨ ꯊꯤꯗꯣꯛꯇꯨꯅ ꯐꯥꯕ ꯍꯥꯏꯕꯁꯤ ꯑꯣꯏꯊꯣꯛꯂꯣꯏ" ꯍꯥꯏꯗꯨꯅꯁꯨ ꯃꯈꯣꯏꯅ ꯐꯣꯡꯗꯣꯔꯛꯏ꯫ ꯃꯁꯤꯗꯒꯤ ꯑꯥꯔꯖꯨꯟ ꯑꯁꯤ ꯁꯥꯎꯅꯤꯡꯕꯒ ꯂꯣꯏꯅꯅ ꯂꯣꯀꯞꯇ ꯐꯥꯖꯤꯟꯗꯨꯅ ꯊꯝꯂꯤꯕꯁꯤꯡ ꯑꯁꯤꯗ ꯐꯨꯗꯨꯅ ꯋꯥꯍꯪ ꯄꯥꯎꯍꯪ ꯆꯠꯊꯅꯕꯒꯤꯗꯃꯛꯇ ꯃꯈꯨꯠꯇ ꯄ꯭ꯂꯥꯁ ꯑꯃ ꯄꯥꯏꯗꯨꯅ ꯆꯪꯁꯤꯜꯂꯛꯂꯤ꯫ ꯑꯗꯨꯒ ꯂꯩꯔꯤꯕ ꯃꯤꯑꯣꯏꯁꯤꯡ ꯑꯁꯤꯕꯨ ꯇꯞ ꯇꯥꯅ ꯐꯨꯗꯨꯅ ꯋꯥꯍꯪ ꯍꯪꯂꯤ꯫ ꯃꯈꯣꯏꯒꯤ ꯑꯁꯣꯛꯄ ꯃꯐꯝꯁꯤꯡꯗ ꯃꯣꯔꯣꯛꯁꯨ ꯍꯥꯞꯆꯤꯜꯂꯤ꯫ ꯈꯨꯕꯥꯛꯇ ꯂꯥꯏꯇꯔ ꯑꯣꯟ ꯇꯧꯗꯨꯅ ꯃꯩꯁꯨ ꯆꯨꯔꯤ꯫ ꯃꯁꯤꯒꯤ ꯆꯩꯅꯥꯈꯣꯜ ꯈꯥꯡꯗꯨꯅ ꯃꯤꯑꯣꯏꯁꯤꯡ ꯑꯁꯤ ꯌꯥꯝꯅ ꯀꯟꯅ ꯀꯟꯅ ꯂꯥꯎꯅꯔꯤꯕꯅꯤ꯫ ꯃꯥꯏꯗ ꯐꯤ ꯀꯨꯞꯁꯤꯜꯂꯒ ꯏꯁꯤꯡ ꯍꯩꯗꯨꯅꯁꯨ ꯐꯨꯔꯤ꯫ ꯑꯁꯨꯝ ꯇꯧꯔꯒ ꯑꯥꯔꯖꯨꯟꯅ ꯍꯪꯂꯤꯕ ꯋꯥꯍꯪꯒꯤ ꯄꯥꯎꯈꯨꯝ ꯄꯤꯍꯟꯅꯕꯒꯤꯗꯃꯛꯇ ꯍꯣꯠꯅꯔꯤꯕꯅꯤ꯫ ꯑꯗꯨꯕꯨ ꯀꯔꯤꯃꯠꯇ ꯍꯥꯏꯗꯣꯛꯎ ꯍꯥꯏꯕ ꯌꯥꯗ꯭ꯔꯦ꯫ ꯅꯥꯀꯜ ꯑꯃꯔꯣꯝꯗꯅ ꯍꯤꯠ ꯇꯤꯝꯒꯤ ꯃꯊꯛꯇ ꯌꯥꯅꯤꯡꯗꯕ ꯐꯣꯡꯗꯣꯛꯇꯨꯅ ꯃꯤꯆꯝ ꯄ꯭ꯔꯖꯥ ꯃꯌꯥꯝ ꯑꯁꯤꯅ ꯄ꯭ꯔꯣꯇꯦꯁ ꯇꯧꯔꯤꯕꯅꯤ꯫ ꯃꯐꯝ ꯃꯐꯝ ꯈꯨꯗꯤꯡꯃꯛꯇ ꯆꯠꯇꯨꯅ ꯃꯈꯣꯏꯒꯤ ꯑꯣꯏꯕ ꯈꯣꯜꯂꯥꯎ ꯀꯌꯥ ꯑꯃ ꯂꯥꯎꯔꯤ꯫ ꯍꯧꯖꯤꯛ ꯑꯥꯔꯖꯨꯟꯅ ꯃꯤꯑꯣꯏꯁꯤꯡ ꯑꯁꯤꯕꯨ ꯌꯥꯝꯅ ꯇꯝꯊꯤꯅ ꯐꯨꯗꯨꯅ ꯂꯩꯔꯤꯉꯩ, ADGP ꯀꯔꯅꯤꯀꯥ ꯍꯥꯏꯔꯤꯕ ꯅꯨꯄꯤ ꯑꯁꯤ ꯃꯐꯝ ꯑꯁꯤ ꯆꯪꯁꯤꯜꯂꯛꯇꯨꯅ ꯑꯥꯔꯖꯨꯟꯕꯨ ꯌꯥꯝꯅ ꯁꯥꯎꯅ ꯀꯧꯔꯔꯦ꯫ ꯑꯗꯨꯒ ꯃꯥꯅ ꯍꯥꯏꯔꯤ, "ꯍꯣꯁꯄꯤꯇꯥꯜꯗ ꯂꯩꯔꯤꯕꯁꯤꯡ ꯑꯗꯨꯒꯤ ꯃꯔꯛꯇ ꯑꯃ ꯁꯤꯔꯦ ꯍꯥꯏꯗꯨꯅ ꯄꯥꯎ ꯂꯥꯛꯂꯦ꯫" ꯋꯥꯐꯝꯁꯤ ꯇꯥꯕꯗ ꯑꯥꯔꯖꯨꯟ ꯑꯁꯤ ꯉꯛꯄ ꯄꯣꯛꯂꯦ꯫ ꯀꯔꯅꯤꯀꯥꯅ, "ꯅꯪ ꯍꯧꯖꯤꯛꯃꯛ ꯃꯐꯝꯁꯤ ꯊꯥꯗꯣꯛꯇꯨꯅ ꯆꯠꯈꯤꯕꯅ ꯍꯦꯟꯅ ꯐꯒꯅꯤ꯫" ꯇꯨꯃꯤꯟꯅ ꯂꯦꯞꯇꯨꯅ ꯂꯩꯔꯝꯕꯗꯒꯤ ꯑꯥꯔꯖꯨꯟꯅ, "ꯃꯤꯅꯤꯠ 2 ꯈꯛꯇ ꯉꯥꯏꯕꯤꯈꯣ ꯃꯦꯗꯥꯝ" ꯍꯥꯏꯔꯝꯂꯒ ꯃꯤ ꯐꯨꯅꯅꯕꯒꯤꯗꯃꯛꯇ ꯑꯃꯨꯛꯀꯁꯨ ꯆꯪꯁꯤꯟꯈ꯭ꯔꯦ꯫ ꯃꯁꯤꯗꯒꯤ ꯀꯔꯅꯤꯀꯥꯅ ꯃꯉꯣꯟꯗ ꯁꯥꯎꯅ ꯆꯩꯁꯤꯜꯂꯛꯏ꯫ ꯑꯗꯨꯒ ꯍꯥꯏꯔꯤ, "ꯑꯩꯅ ꯍꯥꯏꯔꯤꯕ ꯋꯥꯐꯝꯁꯤ ꯅꯪ ꯃꯨꯟꯅ ꯇꯥꯎ ꯑꯥꯔꯖꯨꯟ꯫ ꯍꯣꯁꯄꯤꯇꯥꯜꯗ ꯃꯤ ꯑꯃ ꯁꯤꯔꯦ ꯍꯥꯏꯕꯁꯤ ꯄ꯭ꯔꯣꯇꯦꯁꯇꯔꯁꯤꯡ ꯑꯁꯤꯅ ꯈꯪꯗ꯭ꯔꯤꯕꯅꯤ꯫ ꯀꯔꯤꯒꯨꯝꯕ ꯈꯪꯂꯛꯄ ꯇꯥꯔꯕꯗꯤ ꯅꯪꯒꯤ ꯊꯋꯥꯏ ꯁꯣꯏꯗꯅ ꯃꯥꯡꯕ ꯌꯥꯏ꯫ ꯑꯃꯗꯤ ꯃꯐꯝꯁꯤꯗ ꯂꯩꯔꯤꯕ ꯃꯤꯄꯨꯝ ꯈꯨꯗꯤꯡꯃꯛ ꯂꯣꯏꯅ ꯈꯨꯗꯣꯡꯊꯤꯅꯤꯡꯉꯥꯏ ꯑꯣꯏꯒꯅꯤ꯫ ꯃꯔꯝ ꯑꯗꯨꯅ ꯅꯪ ꯌꯥꯝꯅ ꯊꯨꯅ ꯆꯠꯍꯧꯕꯅ ꯐꯒꯅꯤ꯫" ꯑꯗꯨꯕꯨ ꯑꯥꯔꯖꯨꯟꯅ ꯀꯔꯅꯤꯀꯥꯅ ꯍꯥꯏꯔꯤꯕ ꯋꯥꯐꯝꯁꯤ ꯇꯥꯗꯦ꯫ ꯃꯤꯍꯥꯠꯄ ꯅꯨꯄꯥ ꯑꯁꯤ ꯈꯨꯖꯤꯜꯗ ꯌꯦꯇꯨꯝ ꯏꯟꯁꯤꯟꯗꯨꯅ ꯑꯣꯠ ꯅꯩꯕꯒꯤ ꯊꯕꯛ ꯂꯦꯞꯇꯦ꯫ ꯑꯁꯨꯝꯅ ꯇꯧꯔꯤꯕ ꯊꯧꯑꯣꯡꯁꯤꯡ ꯑꯁꯤ ꯌꯦꯡꯕ ꯉꯝꯗꯕꯗꯒꯤ ꯀꯔꯅꯤꯀꯥ ꯑꯁꯤ ꯃꯃꯤꯠ ꯎꯏꯁꯤꯟꯗꯨꯅ ꯈꯥꯡꯂꯒ ꯂꯩ꯫ ꯇꯥꯟꯖꯥꯁꯤꯗ ꯃꯤꯍꯥꯠꯄ ꯑꯃꯗꯤ ꯃꯉꯣꯟꯗꯁꯨ ꯃꯇꯧ ꯑꯁꯨꯝꯅ ꯑꯣꯠ ꯅꯩꯕꯒꯤ ꯊꯕꯛꯁꯤꯡ ꯆꯠꯊꯒꯗꯧꯔꯦ ꯍꯥꯏꯕꯁꯤꯗ ꯀꯤꯕ ꯄꯣꯛꯂꯦ꯫ ꯃꯁꯤꯗꯒꯤ ꯃꯅꯥꯛꯇ ꯂꯩꯔꯤꯕ ꯄꯨꯂꯤꯁ ꯑꯣꯐꯤꯁꯥꯔꯁꯀꯤ ꯅꯣꯡꯃꯩ ꯑꯁꯤꯗ ꯃꯨꯟꯅ ꯃꯨꯟꯅ ꯌꯦꯡꯂꯛꯏ꯫ ꯑꯁꯨꯝꯅ ꯂꯩꯔꯝꯂꯒ ꯑꯣꯐꯤꯁꯥꯔꯁꯤꯗꯒꯤ ꯅꯣꯡꯃꯩ ꯂꯥꯛꯇꯨꯅ ꯃꯁꯥꯒꯤ ꯃꯆꯤꯟꯗ ꯅꯣꯡꯃꯩꯅ ꯀꯥꯞꯁꯤꯟꯖꯗꯨꯅ ꯁꯤꯖꯔꯦ꯫ ꯑꯣꯏꯔꯤꯕ ꯊꯧꯑꯣꯡ ꯑꯁꯤꯗ ꯀꯔꯤ ꯇꯧꯒꯗꯕꯅꯣ ꯈꯪꯗꯕꯗꯒꯤ ꯀꯔꯅꯤꯀꯥ ꯑꯁꯤ ꯃꯊꯥ ꯌꯥꯝꯅ ꯁꯥꯅ ꯃꯀꯣꯛ ꯄꯥꯏꯗꯨꯅ ꯂꯩꯈ꯭ꯔꯦ꯫ ꯁ꯭ꯇꯦꯁꯟ ꯑꯁꯤꯒꯤ ꯃꯄꯥꯟ ꯑꯁꯤꯗꯅ ꯃꯌꯥꯝꯁꯤꯅ ꯂꯥꯎ ꯈꯣꯡꯕ ꯂꯦꯞꯇ꯭ꯔꯤꯕꯅꯤ꯫ ꯃꯁꯤꯒꯤ ꯃꯇꯨꯡꯗ ꯍꯧꯖꯤꯛ ꯀꯔꯅꯤꯀꯥꯅ ꯑꯔꯖꯨꯟ ꯁꯔꯀꯥꯔꯕꯨ ꯇ꯭ꯔꯥꯟꯁꯐꯔ ꯊꯥꯈꯤꯅꯕꯒꯤ ꯆꯦ ꯑꯁꯤꯗ ꯁꯥꯏꯟ ꯇꯧꯔꯤꯕꯁꯤ ꯑꯩꯈꯣꯏꯅ ꯎꯕ ꯐꯪꯉꯤ꯫ ꯃꯇꯧ ꯑꯁꯨꯝꯅ ꯎꯠꯂꯕ ꯃꯇꯨꯡꯗ ꯋꯥꯔꯤ ꯑꯁꯤ ꯄ꯭ꯔꯖꯦꯟꯠ ꯇꯥꯏꯝꯗ ꯑꯃꯨꯛ ꯂꯥꯛꯂꯦ꯫ ꯍꯥꯏꯕꯗꯤ ꯑꯔꯖꯨꯟꯅ ASP ꯕꯔꯁꯥꯒꯤ ꯃꯐꯝꯗ ꯋꯥꯔꯤ ꯄꯨꯝꯕ ꯂꯤꯗꯨꯅ ꯇꯥꯍꯜꯂꯤꯕꯅꯤ꯫ ꯃꯥꯅ ꯍꯥꯏꯔꯤ, ꯍꯣꯁꯄꯤꯇꯥꯜꯗ ꯃꯤꯑꯣꯏ ꯑꯃ ꯁꯤꯈꯤꯕ ꯑꯃꯗꯤ ꯂꯣꯀꯞꯇ ꯃꯤꯑꯣꯏ ꯑꯃ ꯁꯤꯈꯤꯕ ꯑꯗꯨꯅ ꯃꯔꯝ ꯑꯣꯏꯗꯨꯅ ꯄꯣꯂꯤꯇꯤꯀꯦꯜꯒꯤ ꯄ꯭ꯔꯣꯕ꯭ꯂꯦꯝ ꯀꯌꯥ ꯑꯃ ꯊꯣꯛꯂꯦ꯫ ꯃꯔꯝ ꯑꯗꯨꯗꯒꯤ ꯑꯩꯕꯨ ꯁ꯭ꯔꯤꯅꯒꯔꯒꯤ ꯍꯤꯠ ꯇꯤꯝꯗꯒꯤ ꯇ꯭ꯔꯥꯟꯁꯐꯔ ꯊꯥꯔꯛꯇꯨꯅ ꯑꯟꯙ꯭ꯔ ꯄ꯭ꯔꯗꯦꯁꯀꯤ ꯕꯤꯁꯥꯈꯥꯄꯠꯅꯝꯗ ꯂꯩꯕ ꯋꯥꯏꯖꯦꯛ ꯍꯥꯏꯔꯤꯕ ꯁꯤꯇꯤ ꯑꯁꯤꯗ ꯑꯃꯨꯛ ꯂꯥꯛꯈꯤꯕꯅꯤ꯫ ꯇꯝꯊꯤꯅ ꯃꯤ ꯍꯥꯠꯇꯨꯅ ꯀ꯭ꯔꯥꯏꯝ ꯇꯧꯔꯤꯕ ꯃꯤꯑꯣꯏꯁꯤꯡ ꯑꯁꯤꯅ ꯀꯗꯥꯏꯗ ꯎꯅꯒꯗꯕꯅꯣ, ꯀꯔꯤꯒꯤꯗꯃꯛꯇ ꯎꯅꯒꯗꯕꯅꯣ ꯍꯥꯏꯕꯁꯤ ꯈꯪꯗꯣꯛꯅꯕꯒꯤ ꯑꯃꯠꯇ ꯉꯥꯏꯔꯕ ꯄꯥꯝꯕꯩꯗꯤ ꯃꯈꯣꯏꯒꯤ ꯒ꯭ꯔꯨꯞꯇ ꯖꯣꯏꯟ ꯇꯧꯕ ꯑꯁꯤ ꯅꯠꯇꯅ ꯑꯩꯉꯣꯟꯗ ꯂꯝꯕꯤ ꯑꯃꯠꯇ ꯂꯩꯇ꯭ꯔꯦ ꯍꯥꯏꯕꯁꯤ ꯑꯩꯅ ꯈꯪꯈꯤ꯫ ꯃꯔꯝ ꯑꯗꯨꯅ ꯑꯩꯅꯁꯨ ꯃꯤ ꯍꯥꯠꯇꯣꯛꯂꯒ ꯔꯦꯀꯣꯔꯗꯤꯡ ꯇꯧꯗꯨꯅ ꯚꯤꯗꯤꯑꯣ ꯑꯁꯤꯕꯨ ꯃꯈꯣꯏꯒꯤ ꯋꯦꯕꯁꯥꯏꯠꯇ ꯑꯞꯂꯣꯗ ꯇꯧꯕꯅꯤ꯫ ꯃꯁꯤꯗ ꯕꯔꯁꯥꯅ ꯍꯪꯂꯛꯏ, ꯍꯥꯏꯔꯤꯕꯁꯤꯅꯗꯤ ꯃꯈꯣꯏ ꯒ꯭ꯔꯨꯞꯇ ꯖꯣꯏꯟ ꯇꯧꯅꯅꯕꯒꯤꯗꯃꯛꯇ ꯃꯔꯥꯜ ꯂꯩꯖꯗꯕ ꯃꯤꯆꯝꯁꯤꯡ ꯑꯁꯤꯕꯨ ꯍꯥꯠꯄ ꯇꯥꯔꯤꯕꯔꯥ? ꯑꯁꯨꯝ ꯍꯥꯏꯔꯨꯕꯗꯒꯤ ꯑꯔꯖꯨꯟ ꯃꯉꯣꯟꯗ ꯃꯨꯟꯅ ꯌꯦꯡꯂꯛꯏ, ꯑꯗꯨꯒ ꯇꯞꯅ ꯍꯪꯂꯛꯏ, ꯀꯔꯤ ꯍꯥꯏꯕ? ꯃꯔꯥꯜ ꯂꯩꯖꯗꯕ ꯃꯤ ꯍꯥꯏꯕ? ꯑꯩꯅ ꯍꯥꯠꯇꯣꯛꯂꯤꯕ ꯃꯤꯁꯤꯡ ꯑꯁꯤꯕꯨ ꯃꯔꯥꯜ ꯂꯩꯖꯗꯕ ꯃꯤꯅꯤ ꯍꯥꯏꯗꯨꯅ ꯅꯪꯅ ꯈꯜꯂꯨꯔꯕ꯭ꯔꯥ? ꯃꯃꯤꯠꯇ ꯃꯄꯤ ꯂꯪꯗꯨꯅ ꯃꯥꯅ ꯃꯈꯥ ꯇꯥꯔꯛꯏ, ꯆꯍꯤ 4 ꯈꯛꯇ ꯉꯥꯏꯔꯤꯕꯤ ꯑꯉꯥꯡ ꯅꯨꯄꯤ ꯃꯆꯥ ꯑꯃꯕꯨ ꯅꯨꯃꯤꯠ 8ꯅꯤ ꯆꯨꯞꯅ ꯅꯥꯇꯩ ꯆꯥꯗꯕ ꯊꯕꯛꯁꯤꯡ ꯆꯠꯊꯗꯨꯅ ꯂꯩꯈꯤꯕꯅꯤ꯫ ꯌꯨꯝꯊꯪꯅꯕꯅ ꯀꯞꯄꯒꯤ ꯃꯈꯣꯜ ꯇꯥꯏ ꯍꯥꯏꯗꯨꯅ ꯄꯨꯂꯤꯁꯇ ꯀꯝꯄ꯭ꯂꯦꯟ ꯇꯧꯔꯕ ꯃꯇꯨꯡꯗ ꯌꯨꯝ ꯑꯗꯨ ꯆꯪꯁꯤꯟꯗꯨꯅ ꯊꯤꯔꯨꯕ ꯃꯇꯝꯗꯗꯤ ꯑꯉꯥꯡ ꯅꯨꯄꯤ ꯃꯆꯥ ꯑꯗꯣ ꯁꯤꯗꯨꯅ ꯂꯩꯔꯝꯂꯦ꯫ ꯑꯉꯥꯡ ꯑꯗꯨꯒꯤ ꯃꯊꯛꯇ ꯆꯠꯍꯩꯗꯕ ꯂꯤꯆꯠꯁꯤꯡ ꯆꯠꯈꯤ ꯍꯥꯏꯕꯁꯦ ꯄꯣꯁꯠꯃꯣꯔꯇꯦꯝ ꯔꯤꯄꯣꯔꯠꯇꯒꯤ ꯈꯪꯕ ꯉꯝꯈꯤꯕꯅꯤ꯫ ꯑꯗꯨꯒ ꯑꯩꯅ ꯃꯃꯥꯡꯗ ꯍꯥꯠꯈꯤꯕ ꯅꯨꯄꯥ ꯑꯗꯨꯁꯨ ꯌꯥꯝꯅ ꯅꯥꯇꯩ ꯆꯥꯗꯕ, ꯉꯥꯛꯄꯤꯕ ꯉꯝꯂꯔꯣꯏꯗꯕ ꯂꯤꯆꯠꯁꯤꯡ ꯆꯠꯈꯤꯕ ꯃꯤꯁꯛ ꯑꯃꯅꯤ꯫ ꯀꯔꯤꯒꯨꯝꯕ ꯑꯩꯉꯣꯟꯗ ꯒꯚꯔꯟꯃꯦꯟꯠꯅ ꯃꯤꯑꯣꯏꯁꯤꯡ ꯑꯁꯤꯕꯨ ꯏꯐꯣꯡ ꯐꯣꯡꯅ ꯍꯥꯠꯂꯨ ꯍꯥꯏꯕꯒꯤ ꯑꯌꯥꯕ ꯄꯤꯔꯝꯕ ꯇꯥꯔꯕꯗꯤ, ꯍꯤꯡꯅ ꯍꯤꯡꯅ ꯃꯈꯣꯏꯒꯤ ꯍꯛꯆꯥꯡꯒꯤ ꯁꯔꯨꯛꯁꯤꯡ ꯃꯆꯦꯠ ꯃꯆꯦꯠ ꯂꯦꯟꯊꯠꯇꯨꯅ ꯆꯩꯅꯥꯈꯣꯜ ꯄꯤ ꯄꯤꯗꯨꯅ ꯉꯧꯔꯒ ꯍꯥꯠꯇꯣꯛꯀꯅꯤ꯫ ꯑꯗꯨꯕꯨ ꯑꯩꯅ ꯃꯈꯣꯏꯕꯨ ꯍꯥꯠꯂꯤꯕ ꯃꯑꯣꯡ ꯑꯁꯤꯗꯤ ꯌꯥꯝꯅ ꯁꯝꯖꯤꯟꯕ ꯃꯑꯣꯡꯗ ꯍꯥꯠꯄꯤꯔꯕꯅꯤ꯫ ꯑꯗꯨ ꯃꯥꯅ ꯃꯈꯥ ꯇꯥꯔꯤ, ꯅꯪꯅ ꯑꯩꯉꯣꯟꯗ ꯍꯥꯏꯈꯤꯕ ꯑꯩ ꯑꯁꯤ ꯀ꯭ꯔꯤꯃꯤꯅꯦꯜ ꯑꯃꯅꯤ ꯍꯥꯏꯈꯤꯕꯗꯣ ꯌꯥꯝꯅ ꯆꯨꯝꯕ ꯋꯥꯐꯝꯅꯤ꯫ ꯇꯧꯕꯇꯕꯨ ꯑꯩꯗꯤ ꯀ꯭ꯔꯤꯃꯤꯅꯦꯜ ꯑꯣꯏꯖꯔꯕꯁꯨ ꯄꯨꯂꯤꯁꯀꯤꯗꯃꯛꯇ ꯊꯕꯛ ꯇꯧꯔꯤꯕꯅꯤ꯫ ꯃꯁꯤ ꯍꯥꯏꯔꯗꯨꯅ ꯃꯥꯒꯤ ꯄꯨꯜꯂꯤꯕ ꯊꯧꯔꯤ ꯑꯁꯤ ꯀꯛꯊꯠꯂꯝꯂꯒ ꯌꯥꯟꯗꯨꯅ ꯂꯩꯔꯤꯕ ꯅꯨꯄꯥ ꯑꯁꯤꯒꯤ ꯃꯅꯥꯛꯇ ꯄꯔꯞ ꯄꯔꯞ ꯆꯪꯁꯤꯟꯈꯤ꯫ ꯕꯔꯁꯥꯅ ꯃꯥꯒꯤ ꯊꯧꯔꯤꯁꯤꯡ ꯑꯁꯤ ꯍꯤꯛꯇꯣꯛꯇꯨꯅ ꯂꯩꯔꯤꯉꯩ ꯑꯔꯖꯨꯟꯅ ꯆꯪꯁꯤꯟꯈ꯭ꯔꯒ ꯌꯥꯟꯗꯨꯅ ꯂꯩꯔꯤꯕ ꯅꯨꯄꯥ ꯑꯁꯤ ꯆꯔꯝꯗ ꯊꯥꯡꯅ ꯂꯦꯟꯗꯨꯅ ꯍꯥꯠꯇꯣꯛꯂꯦ꯫ ꯃꯥꯅ ꯇꯧꯔꯤꯕꯁꯤꯡ ꯑꯁꯤꯕꯨ ꯃꯥꯒꯤ ꯇꯦꯕ꯭ꯂꯦꯠꯇꯒꯤ ꯔꯦꯀꯣꯔꯗꯤꯡ ꯇꯧꯔꯤ꯫ ꯃꯊꯪꯒꯤ ꯁꯤꯟꯗꯅ ꯑꯔꯖꯨꯟ ꯑꯁꯤ ꯃꯥꯒꯤ ꯑꯣꯐꯤꯁꯀꯤ ꯀꯥꯗ ꯐꯝꯗꯨꯅ ꯃꯥꯅ ꯃꯤ ꯍꯥꯠꯈꯤꯕꯒꯤ ꯚꯤꯗꯤꯑꯣ ꯑꯁꯤꯕꯨ CTKꯒꯤ ꯋꯦꯕꯁꯥꯏꯠꯇ ꯑꯞꯂꯣꯗ ꯇꯧꯗꯨꯅ ꯂꯩꯔꯤ꯫ ꯇꯥꯟꯖꯥꯁꯤꯗ ꯕꯔꯁꯥꯁꯨ ꯃꯥꯒꯤ ꯃꯅꯥꯛꯇ ꯆꯪꯁꯤꯜꯂꯛꯏ꯫ ꯍꯧꯖꯤꯛꯇꯤ ꯕꯔꯁꯥꯅꯁꯨ ꯑꯔꯖꯨꯟꯒꯤ ꯃꯊꯛꯇ ꯀꯔꯤꯃꯠꯇ ꯁꯥꯎꯅꯤꯡꯕ ꯂꯩꯈꯤꯗ꯭ꯔꯦ꯫ ꯍꯥꯏꯕꯗꯤ ꯑꯔꯖꯨꯟꯅ ꯇꯧꯔꯤꯕ ꯊꯕꯛꯁꯤꯡ ꯑꯁꯤ ꯀ꯭ꯔꯤꯃꯤꯅꯦꯜꯁꯤꯡ ꯑꯁꯤꯕꯨ ꯐꯥꯅꯅꯕꯒꯤꯗꯃꯛꯇ ꯍꯣꯠꯅꯔꯤꯕꯅꯤ ꯍꯥꯏꯕꯁꯤ ꯃꯥꯅꯁꯨ ꯈꯪꯂꯛꯄꯗꯒꯤ ꯑꯔꯖꯨꯟꯅ ꯇꯧꯔꯤꯕ ꯊꯕꯛ ꯑꯁꯤꯗ ꯃꯥꯁꯨ ꯃꯇꯦꯡ ꯄꯥꯡꯁꯤꯟꯈꯤꯕꯅꯤ꯫ ꯃꯥꯅ ꯂꯦꯞꯇꯣꯞ ꯑꯃ ꯄꯨꯁꯤꯜꯂꯛꯇꯨꯅ ꯍꯥꯏꯔꯛꯏ, "ꯗꯥꯔꯛ ꯋꯦꯕꯇ ꯐꯣꯡꯗꯣꯔꯛꯄ ꯋꯦꯕꯁꯥꯏꯠ ꯑꯃꯗ ꯆꯪꯁꯤꯜꯂꯨꯕ ꯃꯇꯝꯗ ꯚꯤꯗꯤꯑꯣꯒꯤ ꯑꯣꯏꯕ ꯗꯤꯇꯦꯜ ꯑꯃ ꯐꯪꯂꯦ, ꯃꯁꯤ ꯑꯝꯇ ꯌꯦꯡꯕꯤꯌꯨ ꯁꯥꯔ꯫" ꯑꯗꯨꯕꯨ ꯑꯥꯔꯖꯨꯟ ꯂꯦꯞꯇꯣꯞꯁꯤ ꯌꯥꯝ ꯊꯨꯅ ꯈꯨꯝꯖꯤꯟꯈꯤ꯫ ꯑꯗꯨꯒ ꯍꯥꯏꯔꯛꯏ, "ꯀꯔꯤꯅꯣ ꯅꯪꯕꯨ ꯉꯥꯎꯔꯕꯔꯣ? ꯌꯥꯝꯅ ꯊꯨꯅ ꯑꯦꯛꯖꯤꯠ ꯇꯧꯊꯣꯛꯀꯗꯕꯅꯤ꯫ ꯃꯈꯣꯏꯁꯤꯡ ꯑꯗꯨꯅ ꯇ꯭ꯔꯦꯛ ꯇꯧꯔꯛꯄ ꯇꯥꯔꯕꯗꯤ ꯑꯩꯈꯣꯏꯒꯤ ꯄ꯭ꯂꯥꯟ ꯈꯨꯗꯤꯡꯃꯛ ꯂꯣꯏꯅ ꯀꯥꯏꯔꯒꯅꯤ꯫" ꯕꯔꯁꯥꯅ ꯈꯨꯝꯂꯛꯏ, "ꯀꯩꯗꯧꯅꯨꯡꯗ ꯃꯈꯣꯏꯅ ꯇ꯭ꯔꯦꯛ ꯇꯧꯕ ꯉꯝꯂꯣꯏ꯫ ꯑꯩꯅꯁꯨ VPN ꯁꯤꯖꯤꯟꯅꯗꯨꯅ ꯆꯪꯁꯤꯜꯂꯤꯕꯅꯤ꯫ ꯀꯔꯤꯒꯤꯗꯃꯛꯇꯅꯣ ꯁꯥꯔꯅ ꯑꯩꯕꯨ ꯍꯟꯊꯅ ꯌꯦꯡꯕꯤꯔꯤꯕꯁꯤꯕꯨ? ꯑꯩꯁꯤ ꯅꯨꯄꯤꯅꯤ, ꯀꯔꯤꯁꯨ ꯉꯝꯂꯣꯏ ꯑꯁꯤꯔꯥ?" ꯑꯁꯨꯝꯅ ꯍꯥꯏꯔꯛꯄꯁꯤꯗ ꯑꯥꯔꯖꯨꯟꯒꯤ ꯊꯃꯣꯏꯗꯁꯨ ꯏꯀꯥꯏꯕ ꯑꯃ ꯐꯥꯎꯔꯦ꯫ ꯑꯗꯨꯒ ꯍꯪꯂꯛꯏ, "ꯀꯔꯤꯅꯣ ꯅꯪꯅ ꯎꯠꯄ ꯄꯥꯝꯂꯤꯕꯁꯤꯅ?" ꯃꯁꯤꯗꯒꯤ ꯕꯔꯁꯥꯅ ꯂꯦꯞꯇꯣꯞ ꯍꯥꯡꯗꯣꯛꯇꯨꯅ ꯅꯨꯄꯥ ꯑꯃꯅ ꯃꯤ ꯍꯥꯠꯅꯅꯕꯒꯤꯗꯃꯛꯇ ꯇꯧꯔꯤꯕ ꯚꯤꯗꯤꯑꯣ ꯑꯁꯤ ꯎꯠꯂꯛꯂꯦ꯫ ꯕꯔꯁꯥꯅ ꯈꯨꯗꯣꯝꯕꯤ ꯊꯤꯟꯗꯨꯅ ꯍꯥꯏꯔꯤ, "ꯃꯅꯤꯡꯗ ꯎꯔꯤꯕ ꯐꯣꯔꯠ ꯑꯁꯤ ꯖꯩꯄꯨꯔꯒꯤ ꯁꯃꯣꯠ ꯀꯧꯕ ꯃꯐꯝ ꯑꯃꯗ ꯂꯩꯕꯅꯤ ꯍꯥꯏꯕꯁꯤ ꯑꯩ ꯏꯁꯥꯃꯛ ꯈꯪꯏ꯫ ꯍꯞꯇꯥ ꯈꯔꯒꯤ ꯃꯃꯥꯡꯗ ꯑꯩ ꯃꯐꯝ ꯑꯁ꯭ꯋꯥꯏꯁꯤꯗ ꯄꯣꯁꯇꯤꯡ ꯇꯥꯔꯝꯃꯤ꯫ ꯃꯔꯝ ꯑꯗꯨꯅ ꯃꯐꯝꯁꯤꯕꯨ ꯑꯩꯅ ꯈꯪꯕꯅꯤ꯫" ꯑꯥꯔꯖꯨꯟꯅ, "ꯃꯁꯤ ꯈꯪꯏ ꯍꯥꯏꯗꯨꯅ ꯍꯧꯖꯤꯛꯄꯨ ꯀꯔꯤ ꯇꯧꯒꯗꯧꯔꯤꯕꯅꯣ? ꯃꯤ ꯍꯥꯠꯇꯨꯅꯁꯨ ꯂꯣꯏꯁꯤꯟꯈ꯭ꯔꯦ꯫ ꯑꯗꯨꯅꯕꯨ ꯃꯥꯒꯤ ꯊꯕꯛ ꯂꯣꯏꯗꯨꯅ ꯋꯦꯕꯁꯥꯏꯠ ꯑꯁꯤꯗ ꯊꯥꯒꯠꯂꯛꯂꯤꯕꯅꯤ꯫" ꯕꯔꯁꯥꯅ, "ꯑꯩꯅ ꯍꯥꯏꯖꯅꯤꯡꯂꯤꯕ ꯋꯥꯐꯝꯗꯤ ꯁꯥꯔ, ꯃꯁꯤꯒꯤ ꯃꯤ ꯍꯥꯠꯂꯤꯕ ꯅꯨꯄꯥꯁꯤꯅ ꯊꯥꯒꯠꯂꯛꯂꯤꯕ ꯚꯤꯗꯤꯑꯣ ꯑꯁꯤ ꯁꯨꯞꯅꯒꯤ ꯑꯃꯈꯛꯇ ꯉꯥꯏꯔꯤ꯫ ꯍꯥꯏꯕꯗꯤ ꯃꯥꯅ ꯃꯤ ꯍꯥꯠꯂꯤꯕꯁꯤ ꯑꯃꯈꯛꯇ ꯉꯥꯏꯔꯤ꯫" ꯃꯁꯤꯗꯒꯤ ꯑꯥꯔꯖꯨꯟꯅꯁꯨ ꯕꯔꯁꯥꯅ ꯍꯥꯏꯅꯤꯡꯂꯤꯕ ꯋꯥꯐꯝꯁꯤ ꯚꯥꯞ ꯇꯥꯔꯦ꯫ ꯑꯗꯨꯒ ꯍꯥꯏꯔꯛꯏ, "ꯋꯥꯐꯝꯁꯤꯅ ꯇꯥꯛꯄꯗꯤ ꯑꯅꯤꯔꯛꯁꯨꯕ ꯃꯤ ꯍꯥꯠꯅꯅꯕꯒꯤꯗꯃꯛꯇ ꯌꯥꯝꯅ ꯊꯨꯅ ꯃꯥꯅ ꯁꯣꯏꯗꯅ ꯍꯣꯠꯅꯔꯛꯀꯅꯤ꯫ ꯃꯇꯝ ꯑꯁꯤ ꯐꯥꯎꯕꯒꯤ ꯃꯅꯨꯡꯗ ꯃꯥꯕꯨ ꯑꯩꯈꯣꯏꯅ ꯁꯣꯏꯗꯅꯃꯛꯀꯤ ꯐꯥꯕ ꯉꯝꯍꯧꯒꯅꯤ ꯍꯥꯏꯕꯁꯤ ꯅꯠꯇ꯭ꯔꯥ? ꯃꯁꯤꯒꯤ ꯑꯥꯏꯗꯤꯌꯥꯁꯤ ꯄꯤꯔꯛꯄꯒꯤꯗꯃꯛꯇ ꯅꯪꯕꯨ ꯍꯥꯏꯅꯤꯡꯉꯥꯏ ꯂꯩꯇꯅ ꯊꯥꯒꯠꯂꯤ ꯕꯔꯁꯥ꯫ ꯅꯪꯕꯨ ꯅꯨꯄꯤꯅꯤ ꯍꯥꯏꯗꯨꯅ ꯑꯩꯅ ꯍꯟꯊꯅ ꯌꯦꯡꯂꯨꯔꯤꯕꯁꯦ ꯑꯁꯣꯏꯕ ꯑꯣꯏꯔꯝꯂꯦ꯫" ꯑꯁꯨꯝꯅ ꯍꯥꯏꯔꯛꯄꯗ ꯕꯔꯁꯥꯒꯤ ꯊꯃꯣꯏꯗ ꯍꯔꯥꯎꯖꯕ ꯑꯃ ꯄꯣꯛꯆꯔꯦ꯫ ꯃꯁꯤꯒꯤ ꯃꯇꯨꯡꯗ ꯃꯈꯣꯏ ꯑꯅꯤ ꯌꯥꯝꯅ ꯊꯨꯅ ꯊꯣꯛꯂꯛꯂꯦ, ꯑꯗꯨꯒ ꯑꯥꯔꯖꯨꯟꯅ ꯍꯥꯏꯔꯤ, "ꯖꯩꯄꯨꯔ ꯄꯨꯂꯤꯁꯀ ꯌꯥꯝꯅ ꯊꯨꯅ ꯄꯥꯎ ꯐꯥꯎꯅꯔꯣ꯫ ꯅꯨꯄꯥꯁꯤꯅ ꯃꯤ ꯍꯥꯠꯈꯤꯕꯒꯤ ꯁ꯭ꯀ꯭ꯔꯤꯟꯁꯣꯠ ꯃꯈꯣꯏꯗ ꯊꯥꯎ꯫ ꯌꯥꯝꯅ ꯊꯨꯅ ꯅꯨꯄꯥꯁꯤꯕꯨ ꯐꯥꯅꯅꯕꯒꯤꯗꯃꯛꯇ ꯍꯣꯠꯅꯒꯗꯕꯅꯤ꯫" ꯃꯁꯤ ꯍꯥꯏꯔꯗꯨꯅ ꯃꯈꯣꯏ ꯑꯅꯤ ꯍꯥꯊꯨ ꯍꯥꯊꯨ ꯆꯠꯈ꯭ꯔꯦ꯫ ꯃꯊꯪꯒꯤ ꯁꯤꯟꯗꯅ ꯔꯥꯖꯁꯊꯥꯟꯒꯤ ꯖꯩꯄꯨꯔꯗ ꯎꯠꯂꯛꯏ꯫ ꯑꯥꯔꯖꯨꯟ ꯁꯔꯀꯥꯔ, ASP ꯕꯔꯁꯥ ꯑꯃꯗꯤ SI ꯗꯤꯕꯥꯀꯔꯁꯨ ꯌꯥꯎꯅ ꯖꯩꯄꯨꯔꯒꯤ ꯄꯨꯂꯤꯁ ꯁ꯭ꯇꯦꯁꯟ ꯑꯃꯗ ꯆꯪꯁꯤꯜꯂꯛꯂꯤ꯫ ꯁ꯭ꯇꯦꯁꯟ ꯑꯁꯤꯒꯤ SI ꯅꯨꯄꯥꯁꯤꯗ ꯃꯥꯅ ꯂꯦꯞꯇꯣꯞꯇꯒꯤ ꯚꯤꯗꯤꯑꯣ ꯀꯥꯞꯊꯣꯛꯇꯨꯅ ꯎꯍꯜꯂꯦ꯫ ꯑꯥꯔꯖꯨꯟ ꯍꯥꯏꯔꯤ, "ꯅꯨꯄꯥꯁꯤꯅ ꯂꯤꯠꯂꯤꯕ ꯖꯦꯀꯦꯠ ꯑꯁꯤꯗ ꯌꯥꯎꯔꯤꯕ ꯂꯣꯒꯣ ꯑꯁꯤ ꯈꯪꯕ꯭ꯔꯥ ꯌꯦꯡꯉꯨ꯫" SI ꯅꯨꯄꯥꯁꯤꯅ ꯃꯨꯟꯅ ꯌꯦꯡꯂꯒ ꯍꯥꯏꯔꯛꯏ, "ꯀꯦꯁꯇ꯭ꯔꯣꯜ꯫ ꯃꯁꯤꯗꯤ ꯄꯦꯇ꯭ꯔꯣꯜ ꯄꯝꯗ ꯂꯩꯕ ꯃꯤꯁꯤꯡꯅ ꯂꯤꯠꯄ ꯐꯨꯔꯤꯠꯅꯤ꯫" ꯑꯥꯔꯖꯨꯟ ꯍꯥꯏꯔꯤ, "ꯖꯩꯄꯨꯔ ꯑꯁꯤꯗ ꯂꯩꯔꯤꯕ ꯄꯦꯇ꯭ꯔꯣꯜ ꯄꯝꯗ ꯊꯕꯛ ꯇꯧꯕ ꯁ꯭ꯇꯥꯐ ꯈꯨꯗꯤꯡꯃꯛ ꯂꯣꯏꯅ ꯆꯦꯛ ꯇꯧꯒꯗꯕꯅꯤ꯫ ꯃꯗꯨꯗꯁꯨ ꯅꯠꯇꯅ ꯇꯥꯎꯟ ꯑꯁꯤꯗ ꯂꯩꯔꯤꯕ ꯃꯤꯑꯣꯏꯁꯤꯡꯅ ꯆꯠꯊꯣꯛ ꯆꯠꯁꯤꯟ ꯇꯧꯔꯤꯕꯁꯤꯗꯁꯨ ꯌꯥꯝꯅ ꯆꯦꯛꯁꯤꯟꯅ ꯆꯦꯛ ꯇꯧꯒꯗꯕꯅꯤ꯫" ꯑꯗꯨꯒ ꯈꯣꯟꯖꯦꯜ ꯇꯞꯊꯅ ꯑꯥꯔꯖꯨꯟꯅ ꯃꯈꯥ ꯇꯥꯔꯛꯏ, "ꯅꯨꯄꯥꯁꯤꯅ ꯁꯣꯏꯗꯅꯃꯛꯀꯤ ꯑꯅꯤꯁꯨꯕ ꯃꯤ ꯑꯃꯁꯨ ꯍꯥꯠꯂꯒꯗꯕꯅꯤ꯫ ꯉꯁꯤ ꯅꯠꯇ꯭ꯔꯕꯁꯨ ꯍꯞꯇꯥ ꯑꯃꯒꯤ ꯃꯅꯨꯡꯗ ꯑꯣꯏꯔꯕꯁꯨ ꯁꯣꯏꯗꯅꯃꯛꯀꯤ ꯍꯥꯠꯄꯗꯤ ꯍꯥꯠꯂꯒꯗꯕꯅꯤ꯫" ꯍꯧꯖꯤꯛꯇꯤ ꯄꯨꯂꯤꯁꯀꯤ ꯀꯥꯡꯕꯨꯁꯤꯡꯁꯤꯅ ꯌꯥꯝꯅ ꯆꯦꯛꯁꯤꯟꯅ ꯆꯠꯊꯣꯛ ꯆꯠꯁꯤꯟ ꯇꯧꯔꯤꯕ ꯄ꯭ꯔꯖꯥꯁꯤꯡꯗꯁꯨ ꯆꯦꯛ ꯇꯧꯔꯦ꯫ ꯑꯗꯨꯒ ꯄꯦꯇ꯭ꯔꯣꯜ ꯄꯝꯒꯤ ꯁ꯭ꯇꯥꯐꯁꯤꯡꯕꯨꯁꯨ ꯌꯥꯝꯅ ꯃꯨꯟꯅ ꯆꯦꯛ ꯇꯧꯔꯤ꯫ ꯃꯤ ꯍꯥꯠꯂꯤꯕ ꯅꯨꯄꯥ ꯑꯁꯤꯒꯤ ꯐꯣꯇꯣ ꯑꯁꯤꯕꯨ ꯆꯠꯊꯣꯛ ꯆꯠꯁꯤꯟ ꯇꯧꯔꯤꯕ ꯃꯤꯌꯥꯝꯁꯤꯗ ꯆꯪꯁꯤꯟꯗꯨꯅ ꯃꯁꯛ ꯈꯪꯕ ꯌꯥꯎꯕ꯭ꯔꯥ ꯍꯥꯏꯗꯨꯅꯁꯨ ꯍꯪꯂꯤ꯫ ꯇꯧꯕꯇꯕꯨ ꯍꯧꯖꯤꯛ ꯐꯥꯎꯕꯗ ꯀꯅꯥꯃꯠꯇꯅ ꯃꯁꯛ ꯈꯪꯉꯤ ꯍꯥꯏꯗꯨꯅ ꯐꯣꯡꯗꯣꯔꯛꯄ ꯂꯩꯇꯦ꯫ ꯃꯇꯧ ꯑꯁꯨꯝꯅ ꯑꯁꯨꯛ ꯌꯥꯝꯂꯕ ꯃꯤꯌꯥꯝꯁꯤꯗ ꯂꯦꯞꯇꯅ ꯍꯪꯒꯠꯂꯛꯄꯁꯤꯗ ꯍꯧꯖꯤꯛ ꯐꯥꯎꯕꯗ ꯀꯅꯥꯃꯠꯇꯅ ꯈꯪꯉꯤ ꯍꯥꯏꯕ ꯌꯥꯎꯔꯛꯇ꯭ꯔꯦ꯫ ꯀꯅꯥꯃꯠꯇꯅ ꯈꯪꯉꯤ ꯍꯥꯏꯕ ꯌꯥꯎꯔꯛꯇꯕꯗꯒꯤ ꯑꯔꯖꯨꯟ ꯑꯁꯤ ꯌꯥꯝꯅ ꯃꯊꯥ ꯁꯥꯅ ꯂꯩꯔꯤ꯫ SI Dibakar ꯍꯥꯏꯔꯤꯕ ꯅꯨꯄꯥꯁꯤꯅ ꯑꯔꯖꯨꯟꯒꯤ ꯃꯅꯥꯛꯇ ꯂꯥꯛꯇꯨꯅ ꯍꯥꯏꯔꯤ, "ꯁꯥꯔ, ꯁꯨꯇꯤ ꯄꯤꯕꯤꯅꯕꯒꯤꯗꯃꯛꯇ ꯁꯥꯔꯗ ꯑꯩꯅ ꯆꯦ ꯄꯤꯖꯈꯤꯕꯅꯤ꯫" ꯑꯔꯖꯨꯟꯅ, "ꯀꯔꯤꯒꯤꯗꯃꯛꯇꯅꯣ?" ꯍꯥꯏꯅ ꯍꯪꯂꯛꯏ꯫ ꯗꯤꯕꯥꯀꯔꯅ, "ꯑꯩꯅ ꯃꯃꯥꯡꯗꯁꯨ ꯍꯥꯏꯖꯈ꯭ꯔꯕꯅꯤ ꯁꯥꯔ, ꯏꯆꯥꯅꯨꯄꯤꯒꯤ ꯁ꯭ꯀꯨꯜꯒꯤ ꯑꯦꯅꯨꯋꯦꯜ ꯗꯦ ꯁꯦꯂꯦꯕ꯭ꯔꯦꯁꯟ ꯂꯩꯕꯒꯤꯅꯤ꯫" ꯑꯔꯖꯨꯟꯅ, "ꯇꯥꯔꯤꯛ ꯀꯌꯥꯗ ꯐꯪꯁꯟ ꯂꯩꯕꯅꯣ?" ꯗꯤꯕꯥꯀꯔꯅ, "ꯊꯥ ꯑꯁꯤꯒꯤ ꯑꯔꯣꯏꯕꯗꯅꯤ ꯁꯥꯔ꯫" ꯑꯗꯨꯕꯨ ꯑꯔꯖꯨꯟꯅ ꯉꯛ ꯅꯣꯝꯗꯨꯅ, "ꯅꯪꯒꯤ ꯁꯨꯇꯤꯗꯨ ꯄꯤꯕ ꯉꯝꯂꯣꯏ" ꯍꯥꯏꯔꯛꯂꯦ꯫ ꯃꯁꯤꯗꯒꯤ SI ꯗꯤꯕꯥꯀꯔꯁꯤ ꯋꯥꯈꯜ ꯅꯨꯡꯉꯥꯏꯇꯅ ꯃꯉꯣꯟꯗ ꯃꯨꯟꯅ ꯌꯦꯡꯂꯒ ꯂꯩ꯫ ꯃꯊꯪꯒꯤ ꯁꯤꯟꯗꯅ ꯑꯔꯖꯨꯟꯅ ꯗ꯭ꯌꯨꯇꯤ ꯆꯠꯅꯅꯕꯒꯤꯗꯃꯛꯇ ꯄ꯭ꯔꯞ ꯄ꯭ꯔꯞ ꯊꯣꯛꯂꯛꯄ ꯃꯇꯝꯗ ꯃꯥꯒꯤ ꯃꯥꯡꯗ ꯃ꯭ꯔꯤꯗꯨꯂꯥ ꯑꯁꯤ ꯂꯦꯞꯇꯨꯅ ꯂꯩꯔꯝꯂꯦ꯫ ꯃꯥꯅ ꯅꯣꯛꯇꯨꯅ ꯍꯥꯏꯔꯛꯏ, "ꯅꯪꯅ ꯑꯩꯕꯨ ꯂꯥꯎ ꯍꯥꯏꯈꯤꯕꯗꯥꯏꯅꯦ, ꯃꯔꯝ ꯑꯗꯨꯅ ꯃꯐꯝꯁꯤꯗ ꯌꯧꯁꯤꯜꯂꯛꯂꯤꯕꯅꯤ꯫ ꯄꯨꯡ 3 ꯂꯩꯔꯒ ꯑꯃꯨꯛ ꯍꯟꯈꯤꯅꯕꯒꯤꯗꯃꯛꯇ ꯐ꯭ꯂꯥꯏꯠ ꯇꯤꯀꯦꯠꯁꯨ ꯀꯛꯂꯛꯂꯕꯅꯤ꯫" ꯉꯛꯄ ꯑꯃꯗꯤ ꯍꯔꯥꯎꯕꯒ ꯂꯣꯏꯅꯅ ꯑꯔꯖꯨꯟꯅ ꯃ꯭ꯔꯤꯗꯨꯂꯥꯕꯨ ꯃꯨꯟꯅ ꯌꯦꯡꯗꯨꯅ ꯂꯩꯖꯩ꯫ ꯑꯗꯨꯒ ꯍꯥꯏꯔꯛꯏ, "ꯑꯩꯒꯤꯗꯃꯛꯇ ꯖꯩꯄꯨꯔ ꯇꯥꯟꯅ ꯅꯪꯅ ꯂꯥꯛꯂꯕ? ꯃꯐꯝꯁꯤꯗ ꯑꯩ ꯂꯩ ꯍꯥꯏꯕꯁꯦ ꯍꯧꯖꯤꯛ ꯉꯥꯏꯍꯥꯛꯀꯤ ꯃꯃꯥꯡꯗ ꯑꯩꯅ ꯅꯉꯣꯟꯗ ꯍꯥꯏꯈꯤꯕꯅꯤ꯫ ꯑꯗꯨꯒ ꯌꯥꯝꯅ ꯊꯨꯅ ꯃꯐꯝꯁꯤꯗ ꯅꯪ ꯌꯧꯔꯛꯄꯁꯦ ꯑꯩ ꯉꯛꯄ ꯐꯥꯎꯏ꯫" ꯑꯁꯨꯝꯅ ꯋꯥꯔꯤ ꯁꯥꯟꯅꯕꯒ ꯂꯣꯏꯅꯅ ꯃꯈꯣꯏ ꯑꯅꯤꯁꯤ ꯅꯨꯡꯁꯤꯅꯅ ꯄꯨꯜꯂꯦ꯫ ꯇꯥꯟꯖꯥꯁꯤꯗ ꯃ꯭ꯔꯤꯗꯨꯂꯥꯅ ꯄꯦꯟ ꯗ꯭ꯔꯥꯏꯚ ꯑꯃ ꯄꯨꯊꯣꯛꯇꯨꯅ ꯎꯠꯂꯛꯏ꯫ ꯃꯁꯤꯕꯨ ꯑꯔꯖꯨꯟꯅ ꯂꯦꯞꯇꯣꯞꯇ ꯍꯥꯞꯆꯤꯟꯗꯨꯅ ꯌꯦꯡꯂꯤ꯫ ꯑꯗꯨꯒꯗꯤ ꯃꯥꯒꯤ ꯃꯃꯥꯒꯤ ꯊꯥꯏꯅꯉꯩꯒꯤ ꯐꯣꯇꯣ ꯑꯁꯤ ꯑꯣꯏꯔꯝꯂꯦ꯫ ꯃꯁꯤꯕꯨ AI technology ꯁꯤꯖꯤꯟꯅꯗꯨꯅ ꯑꯍꯤꯡꯕ ꯃꯤ ꯑꯃꯒꯨꯝ ꯋꯥ ꯉꯥꯡꯍꯟꯗꯨꯅ ꯊꯝꯂꯝꯂꯦ꯫ ꯐꯣꯇꯣ ꯑꯁꯤꯅ ꯆꯤꯜ ꯂꯦꯡꯕꯒ ꯂꯣꯏꯅꯅ ꯍꯥꯏꯔꯛꯏ, "ꯑꯔꯖꯨꯟ, ꯅꯪꯕꯨ ꯀꯝꯗꯧꯔꯤꯕꯅꯣ?" ꯑꯁꯨꯝꯅ ꯐꯣꯇꯣ ꯑꯁꯤꯅ ꯑꯍꯤꯡꯕꯒꯨꯝ ꯃꯃꯥꯒꯤ ꯈꯣꯟꯖꯦꯜꯅ ꯋꯥ ꯉꯥꯡꯂꯛꯄꯁꯤ ꯇꯥꯕꯗ ꯑꯔꯖꯨꯟꯗꯤ ꯉꯛꯄꯗ ꯂꯣꯏꯈ꯭ꯔꯦ꯫ ꯃꯤꯠ ꯂꯥꯎꯊꯣꯛꯇꯨꯅ ꯌꯦꯡꯂꯒ ꯂꯩ꯫ ꯃꯃꯥꯅ ꯍꯥꯏꯔꯤ, "ꯅꯪꯕꯨ ꯅꯤꯡꯊꯤꯅ ꯃꯇꯝ ꯆꯥꯅ ꯆꯥ ꯊꯛꯄꯒꯤ ꯊꯕꯛꯁꯤꯡ ꯇꯧꯔꯤꯕ ꯅꯠꯇ꯭ꯔꯥ? ꯑꯩꯅ ꯇꯥꯕꯗ ꯅꯪ ꯑꯁꯦ ꯑꯃꯨꯛꯇꯁꯨ ꯅꯣꯛꯇꯦ ꯍꯥꯏ꯫ ꯃꯇꯝ ꯆꯨꯞꯄꯗ ꯋꯥꯈꯜ ꯅꯨꯡꯉꯥꯏꯇꯕ, ꯁꯥꯎꯅꯤꯡꯕꯒꯤ ꯁꯛꯇꯝꯗ ꯑꯗꯨꯝ ꯂꯩ ꯍꯥꯏ꯫ ꯑꯩꯒꯤ ꯏꯆꯥ ꯑꯔꯖꯨꯟꯗꯤ ꯑꯗꯨꯒꯨꯝꯕ ꯃꯤꯗꯤ ꯅꯠꯇꯦ꯫ ꯑꯗꯨꯅ ꯃꯇꯝ ꯆꯨꯞꯄꯗ ꯅꯣꯛꯇꯨꯅꯇ ꯂꯩꯒꯗꯕꯅꯤ ꯏꯕꯨꯡꯉꯣ꯫ ꯅꯣꯛꯄ ꯃꯇꯝꯗ ꯅꯪꯗꯤ ꯅꯁꯛꯁꯨ ꯌꯥꯝꯅ ꯐꯖꯕꯅꯤ꯫ ꯅꯪꯒꯤ ꯄꯄꯥꯒ ꯑꯣꯟꯁꯤꯟꯅꯗꯨꯅ ꯀꯩꯗꯧꯅꯨꯡꯗ ꯈꯟꯅꯒꯅꯨꯀꯣ ꯏꯕꯨꯡꯉꯣ꯫ ꯅꯪ ꯑꯁꯦ ꯃꯇꯝ ꯆꯨꯞꯄꯗ ꯁ꯭ꯇꯥꯔ ꯑꯃ ꯍꯥꯏꯕꯗꯨ ꯑꯣꯏꯔꯤꯕꯅꯤ꯫ ꯅꯤꯡꯍꯟꯅꯕ ꯂꯩꯇꯅ ꯃꯥꯡꯗ ꯑꯗꯨꯝ ꯆꯪꯁꯤꯟꯕ ꯂꯦꯞꯀꯅꯨ꯫" ꯑꯁꯨꯝꯅ ꯃꯃꯥꯅ ꯍꯥꯏꯔꯛꯂꯤꯕ ꯋꯥꯐꯝꯁꯤꯡꯁꯤ ꯇꯥꯔꯒ ꯑꯔꯖꯨꯟ ꯑꯁꯤ ꯃꯃꯤꯠꯇꯒꯤ ꯃꯄꯤ ꯇꯥꯗꯨꯅ ꯀꯞꯂꯦ꯫ ꯊꯃꯣꯏꯗ ꯐꯥꯎꯔꯤꯕ ꯏꯃꯣꯁꯟ ꯑꯁꯤ ꯐꯥꯊꯅꯕ ꯍꯣꯠꯅꯖꯕꯒ ꯂꯣꯏꯅꯅ ꯃ꯭ꯔꯤꯗꯨꯂꯥꯒꯤ ꯃꯈꯨꯠ ꯑꯁꯤꯕꯨ ꯆꯦꯖꯦꯠ ꯄꯥꯏꯗꯨꯅ ꯂꯩ꯫ ꯑꯗꯨꯒ ꯆꯨꯞꯁꯨ ꯆꯨꯞꯄꯤꯔꯤ꯫ ꯃꯥꯒꯤ ꯃꯇꯧ ꯑꯁꯤꯕꯨ ꯃ꯭ꯔꯤꯗꯨꯂꯥꯅ ꯅꯣꯛꯐꯦꯠ ꯇꯧꯔꯒ ꯌꯦꯡꯂꯒ ꯂꯩ꯫ ꯇꯥꯟꯖꯥꯁꯤꯗ ꯋꯥꯌꯔꯂꯦꯁ ꯁꯦꯠ ꯑꯁꯤꯗ ꯃꯥꯒꯤ ꯇꯤꯝꯁꯤꯡꯅ ꯄꯥꯎ ꯐꯥꯎꯖꯤꯜꯂꯛꯂꯦ꯫ ꯑꯗꯨꯒ ꯌꯥꯝ ꯊꯨꯅ ꯂꯥꯛꯅꯕꯒꯤꯗꯃꯛꯇ ꯍꯥꯏꯔꯛꯂꯤ꯫ ꯑꯗꯨꯒ ꯑꯔꯖꯨꯟꯅꯁꯨ ꯃꯤꯅꯤꯠ 20ꯒꯤ ꯃꯅꯨꯡꯗ ꯌꯥꯝ ꯊꯨꯅ ꯂꯥꯛꯅꯕ ꯇꯧꯒꯦ ꯍꯥꯏꯗꯨꯅ ꯈꯨꯝꯂꯤ꯫ ꯃ꯭ꯔꯤꯗꯨꯂꯥꯗ ꯑꯣꯟꯁꯤꯜꯂꯛꯇꯨꯅ ꯑꯔꯖꯨꯟꯅ ꯍꯥꯏꯔꯤ, "ꯑꯩ ꯍꯧꯖꯤꯛ ꯌꯥꯝꯅ ꯊꯨꯅ ꯆꯠꯇꯕ ꯌꯥꯗ꯭ꯔꯦ꯫ ꯅꯪꯕꯨ ꯑꯦꯌꯥꯔꯄꯣꯔꯠꯇ ꯀꯥꯔꯅ ꯊꯤꯜꯂꯝꯃꯨ ꯍꯥꯏꯕ꯭ꯔꯥ?" ꯃꯁꯤꯗ ꯃ꯭ꯔꯤꯗꯨꯂꯥꯅ, "ꯅꯪꯒꯤ ꯆꯠꯀꯗꯕ ꯗ꯭ꯌꯨꯇꯤ ꯑꯗꯨ ꯆꯠꯂꯨ, ꯀꯩꯁꯨ ꯀꯥꯏꯗꯦ꯫ ꯑꯩ ꯀꯦꯕ ꯑꯃ ꯇꯣꯡꯗꯨꯅ ꯆꯠꯈ꯭ꯔꯒꯦ꯫ ꯅꯪꯒꯤ ꯅꯊꯧ ꯑꯗꯨ ꯄꯥꯡꯊꯣꯛꯆꯔꯨꯑꯣ, ꯃꯗꯨꯗ ꯀꯔꯤꯝꯇ ꯑꯀꯥꯏꯕ ꯂꯩꯇꯦ" ꯍꯥꯏꯗꯨꯅ ꯃꯥꯅ ꯅꯣꯛꯇꯨꯅ ꯐꯣꯡꯗꯣꯛꯂꯤ꯫ ꯃꯊꯪꯒꯤ ꯁꯤꯟꯗꯅ ꯑꯥꯔꯖꯨꯟꯅ ꯑꯣꯏꯜ ꯄꯝꯞ ꯑꯃꯗ ꯂꯥꯛꯇꯨꯅ ꯃꯈꯣꯏꯒꯤ ꯁ꯭ꯇꯥꯐꯁꯤꯡ ꯑꯁꯤꯗ ꯋꯥꯍꯪ ꯄꯥꯎꯍꯪ ꯆꯠꯊꯔꯤ꯫ ꯇꯥꯟꯖꯥꯁꯤꯗ ꯃꯥꯒꯤ ꯃꯅꯥꯛꯇ ꯕꯣꯂꯦꯔꯣ ꯑꯃ ꯊꯧꯖꯤꯜꯂꯛꯇꯨꯅ ꯈꯥꯝꯂꯒ ꯂꯩ꯫ ꯃꯁꯤꯗ ꯑꯥꯔꯖꯨꯟꯅ ꯃꯨꯟꯅ ꯌꯦꯡꯂꯛꯏ꯫ ꯀꯦꯁꯇ꯭ꯔꯣꯜ ꯍꯥꯏꯅ ꯊꯥꯔꯤꯕꯁꯤꯁꯨ ꯎꯔꯦ꯫ ꯑꯗꯨꯕꯨ ꯃꯅꯨꯡꯒꯤ ꯁꯔꯨꯛ ꯑꯁꯤ ꯃꯝꯕꯗꯒꯤ ꯊꯧꯔꯤꯕ ꯗ꯭ꯔꯥꯏꯚꯔ ꯑꯁꯤ ꯀꯅꯥꯅꯣ ꯍꯥꯏꯕꯁꯤ ꯈꯪꯕ ꯉꯝꯗ꯭ꯔꯦ꯫ ꯑꯗꯨꯕꯨ ꯍꯧꯖꯤꯛꯁꯨ ꯑꯥꯔꯖꯨꯟꯅ ꯃꯨꯟꯅ ꯌꯦꯡꯕ ꯂꯦꯞꯇꯦ꯫ ꯇꯥꯟꯖꯥꯁꯤꯗ ꯃꯃꯥꯡꯂꯣꯝꯗꯒꯤ ꯂꯥꯏꯠ ꯑꯃꯅ ꯌꯩꯔꯛꯄ ꯃꯇꯝꯗ ꯅꯨꯄꯥ ꯑꯁꯤꯒꯤ ꯃꯥꯏꯊꯣꯡ ꯑꯁꯤ ꯁꯦꯡꯅ ꯎꯕ ꯐꯪꯂꯦ꯫ ꯑꯗꯨꯒꯗꯤ ꯃꯥꯅ ꯀꯣꯏꯊꯤ ꯊꯤꯔꯤꯕ ꯅꯨꯄꯥ ꯑꯁꯤ ꯑꯣꯏꯔꯝꯂꯦ꯫ ꯃꯁꯤꯗꯒꯤ ꯃꯥꯅ ꯅꯨꯄꯥ ꯑꯁꯤꯕꯨ ꯐꯥꯅꯅꯕꯒꯤꯗꯃꯛꯇ ꯆꯦꯟꯁꯤꯜꯂꯛꯄ ꯃꯇꯝꯗ ꯅꯨꯄꯥ ꯑꯁꯤ ꯒꯥꯔꯤ ꯑꯁꯤ ꯌꯥꯝꯅ ꯌꯥꯡꯅ ꯊꯧꯗꯣꯛꯇꯨꯅ ꯆꯠꯈ꯭ꯔꯦ꯫ ꯄꯟꯊꯗꯅ ꯑꯥꯔꯖꯨꯟꯅꯁꯨ ꯃꯥꯒꯤ ꯒꯥꯔꯤꯗ ꯀꯥꯈꯠꯇꯨꯅ ꯌꯥꯝꯅ ꯌꯥꯡꯅ ꯊꯧꯗꯨꯅ ꯇꯥꯟꯅꯈ꯭ꯔꯦ꯫ ꯑꯁꯨꯝꯅ ꯅꯨꯃꯤꯗꯥꯡꯒꯤ ꯃꯇꯝ ꯑꯁꯤꯗ ꯁꯣꯔꯣꯛ ꯑꯁꯤꯗ ꯃꯈꯣꯏ ꯑꯅꯤ ꯌꯥꯝꯅ ꯌꯥꯡꯅ ꯒꯥꯔꯤ ꯑꯁꯤ ꯊꯧꯗꯨꯅ ꯇꯥꯟꯅꯔꯛꯂꯤ꯫ ꯑꯁꯨꯝꯅ ꯀꯟꯅ ꯇꯥꯟꯅꯔꯛꯄ ꯇꯥꯟꯖꯥꯁꯤꯗ ꯃꯃꯥꯡ ꯊꯪꯕ ꯒꯥꯔꯤꯁꯤꯅ ꯃꯃꯥꯏ ꯈꯪꯂꯩ ꯂꯩꯕꯗ ꯌꯣꯠꯆꯩ ꯀꯌꯥ ꯑꯃ ꯌꯥꯎꯗꯨꯅ ꯂꯩꯔꯤꯕ ꯃꯥꯜ ꯒꯥꯔꯤ ꯑꯃꯗ ꯑꯥꯔꯖꯨꯟ ꯑꯁꯤ ꯐꯨꯖꯤꯟꯒꯗꯕ ꯈꯖꯤꯛꯇ ꯉꯥꯏ꯫ ꯂꯦꯞꯄ ꯂꯩꯇꯅ ꯑꯃꯨꯛꯀꯁꯨ ꯑꯥꯔꯖꯨꯟꯅ ꯅꯨꯄꯥ ꯑꯁꯤꯕꯨ ꯇꯥꯟꯅꯔꯛꯂꯤ꯫ ꯅꯣꯡꯃꯩ ꯁꯠꯇꯣꯛꯇꯨꯅꯁꯨ ꯃꯥꯒꯤ ꯒꯥꯔꯤꯗ ꯀꯥꯞꯁꯤꯜꯂꯦ꯫ ꯑꯗꯨꯕꯨ ꯇꯥꯟꯖꯥꯁꯤꯗ ꯃꯥꯒꯤ ꯃꯃꯥꯡꯃꯛꯇꯗ ꯀꯥꯔ ꯑꯃ ꯊꯧꯖꯤꯜꯂꯛꯇꯨꯅ ꯊꯠꯂꯒ ꯂꯩꯈ꯭ꯔꯦ꯫ ꯃꯁꯤꯒꯤ ꯈꯨꯗꯣꯡꯆꯥꯕ ꯂꯧꯗꯨꯅ ꯃꯤꯍꯥꯠꯄ ꯅꯨꯄꯥ ꯑꯁꯤ ꯌꯥꯝꯅ ꯌꯥꯡꯅ ꯒꯥꯔꯤꯁꯤ ꯊꯧꯗꯨꯅ ꯆꯠꯈꯤ꯫ ꯍꯧꯖꯤꯛꯇꯤ ꯑꯥꯔꯖꯨꯟꯅ ꯃꯤꯍꯥꯠꯄ ꯅꯨꯄꯥ ꯑꯗꯨꯒꯤ ꯒꯥꯔꯤ ꯑꯗꯨ ꯀꯗꯣꯝ ꯆꯠꯈꯤꯕꯅꯣ ꯍꯥꯏꯕꯁꯤ ꯈꯪꯍꯧꯗ꯭ꯔꯦ꯫ ꯃꯥꯅ ꯑꯁꯨꯝ ꯀꯣꯏꯌꯦꯡ ꯌꯦꯡꯗꯨꯅ ꯊꯧꯔꯛꯄ ꯃꯇꯝꯗ ꯃꯥꯒꯤ ꯃꯃꯥꯡꯗ ꯃꯈꯣꯏꯒꯤ ꯄꯨꯂꯤꯁ ꯇꯤꯝꯁꯤꯡꯅ ꯆꯦꯛ ꯇꯧꯗꯨꯅ ꯂꯩꯔꯤꯕꯁꯤ ꯊꯦꯡꯅꯔꯦ꯫ ꯃꯥꯅ ꯄꯔꯞ ꯄꯔꯞ ꯆꯦꯟꯁꯤꯜꯂꯛꯇꯨꯅ ꯕꯔꯁꯥꯗ ꯍꯪꯉꯤ, "ꯕꯣꯂꯦꯔꯣꯒꯤ ꯄꯤꯀꯞ ꯇ꯭ꯔꯛ ꯑꯃ ꯁꯣꯝꯗ ꯂꯥꯛꯈꯤꯕ꯭ꯔꯥ?" ꯑꯗꯨ ꯕꯔꯁꯥꯅ ꯂꯥꯛꯇꯦ ꯍꯥꯏꯗꯨꯅ ꯈꯨꯝꯂꯛꯏ꯫ ꯃꯁꯤꯗꯒꯤ ꯑꯥꯔꯖꯨꯟꯅ ꯉꯛꯇꯨꯅ ꯃꯥꯅ ꯂꯥꯛꯈꯤꯕ ꯂꯝꯕꯤꯁꯤꯗ ꯑꯃꯨꯛ ꯍꯟꯗꯨꯅ ꯃꯨꯟꯅ ꯌꯦꯡꯂꯒ ꯂꯩ꯫ ꯕꯔꯁꯥꯗꯒꯤ ꯇꯣꯔꯆ ꯑꯃ ꯂꯧꯔꯦ꯫ ꯑꯗꯨ ꯃꯥꯅ ꯍꯥꯏꯔꯤ, "ꯃꯤꯍꯥꯠꯄ ꯅꯨꯄꯥꯗꯣ ꯑꯩꯅ ꯊꯦꯡꯅꯗꯨꯅ ꯃꯥꯕꯨ ꯇꯥꯜꯂꯛꯄꯅꯤ꯫ ꯃꯐꯝ ꯑꯁ꯭ꯋꯥꯏꯁꯤꯗ ꯃꯥ ꯃꯊꯣꯡ ꯃꯔꯝ ꯈꯪꯗꯅ ꯃꯥꯡꯈ꯭ꯔꯦ꯫ ꯁꯣꯏꯗꯅꯃꯛꯀꯤ ꯑꯇꯣꯞꯄ ꯂꯝꯕꯤꯗ ꯐꯥꯎꯗꯨꯅ ꯆꯦꯜꯂꯛꯄ ꯌꯥꯏ꯫ ꯅꯈꯣꯏꯅ ꯃꯥꯏꯀꯩ ꯑꯃꯔꯣꯝꯗ ꯊꯠꯇꯨꯅ ꯂꯩꯌꯨ꯫ ꯑꯩ ꯃꯥꯕꯨ ꯁꯣꯝꯗ ꯂꯩꯕ꯭ꯔꯥ ꯍꯥꯏꯕꯗꯣ ꯑꯃꯨꯛ ꯍꯟꯅ ꯆꯠꯇꯨꯅ ꯌꯦꯡꯒꯦ꯫" ꯃꯁꯤ ꯍꯥꯏꯔꯝꯂꯒ ꯃꯥ ꯌꯥꯝꯅ ꯀꯟꯅ ꯃꯈꯣꯡꯅ ꯆꯦꯜꯂꯛꯏ꯫ ꯃꯥꯅ ꯑꯁꯨꯝ ꯑꯁꯨꯝ ꯆꯦꯜꯂꯛꯄ ꯃꯇꯝꯗ ꯎ ꯉꯥꯛꯇ ꯍꯧꯕ ꯃꯥꯏꯀꯩ ꯑꯁꯣꯝꯗ ꯆꯪꯕ ꯂꯝꯕꯤ ꯑꯃꯁꯨ ꯂꯩꯔꯝꯂꯦ꯫ ꯃꯁꯤꯒꯤ ꯂꯝꯕꯤꯁꯤꯗ ꯀꯣꯏꯊꯤ ꯊꯤꯗꯨꯅ ꯃꯥ ꯍꯧꯖꯤꯛ ꯆꯪꯁꯤꯜꯂꯛꯂꯤꯕꯅꯤ꯫ ꯃꯥꯒꯤ ꯇꯣꯔꯆ ꯑꯁꯤ ꯀꯥꯞꯇꯨꯅ ꯌꯦꯡꯂꯛꯄ ꯃꯇꯝꯗꯗꯤ ꯃꯤꯍꯥꯠꯄ ꯅꯨꯄꯥ ꯑꯗꯨꯅ ꯊꯧꯈꯤꯕ ꯒꯥꯔꯤꯁꯤ ꯃꯐꯝꯁꯤꯗ ꯈꯥꯝꯗꯨꯅ ꯂꯩꯔꯝꯂꯤꯕꯁꯤ ꯊꯦꯡꯅꯔꯨꯔꯦ꯫ ꯃꯁꯤꯗꯒꯤ ꯇꯣꯔꯆ ꯃꯨꯊꯠꯇꯨꯅ ꯒꯥꯔꯤ ꯈꯥꯝꯂꯤꯕ ꯃꯥꯏꯀꯩꯁꯤꯗ ꯌꯥꯝꯅ ꯆꯦꯛꯁꯤꯟꯅ ꯇꯞꯅ ꯇꯞꯅ ꯆꯪꯁꯤꯜꯂꯛꯂꯤ꯫ ꯃꯤꯍꯥꯠꯄ ꯅꯨꯄꯥ ꯑꯗꯨꯗꯤ ꯒꯥꯔꯤ ꯃꯅꯨꯡꯁꯤꯗ ꯌꯥꯎꯔꯝꯗ꯭ꯔꯦ꯫ ꯒꯥꯔꯤꯁꯤꯒꯤ ꯃꯅꯤꯡ ꯊꯪꯕ ꯁꯔꯨꯛ ꯍꯥꯡꯗꯣꯛꯂꯨꯕ ꯃꯇꯝꯗꯗꯤ ꯍꯥꯠꯇꯣꯛꯅꯕꯒꯤꯗꯃꯛꯇ ꯑꯇꯣꯞꯄ ꯅꯨꯄꯤ ꯑꯃꯁꯨ ꯐꯥꯗꯨꯅ ꯌꯥꯎꯔꯝꯂꯦ꯫ ꯃꯁꯤ ꯌꯦꯡꯂꯝꯂꯒ ꯃꯥꯅ ꯍꯦꯛ ꯂꯩꯊꯣꯔꯛꯄꯗ ꯃꯤꯍꯥꯠꯄ ꯅꯨꯄꯥꯁꯤꯅ ꯃꯥꯒꯤ ꯃꯕꯨꯛꯇ ꯊꯥꯡ ꯁꯣꯔꯤ ꯑꯃꯅ ꯊꯤꯟꯈ꯭ꯔꯦ꯫ ꯇꯥꯟꯖꯥꯁꯤꯗ ꯑꯥꯔꯖꯨꯟꯅ ꯃꯥꯅ ꯇ꯭ꯔꯦꯅꯤꯡ ꯇꯧꯔꯤꯉꯩ ꯋꯥꯐꯝ ꯑꯃ ꯅꯤꯡꯁꯤꯡꯂꯛꯏ꯫ ꯃꯇꯝ ꯑꯗꯨꯒꯤ ꯃꯥꯒꯤ ꯇ꯭ꯔꯦꯅꯤꯡ ꯏꯟꯁꯇ꯭ꯔꯛꯇꯔꯅ ꯇꯥꯛꯈꯤꯕ ꯋꯥꯐꯝ ꯑꯗꯨꯕꯨ ꯃꯥꯒꯤ ꯅꯥꯀꯣꯡꯗ ꯇꯥꯔꯛꯂꯤ꯫ ꯀꯅꯥꯒꯨꯝꯕ ꯃꯤꯁꯛ ꯑꯃꯅ ꯑꯩꯈꯣꯏꯒꯤ ꯍꯛꯆꯥꯡꯗ ꯊꯥꯡꯅ ꯊꯤꯜꯂꯛꯄ ꯇꯥꯔꯕꯗꯤ, ꯃꯇꯝ ꯑꯗꯨꯗ ꯑꯩꯈꯣꯏꯅ ꯀꯔꯤ ꯇꯧꯒꯗꯕꯅꯣ ꯍꯥꯏꯕꯁꯤ ꯅꯈꯣꯏꯅ ꯈꯪꯉꯨ꯫ ꯑꯩꯈꯣꯏꯒꯤ ꯍꯛꯆꯥꯡꯗ ꯊꯥꯡꯅ ꯊꯤꯟꯈ꯭ꯔꯕꯗꯤ, ꯃꯗꯨꯕꯨ ꯁꯠꯇꯣꯛꯂꯨꯕ ꯇꯥꯔꯕꯗꯤ, ꯃꯗꯨꯗꯅ ꯍꯦꯟꯅ ꯈꯨꯗꯣꯡꯊꯤꯅꯤꯡꯉꯥꯏ ꯑꯣꯏ꯫ ꯃꯔꯝ ꯑꯗꯨꯅ ꯌꯥꯔꯤꯕ ꯃꯈꯩ ꯊꯥꯡ ꯑꯗꯨ ꯁꯠꯇꯣꯛꯄ ꯇꯧꯗꯅ ꯂꯩꯍꯟꯒꯗꯕꯅꯤ꯫ ꯑꯁꯨꯝꯅ ꯍꯥꯏꯈꯤꯕ ꯋꯥꯍꯩꯁꯤꯕꯨ ꯃꯨꯟꯅ ꯅꯤꯡꯁꯤꯡꯂꯕ ꯃꯇꯨꯡꯗ, ꯃꯤꯍꯥꯠꯄ ꯅꯨꯄꯥ ꯑꯁꯤꯒꯤ ꯃꯈꯨꯠ ꯑꯁꯤ ꯃꯥꯅ ꯂꯩꯊꯦꯛꯇꯨꯅ ꯂꯧꯊꯣꯔꯛꯂꯦ꯫ ꯑꯗꯨꯒ ꯃꯃꯥꯏꯗ ꯍꯟꯖꯤꯟ ꯍꯟꯖꯤꯟ ꯊꯤꯟꯗꯨꯅꯁꯨ ꯐꯨꯔꯤ꯫ ꯇꯧꯕꯇꯕꯨ ꯃꯥꯒꯤ ꯍꯛꯆꯥꯡꯗ ꯌꯨꯗꯨꯅ ꯌꯥꯎꯔꯤꯕ ꯊꯥꯡ ꯁꯣꯔꯤ ꯑꯁꯤꯗꯤ ꯍꯥꯟꯅꯒꯨꯝ ꯌꯨꯗꯨꯅ ꯑꯗꯨꯝ ꯂꯩꯍꯜꯂꯤꯕꯅꯤ꯫ ꯃꯤꯍꯥꯠꯄ ꯅꯨꯄꯥꯁꯨ ꯃꯥꯅ ꯆꯞꯇꯨꯅ ꯊꯝꯂꯤ꯫ ꯇꯥꯟꯖꯥꯁꯤꯗ ꯅꯨꯄꯥꯁꯤꯅ ꯌꯨꯗꯨꯅ ꯂꯩꯔꯤꯕ ꯊꯥꯡ ꯑꯁꯤ ꯁꯠꯅꯅꯕ ꯍꯣꯠꯅꯔꯛꯏ꯫ ꯑꯗꯨꯕꯨ ꯑꯥꯔꯖꯨꯟꯅ ꯑꯃꯨꯛꯀꯁꯨ ꯃꯥꯒꯤ ꯈꯨꯠ ꯑꯁꯤ ꯐꯥꯈ꯭ꯔꯦ꯫ ꯃꯁꯤꯒꯤ ꯃꯇꯨꯡꯗ ꯑꯥꯔꯖꯨꯟꯅ ꯅꯨꯄꯥꯁꯨ ꯄꯥꯏꯗꯨꯅ ꯂꯪꯕꯗ ꯃꯥ ꯄꯥꯏꯊꯣꯛꯇꯨꯅ ꯇꯥꯏ꯫ ꯃꯈꯣꯏ ꯑꯅꯤ ꯍꯧꯖꯤꯛ ꯃꯨꯟꯅ ꯌꯦꯡꯅꯗꯨꯅ ꯂꯩ꯫ ꯃꯤꯍꯥꯠꯄ ꯅꯨꯄꯥꯁꯤꯅ ꯃꯥꯒꯤ ꯃꯥꯏꯀꯩ ꯇꯝꯅ ꯑꯃꯨꯛꯀꯁꯨ ꯆꯦꯟꯁꯤꯜꯂꯛꯏ, ꯑꯗꯨꯕꯨ ꯑꯥꯔꯖꯨꯟꯅ ꯃꯥꯕꯨ ꯀꯥꯎꯊꯣꯛꯈ꯭ꯔꯦ꯫ ꯍꯧꯖꯤꯛ ꯑꯥꯔꯖꯨꯟꯒꯤ ꯍꯛꯆꯥꯡꯁꯤꯗ ꯊꯥꯡꯅ ꯌꯨꯗꯨꯅ ꯂꯩꯔꯤꯕꯅꯤꯅ ꯃꯥꯒꯤ ꯃꯄꯥꯡꯒꯜ ꯁꯣꯟꯊꯔꯛꯄ ꯍꯥꯏꯕꯗꯨ ꯑꯣꯏꯔꯦ꯫ ꯃꯤꯍꯥꯠꯄ ꯅꯨꯄꯥꯁꯤꯅ ꯃꯥꯒꯤ ꯃꯃꯥꯏꯗ ꯀꯟꯅ ꯀꯟꯅ ꯊꯤꯜꯂꯕ ꯃꯇꯨꯡꯗ ꯑꯃꯨꯛꯀꯁꯨ ꯊꯥꯡꯁꯤ ꯁꯠꯀꯦ ꯇꯧꯔꯛꯄꯗ ꯈꯨꯠ ꯐꯥꯏ꯫ ꯅꯨꯄꯥꯁꯤꯅ ꯂꯦꯞꯄ ꯂꯩꯇꯅ ꯊꯥꯡꯁꯤ ꯁꯠꯅꯕ ꯍꯣꯠꯅꯩ, ꯑꯗꯨꯕꯨ ꯑꯥꯔꯖꯨꯟꯅ ꯍꯟꯖꯤꯟ ꯍꯟꯖꯤꯟ ꯈꯨꯠꯁꯤ ꯐꯥꯏ꯫ ꯍꯧꯖꯤꯛ ꯑꯥꯔꯖꯨꯟꯒꯤ ꯃꯁꯥꯁꯤ ꯑꯁꯨꯝ ꯑꯁꯨꯝ ꯆꯣꯛꯊꯔꯛꯄ ꯂꯦꯞꯇ꯭ꯔꯤꯕꯅꯤ꯫ ꯑꯗꯨꯕꯨ ꯆꯣꯛꯊꯔꯕꯁꯨ ꯆꯣꯛꯊꯅ ꯍꯟꯕ ꯂꯩꯇꯅ ꯅꯨꯄꯥꯁꯤꯒ ꯐꯨꯅꯅꯕꯒꯤꯗꯃꯛꯇ ꯁꯦꯝ ꯁꯥꯗꯨꯅ ꯂꯩꯈ꯭ꯔꯦ꯫ ꯃꯤꯍꯥꯠꯄ ꯅꯨꯄꯥꯁꯤꯅ ꯃꯉꯣꯟꯗ ꯐꯨꯅꯅꯕꯒꯤꯗꯃꯛꯇ ꯆꯪꯁꯤꯜꯂꯛꯏ, ꯑꯗꯨꯕꯨ ꯍꯟꯗꯛꯇꯤ ꯑꯥꯔꯖꯨꯟꯅ ꯃꯥꯕꯨ ꯌꯥꯝꯅ ꯇꯝꯊꯤꯅ ꯐꯨꯈ꯭ꯔꯦ꯫ ꯈꯨꯇꯨꯝ ꯆꯦꯠꯅ ꯇꯥꯁꯤꯜꯂꯕ ꯃꯇꯨꯡꯗ ꯃꯃꯥꯏꯗ ꯌꯥꯝꯅ ꯀꯟꯅ ꯊꯤꯟꯕꯗꯒꯤ ꯅꯨꯄꯥꯁꯤ ꯂꯩꯃꯥꯏꯗ ꯋꯥꯟꯊꯗꯨꯅ ꯇꯥꯔꯒ ꯂꯩ꯫ ꯃꯁꯤꯒꯤ ꯃꯇꯨꯡꯗ ꯑꯥꯔꯖꯨꯟꯅ ꯒꯥꯔꯤꯔꯣꯝꯗ ꯆꯪꯁꯤꯜꯂꯛꯇꯨꯅ ꯍꯥꯠꯅꯕꯒꯤꯗꯃꯛꯇ ꯄꯨꯔꯛꯂꯤꯕ ꯅꯨꯄꯤ ꯑꯁꯤꯒꯤ ꯃꯈꯣꯡꯗ ꯄꯨꯜꯂꯤꯕ ꯊꯧꯔꯤ ꯑꯁꯤꯕꯨ ꯍꯤꯛꯇꯣꯛꯄꯤꯔꯦ꯫ ꯑꯗꯨꯒ ꯃꯥꯅ ꯌꯦꯡꯊꯣꯔꯛꯄ ꯃꯇꯝꯗꯗꯤ ꯂꯩꯃꯥꯏꯗ ꯋꯥꯟꯊꯗꯨꯅ ꯇꯥꯍꯧꯕ ꯃꯤꯍꯥꯠꯄ ꯅꯨꯄꯥ ꯑꯗꯨ ꯂꯩꯔꯝꯗ꯭ꯔꯦ꯫ ꯃꯁꯤꯗꯒꯤ ꯃꯥꯅ ꯉꯛꯇꯨꯅ ꯌꯦꯡꯂꯒ ꯂꯩꯔꯤꯉꯩ ꯃꯥꯒꯤ ꯄꯨꯛꯇ ꯌꯨꯗꯨꯅ ꯂꯩꯔꯤꯕ ꯊꯥꯡ ꯁꯨꯔꯤꯁꯤ ꯈꯪꯍꯧꯗꯅ ꯁꯠꯇꯣꯛꯈꯤ꯫ ꯍꯧꯖꯤꯛꯇꯤ ꯃꯥꯒꯤ ꯑꯁꯣꯛꯄ ꯑꯁꯤꯗꯒꯤ ꯏ ꯀꯌꯥ ꯑꯃ ꯍꯩꯊꯔꯛꯂꯦ꯫ ꯃꯁꯤꯗꯒꯤ ꯑꯥꯔꯖꯨꯟ ꯑꯁꯤ ꯃꯀꯣꯛ ꯉꯥꯎꯔꯛꯇꯨꯅ ꯂꯦꯞꯂꯝꯕꯗꯒꯤ ꯒ꯭ꯌꯥꯟ ꯃꯥꯡꯗꯨꯅ ꯂꯩꯃꯥꯏꯗ ꯍꯥꯏꯊꯔꯒ ꯇꯥꯈ꯭ꯔꯦ꯫